ꯂꯝꯗꯝ ꯑꯁꯤꯕꯨ ꯀꯟꯕꯤꯔꯤꯕ ꯂꯥꯏꯅꯤꯡꯊꯧ ꯏꯄꯥ ꯏꯕꯦꯝꯃ, ꯏꯃꯥ ꯏꯕꯨꯡꯉꯣꯕꯨ ꯊꯧꯒꯅꯨꯡꯗ ꯆꯦꯠꯅ ꯊꯥꯒꯣꯟꯅꯖꯔꯒ ꯉꯁꯤꯒꯤ ꯊꯧꯔꯝ ꯑꯁꯤ ꯍꯧꯗꯣꯛꯆꯅꯕꯒꯤ ꯇꯥꯟꯖꯥ ꯂꯧꯖꯒꯦ꯫ Manipuri Arangpam Development and Cultural Institution, MADC, ꯑꯗꯨꯒ ꯉꯁꯤ ꯍꯧꯔꯪ ꯁꯕꯜ ꯃꯈꯥ ꯂꯩꯀꯥꯏ ꯀꯝꯃ꯭ꯌꯨꯅꯤꯇꯤ ꯍꯣꯜ ꯑꯁꯤꯗ ꯑꯩꯈꯣꯏꯅ ꯁꯤꯟꯖ ꯂꯥꯡꯖꯗꯨꯅ ꯄꯥꯡꯊꯣꯛꯆꯒꯗꯧꯔꯤꯕ ꯋꯥꯔꯛꯁꯣꯞ, ꯁꯦꯃꯤꯅꯥꯔ ꯑꯃꯗꯤ ꯗꯦꯃꯣꯟꯁꯇ꯭ꯔꯦꯁꯟ ꯇꯣꯉꯥꯟ ꯇꯣꯉꯥꯟꯕ ꯑꯩꯈꯣꯏ ꯄꯥꯡꯊꯣꯛꯆꯈ꯭ꯔꯦ꯫ ꯑꯗꯨꯒ ꯉꯁꯤ ꯑꯁꯤꯅ ꯂꯥꯏ ꯍꯔꯥꯎꯕ ꯗꯥꯟꯁ ꯍꯥꯏꯅ ꯍꯥꯏꯕ ꯍꯤꯔꯝ ꯑꯁꯤꯗ ꯑꯩꯈꯣꯏꯅ ꯉꯁꯤ ꯄꯥꯡꯊꯣꯛꯆꯒꯗꯧꯔꯤꯕ ꯗꯦꯃꯣꯟꯁꯇ꯭ꯔꯦꯁꯟ ꯎꯠꯄꯒꯤ ꯊꯧꯔꯝ ꯑꯁꯤꯒ ꯃꯔꯤ ꯂꯩꯅꯅ ꯑꯩꯈꯣꯏꯅ ꯍꯥꯏꯖꯔꯨꯕꯗ ꯍꯔꯥꯎ ꯍꯔꯥꯎꯅ ꯑꯗꯨꯃꯛ ꯃꯇꯝ ꯆꯥꯅ ꯂꯥꯛꯄꯤꯈ꯭ꯔꯕ ꯉꯁꯤꯒꯤ ꯊꯧꯔꯝ ꯑꯁꯤꯒꯤꯁꯨ ꯊꯧꯔꯝ ꯃꯄꯨ ꯑꯣꯏꯅ ꯉꯁꯤꯒꯤ ꯆꯤꯐ ꯒꯦꯁ, ꯄ꯭ꯔꯁꯤꯗꯦꯟꯠ, ꯑꯗꯨꯒ ꯑꯇꯩ ꯑꯇꯩꯁꯤꯡ, ꯑꯦꯗꯚꯥꯏꯖꯔ MADC ꯃꯤꯡ ꯑꯣꯏꯅ ꯍꯪꯒꯠꯆꯔꯦ, ꯑꯣꯖꯥ ꯑꯕꯨꯖꯝ ꯖꯥꯇꯦꯁꯣꯔ ꯃꯩꯇꯩ, ꯉꯁꯤꯒꯤ ꯊꯧꯔꯝ ꯑꯁꯤꯒꯤ ꯊꯧꯕꯨꯔꯦꯟ ꯑꯣꯏꯅ ꯑꯍꯥꯟꯕꯗ ꯂꯤꯡꯈꯠꯄꯤꯔꯅꯤ꯫ ꯏꯀꯥꯏ ꯈꯨꯝꯅꯖꯔꯤꯕ ꯑꯣꯖꯥ ꯏꯕꯨꯡꯉꯣ, ꯃꯅꯤꯄꯨꯔ ꯄꯟꯗꯤꯠ ꯂꯣꯏꯁꯪꯒꯤ ꯄꯟꯗꯤꯠ ꯌꯥꯏꯃ ꯃꯤꯡ ꯑꯣꯏꯅ ꯍꯪꯒꯠꯆꯔꯦ, ꯑꯣꯖꯥ ꯅꯣꯡꯃꯥꯏꯊꯦꯝ ꯑꯄꯥꯕꯤ ꯃꯩꯇꯩ, ꯉꯁꯤꯒꯤ ꯊꯧꯔꯝ ꯑꯁꯤꯒꯤ ꯑꯊꯣꯏꯕ ꯃꯤꯊꯨꯡ ꯑꯣꯏꯅ ꯂꯦꯡꯁꯤꯟꯕꯤꯒꯅꯤ꯫ ꯉꯁꯤꯒꯤ ꯊꯧꯔꯝ ꯑꯁꯤꯒꯤ ꯑꯈꯟꯅꯕ ꯃꯤꯊꯨꯡꯂꯦꯟ ꯑꯣꯏꯅ ꯑꯩꯈꯣꯏꯅ ꯍꯥꯏꯖꯔꯨꯕꯗ ꯑꯗꯨꯃꯛ ꯃꯇꯝ ꯆꯥꯅ ꯂꯥꯛꯄꯤꯈ꯭ꯔꯕ ꯁ꯭ꯃꯥꯔꯠ ꯁꯦꯀ꯭ꯌꯨꯔꯤꯇꯤ ꯁꯥꯔꯚꯤꯁ ꯇꯦꯔꯥ ꯕꯖꯥꯔꯒꯤ ꯁꯦꯀ꯭ꯔꯦꯇꯔꯤꯒꯤ ꯊꯧꯒꯥꯏ ꯄꯨꯕꯤꯔꯤꯕ ꯃꯤꯡ ꯑꯣꯏꯅ ꯍꯪꯒꯠꯆꯔꯦ, ꯂꯥꯏꯃꯨꯖꯝ ꯄ꯭ꯔꯇꯥꯞ ꯁꯤꯡ, ꯉꯁꯤꯒꯤ ꯊꯧꯔꯝ ꯑꯁꯤꯒꯤ ꯑꯊꯣꯏꯕ ꯃꯤꯊꯨꯡꯂꯦꯟ ꯂꯤꯡꯈꯠꯄꯤꯔꯒꯅꯤ꯫ ꯉꯁꯤ ꯊꯧꯔꯝ ꯑꯁꯤꯒꯤ ꯑꯈꯟꯅꯕ ꯃꯤꯊꯨꯡꯂꯦꯟꯁꯤꯡ ꯂꯦꯝꯍꯧꯔꯤꯕ Secretary, The Academy for Cultural Resource and Training, ACRT, Nepra Company, Thoubal District, ꯃꯤꯡ ꯑꯣꯏꯅ ꯍꯪꯒꯠꯆꯔꯤ, ꯁꯒꯣꯜꯁꯦꯝ ꯁꯤꯡꯍꯖꯤꯠ ꯁꯤꯡ, ꯉꯁꯤ ꯊꯧꯔꯝ ꯑꯁꯤꯒꯤ ꯑꯈꯟꯅꯕ ꯃꯤꯊꯨꯡꯂꯦꯟ ꯑꯣꯏꯅ ꯂꯦꯡꯁꯤꯟꯕꯤꯒꯅꯤ꯫ ꯂꯣꯏꯅꯅ ꯌꯥꯝꯅ ꯅꯍꯥ ꯑꯣꯏꯔꯤꯕ ꯍꯥꯏꯖꯒꯦ, State Kala Academy Young Talent Awardee ꯃꯤꯡ ꯑꯣꯏꯅ ꯍꯪꯒꯠꯆꯔꯤ, ꯂꯣꯏꯇꯣꯡꯕꯝ ꯐꯨꯂꯣꯆꯥꯟ ꯁꯤꯡ, ꯉꯁꯤ ꯊꯧꯔꯝ ꯑꯁꯤꯒꯤ ꯑꯈꯟꯅꯕ ꯃꯤꯊꯨꯡꯂꯦꯟ ꯑꯣꯏꯅ ꯂꯦꯡꯁꯤꯟꯕꯤꯒꯅꯤ꯫ ꯉꯁꯤꯒꯤ ꯊꯧꯔꯝ ꯑꯁꯤꯒꯤ ꯂꯦꯡꯁꯤꯟꯕꯤꯈ꯭ꯔꯕ ꯑꯊꯣꯏꯕ ꯃꯤꯊꯨꯡꯂꯦꯟ, ꯊꯧꯔꯝ ꯃꯄꯨ, ꯂꯣꯏꯅꯅ ꯑꯈꯟꯅꯕ ꯃꯤꯊꯨꯡꯂꯦꯟꯁꯤꯡꯗ ꯃꯅꯤꯄꯨꯔꯤ ꯑꯔꯥꯡꯐꯝ ꯗꯤꯕ꯭ꯂꯞꯃꯦꯟ ꯑꯦꯟ ꯀꯜꯆꯔꯦꯜ ꯏꯟꯁꯇꯤꯇ꯭ꯌꯨꯁꯟꯒꯤ ꯚꯣꯂꯨꯟꯇꯤꯌꯔꯁꯤꯡꯅ ꯑꯈꯟꯅꯕ ꯂꯤꯡꯍꯟ ꯈꯨꯗꯣꯜ ꯇꯝꯕꯤꯒꯅꯤ꯫ ꯉꯁꯤ ꯊꯧꯔꯝ ꯑꯁꯤꯒꯤ ꯆꯤꯐ ꯒꯦꯁ ꯍꯥꯏꯕꯗꯤ ꯑꯊꯣꯏꯕ ꯃꯤꯊꯨꯡꯂꯦꯟ ꯑꯍꯜ ꯏꯕꯨꯡꯉꯣ ꯅꯣꯡꯃꯥꯏꯊꯦꯝ ꯑꯄꯥꯕꯤ ꯃꯩꯇꯩ꯫ ꯃꯊꯪ ꯃꯊꯪ ꯉꯁꯤ ꯊꯧꯔꯝ ꯑꯁꯤꯒꯤ ꯑꯈꯟꯅꯕ ꯃꯤꯊꯨꯡꯂꯦꯟꯁꯤꯡ ꯊꯧꯔꯝ ꯃꯄꯨꯗ ꯑꯈꯟꯅꯕ ꯂꯩꯉꯥꯛ ꯈꯨꯗꯣꯜ ꯇꯝꯕꯤꯔꯤ꯫ ꯌꯥꯝꯅ ꯑꯗꯨꯒꯨꯝꯕ ꯅꯨꯡꯁꯤꯕ ꯃꯤꯀꯨꯞꯅꯤ꯫ ꯑꯩꯈꯣꯏ ꯃꯩꯇꯩꯒꯤ ꯑꯩꯈꯣꯏꯒꯤ ꯆꯠꯅꯔꯤꯕ ꯑꯩꯈꯣꯏꯒꯤ ꯊꯧꯒꯜꯂꯣꯟ ꯈꯨꯗꯤꯡꯃꯛꯇ ꯑꯩꯈꯣꯏꯒꯤ ꯊꯕꯛ ꯊꯧꯔꯝꯁꯤꯡꯗ ꯑꯔꯥꯡꯐꯝ ꯍꯥꯏꯕꯁꯦ ꯑꯗꯨꯛꯀꯤ ꯃꯇꯤꯛ ꯌꯥꯎꯗꯕ ꯌꯥꯗꯕ꯫ ꯑꯗꯨꯅ ꯊꯧꯔꯝ ꯑꯗꯨꯒꯤ ꯑꯦꯔꯦꯟꯖꯔ ꯍꯥꯏꯖꯒꯦ, ꯊꯧꯔꯝ ꯑꯗꯨꯒꯤ ꯍꯧꯕꯗꯒꯤ ꯂꯣꯏ ꯐꯥꯎꯕꯒꯤ ꯑꯁꯤꯅ ꯑꯔꯥꯡ ꯇꯧꯕꯤꯕꯒꯤ ꯑꯗꯨꯒꯤ ꯑꯔꯥꯡꯐꯝꯒꯤ ꯉꯁꯤꯒꯤ ꯊꯧꯔꯝ ꯑꯁꯤ ꯁꯣꯏꯗꯅꯃꯛꯀꯤ ꯑꯗꯨꯒꯨꯝꯕ ꯃꯥꯏ ꯄꯥꯛꯄ ꯄꯤꯅꯕ ꯑꯣꯏꯁꯅꯨ꯫ ꯍꯧꯗꯣꯛꯆꯕ ꯑꯣꯏꯅ ꯁꯦꯡꯂꯕ ꯃꯩꯔꯥ ꯑꯁꯤ ꯆꯨꯈꯠꯇꯨꯅ ꯂꯥꯏ ꯍꯔꯥꯎꯕ ꯗꯥꯟꯁꯇ ꯌꯨꯝꯐꯝ ꯑꯣꯏꯗꯨꯅ ꯄꯥꯡꯊꯣꯛꯆꯔꯛꯄ ꯋꯥꯔꯛꯁꯣꯞ ꯁꯦꯃꯤꯅꯥꯔ ꯑꯃꯗꯤ ꯉꯁꯤꯒꯤ ꯗꯦꯃꯣꯟꯁꯇ꯭ꯔꯦꯁꯟꯒꯤ ꯊꯧꯔꯝ ꯑꯁꯦ ꯏꯁꯣꯔꯗ ꯈꯨꯗꯣꯜ ꯇꯝꯖꯕꯒ ꯂꯣꯏꯅꯅ ꯃꯥꯏ ꯄꯥꯛꯄ ꯑꯣꯏꯃꯤꯟꯅꯅꯕ ꯉꯁꯤꯒꯤ ꯊꯧꯔꯝ ꯑꯁꯤꯒꯤ ꯑꯈꯟꯅꯕ ꯃꯤꯊꯨꯡꯂꯦꯟ, ꯑꯊꯣꯏꯕ ꯃꯤꯊꯨꯡꯂꯦꯟ ꯊꯧꯔꯝ ꯃꯄꯨꯒ ꯂꯣꯏꯅꯅ ꯃꯅꯤꯄꯨꯔꯤ ꯑꯔꯥꯡꯐꯝ ꯗꯤꯕꯂꯞꯃꯦꯟ ꯑꯦꯟ ꯀꯜꯆꯔꯦꯜ ꯑꯦꯁꯣꯁꯤꯌꯦꯁꯟꯒꯤ ꯃꯦꯝꯕꯔꯁꯤꯡꯒ ꯂꯣꯏꯅꯅ ꯃꯩꯔꯥ ꯑꯁꯤ ꯆꯨꯈꯠꯄꯤꯅꯕ ꯅꯤꯡꯁꯤꯡꯖꯔꯤ꯫ ꯂꯥꯛꯄꯤꯔꯤꯕ ꯂꯦꯡꯁꯤꯟꯕꯤꯔꯤꯕꯁꯤꯡ ꯑꯗꯨꯒ ꯉꯁꯤꯒꯤ ꯊꯧꯔꯝ ꯑꯁꯤ ꯀꯔꯤꯒꯤꯗꯃꯛ ꯄꯥꯡꯊꯣꯛꯂꯤꯕꯅꯣ ꯍꯥꯏꯕꯒꯤ ꯃꯇꯥꯡꯗ welcome ꯑꯃꯗꯤ ꯀꯤꯅꯣꯠ ꯑꯦꯗ꯭ꯔꯦꯁ ꯇꯝꯕꯤꯒꯅꯤ ꯃꯅꯤꯄꯨꯔꯤ ꯑꯔꯥꯡꯐꯝ ꯗꯤꯕꯂꯞꯃꯦꯟ ꯑꯦꯟ ꯀꯜꯆꯔꯦꯜ ꯑꯦꯁꯣꯁꯤꯌꯦꯁꯟꯒꯤ ꯖꯦꯅꯔꯦꯜ ꯁꯦꯀ꯭ꯔꯦꯇꯔꯤꯒꯤ ꯊꯧꯒꯥꯏ ꯄꯨꯕꯤꯔꯤꯕ ꯃꯤꯡ ꯑꯣꯏꯅ ꯍꯪꯒꯠꯆꯔꯤ ꯀꯦ.ꯑꯦꯁ. ꯒꯤꯔꯥꯅꯤ ꯁꯤꯡ꯫ ꯑꯣꯖꯥ ꯒꯤꯔꯥꯅꯤꯅ ꯉꯁꯤꯒꯤ ꯊꯧꯔꯝ ꯑꯁꯤꯒꯤ ꯂꯥꯛꯄꯤꯔꯤꯕ ꯂꯦꯡꯁꯤꯟꯕꯤꯔꯤꯕꯁꯤꯡꯕꯨ ꯇꯔꯥꯝꯅ ꯑꯣꯛꯄ ꯑꯃꯗꯤ ꯊꯧꯔꯝꯒꯤ ꯅꯨꯡꯒꯤ ꯑꯣꯏꯕ ꯋꯥꯔꯣꯜ ꯊꯝꯕꯤꯒꯅꯤ꯫ ꯑꯣꯖꯥ ꯀꯧꯁꯤꯟꯖꯔꯤ꯫ ꯅꯣꯡꯃꯥꯏꯖꯤꯡ ꯅꯨꯃꯤꯠ, ꯃꯦꯔꯥ ꯊꯥꯒꯤꯅ 25ꯅꯤ ꯄꯥꯟꯕ, ꯇꯥꯡ 27, ꯍꯥꯏꯔꯤꯕ ꯌꯥꯏꯐꯔꯕ ꯄꯨꯡꯐꯝ ꯑꯁꯤꯗ ꯃꯅꯤꯄꯨꯔꯤ ꯑꯔꯥꯡꯐꯝ ꯗꯤꯕꯂꯞꯃꯦꯟ ꯑꯦꯟ ꯀꯜꯆꯔꯦꯜ ꯏꯟꯁꯇꯤꯇ꯭ꯌꯨꯁꯟ, ꯃꯁꯤꯅ ꯑꯩꯈꯣꯏꯒꯤ ꯂꯥꯏ ꯍꯔꯥꯎꯕꯒꯤ ꯃꯔꯝꯗ ꯖꯒꯣꯏ ꯑꯁꯤꯒꯤ ꯃꯅꯨꯡꯗ ꯂꯩꯔꯤꯕ ꯃꯑꯣꯡ ꯃꯇꯧꯁꯤꯡ ꯑꯁꯤ ꯑꯩꯈꯣꯏꯅ ꯈꯪꯖꯅꯕꯒꯤꯗꯃꯛꯇ ꯑꯩꯈꯣꯏꯅ ꯗꯤꯃꯣꯟꯁꯇ꯭ꯔꯦꯁꯟ ꯑꯃꯗꯤ ꯁꯦꯃꯤꯅꯥꯔ ꯄꯦꯄꯔ ꯑꯁꯨꯃꯥꯏꯅ ꯇꯧꯗꯅ ꯖꯒꯣꯏ ꯑꯁꯤ ꯅꯨꯃꯤꯠ 4ꯅꯤ ꯋꯥꯛꯁꯣꯞ ꯇꯧꯖꯕꯅꯤ꯫ ꯑꯗꯨꯒ ꯑꯩꯈꯣꯏꯒꯤ ꯁꯦꯃꯤꯅꯥꯔꯁꯨ ꯅꯨꯃꯤꯠ ꯅꯤꯅꯤ ꯇꯧꯖꯕꯅꯤ꯫ ꯁꯤꯒꯨꯝꯕ ꯃꯔꯨ ꯑꯣꯏꯔꯕ ꯊꯧꯔꯝ ꯑꯁꯤꯗ, ꯊꯧꯔꯝ ꯑꯁꯤ ꯃꯄꯨꯡ ꯐꯥꯍꯟꯕꯒꯤꯗꯃꯛꯇ ꯂꯦꯡꯕꯤꯔꯛꯂꯤꯕ ꯑꯊꯣꯏꯕꯁꯤꯡꯒꯤ ꯃꯐꯝꯗ ꯊꯥꯒꯠ ꯋꯥꯍꯩ ꯑꯗꯨ ꯄꯤꯖꯗ꯭ꯔꯤꯉꯩꯒꯤ ꯃꯃꯥꯡꯗ ꯑꯩꯒꯤ ꯄꯨꯛꯅꯤꯡꯒꯤ ꯋꯥꯈꯜ ꯑꯃꯈꯛꯇꯪ ꯑꯩ ꯐꯣꯡꯗꯣꯛꯆꯒꯦ꯫ ꯏꯍꯥꯟ ꯍꯥꯟꯕꯗ ꯑꯩꯒꯤ ꯍꯧꯅꯁꯥꯕ ꯍꯥꯏꯔꯤꯕ ꯈꯨꯡꯒꯪ ꯑꯁꯤꯕꯨ ꯀꯣꯟꯕꯤꯔꯤꯕ ꯏꯕꯨꯙꯧ ꯏꯕꯦꯟꯊꯧ ꯃꯔꯤꯁꯤꯒꯤ ꯃꯐꯝꯗ ꯃꯅꯤꯄꯨꯔꯤ ꯑꯔꯥꯡꯐꯝ ꯗꯤꯕꯂꯞꯃꯦꯟ ꯑꯦꯟ ꯀꯜꯆꯔꯦꯜ ꯏꯟꯁꯇꯤꯇ꯭ꯌꯨꯁꯟ ꯃꯁꯤꯒꯤ ꯃꯥꯏꯀꯩꯗꯒꯤ ꯀꯣꯛꯅꯣꯟꯅ ꯏꯕꯨꯙꯧ ꯏꯕꯦꯟꯊꯧ ꯃꯔꯤꯃꯛꯄꯨ ꯈꯨꯔꯨꯝꯖꯔꯤ꯫ ꯈꯨꯔꯨꯝꯖꯕꯒꯤ ꯃꯔꯝꯗꯤ ꯏꯕꯨꯙꯧꯒꯤ ꯂꯣꯌꯥꯂꯥꯛꯄ ꯀꯧꯕ꯭ꯔꯨ ꯍꯥꯏꯔꯤꯕ ꯏꯕꯨꯙꯧꯁꯤꯡ ꯑꯁꯤꯒꯤ ꯑꯁꯤꯒꯨꯝꯂꯕ ꯃꯥꯒꯤ ꯍꯔꯥꯎꯕ ꯃꯇꯝꯗ ꯁꯤꯖꯤꯟꯅꯔꯤꯕ ꯃꯔꯨꯑꯣꯏꯕ ꯊꯧꯗꯥꯡ ꯃꯌꯥꯝ ꯑꯃ ꯄꯨꯕꯤꯗꯨꯅ, ꯑꯃꯥꯏꯕ ꯑꯃꯥꯏꯕꯤ ꯀꯌꯥ ꯑꯃ ꯇꯧꯕꯤꯗꯨꯅ ꯍꯣꯠꯅꯕꯤꯕ ꯊꯧꯔꯝ ꯑꯗꯨ ꯉꯁꯤꯗꯤ ꯑꯩꯈꯣꯏꯅ ꯃꯐꯝ ꯑꯁꯤꯗ ꯖꯒꯣꯏ ꯈꯛꯇꯪ ꯂꯧꯈꯠꯆꯔꯒ ꯇꯧꯖꯕꯅꯤ꯫ ꯃꯁꯤꯗ ꯑꯔꯥꯟꯕ ꯁꯣꯏꯕ ꯀꯌꯥ ꯌꯥꯎꯔꯕꯁꯨ ꯏꯕꯨꯙꯧ ꯏꯕꯦꯟꯊꯧ ꯄꯨꯝꯅꯃꯛꯅ ꯅꯆꯥꯁꯤꯡꯗꯤ ꯈꯟꯕꯤꯗꯨꯅ ꯉꯥꯛꯄꯤꯒꯅꯤ ꯍꯥꯏꯕ ꯋꯥꯍꯩꯁꯤꯃ ꯑꯍꯥꯟꯕ ꯊꯝꯖꯒꯦ꯫ ꯑꯗꯨꯒ ꯃꯊꯪꯗ ꯑꯁꯤꯒꯨꯝꯂꯕ ꯑꯩꯈꯣꯏꯒꯤ ꯐꯪꯁꯟ ꯑꯁꯤꯕꯨ ꯁꯣꯏꯗꯅꯃꯛꯀꯤ ꯌꯥꯎꯕꯤꯒꯅꯤ, ꯑꯁꯤꯒꯨꯝꯕ ꯊꯧꯔꯝ ꯑꯁꯤ ꯃꯄꯨꯡ ꯐꯥꯍꯟꯕꯤꯒꯅꯤ ꯍꯥꯏꯗꯨꯅ ꯑꯩꯈꯣꯏꯅ ꯍꯥꯏꯖꯔꯨꯕ ꯃꯇꯝꯗ ꯍꯔꯥꯎ ꯍꯔꯥꯎꯅ ꯊꯧꯔꯝ ꯑꯁꯤ ꯃꯄꯨꯡ ꯐꯥꯍꯟꯕꯤꯅꯕꯒꯤꯗꯃꯛ ꯂꯦꯡꯕꯤꯔꯛꯂꯤꯕ ꯑꯍꯥꯟꯕꯗ ꯆꯤꯐ ꯒꯦꯁꯀꯤ ꯐꯝꯐꯝ ꯂꯥꯡꯗ ꯂꯦꯡꯁꯤꯟꯕꯤꯔꯤꯕ ꯃꯤꯡ ꯑꯣꯏꯅ ꯄꯟꯖꯔꯦ, ꯄꯟꯗꯤꯠ ꯌꯥꯏꯃ, ꯃꯅꯤꯄꯨꯔꯤ ꯄꯟꯗꯤꯠ ꯂꯣꯏꯁꯪ, ꯅꯣꯡꯃꯥꯏꯊꯦꯝ ꯑꯄꯥꯕꯤ ꯑꯣꯖꯥꯕꯨꯁꯨ ꯃꯁꯤꯒꯤ ꯃꯥꯏꯀꯩꯗꯒꯤ ꯍꯟꯅ ꯍꯟꯅ ꯊꯥꯒꯠꯆꯔꯤ, ꯂꯣꯏꯅꯅ ꯇꯔꯥꯝꯅ ꯑꯣꯛꯆꯔꯤ꯫ ꯑꯗꯨꯒ ꯁꯤꯒꯤ ꯃꯊꯪꯗ ꯒꯦꯁ ꯑꯣꯐ ꯑꯣꯅꯔꯒꯤ ꯐꯝꯐꯝ ꯂꯦꯡꯁꯤꯟꯕꯤꯔꯤꯕ ꯃꯤꯡ ꯑꯣꯏꯅ ꯄꯟꯖꯔꯦ, ꯑꯣꯖꯥ ꯂꯥꯏꯅꯧꯖꯝ ꯄ꯭ꯔꯇꯥꯞ ꯁꯤꯡ, ꯁꯦꯀ꯭ꯔꯦꯇꯔꯤ, ꯁ꯭ꯃꯥꯔꯠ ꯁꯣꯁꯥꯏꯇꯤ ꯁꯥꯔꯚꯤꯁ, ꯇꯦꯔꯥ ꯕꯖꯥꯔ꯫ ꯑꯆꯤꯟꯕ ꯀꯌꯥꯕꯨ ꯀꯥꯏꯊꯣꯛꯄꯤꯗꯨꯅ ꯊꯧꯔꯝ ꯑꯁꯤ ꯃꯄꯨꯡ ꯐꯥꯍꯟꯕꯤꯕꯒꯤꯗꯃꯛꯇ ꯃꯁꯤꯒꯤ ꯃꯥꯏꯀꯩꯗꯒꯤ ꯑꯣꯖꯥꯕꯨ ꯊꯥꯒꯠꯆꯔꯤ, ꯂꯣꯏꯅꯅ ꯇꯔꯥꯝꯅ ꯑꯣꯛꯆꯔꯤ꯫ ꯑꯗꯨꯒ ꯁꯤꯒꯤ ꯃꯊꯪꯗ ꯌꯥꯝꯅ ꯅꯨꯡꯉꯥꯏꯖꯕ ꯍꯥꯏꯇꯥꯔꯦ, ꯑꯩꯈꯣꯏꯒꯤ ꯃꯅꯤꯄꯨꯔꯤ ꯑꯔꯥꯡꯐꯝ ꯗꯤꯕꯂꯞꯃꯦꯟ ꯀꯜꯆꯔꯦꯜ ꯏꯟꯁꯇꯤꯇ꯭ꯌꯨꯁꯟ ꯃꯁꯤꯒꯤꯗꯃꯛ ꯑꯣꯏꯅꯗꯤ ꯇꯣꯞ ꯇꯣꯞꯅ ꯈꯟꯖꯕ, ꯑꯩꯈꯣꯏꯅ ꯌꯥꯝꯅ ꯅꯨꯡꯁꯤꯖꯕ, ꯇꯨꯡꯒꯤ ꯑꯁꯥ ꯌꯥꯝꯅ ꯑꯩꯈꯣꯏꯅ ꯎꯖꯔꯤꯕ ꯑꯗꯨꯒꯨꯝꯂꯕ ꯃꯤꯁꯛ ꯑꯃꯈꯛꯅꯤ꯫ ꯑꯩꯈꯣꯏꯅ ꯉꯁꯤ ꯃꯐꯝ ꯒꯦꯁ ꯑꯣꯐ ꯑꯣꯅꯔꯒꯤ ꯐꯝꯐꯝ ꯂꯦꯡꯁꯤꯟꯕꯤꯔꯤꯁꯦ ꯃꯤꯡ ꯑꯣꯏꯅ ꯄꯟꯖꯔꯦ, ꯂꯣꯏꯇꯣꯡꯕꯝ ꯐꯨꯂꯨꯛꯆꯥꯟ ꯁꯤꯡ ꯑꯣꯖꯥꯁꯤ ꯁ꯭ꯇꯦꯠ ꯀꯂꯥ ꯑꯦꯀꯥꯗꯃꯤꯒꯤ ꯌꯪ ꯇꯦꯂꯦꯟ ꯑꯦꯋꯥꯔꯗꯤꯅꯤ꯫ ꯑꯩꯈꯣꯏꯒꯤ ꯑꯔꯥꯡꯐꯝ ꯂꯩꯔꯤꯕ ꯑꯩꯈꯣꯏꯒꯤ ꯑꯔꯥꯡꯐꯝꯒꯤ ꯁꯤꯟꯐꯝ ꯑꯁꯤꯃꯛꯇꯗ ꯑꯣꯖꯥꯕꯨꯁꯨ ꯑꯩꯈꯣꯏꯒꯤ ꯐꯪꯁꯟ ꯑꯁꯤ ꯃꯄꯨꯡ ꯐꯥꯍꯟꯕꯤꯅꯕꯒꯤꯗꯃꯛꯇ ꯑꯆꯤꯟꯕ ꯀꯌꯥꯕꯨ ꯀꯥꯏꯊꯣꯛꯄꯤꯗꯨꯅ ꯂꯦꯡꯕꯤꯔꯛꯄꯒꯤꯗꯃꯛꯇ ꯃꯁꯤꯒꯤ ꯃꯥꯏꯀꯩꯗꯒꯤ ꯍꯔꯥꯎ ꯅꯨꯡꯉꯥꯏꯕ ꯐꯣꯡꯗꯣꯛꯆꯔꯤ, ꯂꯣꯏꯅꯅ ꯇꯔꯥꯝꯅ ꯑꯣꯛꯆꯔꯤ꯫ ꯑꯗꯨꯒ ꯄ꯭ꯔꯁꯤꯗꯦꯟꯒꯤ ꯐꯝꯐꯝꯗ ꯂꯥꯡꯗ ꯂꯦꯡꯁꯤꯟꯕꯤꯔꯤꯕ ꯑꯩꯈꯣꯏꯒꯤ ꯃꯥꯁꯤ ꯃꯅꯤꯄꯨꯔꯤ ꯑꯔꯥꯡꯐꯝ ꯗꯤꯕꯂꯞꯃꯦꯟ ꯀꯜꯆꯔꯦꯜ ꯏꯟꯁꯇꯤꯇ꯭ꯌꯨꯁꯟ ꯑꯁꯤꯒꯤꯗꯃꯛꯇꯗꯤ ꯑꯩꯈꯣꯏꯕꯨ ꯂꯝꯖꯤꯡ ꯂꯝꯇꯥꯛꯄꯤꯔꯤꯕ, ꯑꯩꯈꯣꯏꯅ ꯋꯥꯡꯅ ꯊꯥꯡꯒꯠꯇꯨꯅ ꯊꯝꯖꯔꯤꯕ ꯑꯕꯨꯖꯝ ꯖꯥꯇꯦꯁꯣꯔ ꯃꯩꯇꯩ ꯑꯣꯖꯥꯕꯨꯁꯨ ꯃꯁꯤꯒꯤ ꯃꯥꯏꯀꯩꯗꯒꯤ ꯅꯨꯡꯉꯥꯏꯕ ꯐꯣꯡꯗꯣꯛꯆꯔꯤ ꯑꯃꯗꯤ ꯇꯔꯥꯝꯅ ꯑꯣꯛꯆꯔꯤ꯫ ꯁꯤꯒ ꯂꯣꯏꯅ ꯂꯣꯏꯅꯅ ꯑꯩꯈꯣꯏꯅ ꯊꯥꯒꯠꯆꯅꯤꯡꯕ ꯀꯌꯥ ꯑꯃꯗꯤ, ꯑꯍꯥꯟꯕꯗ ꯊꯧꯔꯝ ꯑꯩꯈꯣꯏꯒꯤ ꯖꯒꯣꯏ ꯑꯁꯤꯕꯨ ꯃꯄꯨꯡ ꯐꯥꯅꯅꯕꯒꯤꯗꯃꯛꯇ ꯅꯨꯃꯤꯠ 4ꯅꯤ ꯆꯨꯞꯅ ꯑꯋꯥꯕ ꯀꯌꯥ ꯄꯨꯕꯤꯗꯨꯅ ꯍꯥꯏꯔꯤꯕ ꯖꯒꯣꯏ ꯑꯁꯤꯒꯤ ꯇꯧꯒꯗꯧꯔꯤꯕ ꯄ꯭ꯔꯣꯒ꯭ꯔꯥꯝ ꯑꯁꯤꯒꯤ ꯃꯄꯨꯡ ꯑꯣꯏꯕ ꯗꯥꯏꯇ ꯂꯧꯕꯤꯗꯨꯅ ꯐꯖꯔꯕ ꯄꯔꯐꯣꯔꯃꯦꯟꯁ ꯑꯃ ꯄꯨꯊꯣꯛꯄꯤꯅꯕꯒꯤꯗꯃꯛꯇ ꯑꯀꯟꯕ ꯊꯧꯗꯥꯡ ꯂꯧꯕꯤꯔꯤꯕ ꯑꯣꯖꯥꯁꯤ ꯃꯤꯡ ꯑꯣꯏꯅ ꯄꯟꯖꯔꯦ, ꯗꯣꯛꯇꯔ ꯋꯥꯏ ꯕꯤꯗ꯭ꯌꯥꯅꯟꯗ, ꯑꯦꯁꯤꯁꯇꯦꯟ ꯄ꯭ꯔꯣꯐꯦꯁꯔ, ꯃꯅꯤꯄꯨꯔ ꯏꯟꯇꯔꯅꯦꯁꯅꯦꯜ ꯌꯨꯅꯤꯚꯔꯁꯤꯇꯤ ꯑꯣꯖꯥꯕꯨꯁꯨ ꯍꯥꯏꯅꯤꯡꯉꯥꯏ ꯂꯩꯇꯅ ꯊꯥꯒꯠꯆꯔꯤ, ꯂꯣꯏꯅꯅ ꯇꯔꯥꯝꯅ ꯑꯣꯛꯆꯔꯤ꯫ ꯑꯗꯨꯒ ꯑꯩꯈꯣꯏꯅꯁꯨ ꯑꯃꯨꯛꯁꯨ ꯑꯩꯈꯣꯏꯅ ꯈꯨꯗꯣꯜꯄꯣꯠ ꯑꯃꯈꯛꯇꯤ ꯇꯝꯖꯅꯤꯡꯉꯤ꯫ ꯍꯥꯏꯔꯤꯕ ꯑꯣꯖꯥ ꯕꯤꯔꯥꯅꯟꯗꯁꯤꯁꯨ ꯈꯨꯗꯣꯜ ꯑꯃ ꯇꯝꯖꯅꯤꯡꯉꯤ꯫ ꯑꯗꯨꯒ ꯂꯣꯏꯅ ꯂꯣꯏꯅꯅ ꯑꯩꯈꯣꯏ ꯑꯔꯥꯡꯐꯝꯁꯤꯒꯤꯗꯃꯛꯇ ꯑꯣꯏꯅꯗꯤ ꯑꯩꯈꯣꯏꯒꯤ ꯍꯥꯏꯔꯤꯁꯤꯅꯤ ꯁ꯭ꯇꯦꯠ ꯀꯂꯥ ꯑꯦꯀꯥꯗꯃꯤꯒꯤ ꯑꯦꯋꯥꯔꯗꯤꯁꯨ ꯑꯣꯏꯕꯤ, ꯌꯪ ꯇꯦꯂꯦꯟꯒꯤ ꯑꯦꯋꯥꯔꯗꯀꯤ ꯑꯦꯋꯥꯔꯗꯤ ꯑꯣꯏꯕꯤꯔꯤꯕ ꯑꯣꯖꯥ ꯄꯣꯂꯣꯛꯆꯥꯟꯕꯨꯁꯨ ꯑꯩꯈꯣꯏꯅ ꯉꯝꯖꯕ ꯈꯔꯗꯪ ꯈꯨꯗꯣꯜ ꯇꯝꯅꯕꯒꯤ ꯇꯥꯟꯖꯥꯗꯨ ꯂꯧꯅꯕꯒꯤ ꯑꯌꯥꯕ ꯄꯤꯕꯤꯔꯛꯄꯒꯤꯗꯃꯛꯇ ꯑꯣꯖꯥꯕꯨꯁꯨ ꯊꯥꯒꯠꯆꯔꯤ, ꯂꯣꯏꯅꯅ ꯇꯔꯥꯝꯅ ꯑꯣꯛꯆꯔꯤ꯫ ꯑꯗꯨꯒ ꯊꯧꯔꯝ ꯑꯁꯤꯕꯨ ꯍꯦꯟꯅ ꯃꯄꯨꯡ ꯐꯥꯅꯕꯒꯤꯗꯃꯛꯇ ꯑꯩꯈꯣꯏꯒꯤ ꯁꯦꯃꯤꯅꯥꯔ ꯄꯦꯄꯔ ꯑꯃ ꯄꯨꯊꯣꯛꯅꯕꯒꯤꯗꯃꯛꯇ ꯊꯧꯗꯥꯡ ꯂꯧꯕꯤꯈꯤꯕ ꯅꯨꯃꯤꯠ ꯅꯤꯅꯤ ꯁꯨꯅ ꯑꯋꯥꯕ ꯀꯌꯥ ꯈꯥꯡꯕꯤꯔꯛꯈꯤꯕ ꯃꯤꯑꯣꯏ ꯑꯅꯤꯈꯛꯇꯪ ꯑꯩꯈꯣꯏ ꯄꯟꯖꯒꯦ꯫ ꯑꯍꯥꯟꯕꯗ ꯑꯩꯈꯣꯏꯒꯤ ꯁꯂꯥꯝ ꯃꯅꯤ, ꯑꯃꯥꯏꯕ ꯁꯪꯂꯥꯛꯄ ꯁꯅꯥꯃꯍꯤ ꯇꯦꯝꯄꯜ ꯕꯣꯔꯗ, ꯑꯗꯨꯒ ꯑꯅꯤꯁꯨꯔꯛꯄꯗ ꯑꯩꯈꯣꯏꯒꯤ ꯁꯦꯃꯤꯅꯥꯔ ꯄꯦꯄꯔ ꯑꯁꯤ ꯄꯥꯕꯤꯒꯗꯧꯔꯤꯕ ꯃꯌꯥꯡꯂꯝꯕꯝ ꯀꯤꯔꯟ ꯀꯨꯃꯥꯔ, ꯄꯕ꯭ꯂꯤꯁꯤꯇꯤ ꯁꯦꯀ꯭ꯔꯦꯇꯔꯤ, ꯑꯃꯥꯏꯕꯤ ꯏꯕꯥꯕꯨ ꯂꯨꯞ ꯑꯄꯥꯜ, ꯑꯣꯖꯥ ꯑꯅꯤꯁꯤꯕꯨꯁꯨ ꯁꯨꯞꯅ ꯑꯩꯈꯣꯏꯒꯤ ꯊꯧꯔꯝ ꯑꯁꯤ ꯃꯄꯨꯡ ꯐꯥꯍꯟꯕꯤꯅꯕꯒꯤꯗꯃꯛꯇ ꯊꯥꯒꯠꯆꯕꯒ ꯂꯣꯏꯅꯅ ꯇꯔꯥꯝꯅ ꯑꯣꯛꯆꯔꯤ꯫ ꯑꯗꯨꯒ ꯉꯁꯤꯒꯤ ꯊꯧꯔꯝ ꯑꯁꯤ ꯃꯄꯨꯡ ꯐꯥꯅꯕꯒꯤꯗꯃꯛꯇ ꯂꯦꯡꯕꯤꯔꯛꯂꯤꯕ ꯑꯍꯜ ꯂꯃꯟ ꯂꯥꯏ ꯒꯨꯔꯨꯁꯤꯡ ꯑꯃꯗꯤ ꯑꯩꯈꯣꯏꯅꯁꯨ ꯑꯌꯥꯝꯕꯗꯤ ꯑꯩꯈꯣꯏꯒꯤ ꯍꯔꯥꯎꯕꯁꯤꯒ ꯃꯄꯨꯡ ꯑꯣꯏꯅ ꯑꯩꯈꯣꯏꯒꯤ ꯁꯦꯂꯨꯡꯕꯁꯤꯡ ꯑꯌꯥꯝꯕꯅ ꯑꯩꯈꯣꯏ ꯕꯥꯇꯣꯟ ꯇꯧꯖꯕꯅꯤ, ꯑꯗꯨ ꯈꯔꯗꯤ ꯂꯥꯛꯄ ꯎꯏ, ꯑꯗꯨꯒ ꯈꯔ ꯑꯃꯁꯨ ꯌꯥꯎꯕꯤꯔꯦ꯫ ꯃꯣꯏꯕꯨꯁꯨ ꯍꯔꯥꯎ ꯇꯌꯥꯝꯅ ꯊꯥꯒꯠꯆꯕꯒ ꯂꯣꯏꯅꯅ ꯇꯔꯥꯝꯅ ꯑꯣꯛꯆꯔꯤ꯫ ꯑꯗꯨꯒ ꯊꯧꯔꯝ ꯑꯁꯤꯕꯨ ꯃꯤꯌꯥꯝꯗ ꯈꯪꯍꯟꯅꯕꯒꯤꯗꯃꯛꯇ ꯑꯆꯧꯕ ꯊꯧꯗꯥꯡ ꯑꯃ ꯄꯨꯕꯤꯔꯤꯕ ꯃꯦꯗꯤꯌꯥꯒꯤ, ꯏꯂꯦꯛꯇ꯭ꯔꯣꯅꯤꯛ ꯑꯃꯗꯤ ꯄ꯭ꯔꯤꯟꯠ ꯃꯦꯗꯤꯌꯥꯒꯤ ꯏꯆꯤꯜ ꯏꯅꯥꯎꯁꯤꯡꯕꯨꯁꯨ ꯃꯁꯤꯒꯤ ꯃꯥꯏꯀꯩꯗꯒꯤ ꯍꯔꯥꯎ ꯇꯌꯥꯝꯕꯒ ꯂꯣꯏꯅꯅ ꯇꯔꯥꯝꯅ ꯑꯣꯛꯆꯔꯤ꯫ ꯑꯗꯨꯒ ꯂꯣꯏꯅꯅ ꯑꯄꯨꯟꯕꯗ ꯑꯩꯈꯣꯏ ꯉꯁꯤ ꯄꯥꯔꯐꯣꯔꯃꯦꯟꯁ ꯑꯁꯤꯗ ꯎꯠꯄꯤꯒꯗꯧꯔꯤꯕ ꯑꯥꯔꯇꯤꯁ ꯄꯨꯝꯅꯃꯛ, ꯑꯗꯩ ꯑꯣꯖꯥ ꯒꯨꯔꯨꯁꯤꯡ, ꯃ꯭ꯌꯨꯖꯤꯁꯤꯌꯥꯟꯁꯤꯡ ꯄꯨꯝꯅꯃꯛꯄꯨꯁꯨ ꯃꯅꯤꯄꯨꯔꯤ ꯑꯔꯥꯡꯐꯝ ꯗꯤꯕꯂꯞꯃꯦꯟ ꯑꯦꯟ ꯀꯜꯆꯔꯦꯜ ꯏꯟꯁꯇꯤꯇ꯭ꯌꯨꯁꯟ ꯃꯁꯤꯒꯤ ꯃꯥꯏꯀꯩꯗꯒꯤ ꯍꯔꯥꯎ ꯇꯌꯥꯝ ꯐꯣꯡꯗꯣꯛꯆꯕꯒ ꯂꯣꯏꯅꯅ ꯇꯔꯥꯝꯅ ꯑꯣꯛꯆꯔꯤ꯫ ꯑꯗꯨꯒ ꯉꯁꯤꯒꯤ ꯁ꯭ꯇꯦꯖ ꯁꯦꯝꯕꯤꯔꯤꯕ ꯑꯩꯈꯣꯏꯒꯤ ꯏꯅꯥꯎ ꯍꯦꯃꯣꯕꯨꯁꯨ ꯇꯔꯥꯝꯅ ꯑꯣꯛꯆꯩ, ꯑꯗꯨꯒ ꯁꯥꯎꯟꯒꯤ ꯅꯤꯃꯥꯏꯆꯥꯟꯕꯨꯁꯨ ꯇꯔꯥꯝꯅ ꯑꯣꯛꯆꯩ, ꯑꯗꯨꯒ ꯂꯥꯏꯠꯀꯤ ꯑꯩꯈꯣꯏꯒꯤ ꯅꯅꯥꯎꯕꯨꯁꯨ ꯇꯔꯥꯝꯅ ꯑꯣꯛꯆꯩ꯫ ꯍꯥꯏꯔꯤꯕ ꯄꯨꯝꯅꯃꯛꯁꯤꯡ ꯑꯁꯤꯅ ꯃꯄꯨꯡ ꯐꯥꯕ ꯊꯧꯔꯝ ꯑꯁꯤ ꯑꯣꯏꯍꯟꯕꯤꯒꯗꯧꯔꯤꯕꯅꯤ꯫ ꯃꯄꯨꯡ ꯐꯥꯕ ꯊꯧꯔꯝ ꯑꯣꯏꯍꯟꯕꯤꯒꯗꯕꯒꯤꯗꯃꯛꯇ ꯑꯋꯥꯕ ꯀꯌꯥ ꯀꯥꯏꯊꯣꯛꯄꯤꯗꯨꯅ ꯂꯦꯡꯕꯤꯔꯝꯕꯒꯤꯗꯃꯛꯇ ꯄꯨꯝꯅꯃꯛꯄꯨ ꯁꯨꯞꯅ ꯊꯥꯒꯠꯆꯕꯒ ꯂꯣꯏꯅꯅ, ꯇꯔꯥꯝꯅ ꯑꯣꯛꯆꯕꯒ ꯂꯣꯏꯅꯅ ꯑꯩꯒꯤ ꯅꯨꯡꯒꯤ ꯑꯣꯏꯕ ꯀꯤꯒꯤ ꯅꯣꯠ ꯑꯦꯗ꯭ꯔꯦꯁ ꯑꯁꯦ ꯇꯦꯟꯇꯛꯅ ꯈꯤꯇꯪ ꯍꯥꯏꯖꯒꯦ꯫ ꯉꯁꯤꯒꯤ ꯑꯩꯈꯣꯏꯒꯤ ꯁꯤꯟꯐꯝ ꯑꯁꯤꯗꯤ ꯇꯁꯦꯡꯅ ꯍꯥꯏꯔꯒꯗꯤ ꯑꯔꯥꯡꯐꯝꯅꯤ꯫ ꯑꯗꯨꯒ ꯑꯔꯥꯡꯐꯝ ꯍꯥꯏꯔꯤꯕ ꯁꯤꯟꯐꯝ ꯑꯁꯤꯒ ꯂꯥꯏ ꯍꯔꯥꯎꯕ ꯍꯥꯏꯔꯤꯁꯤꯒ ꯀꯔꯤ ꯃꯔꯤ ꯁꯝꯅꯔꯝꯒꯗꯒꯦ ꯍꯥꯏꯕꯁꯤꯗꯨ ꯉꯜꯂꯤꯉꯩ ꯃꯇꯝꯗꯗꯤ ꯑꯩꯈꯣꯏꯁꯤ ꯌꯥꯝꯅ ꯑꯋꯥꯕ ꯑꯩꯈꯣꯏ ꯀꯩꯅꯣꯝ ꯑꯣꯏꯕ꯫ ꯑꯗꯨꯕꯨ ꯑꯈꯪ ꯑꯍꯩ ꯃꯌꯥꯝ ꯇꯥꯛꯄꯤꯕꯗꯒꯤꯗꯤ ꯑꯔꯥꯡꯐꯝ ꯍꯥꯏꯕ ꯁꯤꯟꯐꯝꯁꯤꯗꯤ ꯄꯣꯛꯄꯗꯒꯤꯅ ꯁꯤꯕ ꯐꯥꯎꯒꯤ ꯃꯅꯨꯡꯗ ꯆꯪꯗꯕ ꯌꯥꯗ꯭ꯔꯕ ꯑꯗꯨꯒꯨꯝꯕ ꯁꯤꯟꯐꯝ ꯑꯃꯅꯤ ꯍꯥꯏꯅ ꯇꯥꯛꯄꯤꯔꯛꯄꯗꯒꯤ ꯑꯩꯈꯣꯏꯁꯨ ꯁꯨꯝ ꯑꯍꯜ ꯂꯃꯟ ꯃꯌꯥꯝꯅ ꯐꯝꯖꯕ ꯃꯇꯝꯗ ꯄꯣꯛꯄ ꯑꯃꯁꯨꯡ ꯁꯤꯕ ꯍꯥꯏꯕ ꯇꯥꯔꯒꯗꯤ ꯂꯥꯏ ꯍꯔꯥꯎꯕꯁꯤ ꯄꯣꯛꯄꯅꯤ, ꯑꯗꯨ ꯑꯣꯏꯔꯒꯗꯤ ꯃꯥꯁꯨ ꯑꯩꯈꯣꯏꯒꯤ ꯊꯧꯔꯝ ꯑꯁꯤ ꯃꯅꯨꯡ ꯆꯜꯂꯕ꯭ꯔꯥ ꯍꯥꯏꯕ ꯋꯥꯈꯜ ꯑꯁꯤ ꯄꯨꯛꯅꯤꯡꯗ ꯆꯦꯟꯅ ꯑꯆꯦꯠꯄ ꯊꯥꯖꯕꯗꯨ ꯊꯝꯖꯔꯒ ꯑꯩꯈꯣꯏꯅ ꯉꯁꯤ ꯑꯁꯦ ꯄ꯭ꯔꯣꯖꯦꯛ ꯑꯃꯈꯛ ꯊꯥꯖꯕꯅꯤ꯫ ꯄ꯭ꯔꯣꯖꯦꯛ ꯑꯁꯤ ꯃꯤꯅꯤꯁꯇ꯭ꯔꯤ ꯑꯣꯐ ꯀꯜꯆꯔꯒꯤ ꯒ꯭ꯔꯥꯟ ꯁꯦꯟꯊꯪ ꯃꯈꯥꯗ ꯑꯩꯈꯣꯏꯅ ꯉꯁꯤ ꯄꯥꯡꯊꯣꯛꯆꯕꯅꯤ꯫ ꯑꯗꯨ ꯍꯧꯖꯤꯛ ꯍꯧꯖꯤꯛꯃꯛꯀꯤ ꯑꯣꯏꯅꯗꯤ ꯄꯩꯁꯥꯁꯦ ꯂꯥꯛꯄ ꯅꯠꯇꯦ꯫ ꯑꯗꯨꯕꯨ ꯑꯩꯈꯣꯏꯅ ꯁꯤ ꯄ꯭ꯔꯣꯒ꯭ꯔꯥꯝ ꯑꯁꯤ ꯇꯧꯔꯁꯤ ꯍꯥꯏꯗꯅ ꯑꯩꯈꯣꯏ ꯃꯌꯥꯝ ꯂꯦꯞꯅꯔꯀꯥꯟꯗ ꯑꯩꯈꯣꯏꯅ ꯉꯝꯖꯕ ꯈꯔ ꯑꯩꯈꯣꯏꯒꯤ ꯑꯔꯥꯡꯐꯝ ꯃꯌꯥꯝ ꯄꯨꯟꯁꯤꯟꯖꯔꯒ, ꯄꯨꯊꯣꯛꯆꯔꯒ ꯁꯨꯃꯥꯏꯅ ꯇꯧꯗꯅ ꯑꯩꯈꯣꯏꯒꯤ ꯊꯧꯔꯝ ꯑꯁꯤ ꯄꯥꯡꯊꯣꯛꯆꯕꯅꯤ꯫ ꯃꯁꯤꯒꯤ ꯑꯁꯣꯏ ꯑꯔꯥꯟ ꯄꯨꯝꯅꯃꯛꯁꯨ ꯉꯥꯛꯄꯤꯒꯅꯤ꯫ ꯑꯗꯨꯒ ꯂꯣꯏꯅ ꯂꯣꯏꯅꯅ ꯂꯥꯏ ꯍꯔꯥꯎꯕꯒꯤ ꯅꯨꯡꯒꯤ ꯑꯣꯏꯕ ꯋꯥꯍꯟꯊꯣꯛ ꯃꯌꯥꯝ ꯑꯁꯦ ꯑꯁꯨꯛꯀꯤ ꯃꯇꯤꯛ ꯆꯥꯎꯈ꯭ꯔꯦ꯫ ꯃꯗꯨ ꯑꯩꯈꯣꯏ ꯑꯔꯥꯡꯐꯝꯅꯁꯨ ꯈꯪꯖꯤꯟꯕꯗ ꯍꯦꯟꯗꯣꯛ ꯊꯣꯏꯗꯣꯛꯅ ꯀꯥꯟꯅꯒꯗ꯭ꯔꯥ ꯍꯥꯏꯅ ꯈꯟꯖꯔꯒ ꯑꯩꯈꯣꯏꯅ ꯍꯧꯖꯤꯛꯀꯤ ꯁꯦꯃꯤꯅꯥꯔ ꯄꯦꯄꯔ ꯑꯁꯤ ꯄꯨꯊꯣꯛꯇꯅ ꯁꯦꯃꯤꯅꯥꯔ ꯄꯦꯄꯔ ꯑꯁꯦ ꯄꯥꯔꯒ ꯑꯩꯈꯣꯏ ꯈꯪꯖꯒꯦ ꯍꯥꯏꯕꯒꯤꯗꯃꯛꯇ ꯍꯥꯏꯔꯤꯕꯁꯤꯡ ꯑꯁꯤ ꯊꯧꯔꯝ ꯑꯁꯤ ꯇꯧꯖꯕꯅꯤ꯫ ꯅꯨꯃꯤꯠ ꯅꯤꯅꯤ ꯆꯨꯞꯅ ꯆꯠꯊꯖꯈꯤꯕꯅꯤ꯫ ꯑꯗꯨꯒ ꯂꯥꯏ ꯍꯔꯥꯎꯕꯒꯤ ꯃꯅꯨꯡ ꯑꯁꯤꯗ ꯌꯥꯎꯔꯤꯕ ꯖꯒꯣꯏꯁꯦ ꯂꯥꯏ ꯍꯔꯥꯎꯕꯒꯤ ꯌꯥꯡꯂꯦꯟ ꯁꯔꯨ ꯑꯃꯅꯤ ꯍꯥꯏꯕꯗ ꯑꯩꯈꯣꯏ ꯄꯨꯛꯅꯤꯡ ꯑꯁꯤꯗ ꯈꯟꯖꯩ꯫ ꯃꯔꯝ ꯑꯗꯨꯅ ꯂꯥꯏ ꯍꯔꯥꯎꯕꯒꯤ ꯖꯒꯣꯏꯒꯤ ꯅꯨꯡꯒꯤ ꯑꯣꯏꯕ ꯋꯥꯍꯟꯊꯣꯛꯁꯦ ꯃꯁꯤ ꯈꯪꯅꯤꯡꯕꯗꯒꯤ ꯋꯥꯛꯁꯣꯞ ꯑꯃ ꯑꯩꯈꯣꯏꯅ ꯑꯩꯈꯣꯏꯒꯤ ꯋꯥꯛꯁꯣꯞꯀ ꯂꯣꯏꯅꯅ, ꯑꯗꯩ ꯗꯤꯃꯣꯟꯁꯇ꯭ꯔꯦꯁꯟ, ꯑꯗꯩ ꯁꯦꯃꯤꯅꯥꯔ ꯄꯦꯄꯔ ꯄꯥꯕ ꯑꯁꯤ ꯄꯨꯟꯁꯤꯟꯖꯔꯒ ꯑꯩꯈꯣꯏꯅ ꯊꯧꯔꯝ ꯑꯁꯤ ꯄꯥꯡꯊꯣꯛꯅꯕꯒꯤꯗꯃꯛꯇ ꯍꯣꯠꯅꯖꯕꯅꯤ꯫ ꯃꯁꯤꯒꯤ ꯑꯁꯣꯏ ꯑꯔꯥꯝ ꯄꯨꯝꯅꯃꯛ ꯉꯥꯛꯄꯤꯒꯅꯤ꯫ ꯑꯗꯨꯒ ꯇꯁꯦꯡꯅ ꯃꯅꯤꯄꯨꯔ ꯑꯔꯥꯝꯕꯝ Development and Cultural Institution ꯁꯤꯟꯖꯔꯤꯕꯁꯦ ꯑꯩꯈꯣꯏꯅ ꯍꯩꯔꯦ ꯁꯤꯡꯉꯦ ꯍꯥꯏꯅ ꯇꯧꯖꯕꯗꯤ ꯅꯠꯆꯗꯦ꯫ ꯇꯁꯦꯡꯅ ꯈꯪꯖꯅꯤꯡꯕꯗꯒꯤ ꯇꯧꯕꯅꯤ, ꯇꯍꯥꯔꯨꯕꯅꯤ꯫ ꯑꯗꯨꯕꯨ ꯃꯤꯅꯤꯁꯇ꯭ꯔꯤꯅ ꯅꯨꯡꯁꯤꯕꯤꯔꯛꯇꯨꯅ ꯑꯩꯈꯣꯏꯕꯨ ꯑꯗꯨꯃꯥꯏꯅ ꯈꯟꯕꯤꯔꯛꯄꯗꯒꯤ ꯄ꯭ꯔꯣꯒ꯭ꯔꯥꯝ ꯑꯁꯦ ꯄꯥꯡꯊꯣꯛꯆꯕꯅꯤ꯫ ꯃꯁꯤꯒꯨꯝꯕ ꯄꯥꯡꯊꯣꯛꯆꯔꯤꯕ ꯄ꯭ꯔꯣꯒ꯭ꯔꯥꯝ ꯑꯁꯤꯒꯤ ꯅꯨꯡꯒꯤ ꯋꯥꯍꯟꯊꯣꯛ ꯃꯌꯥꯝ ꯑꯗꯨꯗꯤ ꯈꯪ ꯑꯍꯩ ꯃꯌꯥꯝ ꯑꯃ ꯉꯁꯤꯗꯤ ꯐꯝꯕꯤꯗꯨꯅ ꯂꯩꯕꯤꯔꯦ, ꯗꯥꯏꯁ ꯂꯦꯡꯁꯤꯟꯕꯤꯔꯦ, ꯑꯗꯩ ꯁꯦꯃꯤꯅꯥꯔ ꯄꯦꯄꯔ ꯄꯥꯕꯤꯒꯗꯧꯔꯦ꯫ ꯃꯌꯥꯝ ꯑꯁꯤꯗꯒꯤ ꯑꯩꯈꯣꯏ ꯈꯪꯖꯤꯟꯖꯒꯦ꯫ ꯑꯗꯨꯒ ꯄꯨꯛꯅꯤꯡ ꯂꯧꯁꯤꯡ ꯑꯣꯏꯔꯒ ꯍꯥꯏꯔꯤꯕ ꯃꯌꯥꯝ ꯑꯁꯤꯅ ꯄꯤꯕꯤꯔꯝꯕ ꯃꯍꯩ ꯑꯗꯣ ꯑꯔꯥꯝꯕꯝ ꯈꯧꯕꯨꯛ ꯁꯤꯟꯐꯝ ꯑꯁꯤ ꯂꯩꯖꯔꯤꯕ ꯑꯩꯈꯣꯏ ꯄꯨꯝꯅꯃꯛꯅ ꯃꯍꯩ ꯑꯗꯨꯕꯨ ꯊꯥꯖꯔꯒ ꯃꯤꯄꯨꯝ ꯈꯨꯗꯤꯡꯃꯛꯇ ꯌꯧꯍꯜꯂꯒ ꯈꯨꯡꯒꯪ ꯈꯨꯗꯤꯡꯃꯛꯇ, ꯌꯨꯝꯊꯣꯡ ꯈꯨꯗꯤꯡꯃꯛꯇ ꯂꯝꯆꯠ ꯁꯥꯖꯠ, ꯊꯧꯒꯜꯂꯣꯟ ꯕꯦꯕꯥꯔ, ꯋꯥꯉꯥꯡ ꯁꯉꯥꯡ, ꯁꯥꯖꯠ ꯂꯤꯆꯠ ꯄꯨꯝꯅꯃꯛꯁꯤꯡ ꯑꯁꯦ ꯑꯃꯠꯇ ꯋꯥꯗꯅ ꯂꯩꯃꯤꯟꯅꯔꯕ ꯃꯇꯝ ꯑꯗꯨꯗ ꯁꯨꯡꯁꯣꯏ ꯁꯣꯏꯗꯅꯃꯛꯀꯤ ꯑꯩꯈꯣꯏꯒꯤ ꯃꯩꯇꯩ ꯂꯩꯄꯥꯛ ꯃꯅꯤꯄꯨꯔ ꯍꯥꯏꯕ ꯂꯝꯗꯝ ꯑꯁꯦ ꯁꯣꯏꯗꯅꯃꯛꯀꯤ ꯅꯣꯡꯃ ꯅꯠꯇ꯭ꯔꯒ ꯅꯣꯡꯃꯗꯤ ꯂꯥꯏ ꯍꯔꯥꯎꯕꯒꯤ ꯂꯤꯆꯠ ꯁꯤꯜꯍꯧꯔꯒ ꯑꯩꯈꯣꯏ ꯁꯣꯏꯗꯅꯃꯛꯀꯤ ꯑꯩꯈꯣꯏ ꯃꯤꯀꯣꯛ ꯊꯣꯡꯕ, ꯃꯥꯂꯦꯝ ꯑꯁꯤꯗ ꯃꯤꯀꯣꯛ ꯊꯣꯡꯕ ꯖꯥꯇꯤ ꯑꯃ ꯑꯣꯏꯕ ꯉꯝꯒꯅꯤ ꯍꯥꯏꯕꯗꯨꯒꯤ ꯑꯆꯦꯠꯄ ꯊꯥꯖꯕꯗꯨꯒ ꯂꯣꯏꯅꯅ ꯑꯩꯈꯣꯏꯅ ꯋꯥꯛꯁꯣꯞ ꯑꯁꯤ ꯊꯝꯖꯕꯅꯤ꯫ ꯃꯁꯤꯗ ꯀꯔꯤꯒꯨꯝꯕ ꯑꯁꯣꯏꯕ ꯑꯔꯥꯟꯕ ꯀꯌꯥ ꯌꯥꯎꯔꯝꯕ ꯌꯥꯏ, ꯑꯗꯒꯤ ꯀꯩꯅꯣ ꯀꯌꯥ ꯑꯣꯏꯔꯝꯕ ꯌꯥꯏ꯫ ꯄꯨꯝꯅꯃꯛꯁꯤꯡꯗꯣ ꯑꯩꯈꯣꯏꯗ ꯄꯥꯎꯇꯥꯛ ꯄꯤꯕꯤꯔꯝꯕꯗ ꯄꯥꯎꯇꯥꯛꯁꯤꯡ ꯑꯗꯣ ꯑꯩꯈꯣꯏ ꯍꯔꯥꯎꯅ ꯂꯧꯖꯒꯅꯤ, ꯇꯔꯥꯝꯅ ꯂꯧꯖꯒꯅꯤ꯫ ꯑꯗꯨꯒ ꯃꯁꯤꯗꯩꯁꯤꯗ ꯂꯥꯛꯄꯤꯔꯤꯕ ꯑꯩꯈꯣꯏ ꯁꯤꯜꯂꯨꯡꯕꯁꯤꯡ ꯀꯔꯤꯁꯤꯡꯅꯁꯨ ꯀꯔꯤꯒꯨꯝꯕ ꯑꯩꯈꯣꯏꯗ ꯍꯥꯏꯕꯤꯅꯤꯡꯕ ꯂꯩꯔꯒꯁꯨ ꯃꯗꯨ ꯍꯥꯏꯕꯤꯔꯝꯃꯨ, ꯃꯗꯨ ꯑꯩꯈꯣꯏ ꯄꯨꯛꯅꯤꯡ ꯂꯧꯁꯤꯡ ꯑꯣꯏꯖꯒꯦ ꯍꯥꯏꯕ ꯑꯁꯤꯒꯨꯝꯂꯕ ꯇꯦꯟꯇꯛꯄ ꯋꯥꯐꯝ ꯑꯁꯤ ꯊꯝꯖꯔꯒ ꯀꯤꯅꯣꯠ ꯑꯦꯗ꯭ꯔꯦꯁ ꯄꯤꯕꯒꯤ ꯇꯥꯡꯀꯛ ꯑꯁꯦ ꯑꯩ ꯃꯇꯥꯡ ꯑꯁꯤ ꯂꯣꯏꯁꯤꯟꯖꯒꯦ꯫ ꯄꯨꯝꯅꯃꯛꯄꯨ ꯊꯥꯒꯠꯆꯔꯤ꯫ ꯉꯁꯤꯒꯤ ꯊꯧꯔꯝ ꯑꯁꯤꯗ ꯃꯅꯤꯄꯨꯔꯤ ꯑꯔꯥꯡꯐꯝ ꯗꯤꯕꯂꯞꯃꯦꯟ ꯑꯦꯟ ꯀꯜꯆꯔ ꯏꯟꯁꯇꯤꯇ꯭ꯌꯨꯁꯟ, ꯃꯥꯗꯁꯤꯅ ꯑꯩꯈꯣꯏ ꯃꯤꯅꯤꯁꯇ꯭ꯔꯤꯒꯤ ꯇꯦꯡꯕꯥꯡꯒ ꯂꯣꯏꯅꯅ ꯂꯥꯏ ꯍꯔꯥꯎꯕꯗ ꯑꯩꯈꯣꯏ ꯆꯠꯊꯔꯤꯕ ꯊꯧꯔꯝ ꯑꯁꯤꯅ ꯁꯣꯏꯗꯅꯃꯛꯀꯤ ꯍꯧꯒꯠꯂꯛꯂꯤꯕ ꯑꯗꯨꯒ ꯑꯩꯈꯣꯏꯒꯤ ꯑꯔꯥꯡꯐꯝꯒꯤ ꯁꯤꯟꯐꯝꯕꯨ ꯑꯩꯈꯣꯏꯒꯤ ꯄꯥꯝꯕꯤꯅꯤꯡꯕ ꯑꯗꯨꯒ ꯑꯔꯥꯡꯐꯝꯒꯤ ꯁꯤꯟꯐꯝꯗ ꯂꯥꯛꯄ, ꯍꯥꯏꯗꯤ ꯂꯥꯛꯀꯗꯕꯁꯤꯡꯗ ꯁꯣꯏꯗꯅꯃꯛꯀꯤ ꯑꯆꯧꯕ ꯃꯍꯩ ꯑꯃ ꯁꯣꯏꯗꯅ ꯑꯣꯏꯒꯅꯤ ꯍꯥꯏꯕ ꯋꯥꯐꯝ ꯊꯝꯖꯔꯤ꯫ ꯉꯁꯤꯒꯤ ꯊꯧꯔꯝ ꯑꯁꯤꯒꯤ ꯃꯅꯨꯡ ꯆꯟꯅ ꯉꯁꯥꯏ ꯑꯩꯈꯣꯏ ꯖꯦꯅꯔꯦꯜ ꯁꯦꯀ꯭ꯔꯦꯇꯔꯤꯅ ꯍꯥꯏꯕꯤꯈꯤꯕꯒꯤ ꯃꯇꯨꯡ ꯏꯟꯅ ꯇꯣꯉꯥꯟ ꯇꯣꯉꯥꯟꯕ ꯃꯤꯑꯣꯏ ꯑꯍꯨꯝ ꯑꯣꯛꯄꯒꯤ ꯃꯗꯨꯒꯤ ꯃꯔꯨꯑꯣꯏꯕ ꯇꯥꯡꯀꯛ ꯑꯗꯨ ꯑꯩꯈꯣꯏ ꯌꯧꯁꯤꯜꯂꯛꯑꯦ꯫ ꯁꯦꯝ ꯁꯥꯗꯨꯅ ꯑꯗꯨꯃꯛ ꯂꯩꯕꯤꯒꯅꯤ꯫ ꯑꯩꯈꯣꯏ ꯃꯊꯪ ꯃꯊꯪ ꯀꯧꯈꯠꯆꯒꯦ꯫ ꯑꯗꯨꯒ ꯉꯁꯤꯒꯤ ꯊꯧꯔꯝ ꯑꯁꯤꯒꯤ ꯆꯤꯐ ꯒꯦꯁ ꯑꯗꯨꯒ ꯄ꯭ꯔꯁꯤꯗꯦꯟ ꯒꯦꯁ ꯑꯣꯐ ꯑꯣꯅꯔꯁꯤꯡ ꯑꯗꯨꯃꯛ ꯁꯦꯝ ꯁꯥꯗꯨꯅ ꯂꯩꯕꯤꯒꯅꯤ꯫ ꯃꯅꯤꯄꯨꯔ ꯏꯟꯇꯔꯅꯦꯁꯅꯦꯜ ꯌꯨꯅꯤꯚꯔꯁꯤꯇꯤꯗ ꯑꯦꯁꯤꯁꯇꯦꯟ ꯄ꯭ꯔꯣꯐꯦꯁꯔ ꯑꯣꯏꯅ ꯑꯩꯈꯣꯏ ꯗꯥꯟꯁ, ꯗꯤꯄꯥꯔꯠꯃꯦꯟ ꯑꯣꯐ ꯗꯥꯟꯁꯇ ꯑꯩꯈꯣꯏ ꯂꯩꯕꯤꯔꯤꯕ ꯃꯤꯡ ꯑꯣꯏꯅ ꯄꯟꯖꯔꯦ, ꯗꯥꯛꯇꯔ ꯋꯥꯏ ꯕꯤꯗ꯭ꯌꯥꯅꯟꯗ꯫ ꯉꯁꯤꯒꯤ ꯐꯝꯄꯥꯛꯇ ꯂꯦꯞꯊꯣꯛꯄꯤꯔꯛꯇꯨꯅ ꯃꯅꯤꯄꯨꯔꯤ ꯑꯔꯥꯡꯐꯝ ꯗꯤꯕꯂꯞꯃꯦꯟ ꯑꯦꯟ ꯀꯜꯆꯔꯦꯜ ꯏꯟꯁꯇꯤꯇ꯭ꯌꯨꯁꯟ ꯃꯥꯔꯁꯤꯅ ꯍꯔꯥꯎ ꯇꯔꯥꯝꯅ ꯑꯣꯛꯄꯒꯤ ꯃꯤꯀꯨꯞ ꯑꯁꯤꯒꯤ ꯇꯥꯟꯖꯥ ꯂꯧꯃꯤꯟꯅꯁꯤ ꯍꯥꯏꯐꯝ ꯊꯝꯖꯔꯤ꯫ ꯗꯥꯛꯇꯔ ꯋꯥꯏ ꯕꯤꯗ꯭ꯌꯥꯅꯟꯗ, ꯑꯦꯁꯤꯁꯇꯦꯟ ꯄ꯭ꯔꯣꯐꯦꯁꯔ, ꯃꯅꯤꯄꯨꯔ ꯏꯟꯇꯔꯅꯦꯁꯅꯦꯜ ꯌꯨꯅꯤꯚꯔꯁꯤꯇꯤꯕꯨ ꯇꯔꯥꯝꯅ ꯑꯣꯛꯄꯤꯒꯅꯤ꯫ ꯑꯗꯨꯒ ꯑꯩꯈꯣꯏ ꯂꯦꯡꯁꯤꯟꯕꯤꯔꯤꯕꯁꯤꯡ ꯑꯗꯨꯃꯛ ꯑꯍꯣꯕ ꯈꯨꯕꯥꯛ ꯈꯨꯕꯤꯒꯅꯤ꯫ ꯑꯗꯨꯒ ꯌꯥꯝꯅ ꯑꯩꯈꯣꯏ ꯌꯪ ꯑꯦꯟ ꯗꯥꯏꯅꯥꯃꯤꯛ, ꯑꯗꯨꯒ ꯏꯅꯔꯖꯦꯇꯤꯛ ꯑꯣꯏꯕ, ꯑꯗꯨꯒ ꯇꯨꯡꯗ ꯇꯣꯉꯥꯟ ꯇꯣꯉꯥꯟꯕ ꯑꯩꯈꯣꯏ ꯑꯦꯁꯄꯦꯛ ꯀꯌꯥꯗ ꯑꯩꯈꯣꯏ ꯃꯥꯡꯖꯤꯟ ꯊꯥꯅ ꯑꯩꯈꯣꯏ ꯍꯣꯠꯅꯔꯛꯀꯗꯕꯅꯤ ꯊꯝꯖꯒꯦ꯫ ꯑꯗꯨꯒ ꯂꯩꯇꯥꯟꯊꯦꯝ ꯔꯟꯖꯤꯇꯥ ꯗꯦꯕꯤ, ꯂꯩꯇꯥꯟꯊꯦꯝ ꯔꯟꯖꯤꯇꯥ ꯗꯦꯕꯤ꯫ ꯑꯗꯨꯒ ꯉꯁꯤꯒꯤ ꯊꯧꯔꯝ ꯑꯁꯤꯒꯤ Guest of Honour, Secretary, Smart Security Service, ꯇꯦꯔꯥ ꯕꯖꯥꯔ, ꯃꯤꯡ ꯑꯣꯏꯅ ꯍꯪꯒꯠꯆꯔꯦ, ꯂꯥꯏꯃꯨꯖꯝ ꯄ꯭ꯔꯇꯥꯞ ꯁꯤꯡꯅ ꯑꯣꯅꯔ ꯇꯧꯕꯤꯒꯅꯤ꯫ ꯌꯥꯝꯅ ꯅꯍꯥ ꯑꯣꯏꯔꯤꯕ, ꯑꯗꯨꯒ ꯉꯁꯥꯏ ꯍꯥꯏꯖꯕꯒꯤ ꯃꯇꯨꯡ ꯏꯟꯅ ꯑꯔꯥꯡꯐꯝꯗ ꯑꯩꯈꯣꯏ ꯐꯪꯈꯤꯕ ꯌꯪ ꯇꯦꯂꯦꯟ ꯑꯦꯋꯥꯔꯗꯅꯦꯅ ꯑꯩꯈꯣꯏ ꯇꯥꯛꯄꯤꯈ꯭ꯔꯦ꯫ ꯃꯅꯤꯄꯨꯔ ꯁ꯭ꯇꯦꯠ ꯀꯂꯥ ꯑꯦꯀꯥꯗꯃꯤ ꯌꯪ ꯇꯦꯂꯦꯟ ꯑꯦꯋꯥꯔꯗꯤ ꯂꯣꯏꯇꯣꯡꯕꯝ ꯐꯨꯂꯣꯁꯟ꯫ ꯉꯁꯤꯒꯤ ꯊꯧꯔꯝ ꯑꯁꯤꯒꯤ ꯄ꯭ꯔꯁꯤꯗꯦꯟ ꯑꯣꯏꯅ ꯑꯩꯈꯣꯏ ꯄ꯭ꯔꯤꯁꯥꯏꯗ ꯇꯧꯕꯤꯔꯤꯕ, ꯊꯧꯔꯝ ꯃꯄꯨ ꯑꯣꯏꯅ ꯂꯦꯡꯁꯤꯟꯕꯤꯔꯤꯕ ꯑꯣꯖꯥ ꯑꯕꯨꯖꯝ ꯖꯥꯇꯦꯁꯣꯔ ꯃꯩꯇꯩ, ꯑꯦꯗꯚꯥꯏꯖꯔ ꯃꯥꯔꯁꯤꯅ ꯑꯣꯅꯔ ꯇꯧꯕꯤꯒꯅꯤ꯫ ꯑꯗꯨꯒ ꯃꯈꯥ ꯇꯥꯔꯛꯄꯗꯁꯨ ꯑꯩꯈꯣꯏ ꯑꯔꯥꯡꯐꯝ ꯑꯁꯦ ꯑꯩꯈꯣꯏ ꯍꯧꯒꯠꯂꯛꯏꯕ ꯑꯩꯈꯣꯏ ꯄꯥꯝꯕꯤꯕꯁꯤꯡꯗꯁꯨ ꯁꯣꯏꯗꯅꯃꯛꯀꯤ ꯇꯤꯛ ꯇꯥꯛꯄꯤꯅꯕ ꯊꯝꯖꯔꯤ꯫ ꯁꯦꯃꯤꯅꯥꯔ ꯄꯥꯡꯊꯣꯛꯄꯤꯒꯗꯕꯁꯤꯡ ꯑꯗꯨꯃꯛ ꯁꯦꯝ ꯁꯥꯗꯨꯅ ꯂꯩꯕꯤꯒꯅꯤ꯫ ꯁꯂꯥꯝ ꯃꯅꯤ, ꯑꯣꯖꯥ ꯁꯂꯥꯝ ꯃꯅꯤ, ꯑꯃꯥꯏꯕ ꯁꯪꯂꯥꯛꯄ ꯁꯅꯥꯃꯍꯤ ꯇꯦꯝꯄꯜ ꯕꯣꯔꯗ, ꯑꯣꯖꯥ ꯁꯦꯝ ꯁꯥꯗꯨꯅ ꯂꯩꯕꯤꯌꯨ꯫ ꯑꯗꯨꯒ ꯃꯔꯛꯇꯅ ꯉꯁꯤꯒꯤ ꯊꯧꯔꯝ ꯑꯁꯤꯒꯤ ꯒꯦꯁ ꯑꯣꯐ ꯑꯣꯅꯔꯁꯤꯡꯒꯤ ꯃꯔꯛꯇꯒꯤ The Academy for Cultural Resource and Training, ACRT ꯊꯧꯕꯥꯜꯒꯤ ꯁꯦꯀ꯭ꯔꯦꯇꯔꯤꯒꯤ ꯑꯩꯈꯣꯏ ꯊꯧꯒꯥꯏ ꯄꯨꯕꯤꯔꯤꯕ ꯃꯤꯡ ꯑꯣꯏꯅ ꯍꯪꯒꯠꯆꯔꯦ, ꯁꯪꯒꯣꯜꯁꯦꯝ ꯁꯤꯡꯍꯖꯤꯠꯅ ꯉꯁꯤꯒꯤ ꯊꯧꯔꯝ ꯑꯁꯤꯒ ꯃꯔꯤ ꯂꯩꯅꯕ ꯋꯥꯐꯝ ꯊꯝꯕꯤꯒꯅꯤ꯫ ꯀꯧꯁꯤꯟꯖꯔꯤ꯫ ꯉꯁꯤꯒꯤ ꯌꯥꯏꯐꯔꯕ ꯅꯨꯃꯤꯠ, ꯅꯣꯡꯃꯥꯏꯖꯤꯡ ꯅꯨꯃꯤꯠ, ꯇꯥꯡ 27 ꯑꯣꯛꯇꯣꯕꯔ 2024, ꯌꯥꯏꯐꯔꯕ ꯄꯣꯛꯐꯝ ꯑꯁꯤꯗ ꯍꯥꯎꯔꯪ ꯁꯥꯕꯟ ꯃꯈꯥ ꯂꯩꯀꯥꯏ ꯀꯝꯃꯨꯅꯤꯇꯤ ꯍꯣꯜꯗ ꯄꯥꯡꯊꯣꯛꯆꯕ Workshop Seminar and the Demonstration of Lai Haraoba Dance, ꯑꯗꯨꯒ ꯑꯣꯔꯒꯅꯥꯏꯖ ꯇꯧꯕꯤꯔꯤꯕꯅ ꯃꯅꯤꯄꯨꯔꯤ ꯑꯔꯥꯡꯄꯝ Development and Cultural Institution ꯑꯃꯗꯤ ꯁ꯭ꯄꯣꯟꯁꯔ ꯇꯧꯕꯤꯔꯛꯄ Ministry of Culture, Government of India, Cultural Function and Grant Schemeꯒꯤ ꯃꯈꯥꯗ ꯄꯥꯡꯊꯣꯛꯆꯕ ꯉꯁꯤꯒꯤ ꯄ꯭ꯔꯣꯒ꯭ꯔꯥꯝ ꯑꯁꯤꯗ ꯃꯌꯥꯏ ꯇꯥꯡꯕꯟꯗ ꯂꯦꯡꯖꯤꯟꯕꯤꯔꯤꯕ, ꯆꯤꯐ ꯒꯦꯁꯀꯤ ꯐꯝꯐꯝ ꯂꯥꯡꯗ ꯂꯦꯡꯁꯤꯟꯕꯤꯔꯤꯕ ꯃꯤꯡ ꯑꯣꯏꯅ ꯍꯪꯒꯠꯆꯔꯕꯅ ꯅꯣꯡꯃꯥꯏꯊꯦꯝ ꯑꯐꯥꯕꯤ ꯃꯩꯇꯩ ꯄꯟꯗꯤꯠ ꯌꯥꯏꯃ ꯃꯅꯤꯄꯨꯔꯤ ꯄꯟꯗꯤꯠ ꯂꯣꯏꯁꯪ ꯑꯣꯖꯥꯕꯨꯁꯨ ꯑꯍꯥꯟꯕꯃꯛꯇꯗ ꯏꯀꯣꯛ ꯅꯣꯟꯅ ꯑꯃꯗꯤ ꯏꯀꯥꯏ ꯈꯨꯝꯅꯕ ꯎꯠꯆꯔꯤ꯫ ꯂꯣꯏꯅ ꯂꯣꯏꯅꯅ ꯄ꯭ꯔꯁꯤꯗꯦꯟꯒꯤ ꯐꯝꯐꯝ ꯂꯥꯡꯗ ꯂꯦꯡꯁꯤꯟꯕꯤꯔꯤꯕ ꯃꯤꯡ ꯑꯣꯏꯅ ꯍꯪꯒꯠꯆꯔꯕꯗ ꯑꯕꯨꯖꯝ ꯖꯥꯇꯦꯁ꯭ꯋꯔ ꯃꯩꯇꯩ, ꯑꯦꯗꯚꯥꯏꯖꯔ, MADCIꯒꯤ ꯉꯁꯤꯒꯤ ꯊꯧꯕꯨ ꯑꯣꯏꯕꯤꯔꯤꯕ ꯑꯣꯖꯥꯕꯨꯁꯨ ꯑꯍꯥꯟꯕꯃꯛꯇꯗ ꯏꯀꯣꯛ ꯅꯣꯟꯅ ꯈꯨꯔꯨꯝꯖꯔꯤ꯫ ꯂꯣꯏꯅ ꯂꯣꯏꯅꯅ ꯒꯦꯁ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯔꯤꯕ ꯑꯩꯒꯤ ꯃꯔꯨꯞ ꯂꯩꯃꯨꯖꯝ ꯄ꯭ꯔꯇꯥꯞ ꯁꯤꯡ, ꯁꯦꯀ꯭ꯔꯦꯇꯔꯤ, ꯁ꯭ꯃꯥꯔꯠ ꯁꯦꯀ꯭ꯌꯨꯔꯤꯇꯤ ꯁꯥꯔꯚꯤꯁ, ꯇꯦꯔꯥ ꯕꯖꯥꯔ꯫ ꯑꯩꯒꯤ ꯃꯔꯨꯞꯁꯤ ꯏꯞꯁꯥꯒꯤ ꯄ꯭ꯔꯁꯤꯗꯦꯟ ꯑꯣꯏꯅꯁꯨ ꯊꯧ ꯄꯨꯕꯤꯔꯤꯕ ꯊꯧꯕꯥꯜꯒꯤ ꯃꯔꯨꯞꯅꯤ꯫ ꯃꯔꯨꯞꯄꯨꯁꯨ ꯑꯍꯥꯟꯕꯃꯛꯇꯗ ꯏꯀꯥꯏ ꯈꯨꯝꯅꯕ ꯎꯠꯆꯔꯤ꯫ ꯂꯣꯏꯅ ꯂꯣꯏꯅꯅ ꯑꯩꯒꯤ ꯏꯅꯥꯎ ꯂꯣꯏꯇꯣꯡꯕꯝ ꯐꯨꯂꯣꯆꯥꯟ ꯁꯤꯡ, ꯁ꯭ꯇꯦꯠ ꯀꯂꯥ ꯑꯦꯀꯥꯗꯃꯤ ꯌꯪ ꯇꯦꯂꯦꯟꯠ ꯑꯦꯋꯥꯔꯗꯤ, ꯏꯅꯥꯎꯕꯨꯁꯨ ꯉꯁꯤꯒꯤ ꯃꯌꯥꯏ ꯇꯥꯡꯕꯟꯗ ꯂꯦꯡꯁꯤꯟꯕꯤꯔꯤꯕ ꯏꯅꯥꯎꯕꯨꯁꯨ ꯏꯀꯥꯏ ꯈꯨꯝꯅꯕ ꯑꯃꯗꯤ ꯏꯀꯣꯛ ꯅꯣꯟꯅ ꯈꯨꯔꯨꯝꯖꯕꯒ ꯂꯣꯏꯅꯅ ꯏꯀꯥꯏ ꯈꯨꯝꯅꯕ ꯎꯠꯆꯔꯤ꯫ ꯉꯁꯤꯒꯤ ꯊꯧꯔꯝ ꯑꯁꯤꯒꯤ ꯃꯇꯥꯡꯗ ꯑꯩꯕꯨ ꯃꯐꯝ ꯑꯁꯤꯗ ꯌꯥꯎꯕ ꯐꯪꯖꯕ ꯑꯁꯤꯒꯤꯗꯃꯛꯇꯁꯨ ꯉꯁꯤ ꯁꯤꯟꯕꯤ ꯂꯥꯡꯕꯤꯔꯤꯕ ꯑꯣꯔꯒꯅꯥꯏꯖꯦꯁꯟ ꯑꯁꯤꯒꯤ ꯀꯃꯤꯇꯤꯒꯤ ꯃꯤꯑꯣꯏ ꯈꯨꯗꯤꯡꯃꯛꯄꯨꯁꯨ ꯑꯩꯒꯤ ꯇꯔꯞꯇꯒꯤ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯍꯥꯏꯔꯤꯕ ꯉꯁꯤꯒꯤ ꯄꯥꯡꯊꯣꯛꯆꯒꯗꯧꯔꯤꯕ Workshop Seminar and Demonstration of Lai Haraoba Dance ꯍꯥꯏꯔꯤꯕ ꯇꯣꯄꯤꯛ ꯑꯁꯤ ꯍꯥꯏꯕ ꯇꯥꯔꯦ, ꯑꯩꯈꯣꯏꯃꯛꯅ ꯃꯁꯤꯒꯤ ꯃꯔꯝꯗ ꯌꯥꯝꯅ ꯍꯦꯟꯅ ꯊꯣꯏꯗꯣꯛꯅ ꯈꯪꯉꯨꯕꯗꯤ ꯅꯠꯇꯦ, ꯑꯗꯨꯕꯨ ꯑꯦꯛꯁꯄꯥꯔꯠ ꯀꯌꯥ ꯑꯃꯅ ꯍꯧꯖꯤꯛꯁꯨ ꯁꯦꯃꯤꯅꯥꯔ ꯄꯥꯡꯊꯣꯛꯀꯗꯧꯔꯤ ꯑꯃꯗꯤ ꯆꯤꯐ ꯒꯦꯁ ꯏꯁꯥꯃꯛꯁꯨ ꯉꯁꯤꯒꯤ ꯊꯧꯔꯝ ꯑꯁꯤꯒ ꯃꯔꯤ ꯂꯩꯅꯅ ꯌꯥꯝꯅ ꯃꯔꯤꯛ ꯆꯨꯝꯕ ꯄꯥꯎꯗꯝ ꯀꯌꯥ ꯑꯃ ꯄꯤꯕꯤꯔꯛꯀꯅꯤ ꯍꯥꯏꯕꯒ ꯊꯥꯖꯕꯒ ꯊꯝꯖꯕꯒ ꯂꯣꯏꯅꯅ ꯑꯩꯈꯣꯏꯅ ꯊꯣꯏꯗꯣꯛꯅ ꯍꯦꯟꯅ ꯉꯥꯡꯕꯁꯤ ꯄꯛꯆꯔꯣꯏꯗ꯭ꯔꯥ ꯈꯟꯖꯔꯒ ꯍꯥꯏꯔꯤꯕ ꯇꯣꯄꯤꯛ ꯑꯁꯤꯗꯒꯤ ꯈꯤꯇꯪ ꯂꯩꯇꯣꯟꯗ ꯄꯛꯄ ꯋꯥꯍꯩ ꯑꯃꯇꯪ ꯍꯥꯏꯖꯒꯦ꯫ Workshop cum Seminar and Demonstration of Lai Haraoba Dance ꯍꯥꯏꯕꯁꯤꯗ ꯉꯁꯥꯏꯒꯤ ꯂꯥꯏ ꯍꯔꯥꯎꯕ ꯗꯥꯟꯁ ꯍꯥꯏꯔꯛꯄꯁꯤꯗꯅꯤ꯫ ꯃꯁꯤꯗ ꯑꯩꯈꯣꯏꯅ ꯈꯤꯇꯪ ꯎꯖꯕ ꯍꯥꯏꯖꯔꯒꯗꯤ, ꯂꯥꯏ ꯍꯔꯥꯎꯕ ꯍꯥꯏꯔꯤꯕ ꯑꯩꯈꯣꯏꯅ ꯈꯨꯡꯒꯪ ꯈꯨꯗꯤꯡꯗ ꯂꯩꯔꯤꯕ, ꯂꯝꯗꯝ ꯈꯨꯗꯤꯡꯃꯛꯇ ꯂꯩꯕꯤꯔꯤꯕ ꯂꯥꯏ ꯍꯔꯥꯎꯕꯁꯤꯡꯁꯦ ꯑꯁꯤ ꯑꯩꯈꯣꯏꯒꯤ ꯇꯥꯏꯕꯪ ꯃꯤ ꯍꯥꯏꯔꯤꯕ ꯑꯁꯤꯅ ꯍꯦꯛ ꯂꯩꯔꯛꯄꯗꯒꯤ, ꯃꯩꯇꯩ ꯍꯥꯏꯔꯤꯕ ꯖꯥꯇꯤ ꯐꯨꯔꯨꯞ ꯑꯁꯤꯅ ꯍꯦꯛ ꯂꯩꯔꯛꯄꯗꯒꯤ ꯉꯁꯤꯐꯥꯎꯗ ꯁꯥꯒꯣꯟꯅꯗꯨꯅ ꯊꯥꯗꯣꯛꯄ ꯌꯥꯗ꯭ꯔꯕ ꯌꯥꯝꯅ ꯂꯨꯕ ꯂꯥꯏ, ꯑꯩꯈꯣꯏꯅ ꯍꯧꯖꯤꯛꯁꯨ ꯃꯐꯝ ꯃꯐꯝꯁꯤꯡꯒꯤ ꯂꯥꯏ ꯃꯥꯟꯅꯗꯕꯁꯨ ꯌꯥꯎꯏ, ꯑꯗꯨꯕꯨ ꯂꯥꯏ ꯍꯔꯥꯎꯕ ꯍꯥꯏꯅ ꯂꯩꯔꯝꯂꯤꯕꯁꯤꯗꯤ ꯑꯩꯈꯣꯏꯅ ꯉꯁꯤ ꯄꯣꯛꯄꯗꯒꯤ ꯁꯤꯕ ꯐꯥꯎꯕꯒꯤ ꯍꯥꯏꯕ ꯉꯁꯥꯏ ꯑꯩꯈꯣꯏꯒꯤ ꯑꯣꯖꯥ ꯑꯃꯅ ꯇꯥꯛꯄꯤꯔꯝꯕ ꯋꯥꯐꯝ ꯑꯁꯤꯗ ꯄꯨꯝꯅꯃꯛꯁꯦ ꯑꯩꯈꯣꯏꯒꯤ ꯍꯥꯏꯔꯤꯕ ꯂꯥꯏ ꯍꯔꯥꯎꯕ ꯍꯥꯏꯔꯤꯕ ꯑꯁꯤꯗ ꯌꯥꯎꯗꯕ ꯂꯩꯇꯕ꯭ꯔꯥ ꯍꯥꯏꯅ ꯈꯟꯖꯩ꯫ ꯃꯤꯑꯣꯏꯕ ꯑꯃꯅ ꯄꯣꯛꯄꯗꯒꯤꯅ ꯁꯤꯕ ꯐꯥꯎꯗ ꯑꯩꯈꯣꯏ ꯀꯔꯤ ꯆꯠꯅꯔꯣꯟ ꯇꯧꯒꯗꯒꯦ, ꯀꯔꯤ ꯆꯠꯅꯕꯤ ꯂꯩꯒꯗꯒꯦ, ꯄꯨꯝꯅꯃꯛꯁꯤ ꯌꯥꯝꯅ ꯋꯥꯡꯕ ꯍꯥꯏꯇꯥꯔꯦ꯫ ꯍꯦꯛ ꯁꯨꯝ ꯈꯤꯇꯪ ꯑꯩꯈꯣꯏꯅ ꯈꯟꯖꯕꯗ ꯂꯥꯏ ꯏꯀꯧꯈꯠꯄꯗꯁꯨ ꯑꯣꯖꯥꯁꯤꯡꯅ ꯍꯦꯟꯅ ꯈꯪꯕꯤꯔꯤꯕꯗꯨꯅꯤ꯫ ꯈꯌꯣꯝ ꯑꯃꯅ ꯂꯥꯛꯄꯤꯔꯤꯕ ꯄꯣꯠꯇꯨꯗ ꯑꯗꯨꯝ ꯂꯥꯁꯤ ꯑꯃꯈꯛꯇ ꯅꯠꯇꯦꯕ ꯌꯣꯝꯃꯤꯕꯗꯣ, ꯑꯍꯨꯝꯅꯦꯕ꯫ ꯑꯍꯨꯝꯗꯨꯒꯤ ꯃꯥꯒꯤ ꯃꯅꯨꯡꯒꯤ ꯑꯣꯏꯕ ꯍꯤꯡꯕꯗ ꯆꯪꯗꯕ ꯌꯥꯗ꯭ꯔꯕ ꯄꯣꯠ ꯑꯃ ꯍꯥꯏꯕ ꯇꯥꯔꯦ, ꯃꯩ, ꯏꯁꯤꯡ, ꯅꯨꯡꯁꯤꯠ ꯀꯥꯏꯅ꯫ ꯑꯗꯨꯒꯤ ꯚꯥꯞꯅ ꯃꯥꯕꯨ ꯉꯥꯛꯇꯅ ꯀꯣꯜꯂꯒ ꯇꯧꯔꯤꯕꯅꯤ꯫ ꯃꯅꯨꯡꯗ ꯂꯩꯔꯤꯕꯗꯨꯅ ꯏꯕꯨꯙꯧꯒꯤ ꯀꯩꯅꯣꯅꯤ, ꯁꯅꯥꯁꯤꯡꯗꯨꯅ ꯏꯕꯦꯝꯃꯒꯤ ꯀꯩꯅꯣꯅꯤ, ꯌꯥꯝꯅ ꯃꯔꯨ ꯑꯣꯏꯅ ꯀꯩꯅꯣ ꯃꯅꯨꯡꯁꯤꯗ ꯃꯤꯅꯤꯡ ꯃꯌꯥꯝ ꯑꯃ ꯂꯩꯔꯝꯕ ꯑꯩꯈꯣꯏ ꯊꯦꯡꯅꯖꯩ꯫ ꯃꯁꯤꯒꯤ ꯑꯩꯈꯣꯏꯅꯗꯤ ꯃꯁꯤ ꯉꯥꯡꯕꯗ ꯏꯊꯤꯛꯁꯨ ꯅꯠꯇꯦ, ꯍꯩꯁꯨ ꯍꯩꯖꯗꯦ꯫ ꯑꯗꯨꯒ ꯃꯁꯤꯒꯤ ꯂꯥꯏ ꯍꯔꯥꯎꯕꯁꯤꯗꯒꯤ ꯊꯣꯛꯂꯛꯂꯤꯕ ꯈꯨꯗꯤꯡꯃꯛ ꯑꯁꯤ ꯃꯈꯣꯏꯗꯤ ꯊꯣꯛꯂꯛꯇꯕ ꯄꯣꯠ ꯂꯩꯇꯦꯅ ꯍꯥꯏꯕ ꯌꯥꯏꯌꯦꯅ ꯈꯟꯖꯩ꯫ ꯑꯩꯈꯣꯏ ꯃꯩꯇꯩ ꯍꯥꯏꯔꯤꯕ ꯖꯥꯇꯤ ꯑꯩꯈꯣꯏꯒꯤꯗꯤ ꯃꯐꯝꯁꯤꯗꯒꯤ ꯂꯣꯏ ꯍꯧꯔꯛꯐꯝ ꯑꯣꯏꯌꯦꯅ ꯍꯥꯏꯖꯅꯤꯡꯉꯦ꯫ ꯈꯨꯗꯝ ꯑꯣꯏꯅ ꯉꯁꯤꯃꯛ ꯎꯠꯄꯤꯒꯗꯧꯔꯤꯕ, ꯗꯦꯃꯣꯟꯁꯇ꯭ꯔꯦꯁꯟ ꯇꯧꯕꯤꯒꯗꯧꯔꯤꯕ ꯑꯃꯗꯤ ꯄ꯭ꯔꯗꯛꯁꯟ ꯄꯨꯊꯣꯛꯀꯗꯧꯔꯤꯕ ꯖꯒꯣꯏ, ꯊꯧꯒꯜ ꯖꯒꯣꯏ ꯅꯠꯇ꯭ꯔꯒ ꯁꯣꯏꯗꯅꯃꯛꯀꯤ ꯂꯥꯏ ꯍꯔꯥꯎꯕꯒꯤ ꯗꯥꯟꯁ ꯍꯥꯏꯅ ꯍꯥꯏꯔꯤ꯫ ꯍꯥꯏꯔꯤꯕ ꯄꯣꯠꯂꯝ ꯑꯁꯤ ꯊꯧꯒꯜ ꯖꯒꯣꯏ ꯁꯤꯗꯒꯤ ꯑꯩꯈꯣꯏꯅ ꯂꯧꯊꯣꯔꯛꯂꯤꯕ ꯄꯣꯠ ꯃꯌꯥꯝ ꯑꯁꯤ ꯑꯩꯈꯣꯏꯅ ꯂꯥꯏ ꯍꯔꯥꯎꯐꯝꯗ ꯊꯧꯒꯜ ꯖꯒꯣꯏ ꯁꯥꯔꯦ꯫ ꯊꯧꯒꯜ ꯖꯒꯣꯏ ꯑꯁꯤꯗꯒꯤ ꯑꯩꯈꯣꯏꯅ ꯂꯩꯃ ꯖꯒꯣꯏ, ꯊꯧꯒꯜ ꯖꯒꯣꯏ, ꯑꯗꯒꯤ ꯈꯝꯕ ꯊꯣꯏꯕꯤ ꯖꯒꯣꯏ, ꯃꯥꯏꯕꯤ ꯖꯒꯣꯏ ꯍꯥꯏꯗꯅ ꯄꯣꯠꯂꯝꯁꯤ ꯄꯨꯊꯣꯔꯒ ꯉꯁꯤꯗꯤ ꯄ꯭ꯔꯤꯊꯤꯕꯤꯒꯤ ꯃꯐꯝꯗ ꯑꯩꯈꯣꯏꯒꯤ ꯀꯜꯆꯔ ꯑꯁꯤ ꯃꯁꯛ ꯇꯥꯛꯇꯨꯅ ꯂꯥꯛꯏꯕ꯫ ꯍꯥꯏꯕꯗꯤ ꯂꯥꯏ ꯍꯔꯥꯎꯕ ꯖꯒꯣꯏ ꯑꯁꯤ ꯄ꯭ꯔꯤꯊꯤꯕꯤꯗ ꯈꯪꯗꯕ ꯂꯩꯇꯦ꯫ ꯀꯗꯥꯏꯗꯒꯤ ꯂꯥꯛꯄꯅꯣ? ꯂꯥꯏ ꯍꯔꯥꯎꯐꯝꯁꯤꯗꯒꯤ ꯁꯥꯔꯤꯕ ꯖꯒꯣꯏꯗꯨꯗꯒꯤ ꯂꯧꯊꯣꯛꯑꯒ ꯑꯩꯈꯣꯏꯅ ꯄ꯭ꯔꯗꯛꯁꯟ ꯄꯨꯊꯣꯛꯑꯒ ꯃꯌꯥꯝꯗ ꯎꯠꯆꯕꯅꯦꯕ꯫ ꯃꯁꯤ ꯑꯗꯨꯝ ꯂꯩꯔꯕꯅꯤ꯫ ꯍꯧꯖꯤꯛ ꯔꯤꯗꯝꯁ ꯑꯣꯐ ꯃꯅꯤꯄꯨꯔꯅꯒ ꯇꯧꯔꯤꯕ ꯂꯥꯡꯗꯦꯟꯒꯤ ꯅꯨꯄꯤꯁꯤꯡꯅꯒ ꯌꯩꯕꯒ ꯄꯨꯊꯣꯔꯛꯏꯁꯤꯕꯨ ꯂꯥꯏ ꯍꯔꯥꯎꯕꯗ ꯂꯥꯡꯗꯦꯟ ꯁꯤꯖꯤꯟꯅꯔꯤꯕꯁꯤꯗꯒꯤ ꯑꯣꯏꯕꯅꯤꯅ꯫ ꯑꯗꯨ ꯃꯁꯤꯗ ꯂꯥꯟꯅꯗꯤ ꯂꯧꯕꯤꯕ ꯌꯥꯗꯦ꯫ ꯑꯩꯈꯣꯏꯅ ꯃꯁꯤꯗ ꯃꯅꯤꯄꯨꯔꯗ ꯑꯔꯥꯡꯐꯝꯁꯤꯡꯗꯁꯨ ꯍꯧꯖꯤꯛ ꯊꯦꯡꯅꯕꯤꯔꯤ꯫ ꯍꯥꯏꯕꯗꯤ ꯒꯧꯔ ꯙꯔꯃ, ꯃꯩꯇꯩ ꯙꯔꯃ ꯍꯥꯏꯅ ꯑꯃ ꯇꯧꯕꯤꯔꯤ꯫ ꯇꯧꯕꯤꯔꯤꯕ ꯄꯣꯠꯁꯤꯗ ꯉꯁꯥꯏꯒꯤ ꯂꯩꯔꯤꯕ ꯂꯤꯛꯂꯝ, ꯑꯗꯒꯤ ꯒꯧꯔ ꯙꯔꯃ ꯍꯥꯏꯔꯁꯤ, ꯒꯧꯔ ꯙꯔꯃꯗ ꯂꯩꯔꯝꯃꯤꯕ ꯁꯛꯏꯕ ꯑꯩꯈꯣꯏꯒꯤ ꯁꯩꯁꯛ ꯍꯥꯏꯔꯁꯤ, ꯅꯠ ꯁꯪꯀꯤꯔꯇꯟꯒꯤ ꯄꯣꯠ ꯑꯃ ꯂꯥꯛꯆꯔꯤ꯫ ꯂꯥꯛꯆꯔꯤꯕ ꯄꯣꯠꯁꯦ, ꯃꯁꯤꯒꯤ ꯁꯩꯁꯛꯁꯤꯕꯨ ꯀꯔꯝꯕ ꯃꯐꯝꯗ ꯂꯩꯒꯦꯅꯦ? ꯏꯟꯗꯤꯌꯥꯒꯤ ꯃꯐꯝ ꯑꯇꯩꯗ ꯂꯩꯕꯤꯕ꯭ꯔꯅꯦ? ꯃꯅꯤꯄꯨꯔ ꯅꯠꯇꯅ ꯂꯩꯇꯕꯅꯤꯀꯣ꯫ ꯍꯥꯏꯔꯤꯕ ꯄꯣꯠꯂꯝꯁꯤ, ꯏꯁꯩꯁꯤ ꯀꯗꯥꯏꯗꯒꯤ ꯁꯦꯝꯈꯤꯒꯦ ꯍꯥꯏꯕꯗ, ꯑꯩꯈꯣꯏꯅ ꯂꯥꯏ ꯍꯔꯥꯎꯕꯗ ꯁꯤꯖꯤꯟꯅꯔꯤꯕ ꯈꯨꯅꯨꯡ ꯏꯁꯩꯒꯤ ꯑꯣꯏꯕ, ꯄꯦꯅꯥꯒꯤ ꯑꯣꯏꯕ, ꯁꯤꯀꯞꯂꯣꯝꯗꯒꯤ ꯂꯥꯛꯏꯕ ꯑꯣꯖꯥꯁꯤꯡ ꯃꯌꯥꯝ, ꯑꯈꯪ ꯑꯍꯩ ꯃꯌꯥꯝ, ꯑꯣꯖꯥꯁꯤꯡꯁꯤꯅ ꯇꯥꯟꯅꯕꯤꯔꯒ ꯃꯁꯤꯗ ꯑꯩꯈꯣꯏꯒꯤ ꯑꯣꯏꯕ ꯄꯣꯠ ꯑꯃ, ꯃꯅꯤꯄꯨꯔꯗ ꯁꯥꯒꯠꯈꯤꯕ ꯄꯣꯠ ꯑꯃꯅꯦ꯫ ꯃꯁꯤ ꯃꯔꯤ ꯌꯥꯝꯅ ꯂꯩꯅꯩꯌꯦꯕ꯫ ꯃꯁꯤꯗ ꯑꯩꯈꯣꯏꯒꯤ ꯀꯩꯅꯣ ꯑꯣꯏꯅ ꯂꯩꯕꯗꯤ ꯀꯩꯅꯣ ꯄꯥꯝꯖꯗꯦ꯫ ꯑꯗꯨꯒ ꯍꯥꯏꯔꯤꯕ ꯉꯁꯥꯏꯒꯤ ꯆꯠꯅꯕ ꯋꯥꯔꯤ ꯑꯃꯅꯤ꯫ ꯑꯩꯈꯣꯏꯒꯤ ꯒꯧꯔ ꯙꯔꯃꯗ ꯅꯂꯤꯔꯤ ꯔꯥꯒꯅ ꯑꯃꯈꯛ, ꯔꯥꯒ ꯑꯃ ꯁꯤꯖꯤꯟꯅꯩ꯫ ꯍꯥꯏꯔꯤꯕ ꯔꯥꯒꯁꯤ ꯀꯗꯥꯏꯗꯒꯤ ꯂꯥꯛꯀꯦꯗ, ꯑꯩꯈꯣꯏꯒꯤ ꯍꯩꯔꯥꯡ ꯈꯣꯏꯅꯤꯗ ꯆꯥꯟꯅꯕ ꯍꯩꯅꯤꯗꯅ ꯑꯩꯈꯣꯏꯅ ꯏꯁꯩꯗ ꯌꯥꯎꯔꯤꯕ ꯏꯁꯩꯁꯤꯗꯒꯤ ꯁꯨꯔꯁꯤ ꯂꯧꯔꯒ ꯁꯦꯝꯈꯤ ꯍꯥꯏꯗꯅ ꯑꯣꯖꯥ ꯒꯨꯔꯨꯅ ꯂꯥꯏꯔꯤꯛꯇ ꯀꯌꯥ ꯑꯃ ꯊꯝꯕꯤꯔꯝꯃꯦꯕ꯫ ꯑꯗꯣ ꯍꯥꯏꯔꯤꯕ ꯄꯣꯠꯁꯤꯗꯗꯤ ꯂꯥꯏ ꯍꯔꯥꯎꯕꯁꯤꯗꯒꯤꯗꯤ ꯑꯩꯈꯣꯏ ꯄꯣꯠꯁꯦ ꯂꯧꯗꯦ ꯍꯥꯏꯕ ꯑꯝꯇ ꯌꯥꯔꯣꯏꯀꯣ꯫ ꯄꯨꯝꯅꯃꯛꯁꯤ ꯍꯧꯔꯛꯐꯝꯁꯤ ꯂꯥꯏ ꯍꯔꯥꯎꯕ ꯑꯃꯗꯒꯤ ꯂꯧꯕ ꯂꯥꯛꯄꯅꯤ꯫ ꯑꯃꯗꯤ ꯑꯩꯈꯣꯏꯒꯤ ꯇꯝꯖꯅꯤꯡꯉꯥꯏ ꯑꯣꯏꯕ ꯌꯨꯝ ꯑꯃꯅ ꯅꯨꯄꯤ ꯑꯃꯅ ꯀꯃꯥꯏ ꯇꯧꯅ ꯄꯥꯟꯒꯗꯒꯦ, ꯀꯩꯗꯧꯒꯗꯒꯦ ꯍꯥꯏꯕꯁꯤ ꯌꯥꯝꯅ ꯃꯔꯤꯛ ꯆꯨꯝꯅ ꯂꯥꯏ ꯍꯔꯥꯎꯕꯒꯤ ꯃꯔꯝꯁꯤꯗ ꯂꯣꯏꯅꯃꯛ ꯌꯥꯎꯕ꯭ꯔꯥ ꯈꯜꯂꯤ꯫ ꯑꯐꯕ ꯑꯣꯔ ꯐꯠꯇꯕ, ꯃꯁꯤ ꯇꯧꯕ ꯑꯣꯔ ꯌꯥꯏ ꯌꯥꯗꯦ ꯍꯥꯏꯕꯁꯤ ꯃꯗꯨꯗ ꯂꯣꯏꯅꯃꯛ ꯌꯥꯎꯔꯒ ꯑꯩꯈꯣꯏꯅ ꯐꯤꯂꯣꯁꯣꯐꯤ ꯃꯌꯥꯝꯒꯤ ꯀꯩꯅꯣ ꯇꯧꯐꯝꯁꯤ ꯌꯥꯝ ꯌꯥꯝꯈ꯭ꯔꯦ ꯍꯥꯏꯖꯔꯤꯕ꯫ ꯑꯗꯣ ꯍꯧꯖꯤꯛꯀꯤ ꯃꯇꯝꯁꯤꯗꯗꯤ ꯂꯥꯏ ꯍꯔꯥꯎꯕ ꯑꯁꯤ ꯀꯔꯤꯗ ꯑꯣꯏꯅ ꯂꯥꯛꯈ꯭ꯔꯦ ꯍꯥꯏꯕ ꯃꯇꯝꯗ ꯃꯤ ꯍꯔꯥꯎꯕ ꯑꯣꯏꯅ ꯎꯅꯔꯛꯄꯗꯧꯅ ꯇꯧꯈꯤꯕꯒꯤ ꯑꯣꯏꯒꯅꯤꯅ ꯈꯟꯖꯩ꯫ ꯃꯌꯦꯛꯀꯤꯗꯤ ꯃꯁꯤ ꯑꯣꯖꯥ ꯒꯨꯔꯨꯅ ꯑꯩꯈꯣꯏ ꯂꯩꯕꯤꯔꯤꯕ ꯑꯍꯜꯁꯤꯡꯒꯤ ꯃꯇꯝꯗ ꯑꯣꯏꯔꯝꯃꯒꯁꯨ ꯂꯥꯏ ꯍꯔꯥꯎꯕꯒꯤ ꯀꯌꯥꯝ ꯀꯨꯞꯅ ꯆꯠꯅꯔꯝꯕ, ꯂꯝꯂꯥꯟꯕ ꯌꯥꯗꯕ ꯃꯇꯝꯗꯨꯒꯤ ꯐꯖꯕ ꯑꯃꯨꯛꯇꯪ ꯈꯜꯂꯒ ꯌꯦꯡꯕꯤꯕ ꯃꯇꯝꯗ ꯑꯗꯨꯛꯀꯤ ꯃꯇꯤꯛ ꯆꯠꯅꯔꯛꯄꯒꯤ ꯃꯇꯝ ꯑꯗꯨꯒ ꯍꯧꯖꯤꯛꯀ ꯈꯦꯠꯅꯔꯛꯂꯤꯕꯁꯦ, ꯃꯁꯤ ꯍꯧꯖꯤꯛ ꯃꯇꯝ ꯑꯁꯤꯗ ꯂꯥꯏꯊꯣꯛꯄ ꯅꯠꯇ꯭ꯔꯒ ꯌꯥꯡꯊꯣꯔꯛꯄ ꯅꯠꯇ꯭ꯔꯒ ꯄꯣꯠꯁꯤꯡꯒꯤ ꯁꯝꯖꯜꯂꯛꯄ ꯍꯦꯟꯖꯜꯂꯛꯄꯁꯤꯅ ꯃꯔꯝ ꯑꯣꯏꯔꯒ ꯉꯁꯤ ꯊꯣꯛꯑꯣꯏꯗꯕ ꯇꯧꯍꯩꯗꯕ ꯀꯌꯥ ꯑꯃ ꯊꯣꯛꯂꯛꯄꯁꯤ ꯑꯣꯏꯔꯛꯀꯗ꯭ꯔꯥ ꯍꯥꯏꯅꯁꯨ ꯈꯟꯖꯩ꯫ ꯍꯥꯏꯖꯕꯗꯤ ꯑꯦꯅꯤ ꯍꯧꯖꯤꯛ ꯀꯔꯃ ꯍꯥꯏꯔꯁꯤ ꯂꯩꯖꯔꯤꯕ ꯑꯗꯣꯝ ꯑꯗꯣꯝ ꯑꯔꯥꯡꯐꯝꯒꯤ ꯑꯣꯏꯅ ꯈꯤꯇꯪ ꯑꯩ ꯆꯥꯟꯅꯖꯕꯗ ꯈꯤꯇꯪꯁꯨ ꯄꯨꯁꯤꯟꯖꯔꯝꯒꯦ꯫ ꯑꯔꯥꯡꯐꯝ ꯐꯝꯕꯤꯔꯤꯕ ꯑꯣꯖꯥꯁꯤꯡꯅ ꯐꯝꯕꯤꯔꯝꯕ ꯃꯇꯝꯗ ꯃꯩꯇꯩꯒꯤ ꯑꯣꯏꯁꯅꯨ, ꯃꯩꯇꯩꯒꯤ ꯑꯩꯈꯣꯏꯒꯤ ꯁꯛ ꯁꯣꯟꯕꯒꯤ ꯑꯣꯏꯁꯅꯨ, ꯒꯧꯔ ꯙꯔꯃꯒꯤ ꯑꯣꯏꯁꯅꯨ, ꯇꯧꯔꯤꯕ ꯑꯁꯤꯗ ꯑꯩꯈꯣꯏꯒꯤ ꯁꯝꯖꯟꯕ ꯍꯥꯏꯕ ꯇꯥꯔꯦ, ꯂꯩꯔꯝꯃꯤꯕ ꯂꯤꯛꯂꯝꯁꯤ ꯁꯝꯖꯟꯕꯤꯕꯁꯤ ꯀꯅꯥꯅ ꯍꯥꯟꯅ ꯊꯦꯡꯅꯒꯗꯒꯦ ꯍꯥꯏꯕꯁꯤ ꯃꯌꯥꯝꯅ ꯂꯣꯏꯅ ꯈꯪꯕꯤꯔꯕꯅꯤ꯫ ꯀꯩꯅꯣ, ꯑꯩꯈꯣꯏꯒꯤ ꯃꯩꯇꯩꯗ ꯍꯥꯏꯔꯒꯅ ꯁꯣꯟꯅꯔꯩ, ꯑꯗꯨꯒ ꯀꯔꯤ ꯍꯥꯏꯕ ꯇꯥꯔꯦ, ꯑꯩꯈꯣꯏꯒꯤ ꯁꯛꯏꯕ, ꯑꯩꯈꯣꯏꯒꯤ ꯑꯔꯥꯡꯐꯝꯁꯤ ꯃꯩꯇꯩ ꯒꯧꯔꯒꯤ ꯋꯥꯐꯝ ꯅꯠꯇꯅ ꯑꯅꯤꯃꯛ ꯑꯌꯥꯝꯕ ꯑꯗꯨꯝ ꯇꯧꯅꯕ꯭ꯔꯅ ꯈꯟꯖꯩ꯫ ꯑꯗꯨꯒ ꯑꯅꯤꯁꯤ ꯍꯥꯏꯔꯤꯕꯁꯤꯅ ꯍꯥꯟꯅ ꯀꯔꯃꯁꯤꯡꯁꯤ ꯊꯦꯡꯅꯩ ꯍꯥꯏꯅ ꯑꯩ ꯈꯟꯖꯩ꯫ ꯊꯦꯡꯅꯕ ꯃꯇꯝꯁꯤꯗ ꯑꯩꯈꯣꯏꯅ ꯈꯤꯇꯪ ꯑꯩꯅ ꯍꯥꯏꯖꯅꯤꯡ, ꯉꯁꯤ ꯌꯥꯝꯅ ꯅꯨꯡꯉꯥꯏꯕ ꯑꯃꯅ ꯃꯔꯛꯁꯦ ꯇꯠꯆꯍꯧꯔꯒ, ꯑꯔꯥꯡꯐꯝꯒꯤ ꯑꯣꯔꯒꯅꯥꯏꯖꯦꯁꯟ ꯑꯃꯗ ꯉꯁꯤ ꯑꯩꯅ ꯋꯥ ꯉꯥꯡꯕ ꯐꯪꯖꯕ ꯑꯃꯗꯤ ꯑꯔꯥꯡꯐꯝꯒꯤ ꯃꯔꯝꯗ ꯑꯩꯅ ꯈꯤꯇꯪ ꯉꯥꯡꯕ ꯐꯪꯖꯕꯁꯦ ꯑꯩ ꯂꯥꯏꯕꯛ ꯌꯥꯝꯅ ꯐꯩꯌꯦꯅ ꯈꯟꯖꯩ꯫ ꯃꯔꯝꯗꯤ ꯑꯔꯥꯡꯐꯝꯁꯦ ꯑꯩ ꯌꯥꯝ ꯇꯣꯏꯅ ꯑꯩꯒꯤ ꯐꯪꯁꯟ ꯇꯧꯕ ꯈꯨꯗꯤꯡꯃꯛꯇꯁꯨ ꯑꯩꯗꯤ ꯌꯥꯝꯅ ꯍꯥꯏꯖꯩꯌꯦꯕ꯫ ꯀꯔꯤꯒꯤꯗꯃꯛꯇ ꯑꯩꯈꯣꯏ ꯑꯔꯥꯡꯐꯝ ꯐꯝꯂꯤꯕ ꯅꯠꯇ꯭ꯔꯒ ꯕ꯭ꯔꯥꯍꯃꯟ ꯅꯠꯇ꯭ꯔꯒ ꯁꯣꯟꯅꯔꯩ ꯑꯣꯏꯔꯤꯕ ꯄꯣꯠꯁꯤꯅ ꯏꯃꯨꯡꯗꯨꯗ ꯀꯠꯅꯤꯡꯉꯤꯕ ꯃꯥꯒꯤ ꯀꯔꯃ ꯑꯃ ꯀꯠꯆꯔꯤꯕ ꯄꯣꯠꯁꯦ ꯑꯩꯈꯣꯏꯅ ꯃꯉꯣꯟꯗ ꯋꯥꯔꯤ ꯑꯃ ꯈꯪꯍꯟꯕ ꯑꯃ ꯆꯪꯉꯦꯕ꯫ ꯑꯩꯈꯣꯏꯅ ꯀꯛꯊꯠꯄꯤꯕ ꯅꯠꯇꯕ, ꯃꯥꯅ ꯀꯠꯇꯣꯔꯤ ꯄꯣꯠꯁꯤ ꯀꯔꯤꯅꯣ? ꯑꯩꯈꯣꯏꯅ ꯃꯁꯤꯒꯤ ꯀꯠꯂꯒꯅ ꯉꯁꯤꯒꯤ ꯁꯣꯟꯅꯔꯤꯁꯤꯅ ꯀꯔꯤ ꯁꯣꯜꯂꯒ, ꯀꯗꯥꯏꯐꯥꯎ ꯁꯣꯜꯂꯒꯅ ꯃꯥꯒꯤ ꯏꯃꯨꯡꯁꯤ ꯀꯗꯥꯏꯐꯥꯎ ꯐꯕ ꯂꯩꯒꯗꯒꯦ? ꯒꯧꯔ ꯙꯔꯃꯗ ꯍꯥꯏꯔꯒꯅ ꯑꯩꯈꯣꯏꯅ ꯉꯁꯤ ꯁꯣꯟꯗꯣꯔꯤꯕ ꯍꯥꯏꯕ ꯇꯥꯔꯦ, ꯁꯔꯥꯗ ꯍꯥꯏꯔꯁꯤ, ꯂꯦꯞꯁꯛ ꯐꯝꯁꯛ ꯍꯥꯏꯅꯁꯨ ꯂꯩꯔꯤ꯫ ꯃꯔꯨꯑꯣꯏꯅ ꯍꯧꯖꯤꯛ ꯂꯩꯔꯤꯕꯁꯤꯗ ꯄꯨꯡ ꯏꯁꯩ ꯇꯧꯕꯤꯕꯗ ꯑꯣꯖꯥꯁꯤꯡꯅ ꯍꯦꯟꯅ ꯈꯪꯕꯤꯔꯝꯒꯅꯤ꯫ ꯄꯨꯡ ꯌꯩꯕ ꯑꯃ, ꯏꯁꯩ ꯁꯛꯄ ꯑꯅꯤ, ꯃꯁꯤ ꯀꯔꯝꯕ ꯁꯪꯀꯤꯔꯇꯟ ꯑꯣꯏꯕꯤꯒꯗꯣꯏꯅꯣ? ꯑꯩꯈꯣꯏꯁꯨ ꯐꯅꯌꯥꯝ ꯔꯤꯁꯔꯁ ꯇꯧꯖꯕ꯭ꯔꯅ ꯈꯜꯂꯦ, ꯑꯩ ꯍꯧꯖꯤꯛ ꯈꯪꯗ꯭ꯔꯤ꯫ ꯃꯄꯥꯟꯂꯣꯝꯗꯩ ꯂꯥꯛꯄ ꯃꯇꯝꯗ ꯂꯨꯍꯣꯡꯕ ꯑꯃꯗ ꯅꯨꯄꯤ ꯑꯅꯤ ꯑꯃꯒ ꯏꯁꯩꯁꯦ ꯄꯨꯡ ꯌꯩꯕ ꯑꯃ ꯌꯩꯔꯦꯕ꯫ ꯃꯥꯅ ꯁꯛꯏꯕꯁꯤ ꯀꯔꯤ ꯔꯨꯞꯅꯣ, ꯀꯔꯤ ꯁꯪꯀꯤꯔꯇꯟꯅꯦꯅ ꯑꯩꯈꯣꯏ ꯈꯨꯝꯒꯗꯒꯦ? ꯂꯩꯔꯤ꯫ ꯐꯝꯁꯛ ꯑꯣꯏꯅ ꯁꯛꯄꯤꯕ ꯇꯥꯔꯒꯗꯤ ꯃꯥꯒꯤ ꯄꯨꯡ ꯌꯩꯕ ꯑꯅꯤ, ꯏꯁꯩ ꯁꯛꯄ ꯈꯣꯝꯕꯥꯡꯕ, ꯗꯨꯍꯥꯔ ꯑꯃꯗꯤ ꯄꯂꯥ ꯀꯥꯏꯅ ꯂꯩꯔꯤ ꯍꯥꯏꯕ꯫ ꯍꯥꯏꯔꯤꯕ ꯃꯤꯁꯤꯡꯗꯨ ꯌꯥꯎꯗꯕ ꯌꯥꯗꯦ ꯍꯥꯏꯗꯅ ꯐꯝꯕ ꯃꯇꯝꯗꯁꯨ ꯏꯁꯩ ꯄꯂꯥ ꯑꯍꯨꯝ, ꯄꯨꯡ ꯌꯩꯕ ꯑꯅꯤ ꯍꯥꯏꯗꯅ ꯊꯝꯕꯤꯔꯝꯕ ꯄꯣꯠꯁꯦ ꯇꯣꯛꯊꯣꯛꯑꯒ ꯏꯁꯩ ꯁꯛꯄ ꯑꯅꯤ, ꯄꯨꯡ ꯌꯩꯕ ꯍꯥꯏ꯫ ꯃꯌꯥꯝꯅ ꯈꯜꯂꯦꯕ, ꯄꯩꯁꯥꯗꯨꯒꯤ ꯑꯣꯏꯅ ꯑꯗꯨ ꯍꯥꯏꯕꯤꯒꯅꯣꯕ꯫ ꯑꯩꯈꯣꯏꯅ ꯄꯩꯁꯥꯗꯨꯒꯤ ꯇꯣꯛꯊꯣꯛꯄꯤꯌꯨ꯫ ꯏꯃꯨꯡꯗꯨꯅꯅꯦ, ꯃꯥꯅ ꯀꯠꯄ ꯈꯔꯗꯣ ꯃꯈꯣꯏꯁꯨ ꯐꯪꯖꯁꯅꯣꯕ꯫ ꯑꯩꯈꯣꯏ ꯂꯤꯛꯂꯝꯁꯤꯗꯤ ꯑꯩꯈꯣꯏ ꯀꯥꯏꯗꯅꯕ ꯇꯧꯁꯤ꯫ ꯑꯗꯒꯤ ꯂꯦꯞꯁꯛꯇ ꯑꯣꯏꯔꯒꯁꯨ ꯃꯥꯒꯤ ꯄꯂꯥ ꯃꯁꯤꯡ ꯑꯃ ꯁꯣꯏꯗꯅ ꯂꯩꯒꯅꯤ꯫ ꯃꯗꯨ ꯑꯩꯈꯣꯏ ꯁꯨꯍꯜꯂꯒ ꯀꯠꯇꯣꯔꯤꯕ, ꯁꯪꯀꯤꯔꯇꯟꯗ ꯍꯥꯏꯔꯒꯅ ꯃꯥꯅ ꯉꯁꯤ ꯔꯥꯒ ꯆꯧꯃ ꯍꯧꯗꯅ ꯀ꯭ꯔꯣꯝ ꯀꯌꯥ ꯑꯃ ꯇꯧꯗꯅ ꯀꯠꯀꯗꯣꯔꯤꯕꯗꯨꯁꯨ ꯃꯥꯒꯤ ꯄꯟꯊꯨꯡ ꯑꯃ ꯃꯍꯥꯖꯩꯒꯗꯨ ꯐꯪꯅꯕꯒꯤ ꯀꯠꯆꯔꯤꯕꯅꯦꯕ꯫ ꯀꯠꯆꯔꯤꯕ ꯄꯣꯠꯁꯦ ꯅꯪꯅ ꯀꯠꯇꯣꯔꯤꯁꯤꯅ ꯁꯤꯒꯤ ꯄꯣꯠꯁꯦ ꯐꯪꯉꯒ ꯑꯩ ꯐꯪꯒꯗꯣꯔꯤꯕꯅꯤ꯫ ꯂꯩꯈꯤꯗ꯭ꯔꯤꯕ ꯃꯩꯇꯩꯗ ꯑꯣꯏꯁꯅꯨ, ꯒꯧꯔꯗ ꯑꯣꯏꯁꯅꯨ, ꯂꯩꯈꯤꯗꯣꯔꯤꯕ ꯃꯤꯑꯣꯏ ꯑꯗꯨꯅ ꯆꯠꯈ꯭ꯔꯤꯕꯗꯣ ꯑꯇꯃꯥ ꯁꯥꯟꯇꯤꯗꯨꯅ ꯏꯪꯅ ꯆꯠꯅꯕꯒꯤꯗꯃꯛꯇ ꯃꯥꯒꯤ ꯑꯩꯈꯣꯏꯅ ꯀꯠꯆꯔꯤꯕ ꯄꯣꯠꯅꯦꯕ꯫ ꯃꯁꯤ ꯑꯩꯈꯣꯏꯅ ꯌꯥꯝꯅ ꯏꯃꯨꯡꯁꯤꯗ ꯒ꯭ꯌꯥꯟ ꯇꯥꯍꯟꯕ ꯑꯃ ꯆꯪꯉꯦꯕ꯫ ꯑꯩꯈꯣꯏꯒꯤ ꯂꯥꯏꯒꯤ ꯄꯣꯠꯂꯝ ꯑꯃꯗꯤ ꯀꯠꯇ ꯌꯥꯗꯕ ꯇꯧꯗꯕ ꯄꯣꯠꯂꯝꯁꯦ ꯑꯩꯈꯣꯏ ꯁꯝꯖꯟꯕꯤꯗꯅꯕ ꯍꯣꯠꯅꯃꯤꯟꯅꯁꯤ꯫ ꯃꯁꯤꯃ ꯑꯔꯥꯡꯕꯝꯁꯤꯗ ꯑꯩꯈꯣꯏ ꯋꯥꯔꯧꯕꯤꯕ ꯌꯥꯗꯦ꯫ ꯑꯩꯅ ꯈꯤꯇꯪ ꯍꯪꯒꯠꯆꯔꯦ ꯃꯁꯤꯒꯤꯗꯃꯛꯇꯪ꯫ ꯑꯩꯈꯣꯏꯅ ꯑꯐꯕ ꯀꯩꯅꯣꯝꯃ ꯑꯩꯈꯣꯏꯒꯤ ꯅꯠꯇ꯭ꯔꯒꯗꯤ ꯑꯩꯈꯣꯏ ꯃꯇꯝ ꯈꯔꯒꯤ ꯃꯇꯨꯡꯗ ꯁꯨꯡꯁꯣꯏ ꯁꯣꯏꯗꯅ ꯃꯨꯠꯈꯤꯕ ꯌꯥꯕꯒꯤ ꯐꯤꯕꯝ ꯂꯩꯔꯦ꯫ ꯍꯧꯖꯤꯛ ꯍꯧꯖꯤꯛ ꯌꯦꯡꯕꯤꯌꯨ, ꯃꯅꯤꯄꯨꯔꯒꯤ ꯐꯖꯈ꯭ꯔꯕ ꯌꯨꯅꯦꯁꯀꯣꯗ ꯆꯜꯂꯕ ꯑꯩꯈꯣꯏꯒꯤ ꯄꯂꯥꯒꯤ ꯐꯖꯕ, ꯄꯨꯡ ꯆꯣꯂꯣꯝꯒꯤ ꯐꯖꯕꯁꯤꯕꯨ ꯉꯁꯤꯒꯤ ꯄꯨꯡ ꯆꯣꯂꯣꯝ ꯍꯥꯏꯔꯁꯤ꯫ ꯑꯩ ꯏꯁꯥ ꯄꯨꯡ ꯇꯧꯖꯩꯀꯣ꯫ ꯑꯩ ꯄꯨꯡ ꯆꯣꯂꯣꯝꯁꯤ ꯍꯧꯖꯤꯛ ꯋꯥꯔꯜꯗ ꯃꯃꯤꯡ ꯆꯠꯂꯦ꯫ ꯃꯩꯇꯩ ꯄꯨꯡ ꯆꯣꯂꯣꯝ ꯑꯅ ꯃꯃꯤꯡ ꯆꯠꯂꯦ꯫ ꯆꯠꯂꯤꯕ ꯑꯗꯨꯛ ꯐꯖꯈ꯭ꯔꯕ ꯆꯣꯂꯣꯝ, ꯐꯖꯈ꯭ꯔꯕ ꯇꯧꯔꯤꯕ ꯑꯣꯖꯥ ꯒꯨꯔꯨꯁꯤꯡꯅ ꯉꯁꯤꯗꯩꯅ ꯑꯩꯈꯣꯏꯅ ꯁꯦꯝꯕꯤꯔꯝꯂꯤꯕ, ꯑꯣꯖꯥ ꯒꯨꯔꯨꯅ ꯁꯦꯝꯂꯤꯕ ꯏꯁꯩꯗꯒꯤ ꯄꯨꯡꯗꯒꯤ ꯊꯝꯕꯤꯔꯝꯂꯤꯕꯁꯦ, ꯑꯩꯅ ꯍꯦꯛ ꯄꯣꯛꯄꯗꯒꯤꯅ ꯉꯁꯤ ꯂꯣꯏꯕꯨꯛ ꯇꯝꯕ ꯐꯥꯎꯗꯗꯤ ꯑꯩꯅ ꯀꯥꯏꯔ ꯆꯥꯕꯗ ꯂꯣꯏꯕ ꯉꯝꯗꯧ ꯃꯥꯟꯗꯦ꯫ ꯑꯁꯨꯛ ꯐꯖꯈ꯭ꯔꯕ ꯂꯩꯔꯝꯂꯕ ꯃꯌꯥꯝ, ꯀꯣꯔꯕꯦꯛ ꯑꯣꯏꯗꯅ ꯂꯩꯔꯝꯃꯕ ꯄꯨꯌꯥ ꯃꯩ ꯊꯥꯕꯗ, ꯑꯗꯒꯤ ꯑꯣꯖꯥꯁꯤꯡꯅ ꯂꯥꯏꯔꯤꯛ ꯐꯣꯡꯕꯤꯗꯅ ꯊꯝꯕꯤꯔꯝꯂꯕ ꯃꯌꯥꯝ ꯑꯁꯦ ꯑꯩꯈꯣꯏꯅ ꯃꯥꯡꯍꯟꯖꯔꯦ ꯍꯧꯖꯤꯛꯁꯦ꯫ ꯄꯨꯀꯩ ꯑꯣꯏꯈ꯭ꯔꯕ ꯐꯖꯕꯁꯦ ꯑꯩꯈꯣꯏ ꯃꯥꯡꯈꯤꯒꯗ꯭ꯔꯥ ꯍꯥꯏꯕꯒꯤ ꯄꯥꯈꯠꯆꯕ ꯂꯩꯔꯦ, ꯄꯥꯈꯠꯁꯨ ꯄꯥꯈꯠꯂꯦ, ꯎꯕꯁꯨ ꯐꯪꯖꯜꯂꯛꯇꯕ ꯍꯧꯔꯦ꯫ ꯑꯩꯈꯣꯏꯅ ꯑꯉꯥꯡ ꯑꯣꯏꯖꯔꯒꯁꯨ ꯑꯩꯈꯣꯏꯅ ꯈꯪꯉꯛꯄ ꯃꯇꯝꯗ ꯄꯨꯡ ꯆꯣꯂꯣꯝꯒꯤ ꯐꯖꯕ, ꯏꯁꯩꯒꯤ ꯇꯣꯟꯒꯤ ꯐꯖꯕ ꯃꯌꯥꯝ ꯑꯃ ꯂꯩꯔꯝꯕꯗꯨꯕꯨ ꯑꯣꯖꯥꯁꯤꯡꯁꯨ ꯑꯝꯇ ꯌꯦꯡꯕꯤꯌꯨꯅꯦ, ꯈꯔ ꯍꯟꯊꯔꯕ꯭ꯔꯥꯅ ꯈꯟꯖꯩ꯫ ꯃꯁꯤ ꯑꯩꯈꯣꯏꯅ ꯈꯤꯇꯪ ꯌꯣꯛꯈꯠꯃꯤꯟꯅꯕ ꯆꯪꯉꯤ꯫ ꯃꯁꯤꯗ ꯄꯩꯁꯥꯗ ꯗꯤꯄꯦꯟ ꯇꯧꯗꯕꯤꯗ, ꯑꯗꯨꯒ ꯀꯅꯥꯒꯨꯝꯕ ꯃꯦꯗꯤꯌꯥꯗ ꯑꯣꯏꯁꯅꯨ, ꯀꯩꯒꯨꯝꯕ ꯑꯩꯅ ꯉꯥꯡꯕꯁꯤ ꯇꯥꯕꯤꯕ ꯑꯣꯏꯔꯒꯗꯤ ꯑꯩꯈꯣꯏ ꯄꯩꯁꯥꯗ ꯗꯤꯄꯦꯟ ꯈꯤꯇꯪ ꯊꯥꯗꯣꯛꯃꯤꯟꯅꯁꯤ, ꯀꯜꯆꯔꯁꯦ ꯑꯃꯨꯛꯇꯪ ꯀꯟꯅꯕ ꯍꯣꯠꯅꯁꯤ, ꯑꯃꯗꯤ ꯂꯥꯛꯏꯕ ꯍꯧꯔꯛꯏꯕ ꯖꯦꯅꯦꯔꯦꯁꯟꯁꯤꯗ ꯑꯩꯈꯣꯏꯗꯤ ꯃꯅꯤꯄꯨꯔꯁꯦ ꯑꯥꯔꯠ ꯑꯦꯟ ꯀꯜꯆꯔꯅ ꯃꯁꯛ ꯇꯥꯛꯏ ꯍꯥꯏꯕꯁꯤ ꯌꯥꯝꯅ ꯆꯥꯎꯊꯣꯛꯆꯅꯤꯡꯉꯥꯏꯅꯤ꯫ ꯑꯣꯏꯁꯨ ꯑꯣꯏꯔꯤꯕꯅꯤ꯫ ꯑꯣꯏꯁꯨ ꯍꯟꯗꯛ ꯏꯆꯟ ꯑꯃꯅ ꯀꯩꯅꯣꯗ ꯑꯩꯈꯣꯏ ꯌꯨꯇꯨꯕꯇ ꯅꯠꯇ꯭ꯔꯒ ꯏꯁꯩ ꯑꯃ ꯁꯛꯄꯒꯤ ꯍꯟꯗꯛ ꯌꯥꯎꯈꯤꯕ ꯂꯥꯏꯁ꯭ꯔꯝ ꯕꯤꯅꯤꯇꯥ ꯍꯥꯏꯕ꯭ꯔꯥ? ꯃꯥꯅ ꯈꯛꯇꯪ ꯎꯠꯄꯗ ꯏꯟꯗꯤꯌꯥꯁꯦ ꯊꯛ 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 ꯅꯤꯛꯍꯟꯕ ꯉꯝꯃꯦꯕ꯫ ꯑꯩꯈꯣꯏꯒꯤ ꯀꯜꯆꯔ ꯃꯌꯥꯝꯗꯣ ꯃꯥꯅ ꯄꯨꯊꯣꯛꯄ ꯃꯇꯝꯗ, ꯃꯥ ꯃꯩꯇꯩꯒꯤ ꯏꯁꯩ ꯁꯛꯄꯤꯅꯤ, ꯑꯃ ꯔꯥꯁꯇ ꯁꯛꯏ꯫ ꯀꯔꯤꯒꯤ? ꯑꯩꯈꯣꯏꯅ ꯁꯦꯝꯕꯅꯤꯅ, ꯑꯩꯈꯣꯏꯗꯤ ꯄꯣꯠꯇꯣ ꯍꯧꯕꯅꯤꯅ, ꯇꯣꯟꯗꯒꯤ ꯀꯔꯤꯗꯒꯤ ꯂꯣꯏ ꯁꯛꯄ ꯌꯥꯕꯅꯤꯅ, ꯃꯥꯅ ꯄꯨꯊꯣꯛꯈꯤꯕ ꯃꯇꯝꯗ ꯇ꯭ꯔꯥꯏꯕꯦꯜ ꯏꯁꯩ, ꯑꯩꯈꯣꯏ ꯀꯜꯆꯔꯁꯦ ꯑꯗꯨꯛꯀꯤ ꯃꯇꯤꯛ ꯄꯨꯡꯀꯩꯗꯅ ꯂꯩꯔꯦ ꯍꯥꯏꯕꯁꯤ ꯈꯪꯕꯁꯦ ꯑꯩꯈꯣꯏ ꯌꯥꯝ ꯆꯥꯎꯊꯣꯛꯆꯅꯤꯡꯉꯥꯏ ꯑꯣꯏꯕꯁꯤꯗ, ꯑꯩꯈꯣꯏꯅ ꯃꯨꯠꯊꯠꯅꯕꯁꯤ ꯁꯤꯟꯃꯤꯟꯅꯔꯣꯏꯁꯤ ꯍꯥꯏꯕꯁꯤ ꯋꯥꯐꯝ ꯑꯃ ꯊꯝꯖꯔꯒ, ꯄꯨꯝꯅꯃꯛꯅ ꯃꯁꯤꯃ ꯌꯦꯡꯃꯤꯟꯅꯁꯤ꯫ ꯑꯗꯨꯒ ꯅꯥꯀꯜꯂꯣꯝ ꯑꯃꯔꯣꯝꯗ ꯈꯤꯇꯪ ꯊꯩꯗꯣꯛꯆꯔꯒ, ꯉꯁꯤ ꯑꯩꯒꯤ ꯏꯆꯟꯅꯨꯄꯤ ꯔꯟꯖꯤꯇꯥ, ꯑꯩꯈꯣꯏꯒꯤ ꯗ꯭ꯔꯥꯃꯥꯇꯤꯛ ꯌꯨꯅꯤꯌꯟ ꯂꯩꯔꯦꯡꯀꯥꯕꯤꯒꯤ ꯏꯆꯜ ꯑꯁꯤꯒꯤ ꯄꯥꯕꯨꯡ, ꯑꯩꯈꯣꯏ ꯏꯕꯣ ꯑꯣꯖꯥ ꯑꯁꯤ ꯌꯥꯝꯅ ꯅꯨꯡꯁꯤꯕ ꯑꯣꯖꯥ ꯑꯃꯅꯤ꯫ ꯑꯣꯖꯥ ꯑꯁꯤꯅ, ꯑꯩꯗꯤ ꯌꯥꯝ ꯄꯤꯛꯏ ꯃꯇꯝꯗꯣ, ꯑꯣꯖꯥ ꯑꯁꯤꯅ ꯑꯩꯈꯣꯏ ꯑꯣꯔꯒꯅꯥꯏꯖꯦꯁꯟꯒꯤ ꯍꯥꯏꯕ ꯇꯥꯔꯦ, ꯑꯣꯔꯒꯅꯥꯏꯖꯦꯁꯟꯒꯤꯗ ꯄꯨꯁꯤꯟꯖꯔꯛꯄꯅꯤ꯫ ꯑꯣꯔꯒꯅꯥꯏꯖꯦꯁꯟꯒꯤ ꯃꯔꯝꯁꯤ ꯌꯥꯝꯅ ꯉꯟꯅ ꯑꯣꯖꯥ ꯍꯣꯏꯁꯤ NGO ꯍꯥꯏꯕꯗꯤ ꯀꯜꯆꯔꯒꯤ ꯃꯔꯝꯁꯤꯗ ꯈꯔ ꯋꯥꯡꯅ ꯂꯩꯕꯤꯔꯕꯅꯤ꯫ ꯑꯗꯣ ꯑꯩꯈꯣꯏ ꯃꯇꯝꯗꯨꯗ ꯑꯣꯖꯥꯁꯤꯡꯒꯤ ꯃꯣꯏ ꯚꯣꯄꯥꯜꯗ ꯄ꯭ꯔꯣꯒ꯭ꯔꯥꯝ ꯑꯃ ꯆꯠꯄꯗ ꯑꯩ ꯌꯥꯎꯖꯔꯨꯕꯅꯤ꯫ ꯑꯗꯨꯗ ꯑꯩꯈꯣꯏ ꯑꯣꯔꯒꯅꯥꯏꯖꯦꯁꯟꯁꯤ ꯀꯔꯤꯅꯣ ꯈꯪꯖꯔꯛꯇꯦ, ꯀꯔꯤꯝ ꯈꯪꯖꯔꯛꯇꯕ ꯂꯩꯖꯔꯝꯕꯅꯤ꯫ ꯑꯗꯨꯕꯨ ꯃꯇꯝꯒꯤ ꯃꯇꯨꯡ ꯏꯟꯅ ꯑꯩꯈꯣꯏꯅꯁꯨ ꯊꯤꯖꯤꯟꯖꯔꯨꯕ ꯍꯥꯏꯕ ꯇꯥꯔꯦ, ꯍꯣꯠꯅꯖꯔꯨꯕ ꯃꯇꯝꯗꯒꯤ ꯑꯩꯈꯣꯏꯒꯤ ꯊꯧꯕꯥꯜ ꯍꯥꯏꯔꯤꯕ ꯑꯁꯤꯗ, ꯊꯧꯕꯥꯜ ꯂꯤꯂꯣꯡꯗꯒꯤꯅ ꯀꯛꯆꯤꯡꯐꯥꯎ ꯍꯥꯏꯊꯕ ꯃꯇꯝ ꯑꯁꯤꯗ ꯀꯜꯆꯔꯦꯜ ꯑꯣꯔꯒꯅꯥꯏꯖꯦꯁꯟ ꯅꯥꯇꯩ ꯆꯥꯕ ꯑꯃꯠꯇ ꯑꯩꯅ ꯈꯪꯉꯛꯄꯗ ꯂꯩꯔꯝꯗ꯭ꯔꯦ꯫ ꯂꯥꯏꯕꯛ ꯊꯤꯕꯅꯤ꯫ ꯍꯥꯏꯕꯗꯤ ꯂꯩꯔꯝꯗ꯭ꯔꯦ ꯍꯥꯏꯕꯗꯤ ꯑꯣꯖꯥꯁꯤꯡ ꯌꯥꯝ ꯋꯥ ꯃꯥꯟꯗꯦꯗꯤ ꯑꯩꯈꯣꯏ ꯑꯍꯟ ꯃꯌꯥꯝꯅ ꯂꯤꯡꯈꯠꯄꯤ, ꯁꯨꯃꯥꯏꯅ ꯂꯤꯡꯈꯠꯄꯤꯕ, ꯒꯥꯏꯗꯂꯥꯏꯟ ꯐꯠꯇꯕ, ꯍꯥꯏꯕꯗꯤ how to ꯀꯃꯥꯏꯅ ꯃꯤꯅꯤꯁꯇ꯭ꯔꯤꯗ ꯄꯩꯁꯥ ꯐꯪꯒꯅꯤ, ꯅꯠꯇ꯭ꯔꯒ ꯀꯃꯥꯏꯅ ꯇꯧꯕ ꯌꯥꯏ ꯍꯥꯏꯕꯁꯤꯃ ꯒꯥꯏꯗꯂꯥꯏꯟꯁꯦ ꯑꯃꯠꯇ ꯂꯩꯇꯕ ꯑꯣꯖꯥꯁꯤꯡꯁꯤ ꯇꯧꯔ ꯇꯧꯔ ꯂꯣꯏ ꯃꯨꯠ ꯂꯩꯔꯝꯃꯦ꯫ ꯑꯗꯣ ꯑꯩ ꯃꯁꯤꯁꯦ ꯈꯤꯇꯪ ꯊꯤꯖꯔꯒ ꯀꯥꯟꯅꯒꯗ꯭ꯔꯅ ꯈꯜꯂꯅ ꯑꯩ 2006ꯇ ꯖꯂꯣꯟ ꯃꯅꯤꯄꯨꯔ ꯗꯥꯟꯁ ꯑꯦꯀꯥꯗꯃꯤꯗ ꯑꯩ PG ꯂꯣꯏꯖꯕꯅꯤ꯫ ꯑꯗꯨꯒꯤ ꯃꯊꯪꯗ ꯍꯧꯖꯤꯛ ꯀꯜꯆꯔ ꯌꯨꯅꯤꯚꯔꯁꯤꯇꯤꯗ MAꯁꯨ ꯂꯣꯏꯁꯤꯟꯖꯔꯦ꯫ ꯑꯗꯨ ꯁꯨꯃꯥꯏꯅ ꯃꯊꯪ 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 ꯔꯤꯁꯔꯆꯁꯦ ꯇꯧꯔꯛꯄꯗ ꯑꯩ ꯃꯁꯤ ꯑꯣꯔꯒꯅꯥꯏꯖꯦꯁꯟꯁꯤ ꯀꯃꯥꯏ ꯇꯧꯒꯗꯒꯦꯅ ꯊꯤꯖꯔꯛꯄ ꯃꯇꯝꯗ ꯂꯥꯏꯕꯛ ꯐꯗꯅ ꯍꯣꯠꯅꯖꯕꯗꯒꯤ ꯑꯩꯒꯤ ꯍꯥꯏꯕꯗꯤ ꯐꯠꯇꯦ ꯍꯥꯏ꯫ ꯉꯁꯤ ꯂꯥꯛꯆꯔꯤꯕ The Academy for Cultural Resource and Training Centreꯒꯤ ꯑꯩꯅ ꯇꯥꯟꯖꯔꯨꯔꯤꯕ ꯄꯨꯡꯒꯤ ꯂꯝꯗꯨꯗ ꯆꯪꯁꯤꯟꯖꯔꯨꯔꯒꯁꯨ ꯄꯨꯡꯒꯤ ꯂꯝꯗꯨꯗ ꯑꯩꯅ ꯐꯪꯖꯔꯛꯄ ꯍꯥꯏꯕ ꯇꯥꯔꯦ, ꯑꯩꯅ ꯁꯥꯔꯇꯤꯐꯤꯀꯦꯠ ꯃꯆꯥ ꯃꯆꯥ ꯈꯔ ꯐꯪꯖꯔꯛꯄꯗꯨꯅ ꯉꯁꯤꯗꯤ ꯍꯥꯏꯔꯤꯕ ꯑꯣꯔꯒꯅꯥꯏꯖꯦꯁꯟ ꯑꯗꯨꯒꯤ ꯒꯨꯔꯨ ꯑꯣꯏꯗꯅ ꯏꯆꯥ ꯁꯦꯕꯣꯛ ꯀꯌꯥ ꯑꯃ ꯁꯦꯝꯖꯗꯨꯅ ꯂꯩꯖꯔꯤ꯫ ꯑꯃꯗꯤ ꯏꯆꯥ ꯁꯦꯕꯣꯛ ꯀꯌꯥ ꯑꯃꯁꯨ ꯃꯈꯣꯏꯕꯨ ꯁ꯭ꯇꯥꯏꯄꯦꯟ ꯐꯪꯕ ꯍꯧꯔꯦ꯫ ꯃꯁꯤꯃ ꯃꯥꯏꯀꯩꯗꯨꯗꯒꯤ ꯑꯩꯈꯣꯏ ꯂꯥꯏꯕꯛ ꯐꯕꯅꯤ꯫ ꯑꯗꯨꯒꯤ ꯃꯈꯥ ꯇꯥꯔꯛꯄꯗ ꯑꯩꯒ ꯂꯣꯏꯅꯖꯔꯨꯕ ꯑꯣꯖꯥꯁꯤꯡ ꯍꯥꯏꯕ ꯇꯥꯔꯦ, ꯏꯃꯥꯟꯅꯕꯁꯤꯡ, ꯃꯈꯣꯏꯒꯤꯁꯨ ꯃꯐꯝ ꯈꯔ, ꯃꯐꯝ ꯆꯥꯅ ꯆꯥꯅ ꯁꯦꯂꯔꯤ ꯐꯪꯍꯟꯗꯅ ꯍꯣꯠꯅꯖꯗꯅ ꯉꯁꯤꯗꯤ ꯃꯥꯏ ꯄꯥꯛꯄ ꯑꯃ, ꯍꯥꯏꯕꯗꯤ ꯂꯝꯕꯤ ꯑꯃ ꯆꯪꯁꯤꯟꯖꯕ ꯍꯧꯖꯔꯛꯂꯦ꯫ ꯁꯨꯃꯥꯏꯅ ꯇꯧꯗꯅ ꯑꯔꯥꯡꯐꯝꯒꯤ ꯑꯣꯔꯒꯅꯥꯏꯖꯦꯁꯟꯁꯨ ꯉꯁꯤ ꯊꯦꯡꯅꯖꯔꯤꯕꯅꯤ, ꯂꯩꯔꯝꯕꯗꯤ ꯌꯥꯏ꯫ ꯁꯨꯃꯥꯏꯅ ꯒ꯭ꯔꯥꯟ ꯑꯃ ꯐꯪꯗꯅ ꯊꯕꯛ ꯇꯧꯋꯦ ꯍꯥꯏꯕꯁꯤ ꯑꯩꯁꯨ ꯐꯅ ꯀꯟꯅ ꯌꯦꯡꯕ꯭ꯔꯅ ꯈꯟꯕꯅꯤ, ꯑꯍꯥꯟꯕ ꯑꯣꯏꯅ ꯊꯦꯡꯅꯖꯕꯅꯤ꯫ ꯑꯗꯨ ꯌꯥꯝꯅ ꯅꯨꯡꯉꯥꯏꯖꯩ ꯍꯥꯏꯕ ꯑꯔꯥꯡꯐꯝ ꯃꯌꯥꯝꯅ꯫ ꯑꯗꯨꯗ ꯌꯥꯝꯅ ꯄꯥꯝꯖꯕꯗꯤ ꯑꯔꯥꯡꯐꯝꯁꯤꯡ ꯑꯁꯤ ꯋꯥꯛꯁꯣꯞ ꯈꯔ ꯇꯧꯕ ꯄꯥꯝꯃꯦ, ꯑꯩꯈꯣꯏ ꯑꯃꯨꯛꯇꯪ ꯂꯥꯛꯆꯒꯦ, ꯑꯩꯈꯣꯏ ꯏꯟꯚꯥꯏꯠ ꯇꯧꯕꯤꯔꯣ, ꯑꯩꯈꯣꯏ ꯀꯔꯤꯝꯇ ꯐꯝꯕ ꯌꯥꯎꯗ꯭ꯔꯒꯁꯨ ꯌꯦꯡꯖꯕ ꯂꯥꯛꯆꯒꯦ꯫ ꯍꯥꯏꯕꯗꯤ ꯇꯥꯟꯅꯒꯗꯕ ꯑꯩꯈꯣꯏꯅ ꯁꯖꯦꯁꯟ ꯈꯤꯇꯪ ꯇꯧꯅꯤꯡꯕꯁꯨ ꯀꯌꯥ ꯑꯃ ꯂꯩ, ꯃꯗꯨꯒꯨꯝꯕꯗꯁꯨ ꯑꯩꯈꯣꯏꯕꯨ ꯈꯤꯇꯪ ꯁꯔꯨꯛ ꯌꯥꯍꯟꯕꯤꯌꯨ ꯑꯃꯗꯤ ꯃꯇꯦꯡ ꯄꯥꯡꯕꯤꯌꯨ ꯍꯥꯏꯕꯁꯨ ꯍꯥꯏꯖꯒꯦ꯫ ꯂꯣꯏꯅ ꯂꯣꯏꯅꯅ ꯉꯁꯤꯒꯤ ꯄꯥꯕꯨꯡ ꯍꯣꯏꯅ ꯊꯥꯖꯔꯤꯕ ꯉꯁꯤꯒꯤ ꯒ꯭ꯔꯥꯟ ꯑꯁꯤ ꯃꯃꯥꯡꯗ 75%, ꯍꯥꯏꯕꯗꯤ ꯃꯁꯤꯒꯤ Cultural Function and Production Grant Schemeꯒꯤ ꯄꯩꯁꯥꯁꯦ 75%ꯁꯦ ꯍꯥꯟꯅ ꯊꯥꯗꯣꯛꯑ ꯃꯇꯨꯡꯗ, ꯐꯪꯁꯟꯁꯦ ꯇꯧꯔ ꯃꯇꯨꯡꯗ 25%ꯁꯦ ꯊꯥꯗꯣꯛꯑꯒ ꯇꯧꯔꯝꯃꯦ꯫ ꯑꯗꯨꯕꯨ ꯍꯟꯗꯛꯀꯤ ꯆꯍꯤꯁꯤ ꯃꯣꯏꯒꯤ ꯅꯣꯇꯤꯁ ꯑꯃꯗ ꯊꯣꯛꯄꯗ, ꯀꯔꯤꯒꯨꯝꯕ ꯂꯣꯏꯁꯤꯜꯂꯒꯗꯤ ꯅꯣꯏꯗ ꯆꯦꯗꯣ ꯊꯥꯎ, ꯔꯤꯝꯕꯔꯁꯃꯦꯟꯗꯣ ꯂꯣꯏ ꯄꯤꯔꯒꯦꯅ ꯑꯣꯔꯗꯔ ꯑꯃꯁꯨ ꯊꯣꯛꯈ꯭ꯔꯦ꯫ ꯑꯗꯨꯅ ꯃꯔꯝ ꯑꯣꯏꯔꯒ ꯍꯧꯖꯤꯛ ꯇꯧꯗꯕ ꯃꯅꯤꯄꯨꯔꯒꯤ ꯌꯥꯝ ꯂꯩꯔꯤ꯫ ꯑꯗꯣ ꯑꯩꯅ ꯁꯤꯒ ꯎꯖꯕꯗꯗꯤ ꯃꯔꯤ ꯃꯉꯥꯗꯤ ꯁꯨꯔꯦ ꯑꯩꯅ ꯎꯖꯔꯛꯄꯁꯦ꯫ ꯑꯗꯣ ꯃꯁꯤꯒꯤ ꯄꯩꯁꯥꯁꯤ ꯍꯦꯛ ꯉꯁꯤꯒꯤ ꯄꯥꯕꯨꯡ ꯑꯣꯏꯅ ꯇꯧꯔꯒ ꯍꯦꯛꯇ ꯐꯪꯒꯅꯤ ꯍꯥꯏꯕꯁꯨ ꯂꯩꯇꯦ꯫ ꯍꯥꯏꯕꯗꯤ ꯉꯁꯤ ꯊꯥꯕꯤꯈ꯭ꯔꯕ ꯃꯇꯨꯡꯗ ꯑꯩꯈꯣꯏꯒꯤ ꯁꯦꯡꯁꯟ ꯒ꯭ꯔꯥꯟ ꯑꯃ ꯑꯣꯜ ꯏꯟꯗꯤꯌꯥꯒꯤ ꯊꯣꯛꯂꯛꯀꯅꯤ꯫ ꯃꯗꯨꯒꯤ ꯊꯣꯛꯂꯛꯄꯗꯨꯗ ꯂꯥꯏꯕꯛ ꯐꯔꯒꯗꯤ ꯊꯣꯛꯂꯛꯇ꯭ꯔꯤꯉꯩ ꯃꯃꯥꯡꯁꯤꯗ ꯄꯥꯕꯨꯡ ꯑꯣꯏꯅ ꯉꯁꯤꯒꯤ ꯁꯕꯃꯤꯠ ꯇꯧꯔ ꯀꯝꯄ꯭ꯂꯤꯁꯟ ꯔꯤꯄꯣꯔꯠꯁꯦ ꯊꯨꯅ ꯊꯥꯍꯧ ꯇꯥꯔꯒꯗꯤ ꯌꯥꯝꯅ ꯊꯨꯅ ꯐꯪꯒꯅꯤ ꯍꯥꯏꯕꯁꯨ ꯑꯩ ꯊꯥꯖꯕ ꯊꯝꯖꯒꯦ꯫ ꯑꯗꯨꯕꯨ ꯃꯈꯣꯏ ꯐꯟ ꯂꯩꯇꯕ ꯊꯥ 5ꯗ ꯄꯤꯔꯛꯄ ꯌꯥꯏ, 6ꯇ ꯂꯩꯕ ꯌꯥꯏ꯫ ꯑꯗꯨꯕꯨ ꯑꯍꯥꯟꯕ ꯊꯥꯗꯣꯔꯛꯄꯗ ꯆꯦ ꯆꯥꯡꯁꯦ ꯈꯤꯇꯪ ꯉꯟꯅ ꯌꯧꯍꯧꯔꯒꯗꯤ ꯁꯣꯏꯗꯅꯃꯛꯀꯤ ꯍꯥꯏꯔꯤꯕ ꯄꯩꯁꯥ ꯄꯥꯕꯨꯡ ꯍꯣꯏꯒꯤ ꯐꯥꯎꯔꯤꯕ ꯁꯦꯡꯁꯟꯗꯣ ꯁꯣꯏꯗꯅꯃꯛꯀꯤ ꯑꯃꯠꯇ ꯆꯤꯊꯗꯅ ꯌꯧꯔꯛꯀꯅꯤ ꯍꯥꯏꯕꯁꯨ ꯋꯥꯐꯝꯁꯦ ꯊꯝꯖꯒꯦ꯫ ꯑꯗꯨꯒ ꯑꯩꯈꯣꯏꯒꯤ ꯈꯪꯅꯗꯕ ꯃꯤꯑꯣꯏꯕꯁꯦ ꯑꯣꯔꯒꯅꯥꯏꯖꯦꯁꯟ ꯇꯧꯃꯤꯟꯅꯕꯅꯤꯅ ꯑꯩꯅ ꯈꯤꯇꯪ ꯃꯌꯥꯝꯒꯤ ꯊꯝꯖꯍꯧꯕꯅꯤꯀꯣ, ꯂꯥꯟꯅ ꯂꯧꯅꯗꯅꯕ꯫ ꯃꯁꯤꯗ ꯈꯟꯅꯗꯕ, ꯑꯗꯨ ꯇꯧꯈ꯭ꯔꯦ, ꯑꯗꯥ ꯇꯧꯈ꯭ꯔꯦ ꯍꯥꯏꯕꯁꯨ ꯑꯣꯔꯒꯅꯥꯏꯖꯦꯁꯟꯒꯤ ꯈꯔꯗꯤ ꯂꯩꯕꯅꯤ꯫ ꯃꯁꯤ ꯄꯨꯝꯅꯃꯛ ꯊꯥꯗꯣꯛꯃꯤꯟꯅꯔꯒ, ꯈꯔ ꯀꯠꯊꯣꯛꯃꯤꯟꯅꯔꯒ ꯄꯥꯕꯨꯡ ꯃꯌꯥꯝꯅ ꯆꯪꯁꯤꯟꯕꯤꯔꯤꯁꯦ꯫ ꯃꯈꯥ ꯇꯥꯅꯁꯨ ꯍꯦꯟꯅ ꯍꯦꯟꯅ ꯄ꯭ꯔꯣꯒ꯭ꯔꯥꯝ ꯀꯌꯥ ꯑꯃ ꯄꯨꯊꯣꯛꯄꯤꯗꯨꯅ ꯑꯐꯕ ꯂꯝꯕꯤꯗ ꯄꯨꯕꯤꯔꯧ, ꯁꯔꯨꯛ ꯌꯥꯖꯒꯦ ꯍꯥꯏꯕ ꯋꯥꯐꯝꯁꯤ ꯊꯝꯖꯔꯒ ꯉꯁꯤꯒꯤ ꯑꯩꯒꯤ ꯋꯥꯉꯥꯡ ꯑꯁꯤ ꯂꯣꯏꯁꯤꯟꯖꯔꯤ꯫ ꯄꯨꯝꯅꯃꯛꯄꯨ ꯊꯥꯒꯠꯆꯔꯤ꯫ ꯑꯩꯈꯣꯏ ꯍꯥꯏꯖꯈꯤꯕꯒꯤ ꯃꯇꯨꯡ ꯏꯟꯅ ꯍꯧꯖꯤꯛ ꯍꯧꯖꯤꯛ ꯑꯩꯈꯣꯏꯒꯤ ꯅꯇ ꯁꯪꯀꯤꯔꯇꯟꯒꯤ ꯑꯣꯏꯅ ꯄꯨꯡꯒꯤ ꯇꯣꯉꯥꯟ ꯇꯣꯉꯥꯟꯕ ꯑꯩꯈꯣꯏꯒꯤ ꯃꯍꯩꯔꯣꯏꯁꯤꯡ ꯍꯥꯏꯕ ꯇꯥꯔꯦ, ꯑꯗꯨꯅ ꯃꯍꯩꯔꯣꯏꯁꯤꯡ ꯇꯣꯉꯥꯟ ꯇꯣꯉꯥꯟꯕ ꯑꯩꯈꯣꯏ ꯇꯥꯛꯄꯤ ꯇꯝꯕꯤꯕꯒꯤ ꯊꯕꯛ ꯆꯠꯊꯔꯤ꯫ ꯑꯗꯨꯅ ꯃꯈꯥ ꯇꯥꯅꯁꯨ ꯍꯦꯟꯅ ꯑꯩꯈꯣꯏ ꯑꯥꯔꯠ ꯑꯦꯟ ꯀꯜꯆꯔꯒꯤ ꯂꯝꯁꯤꯗ ꯍꯦꯟꯅ ꯃꯩꯔꯣꯡ ꯌꯥꯕ ꯑꯗꯨꯒꯨꯝꯕ ꯁꯛꯅꯥꯏꯕ ꯃꯤꯑꯣꯏ ꯑꯃ ꯑꯣꯏꯕ ꯉꯝꯕ ꯑꯣꯏꯔꯁꯅꯨ꯫ ꯉꯁꯤꯒꯤ ꯊꯧꯔꯝ ꯑꯁꯤꯒꯤ ꯒꯦꯁ ꯑꯣꯐ ꯑꯣꯅꯔꯁꯤꯡꯒꯤ ꯃꯔꯛꯇꯒꯤ ꯃꯅꯤꯄꯨꯔ ꯁ꯭ꯇꯦꯠ ꯀꯂꯥ ꯑꯦꯀꯥꯗꯃꯤ ꯌꯪ ꯇꯦꯂꯦꯟ ꯑꯦꯋꯥꯔꯗꯤ ꯑꯩꯈꯣꯏ ꯐꯪꯕꯤꯈ꯭ꯔꯕ ꯂꯣꯏꯇꯣꯡꯕꯝ ꯐꯨꯂꯨꯁꯥꯅ ꯉꯁꯤꯒꯤ ꯊꯧꯔꯝ ꯑꯁꯤꯒ ꯃꯔꯤ ꯂꯩꯅꯕ ꯌꯥꯝꯅ ꯇꯦꯟꯇꯛꯄ ꯋꯥꯐꯝ ꯈꯔ ꯊꯝꯕꯤꯔꯒꯅꯤ꯫ ꯀꯧꯁꯤꯟꯖꯔꯤ꯫ ꯑꯍꯥꯟꯕꯃꯛꯇꯗ ꯂꯝꯗꯝꯁꯤꯕꯨ ꯀꯣꯟꯕꯤꯔꯤꯕ ꯏꯁꯣꯔꯕꯨ ꯈꯨꯔꯨꯝꯖꯔꯤ ꯑꯃꯗꯤ ꯃꯃꯥꯡꯗ ꯂꯦꯡꯁꯤꯟꯕꯤꯔꯤꯕ ꯂꯥꯏ ꯒꯨꯔꯨꯖꯣꯟꯁꯤꯡ ꯑꯃꯗꯤ ꯑꯣꯖꯥ ꯒꯨꯔꯨꯁꯤꯡ, ꯑꯩꯕꯨ ꯆꯥꯝꯃꯔꯛ ꯍꯟꯅ ꯇꯝꯕꯤꯕ ꯉꯝꯕꯕꯨꯁꯨ ꯏꯀꯣꯛ ꯅꯣꯟꯅ ꯍꯟꯅ ꯍꯟꯅ ꯈꯨꯔꯨꯝꯖꯔꯤ꯫ ꯅꯅꯥꯏ ꯑꯩꯈꯣꯏꯅꯕꯨ ꯀꯔꯤꯕꯨ ꯍꯪꯒꯠꯆꯒꯕꯅꯣ? ꯑꯣꯖꯥꯁꯤꯡꯅ ꯍꯦꯟꯅ ꯈꯪꯕꯤꯔꯕ ꯉꯥꯛꯇꯅꯤ꯫ ꯑꯗꯨꯕꯨ ꯅꯅꯥꯏꯅ ꯈꯤꯇꯪ ꯍꯪꯒꯠꯆꯔꯕꯗ, ꯑꯩꯈꯣꯏꯒꯤ ꯄꯣꯛꯄ ꯁꯤꯕ ꯑꯃꯗꯤ ꯂꯥꯏ ꯍꯔꯥꯎꯕꯁꯤꯒ ꯃꯔꯤ ꯂꯩꯅꯔꯛꯄ ꯑꯃꯗꯤ ꯑꯔꯥꯡꯐꯝ, ꯑꯗꯩ ꯑꯔꯥꯡꯐꯝꯒ ꯂꯥꯏ ꯍꯔꯥꯎꯕꯒ ꯀꯔꯝꯍꯥꯏꯅ ꯃꯔꯤ ꯂꯩꯅꯕ, ꯑꯗꯩ ꯑꯔꯥꯡꯐꯝꯗꯨ ꯀꯔꯝꯍꯥꯏꯅ ꯍꯧꯔꯛꯄꯒꯤ ꯃꯇꯥꯡꯗꯨ ꯍꯥꯏꯐꯦꯠꯇꯪ ꯅꯅꯥꯏ ꯈꯤꯇꯪ ꯍꯪꯒꯠꯆꯔꯕꯗ, ꯀꯃꯥꯏꯅ, ꯋꯥ ꯉꯥꯡꯕꯁꯨ ꯀꯌꯥꯁꯨ ꯍꯩꯖꯗ꯭ꯔꯦ, ꯑꯗꯨ ꯈꯤꯇꯪ ꯍꯪꯒꯠꯆꯔꯒꯦ꯫ ꯑꯗꯣ ꯑꯩꯈꯣꯏꯒꯤ ꯂꯥꯏ ꯍꯔꯥꯎꯕꯒ ꯑꯩꯈꯣꯏꯒꯤ ꯑꯔꯥꯡꯐꯝꯒꯒꯤꯁꯤ ꯃꯔꯤ ꯂꯩꯅꯕꯁꯤ ꯑꯍꯜ ꯂꯃꯟꯁꯤꯡ, ꯒꯨꯔꯨꯖꯣꯟꯁꯤꯡꯅ ꯑꯃꯗꯤ ꯂꯥꯏꯔꯤꯛꯁꯤꯡꯗ ꯇꯥꯛꯄꯤꯔꯝꯃꯤ ꯃꯇꯨꯡ ꯏꯟꯅ, ꯁꯪꯂꯣꯟ ꯄꯨꯌꯥꯒꯤ ꯃꯇꯨꯡ ꯏꯟꯅ, ꯂꯥꯡꯕꯆꯠꯀꯤ ꯀꯨꯝꯁꯤꯡ ꯑꯍꯨꯝꯁꯨꯕꯗ ꯂꯥꯏꯅꯤꯡꯊꯧ ꯄꯥꯈꯪꯕꯅ ꯅꯤꯡꯊꯧ ꯑꯣꯏ꯫ ꯅꯤꯡꯊꯧꯒꯤ ꯃꯇꯝꯗꯒꯤ ꯁꯪ 14 ꯂꯤꯡꯈꯤ꯫ ꯁꯪ 14ꯁꯤꯒꯤ ꯃꯅꯨꯡꯗ ꯁꯤꯟꯅꯥꯏ ꯁꯪꯅꯥꯛ ꯀꯧꯕ ꯁꯪ ꯑꯁꯤꯗ ꯀꯥꯕ ꯁꯪꯂꯣꯏ ꯍꯟꯖꯕꯒꯤ ꯃꯈꯥꯗ ꯑꯔꯥꯡꯐꯝꯒꯤ ꯃꯁꯤꯜ ꯄꯨꯔꯛꯏ꯫ ꯆꯠꯅꯔꯣꯜ ꯑꯁꯤ ꯅꯣꯡꯗꯥ ꯂꯥꯏꯔꯦꯟ ꯄꯥꯈꯪꯕꯒꯤ ꯃꯇꯝꯗꯁꯨ ꯆꯠꯅꯔꯤ, ꯑꯗꯨꯕꯨ ꯑꯍꯜ ꯂꯨꯞ, ꯅꯍꯥ ꯂꯨꯞ ꯑꯃꯁꯨꯡ ꯄꯅꯥ ꯑꯅꯤ ꯂꯩꯕꯗꯒꯤ ꯈꯥꯕꯝ ꯑꯃꯁꯨꯡ ꯂꯥꯏꯐꯝ ꯄꯅꯥ ꯑꯅꯤ ꯍꯥꯞꯀꯠꯂꯛꯄ ꯃꯩꯗꯤꯡꯉꯨ ꯈꯨꯌꯣꯏ ꯇꯣꯝꯄꯣꯛ ꯃꯇꯝꯗ ꯁꯪ ꯃꯥꯄꯜ ꯑꯃꯨꯛ ꯂꯤꯡꯈꯠꯈꯤ꯫ ꯃꯁꯤꯗ ꯂꯩꯃ ꯁꯦꯟꯕ ꯑꯃꯁꯨꯡ ꯑꯔꯥꯡꯐꯝꯒꯤ ꯃꯊꯧꯗ ꯐꯩꯗꯥ ꯌꯥꯎꯔꯦ꯫ ꯍꯟꯖꯕꯒꯤ ꯃꯈꯥꯗ ꯃꯥꯒꯤ ꯃꯔꯣꯏ ꯃꯅꯥꯎꯁꯤꯡꯒ ꯊꯧ ꯄꯨꯃꯤꯟꯅꯩ ꯍꯥꯏꯅ ꯃꯁꯤꯜ ꯂꯥꯏꯔꯤꯛꯇ ꯄꯜꯂꯤ꯫ ꯃꯩꯗꯤꯡꯉꯨ ꯅꯥꯎꯊꯤꯡꯈꯣꯡꯒꯤ ꯃꯇꯝꯗꯒꯤ ꯑꯔꯥꯡꯐꯝꯒꯤ ꯊꯧꯗꯥꯡ ꯑꯁꯨꯝ ꯑꯁꯨꯝ ꯆꯥꯎꯈꯠꯂꯛꯄꯅ ꯃꯩꯗꯤꯡꯉꯨ ꯆꯤꯡꯊꯪꯈꯣꯝꯕ ꯔꯥꯖ ꯔꯤꯁꯤ ꯚꯩꯒꯆꯟꯗ꯭ꯔꯒꯤ ꯏꯪ ꯁꯣꯛ 1776ꯇ ꯁ꯭ꯔꯤ ꯒꯣꯕꯤꯟꯗꯖꯤ ꯑꯚꯤꯁꯦꯛ ꯇꯧꯗꯨꯅ ꯏꯪ ꯁꯣꯛ 1779ꯗ ꯀꯥꯟꯆꯤꯄꯨꯔ ꯀꯣꯅꯨꯡꯗ ꯅꯠ ꯁꯪꯀ꯭ꯔꯤꯇꯟ ꯑꯃꯗꯤ ꯔꯥꯁ ꯀꯠꯈꯤ꯫ ꯃꯁꯤꯗꯒꯤ ꯍꯥꯟꯅ ꯆꯠꯅꯔꯝꯕꯗꯒꯤ ꯁꯔꯨꯛ ꯀꯌꯥ ꯑꯃ ꯍꯦꯟꯒꯠꯇꯨꯅ ꯂꯥ ꯁꯦꯠꯄ ꯌꯥꯠꯄ ꯑꯔꯨ ꯑꯍꯦꯟꯒꯤ ꯀꯌꯥ ꯍꯦꯟꯒꯠꯈꯤ ꯍꯥꯏꯅ ꯁꯪꯂꯣꯟ ꯄꯤꯌꯥꯗ ꯄꯜꯂꯤ꯫ ꯅꯤꯡꯊꯧꯔꯣꯜ 44ꯒꯤ ꯃꯅꯨꯡꯗ ꯃꯩꯗꯤꯡꯉꯨ ꯈꯥꯒꯦꯝꯕ, ꯀꯤꯌꯥꯝꯕ, ꯂꯣꯌꯨꯝꯕ ꯑꯃꯗꯤ ꯆꯟꯗ꯭ꯔꯀ꯭ꯔꯤꯇꯤꯅ ꯆꯤꯡꯕ ꯃꯇꯝꯗ ꯊꯦꯡꯈꯥꯡ ꯅꯥꯏꯅ ꯑꯍꯣꯡꯕ ꯂꯩꯈꯤ ꯍꯥꯏꯅ ꯃꯔꯤ ꯂꯩꯅꯕ ꯂꯥꯏꯔꯤꯛꯁꯤꯡꯗ ꯄꯜꯂꯤ꯫ ꯔꯥꯖ ꯔꯤꯁꯤ ꯚꯩꯒꯆꯟꯗ꯭ꯔꯒꯤ ꯃꯇꯝꯗꯒꯤ ꯆꯟꯗ꯭ꯔꯀ꯭ꯔꯤꯇꯤ ꯁꯅꯥ ꯍꯥꯛꯇꯛ ꯐꯥꯎꯕꯗ ꯆꯠꯅꯔꯝꯕ ꯁ꯭ꯔꯤ ꯒꯣꯕꯤꯟꯗꯒꯤ ꯁꯦꯕꯥ ꯌꯥꯕ ꯑꯔꯥꯡꯐꯝ ꯑꯃꯗꯤ ꯗꯨꯍꯣꯟ ꯌꯥꯕ ꯌꯨꯝꯅꯥꯛꯁꯤꯡ ꯑꯁꯨꯝꯅ ꯊꯝꯕꯤꯔꯝꯃꯤ: ꯋꯥꯡꯈꯩꯃꯌꯨꯝ, ꯉꯥꯡꯕꯝ, ꯈꯦꯇ꯭ꯔꯤꯃꯌꯨꯝ, ꯑꯀꯣꯏꯖꯝ, ꯌꯨꯝꯅꯥꯝ, ꯂꯧꯔꯦꯝꯕꯝ, ꯆꯣꯡꯊꯥꯝ, ꯊꯣꯛꯆꯣꯝ, ꯋꯥꯍꯦꯡꯕꯝ, ꯌꯨꯝꯂꯦꯝꯕꯝ꯫ ꯍꯥꯏꯔꯤꯕ ꯌꯨꯝꯅꯥꯛꯁꯤꯡ ꯑꯁꯤ ꯁ꯭ꯔꯤ ꯒꯣꯕꯤꯟꯗ ꯁꯦꯕꯥꯗ ꯉꯁꯤꯁꯨ ꯉꯥꯛꯅꯔꯤ꯫ ꯃꯇꯝꯒꯤ ꯃꯇꯨꯡ ꯏꯟꯅ ꯈꯨꯜꯂꯛ ꯂꯩꯔꯛꯇꯁꯤꯡꯗ ꯑꯇꯣꯞꯄ ꯌꯨꯝꯅꯥꯛ ꯁꯥꯒꯩꯁꯤꯡꯅꯁꯨ ꯑꯔꯥꯡꯐꯝꯒꯤ ꯁꯤꯟꯐꯝ ꯑꯁꯤ ꯄꯨꯔꯛꯏ꯫ ꯑꯗꯨꯕꯨ ꯅꯅꯥꯏꯅ ꯁꯤ ꯃꯇꯥꯡꯁꯤꯗ ꯑꯩꯈꯣꯏꯒꯤ ꯀꯩ ꯍꯥꯏꯇꯥꯔꯦ, ꯑꯔꯥꯡꯐꯝ ꯑꯃꯁꯦ ꯑꯩꯅ ꯃꯇꯤꯛ ꯆꯥꯕꯗꯤ ꯅꯠꯆꯗꯦ, ꯑꯗꯨꯕꯨ ꯑꯣꯖꯥꯁꯤꯡꯁꯤꯗꯒꯤ ꯑꯩꯈꯣꯏꯅ ꯇꯝꯖꯅꯤꯡꯕ ꯃꯌꯥꯝ ꯑꯃ ꯂꯩꯖꯔꯤ꯫ ꯑꯗꯨꯅ ꯋꯥꯛꯁꯣꯞꯀꯨꯝꯕ, ꯑꯔꯥꯡꯐꯝꯒꯤ ꯋꯥꯛꯁꯣꯞꯀꯨꯝꯕꯁꯤ ꯌꯥꯝ ꯄꯥꯝꯖꯩ꯫ ꯍꯥꯏꯗꯤ ꯑꯩꯈꯣꯏꯒꯤ ꯑꯣꯏꯕ ꯄꯥꯡꯒꯜꯁꯦ ꯐꯨꯗꯣꯛꯐꯝꯁꯨ ꯂꯩꯖꯗꯦꯕ꯫ ꯍꯥꯏꯗꯤ ꯑꯩꯈꯣꯏꯒꯤ ꯑꯣꯏꯕ ꯑꯦꯁꯣꯁꯤꯌꯦꯁꯟꯁꯦ ꯃꯔꯥꯡ ꯀꯥꯏꯅ ꯂꯩꯕ ꯅꯠꯇꯦꯕ꯫ ꯁꯤꯝ ꯈꯛꯇꯅꯦꯕ ꯍꯧꯖꯤꯛ ꯍꯧꯖꯤꯛ ꯌꯪ ꯌꯪ ꯂꯥꯎꯅ ꯆꯠꯂꯤꯁꯦ꯫ ꯑꯗꯨꯅ ꯑꯩꯈꯣꯏꯒꯤ ꯁꯤꯒꯤ ꯑꯩꯈꯣꯏꯒꯤ ꯑꯦꯁꯣꯁꯤꯌꯦꯁꯟꯁꯤꯅ ꯁꯤꯟꯕꯤꯔꯒ ꯑꯔꯥꯡꯐꯝ ꯋꯥꯛꯁꯣꯞꯁꯨ ꯌꯥꯝ ꯇꯧꯍꯟꯖꯅꯤꯡꯉꯤ꯫ ꯑꯗꯒꯤ ꯍꯥꯟꯅ ꯆꯠꯅꯔꯝꯕ, ꯍꯧꯖꯤꯛꯅ ꯀꯔꯤ, ꯍꯧꯖꯤꯛ ꯆꯠꯅꯔꯤꯕꯁꯦ ꯑꯩꯅ ꯈꯤꯇꯪ ꯌꯥꯝ ꯑꯉꯥꯡ ꯑꯣꯏꯅ ꯑꯔꯥꯡꯐꯝ ꯁꯤꯟꯐꯝꯁꯦ ꯄꯥꯝꯖꯔꯛꯄꯅ 2009 ꯁ꯭ꯋꯥꯏꯗꯒꯤ ꯑꯩꯅ ꯀꯩꯁꯥꯝ ꯑꯣꯖꯥꯒꯤ ꯃꯇꯨꯡ ꯏꯜꯂꯒ, ꯀꯩꯁꯥꯝ ꯑꯣꯖꯥꯗ ꯕꯣꯔꯤꯖꯔꯒ ꯑꯔꯥꯡꯐꯝ ꯁꯦꯕꯥꯁꯦ ꯆꯠꯂꯛꯑꯦꯕ꯫ ꯑꯗꯣ ꯑꯗꯨꯗꯒꯤ ꯍꯧꯔꯛꯑꯒ ꯃꯊꯪ ꯃꯊꯪ ꯁꯨꯝ ꯇꯧꯖꯔꯛꯄꯗꯣ, ꯀꯩꯁꯨ ꯌꯥꯝꯅ ꯁꯥꯡꯕꯁꯨ ꯅꯠꯇꯕ, ꯆꯍꯤ 11, 12 ꯍꯥꯏꯒꯗ꯭ꯔꯥ, ꯆꯍꯤ 15 ꯁꯨꯝ ꯁꯨꯛ ꯈꯛꯇꯪꯁꯤ, ꯆꯍꯤ ꯁꯨꯛ ꯈꯛꯇꯪꯁꯤꯗ ꯑꯔꯥꯡꯐꯝꯒꯤꯁꯦ ꯃꯑꯣꯡꯁꯦ ꯈꯪꯍꯣꯡ ꯍꯣꯡꯈꯤꯕꯗꯧꯅ ꯑꯃ ꯎꯕ꯫ ꯑꯩꯅ ꯍꯪꯒꯠꯆꯕꯅꯤꯀꯣ ꯑꯣꯖꯥꯁꯤꯡꯗ꯫ ꯑꯗꯨꯅ ꯍꯥꯏꯗꯤ ꯑꯩꯈꯣꯏꯒꯤ ꯑꯣꯏꯕ ꯐꯖꯕ, ꯑꯩꯈꯣꯏꯒꯤ ꯂꯥꯔꯨꯕꯥꯛꯅꯆꯤꯡꯕ, ꯑꯗꯒꯤꯗꯤ ꯂꯥꯔꯨꯕꯥꯛ, ꯕꯦꯔꯤ, ꯅꯨꯃꯤꯠꯂꯩ ꯀꯥꯏꯅ ꯂꯥꯒꯤ ꯑꯣꯏꯕ ꯐꯖꯕ ꯑꯗꯨꯒꯨꯝꯕꯁꯤꯡꯗꯣ ꯑꯍꯜ ꯂꯃꯟꯁꯤꯡꯗꯨꯅꯗꯤ ꯁꯦꯝꯕꯤꯔꯝꯃꯦꯕ꯫ ꯍꯧꯖꯤꯛ ꯍꯧꯖꯤꯛ ꯑꯩꯈꯣꯏꯒꯤ ꯁꯣꯔꯥꯠ ꯍꯥꯏꯔꯣ, ꯑꯗꯒꯤꯗꯤ ꯐꯤꯔꯣꯏ ꯍꯥꯏꯔꯣ, ꯂꯨꯍꯣꯡꯕ ꯍꯥꯏꯔꯣ, ꯍꯥꯏꯔꯤꯁꯤꯡꯁꯤ ꯑꯗꯨꯒꯤ ꯑꯥꯏꯇꯦꯝꯁꯤꯡꯁꯦ ꯑꯗꯨꯝ ꯀꯅꯥꯝꯇ ꯄꯨꯊꯣꯛꯑꯒꯁꯨ ꯑꯔꯥꯡꯐꯝꯁꯤꯡꯅ ꯑꯩꯈꯣꯏꯁꯨ ꯁꯦꯝꯗ꯭ꯔꯦ, ꯑꯍꯜ ꯂꯃꯟꯁꯤꯡꯗꯁꯨ ꯁꯦꯝꯗ꯭ꯔꯦ꯫ ꯑꯗꯨꯕꯨ ꯑꯩꯅ ꯑꯗꯨ ꯌꯥꯝ ꯑꯉꯥꯡ ꯑꯣꯏꯅ ꯊꯦꯡꯅꯖꯍꯧꯕꯗ ꯑꯗꯨꯒꯨꯝꯕꯗꯣ ꯌꯥꯝ ꯊꯦꯡꯅꯖꯔꯛꯑꯦꯕ꯫ ꯑꯗꯒꯤ ꯀ꯭ꯋꯥꯃꯛꯇ ꯍꯥꯏꯔꯁꯨ ꯀ꯭ꯋꯥ ꯃꯈꯜ 12, 3 ꯂꯩꯔꯤꯕꯁꯤꯁꯨ ꯍꯧꯖꯤꯛꯇꯤ ꯑꯗꯨꯝ ꯀꯩꯁꯨ ꯁꯦꯝꯗ꯭ꯔꯦ꯫ ꯑꯩꯈꯣꯏ ꯑꯣꯖꯥꯁꯤꯡ ꯀ꯭ꯋꯥ ꯃꯄꯨꯝ ꯑꯃ ꯇꯪꯈꯥꯏ ꯑꯃ ꯇꯧꯔꯒ ꯑꯗꯨꯝ ꯂꯣꯏꯁꯜꯂꯦꯕ, ꯂꯥꯏ ꯃꯃꯥꯡ ꯂꯨꯛꯃꯥꯡꯒ ꯊꯥꯕꯗꯣ꯫ ꯍꯥꯟꯅꯗꯤ ꯀ꯭ꯋꯥ ꯃꯈꯜ 12, 3, ꯍꯥꯏꯗꯤ ꯁꯤꯡꯕꯣꯕꯤ, ꯑꯗꯩ ꯌꯨꯕꯤꯕꯣꯕꯤ, ꯄꯥꯅ ꯈꯨꯇꯞ, ꯑꯗꯒꯤꯗꯤ ꯇꯪꯈꯥꯏ, ꯃꯁꯨꯡ, ꯑꯁꯣꯏꯕ, ꯑꯗꯒꯤ ꯀ꯭ꯋꯥ, ꯑꯗꯒꯤ ꯄꯥꯅ ꯁꯥꯔꯩ ꯀꯥꯏꯅ ꯑꯗꯨꯒꯨꯝꯕ ꯃꯌꯥꯝꯗꯨꯁꯨ ꯑꯝꯇ ꯇꯧꯗ꯭ꯔꯦ꯫ ꯑꯗꯨꯅ ꯁꯤꯒꯨꯝꯕ ꯃꯌꯥꯝꯁꯦ, ꯑꯗꯩ ꯑꯩꯈꯣꯏ ꯅꯍꯥꯁꯨ ꯑꯔꯥꯡꯐꯝꯗꯗꯤ ꯅꯍꯥꯁꯦ ꯌꯥꯝꯅꯁꯨ ꯊꯣꯛꯆꯗꯦꯕ꯫ ꯂꯥꯏ ꯒꯨꯔꯨꯖꯣꯟꯁꯤꯡ ꯉꯥꯛꯇꯅ ꯑꯌꯥꯝꯕ ꯑꯣꯏꯅ ꯁꯦꯕꯥꯁꯦ ꯇꯧꯋꯦꯕ꯫ ꯑꯩꯅ ꯄꯥꯝꯖꯕꯗꯤ ꯑꯩꯈꯣꯏꯒꯨꯝꯕ ꯍꯥꯏꯗꯤ ꯁꯦꯕꯥ ꯄꯥꯝꯖꯕ ꯅꯍꯥꯁꯤꯡ ꯑꯩꯈꯣꯏ ꯈꯣꯝꯖꯤꯟꯃꯤꯟꯅꯖꯔꯒ ꯋꯥꯛꯁꯣꯞꯀꯨꯝ ꯇꯧꯔꯒ ꯑꯍꯜ ꯂꯃꯟ ꯍꯧꯖꯤꯛ ꯃꯥꯡꯗ ꯂꯦꯡꯁꯤꯟꯕꯤꯔꯤꯕ ꯂꯥꯏ ꯒꯨꯔꯨꯖꯣꯟ ꯃꯌꯥꯝ ꯂꯩꯔꯤꯉꯩꯁꯤꯗ ꯑꯩꯈꯣꯏꯅ ꯌꯥꯝ ꯇꯝꯖꯅꯤꯡꯕꯗꯨ ꯑꯣꯏꯌꯦꯕ꯫ ꯑꯗꯣ ꯌꯥꯔꯒꯗꯤ ꯃꯊꯪꯗꯗꯤ ꯑꯔꯥꯡꯐꯝꯒꯤ ꯑꯣꯏꯅ ꯑꯣꯏꯕ ꯋꯥꯛꯁꯣꯞꯇꯣ ꯑꯗꯨꯝꯁꯨ ꯄꯥꯝꯖꯩ꯫ ꯑꯗꯨ ꯈꯪꯗꯦ, ꯍꯥꯏꯕꯁꯨ ꯌꯥꯝ ꯍꯥꯏꯅꯤꯡꯉꯦ, ꯑꯗꯣ ꯁꯚꯥꯒꯤ ꯒꯨꯟꯅꯗꯤ ꯀꯟꯕꯅꯤꯅ ꯑꯩꯈꯣꯏꯅ ꯋꯥ ꯉꯥꯡꯕꯁꯦ ꯈꯟꯕꯨꯗꯤ, ꯋꯥꯈꯟꯕꯨꯗꯤ ꯑꯗꯨꯝ ꯂꯩꯖꯔꯒ ꯋꯥ ꯉꯥꯡꯕꯁꯦ ꯉꯝꯖꯗ꯭ꯔꯦꯕ ꯑꯍꯜ ꯂꯃꯟ ꯂꯥꯏ ꯒꯨꯔꯨꯖꯣꯟꯒꯤ ꯀꯩꯅꯣꯗ꯫ ꯑꯗꯨꯕꯨ ꯉꯁꯤ ꯑꯁꯤꯒꯨꯝꯕ ꯐꯪꯁꯟ ꯑꯁꯤꯗ ꯅꯅꯥꯏ ꯑꯩꯍꯥꯛꯄꯨ ꯌꯥꯎꯍꯟꯕꯤꯕ ꯑꯃꯗꯤ ꯑꯩꯍꯥꯛꯄꯨ ꯄꯨꯛꯅꯤꯡ ꯊꯧꯒꯠꯄꯤꯕ, ꯅꯍꯥ ꯑꯃ ꯑꯣꯏꯅ, ꯍꯥꯏꯗꯤ ꯑꯍꯜ ꯑꯩꯈꯣꯏꯅ ꯌꯥꯝ ꯀꯤ ꯍꯪꯒꯣꯏꯅ ꯆꯠꯆꯕꯗꯣ, ꯑꯗꯨꯕꯨ ꯏꯆꯥꯁꯥ ꯏꯅꯥꯎꯁꯥ ꯀꯥꯏꯅ ꯉꯁꯤ ꯑꯩꯕꯨ ꯀꯧꯁꯟꯕꯤꯔꯒ ꯌꯥꯝꯅ ꯋꯥꯡꯅꯒ ꯑꯍꯜ ꯂꯃꯟ ꯒꯨꯔꯨꯖꯣꯟꯁꯤꯡꯁꯤꯅꯒ ꯊꯝꯕꯤꯔꯛꯄꯗꯣ, ꯑꯩꯗꯤ ꯄꯨꯛꯅꯤꯡ ꯌꯥꯝ ꯅꯨꯡꯁꯤꯕꯁꯨ ꯐꯥꯎꯖꯩ꯫ ꯑꯗꯒꯤ ꯍꯦꯟꯅ ꯍꯣꯠꯅꯖꯅꯤꯡꯕ, ꯍꯦꯟꯅ ꯇꯧꯅꯤꯡꯕ ꯑꯍꯜ ꯂꯃꯟꯁꯤꯡꯁꯦ ꯂꯩꯔꯤꯀꯣ ꯑꯩ ꯍꯥꯏꯗꯅ ꯑꯩꯈꯣꯏꯒꯤ ꯄꯥꯡꯒꯜꯒꯗꯨ ꯍꯦꯟꯅ ꯑꯣꯏꯕꯗꯣ ꯑꯣꯏ꯫ ꯑꯗꯨꯅ ꯁꯨꯃꯥꯏꯅ ꯍꯥꯏꯔꯒ, ꯀꯩ ꯍꯥꯏꯇꯥꯔꯦ, ꯈꯨꯔꯨꯝꯖꯔꯤ꯫ ꯃꯁꯤꯒꯤ ꯊꯧꯔꯝ ꯑꯁꯤꯒꯤ ꯒꯦꯁ ꯑꯣꯐ ꯑꯣꯅꯔꯁꯤꯡꯒꯤ ꯃꯔꯛꯇꯒꯤ ꯑꯔꯣꯏꯕ ꯋꯥꯐꯝ ꯊꯝꯍꯟꯖꯒꯦ꯫ ꯃꯗꯨꯒꯤ ꯃꯇꯨꯡ ꯇꯥꯔꯛꯄꯗ ꯁꯦꯃꯤꯅꯥꯔꯒꯤ ꯃꯈꯥ ꯇꯥꯕ ꯊꯧꯔꯝ ꯂꯧꯈꯠꯆꯒꯦ꯫ ꯁ꯭ꯃꯥꯔꯠ ꯁꯦꯀ꯭ꯌꯨꯔꯤꯇꯤ ꯁꯥꯔꯚꯤꯁ ꯇꯦꯔꯥ ꯕꯖꯥꯔꯒꯤ ꯁꯦꯀ꯭ꯔꯦꯇꯔꯤꯒꯤ ꯊꯧ ꯄꯨꯕꯤꯔꯤꯕ ꯂꯥꯏꯃꯨꯖꯝ ꯄ꯭ꯔꯇꯥꯞ ꯁꯤꯡ ꯂꯦꯡꯊꯣꯛꯄꯤꯔꯛꯇꯨꯅ ꯉꯁꯤꯒꯤ ꯊꯧꯔꯝ ꯑꯁꯤꯒ ꯃꯔꯤ ꯂꯩꯅꯕ ꯋꯥꯐꯝ, ꯌꯥꯝꯅ ꯇꯦꯟꯇꯛꯄ ꯋꯥꯐꯝ ꯊꯝꯕꯤꯒꯅꯤ꯫ ꯀꯧꯁꯤꯟꯖꯔꯤ, ꯃꯤꯡꯑꯣꯏꯅ ꯍꯥꯏꯒꯠꯆꯔꯦ, ꯂꯥꯏꯃꯨꯖꯝ ꯄ꯭ꯔꯇꯥꯞ ꯁꯤꯡ꯫ ꯑꯍꯥꯟꯕꯃꯛꯇꯗ ꯂꯝꯗꯝ ꯑꯁꯤꯕꯨ ꯀꯣꯜꯂꯤꯕ ꯂꯥꯏꯅꯤꯡꯊꯧ ꯂꯥꯏꯔꯦꯝꯕꯤꯕꯨ ꯏꯀꯣꯛ ꯅꯣꯟꯅ ꯈꯨꯔꯨꯝꯖꯔꯤ꯫ ꯉꯁꯤ ꯌꯥꯏꯐꯔꯕ ꯄꯨꯡꯐꯝ ꯑꯁꯤꯗ Manipur Arangpham Development and Cultural Institute, MADCꯅ ꯁꯤꯟꯕꯤꯔꯤꯕ Workshop Seminar and Demonstration of Lai Haraoba Dance ꯍꯥꯏꯔꯤꯕ ꯄ꯭ꯔꯣꯒ꯭ꯔꯥꯝ ꯑꯁꯤꯒꯤ ꯆꯤꯐ ꯒꯦꯁ ꯑꯣꯏꯅ ꯐꯝꯕꯤꯔꯤꯕ ꯏꯀꯥꯏ ꯈꯨꯝꯅꯕꯗ ꯃꯇꯤꯛ ꯆꯥꯔꯕ ꯅꯣꯡꯃꯥꯏꯊꯦꯝ ꯑꯄꯥꯕꯤ ꯃꯩꯇꯩ ꯄꯟꯗꯤꯠ ꯌꯥꯏꯃ ꯃꯅꯤꯄꯨꯔ ꯄꯟꯗꯤꯠ ꯂꯣꯏꯁꯪ, ꯂꯣꯏꯅꯅ ꯒꯦꯁ ꯑꯣꯐ ꯑꯣꯅꯔꯒꯤ ꯐꯝꯅꯥꯗ ꯐꯝꯕꯤꯔꯤꯕ ꯏꯀꯥꯏ ꯈꯨꯝꯅꯕꯗ ꯃꯇꯤꯛ ꯆꯥꯔꯕ ꯂꯣꯏꯇꯣꯡꯕꯝ ꯐꯨꯂꯣꯆꯥꯟ ꯁꯤꯡ, State Kala Academy Young Talent Awardee, ꯂꯣꯏꯅꯅ ꯑꯩꯒꯤ ꯃꯔꯨꯞ ꯁꯒꯣꯜꯁꯦꯝ ꯁꯤꯡꯍꯖꯤꯠ ꯁꯤꯡ, Secretary, The Academy of Culture Research and Training, ACRT, Thoubal ꯅꯦꯄ꯭ꯔꯥꯕꯨ ꯀꯣꯟꯅ ꯈꯨꯔꯨꯝꯖꯩ꯫ ꯂꯣꯏꯅꯅ ꯄ꯭ꯔꯁꯤꯗꯦꯟꯒꯤ ꯐꯝꯂꯥꯟꯗ ꯐꯝꯕꯤꯔꯤꯕ ꯏꯀꯥꯏ ꯈꯨꯝꯅꯗ ꯃꯇꯤꯛ ꯆꯥꯔꯕ ꯑꯕꯨꯖꯝ ꯖꯥꯇꯦꯁꯣꯔ ꯃꯩꯇꯩ, ꯑꯦꯗꯚꯥꯏꯖꯔ, MADCꯕꯨ ꯑꯍꯥꯟꯕꯗ ꯏꯀꯥꯏ ꯈꯨꯝꯅꯕ ꯎꯠꯆꯔꯤ꯫ ꯂꯣꯏꯅꯅ ꯃꯥꯡꯗ ꯂꯦꯡꯁꯤꯟꯕꯤꯔꯤꯕ ꯑꯍꯜ ꯂꯃꯟ, ꯑꯣꯖꯥ ꯒꯨꯔꯨ, ꯂꯣꯏꯅꯅ ꯉꯁꯤꯒꯤ ꯑꯥꯔꯇꯤꯁꯁꯤꯡꯕꯨ ꯀꯣꯟꯅ ꯈꯨꯔꯨꯝꯖꯔꯤ꯫ ꯇꯁꯦꯡꯅ ꯁꯤꯒꯨꯝꯕ ꯄ꯭ꯔꯣꯒ꯭ꯔꯥꯝ ꯑꯃꯗ ꯏꯟꯚꯥꯏꯠ ꯇꯧꯔꯛꯄꯁꯤ ꯑꯩ ꯌꯥꯝ ꯅꯨꯡꯉꯥꯏꯖꯩ꯫ ꯇꯁꯦꯡꯅ ꯑꯩꯒꯤ ꯄ꯭ꯔꯣꯐꯦꯁꯟꯗꯤ ꯆꯥꯟꯅꯗꯕ, ꯇꯧꯕꯇꯕꯨ ꯇꯁꯦꯡꯅ ꯑꯩꯁꯦ ꯁꯤꯒꯨꯝꯕ ꯋꯥꯈꯜꯂꯣꯟꯗ ꯈꯔ ꯉꯥꯎꯖꯕ ꯍꯥꯏꯇꯥꯔꯦ꯫ ꯇꯁꯦꯡꯅ ꯍꯥꯏꯔꯕꯗ ꯑꯩꯈꯣꯏꯒꯤ ꯃꯤꯑꯣꯏꯕ ꯁꯣꯁꯥꯏꯇꯤ ꯑꯃꯅ ꯍꯤꯡꯕ ꯍꯥꯏꯕꯁꯤ ꯑꯩꯈꯣꯏꯒꯤ ꯆꯠꯅꯕꯤ, ꯐꯤꯖꯦꯠ ꯆꯥꯛꯆꯥ ꯑꯁꯤ ꯌꯥꯎꯗꯕ ꯌꯥꯗꯦ꯫ ꯇꯁꯦꯡꯅ ꯑꯩ ꯉꯁꯤ ꯄ꯭ꯔꯣꯒ꯭ꯔꯥꯝꯁꯤꯁꯨ ꯍꯪꯖꯕꯅꯦ, ꯑꯩ ꯀꯔꯤ ꯗ꯭ꯔꯦꯁ ꯁꯦꯠꯂꯣꯅ ꯑꯩꯒꯤ ꯃꯔꯨꯞ ꯁꯤꯡꯍꯖꯤꯠꯇ ꯍꯪꯖꯕꯅꯦ꯫ ꯑꯗꯣ ꯃꯥꯅꯗꯤ ꯑꯦꯅꯤ ꯐꯣꯔꯃꯦꯜ ꯁꯦꯠꯂꯣꯅ ꯍꯥꯏꯔꯛꯄ ꯍꯥꯏꯇꯥꯔꯦ꯫ ꯇꯁꯦꯡꯅ ꯁꯤꯒꯨꯝꯕꯒꯤ ꯄ꯭ꯔꯣꯒ꯭ꯔꯥꯝ ꯑꯁꯤꯗꯤ ꯑꯩꯈꯣꯏꯅ ꯑꯔꯥꯡꯐꯝ ꯍꯥꯏꯁꯤꯁꯨ ꯄꯣꯛꯄꯗꯒꯤꯅ ꯂꯥꯟꯅ ꯊꯧꯔꯝ ꯐꯥꯎꯕꯗ ꯆꯪꯗ ꯌꯥꯗ꯭ꯔꯕ ꯑꯩꯈꯣꯏ ꯁꯤꯟꯐꯝ ꯑꯃꯅꯤ꯫ ꯂꯣꯏꯅꯅ ꯂꯥꯏ ꯍꯔꯥꯎꯕ ꯍꯥꯏꯕꯁꯤꯗꯤ ꯑꯗꯨꯛꯀꯤ ꯃꯇꯤꯛ ꯑꯩꯈꯣꯏꯅ ꯉꯁꯤ ꯎꯃꯪ ꯂꯥꯏ ꯍꯔꯥꯎꯕ ꯍꯥꯏꯅꯁꯨ ꯈꯪꯅꯕ ꯄꯣꯠꯁꯛ ꯑꯃꯅꯤ꯫ ꯃꯁꯤꯁꯨ ꯌꯥꯝꯅ ꯄꯣꯛꯄꯗꯒꯤ ꯁꯤ ꯐꯥꯎꯕꯗ, ꯂꯥꯟꯅ ꯊꯧꯔꯝ ꯐꯥꯎꯕꯗ ꯇꯧꯔꯤꯕ ꯊꯕꯛ ꯊꯧꯔꯝ ꯃꯌꯥꯝ ꯑꯁꯤ ꯎꯠꯄ ꯑꯩꯈꯣꯏꯒꯤ ꯆꯠꯅꯕꯤ, ꯏꯄꯥ ꯏꯄꯨ ꯍꯥꯛꯇꯛꯇꯒꯤ ꯇꯧꯅꯔꯛꯄ ꯌꯥꯝꯅ ꯊꯥꯗꯣꯛꯄ ꯌꯥꯗ꯭ꯔꯕ ꯊꯧꯔꯝ ꯑꯃꯅꯤ꯫ ꯇꯁꯦꯡꯅ ꯍꯥꯏꯀꯥꯟꯗ ꯑꯩꯒꯁꯨ ꯋꯥꯈꯜꯗ ꯈꯤꯇꯪ ꯍꯥꯏꯗꯤ ꯐꯥꯎꯔꯛꯄ ꯍꯥꯏꯇꯥꯔꯦ꯫ ꯑꯩ ꯃꯁꯤꯒꯤꯗꯃꯛꯇ ꯑꯦꯛꯁꯄꯥꯔꯠꯁꯨ ꯑꯣꯏꯗꯦ꯫ ꯇꯧꯕꯇꯕꯨ ꯑꯩꯅ ꯈꯜꯂꯝꯕ ꯑꯃ ꯂꯩꯌꯦ꯫ ꯑꯩꯈꯣꯏꯒꯤ ꯁꯤ ꯑꯩꯅ ꯉꯁꯤ ꯌꯥꯝ ꯅꯨꯡꯉꯥꯏꯖꯕꯁꯦ, ꯁꯨꯃꯥꯏꯅꯒ ꯃꯅꯤꯄꯨꯔ ꯑꯔꯥꯡꯐꯝꯒ ꯍꯥꯏꯔꯛꯄꯁꯤꯗ ꯑꯔꯥꯡꯐꯝꯒꯤ ꯁꯤꯟꯐꯝꯁꯦ ꯍꯧꯖꯤꯛꯁꯤ ꯀꯌꯥ ꯄꯥꯝꯅꯔꯛꯇꯕ ꯍꯥꯏꯇꯥꯔꯦ꯫ ꯃꯁꯤ ꯆꯠꯅꯕꯤꯅꯁꯨ ꯑꯣꯏꯔꯝꯕ ꯌꯥꯏ꯫ ꯑꯔꯥꯡꯐꯝ ꯁꯤꯟꯐꯝ ꯑꯁꯤ ꯇꯁꯦꯡꯅ ꯄ꯭ꯔꯣꯐꯦꯁꯟ ꯑꯃ ꯑꯣꯏꯅ ꯆꯠꯄ ꯌꯥꯕ ꯁꯤꯟꯐꯝꯅꯦꯅ ꯑꯩꯅ ꯈꯟꯖꯩ꯫ ꯑꯩꯅ ꯑꯍꯥꯟꯕꯗ ꯁꯤꯒꯤ ꯇꯧꯕꯤꯔꯤꯕ ꯑꯣꯔꯒꯅꯥꯏꯖꯦꯁꯟꯁꯦ ꯍꯟꯅ ꯍꯟꯅ ꯊꯥꯒꯠꯆꯔꯤ꯫ ꯂꯣꯏꯅꯅ ꯍꯦꯟꯅ ꯆꯥꯎꯕ ꯁ꯭ꯇꯦꯠꯀꯤ ꯋꯥꯛꯁꯣꯞꯀ ꯁꯤꯜꯍꯟꯅꯤꯡꯉꯦ ꯇꯁꯦꯡꯅ꯫ ꯑꯗꯨꯗ ꯑꯩ ꯑꯗꯨꯝ ꯐꯥꯏꯅꯥꯟꯁꯤꯌꯦꯜ ꯑꯦꯁꯤꯁ ꯇꯧꯅꯤꯡꯉꯦ꯫ ꯇꯁꯦꯡꯅ ꯁꯤꯒꯨꯝꯕ ꯑꯆꯧꯕ ꯑꯩꯈꯣꯏꯒꯤ ꯃꯨꯠꯊꯔꯛꯀꯗ꯭ꯔꯕ ꯆꯠꯅꯕꯤ ꯑꯁꯤ ꯀꯟꯅꯕꯒꯤꯗꯃꯛꯇ ꯑꯆꯧꯕ ꯃꯥꯡꯖꯤꯟ ꯊꯥꯕ ꯑꯣꯔꯒꯅꯥꯏꯖꯦꯁꯟ ꯑꯃꯅꯤ ꯑꯩ ꯍꯥꯏꯅꯤꯡꯉꯦ꯫ ꯉꯁꯤꯒꯤ ꯀꯩꯅꯣꯁꯦ, ꯃꯅꯤꯄꯨꯔ MADCꯁꯦ꯫ ꯁꯤꯒꯨꯝꯕ ꯑꯣꯔꯒꯅꯥꯏꯖꯦꯁꯟꯁꯤ ꯍꯦꯟꯅ ꯃꯄꯥꯡ ꯀꯜꯍꯟꯕ, ꯍꯦꯟꯅ ꯃꯈꯣꯏꯕꯨ ꯊꯧꯅꯥ ꯍꯥꯞꯄꯁꯤ ꯉꯁꯤꯒꯤ ꯈꯨꯟꯅꯥꯏ ꯑꯁꯤꯅ ꯃꯊꯧ ꯇꯥꯏ꯫ ꯇꯁꯦꯡꯅ ꯆꯥꯎꯈꯠꯂꯕ ꯌꯨꯔꯣꯞ ꯀꯟꯇ꯭ꯔꯤꯁꯤꯡꯗ, ꯆꯩꯅꯥꯗ ꯑꯣꯏꯔꯣ, ꯃꯈꯣꯏ ꯆꯥꯎꯈꯠꯂꯀꯥꯟꯗ ꯃꯈꯣꯏꯒꯤ ꯂꯩꯔꯝꯕ ꯂꯣꯟꯁꯤꯡ, ꯆꯠꯅꯕꯤꯁꯤꯡ ꯔꯤꯁꯔꯁ ꯇꯧꯋꯦꯕ꯫ ꯉꯁꯤ ꯑꯉꯥꯡ ꯑꯩꯈꯣꯏ ꯏꯅꯥꯎꯁꯤꯡ ꯊꯣꯛꯂꯛꯏ ꯁꯨꯃꯥꯏꯅ ꯑꯔꯥꯡꯐꯝꯒꯤ ꯊꯣꯛꯂꯛꯏꯁꯦ, ꯑꯩ ꯇꯥꯕꯗ ꯏꯁꯥꯅ ꯍꯔꯥꯎꯖꯩ ꯍꯥꯏꯇꯥꯔꯦ ꯋꯥꯈꯜꯁꯤꯗ꯫ ꯁꯤꯒꯨꯝꯕ ꯑꯩꯈꯣꯏꯒꯤ ꯃꯥꯡꯊꯔꯛꯀꯗꯕ ꯑꯩꯈꯣꯏꯒꯤ ꯆꯠꯅꯕꯤ ꯊꯥꯗꯣꯛꯄ ꯌꯥꯗ꯭ꯔꯕ, ꯄꯣꯛꯄꯗꯒꯤ ꯂꯥꯟꯅ ꯊꯧꯔꯝ ꯊꯥꯗꯣꯛꯄ ꯌꯥꯗ꯭ꯔꯕ ꯊꯧꯔꯝꯁꯤꯡ ꯑꯁꯤꯗ ꯄ꯭ꯔꯣꯐꯦꯁꯟ ꯑꯃ ꯑꯣꯏꯅ ꯆꯪꯉꯛꯄꯁꯦ ꯃꯊꯧ ꯇꯥꯏ꯫ ꯑꯗꯨꯒ ꯃꯥꯡꯗ ꯑꯉꯥꯡ ꯈꯔꯁꯨ ꯂꯩꯕ, ꯃꯈꯣꯏꯁꯨ ꯇꯥꯍꯟꯕ ꯗꯔꯀꯥꯔ ꯂꯩ꯫ ꯍꯦꯟꯅ ꯋꯥꯛꯁꯣꯞꯀꯨꯝꯕ, ꯉꯁꯥꯏ ꯃꯥꯅꯁꯨ ꯍꯥꯏꯗꯧꯕ, ꯍꯦꯟꯅ ꯁ꯭ꯇꯦꯠꯀꯤ ꯊꯥꯛꯇ ꯁꯤꯜꯂꯒꯗꯤ ꯃꯁꯤꯁꯤ ꯃꯥꯏ ꯄꯥꯛꯄ ꯌꯥꯕ ꯁꯤꯟꯐꯝ ꯑꯃꯅꯤ ꯑꯩꯒꯤ ꯑꯁꯥ ꯇꯧꯏ꯫ ꯑꯩ ꯃꯇꯨꯡꯗ ꯁꯤꯜꯂꯛꯄ ꯀꯥꯟꯗ ꯑꯩ ꯐꯥꯏꯅꯥꯟꯁꯀꯤ ꯑꯣꯏꯔꯣ ꯑꯦꯁꯤꯁ ꯇꯧꯖꯒꯦ ꯑꯗꯨꯝ ꯑꯩ ꯁꯥꯏꯠꯇꯒꯤ꯫ ꯑꯗꯨꯒ ꯂꯣꯏꯅꯅ ꯑꯩꯈꯣꯏꯒꯤ ꯂꯥꯏ ꯍꯔꯥꯎꯕ ꯍꯥꯏꯕ ꯋꯥꯛꯁꯣꯞꯁꯦ ꯑꯩ ꯈꯤꯇꯪ ꯍꯥꯏꯖꯅꯤꯡꯉꯦ꯫ ꯇꯁꯦꯡꯅ ꯑꯩ ꯑꯔꯥꯝꯕꯥꯏꯒꯤꯁꯨ AT unit 1ꯒꯤ ꯑꯦꯗꯚꯥꯏꯖꯔ ꯑꯣꯏꯕꯅꯦ꯫ ꯑꯗꯨꯒ ꯇꯁꯦꯡꯅ ꯑꯩꯈꯣꯏꯅ ATꯅ ꯇꯧꯔꯝ ꯀꯥꯟꯗꯁꯨ ꯑꯩꯁꯨ ꯌꯥꯝ ꯀꯨꯏꯗ꯭ꯔꯤ ꯌꯥꯎꯕꯁꯦ, ꯁꯨꯝ ꯈꯔ ꯋꯥꯛ ꯏꯁꯥꯒꯤ ꯈꯔ ꯆꯦꯟꯕꯗꯨꯗ ꯁꯨꯝ ꯈꯔ ꯈꯔ ꯁꯣꯁꯦꯜ ꯋꯥꯛ ꯇꯧꯕꯗꯣ ꯈꯔ ꯈꯔ ꯃꯣꯏꯅ ꯏꯟꯚꯥꯏꯠ ꯇꯧꯕꯗ ꯑꯩꯁꯨ ꯑꯣꯏꯈꯤꯕꯅꯦ꯫ ꯑꯗꯣ ꯑꯩꯈꯣꯏꯅ ꯂꯥꯏꯕꯨꯡꯁꯦ ꯆꯍꯤ ꯑꯃꯗ ꯑꯃꯨꯛꯇꯪ ꯀꯥꯏꯌꯦꯕ ꯑꯩꯈꯣꯏꯁꯦ꯫ ꯑꯗꯣ ꯇꯁꯦꯡꯅ ꯍꯥꯏꯔꯕꯗꯤ ꯑꯩꯅ ꯈ꯭ꯋꯥꯏ ꯊꯥꯖꯕ ꯂꯥꯏꯁꯨ ꯎꯃꯪ ꯂꯥꯏꯅꯦꯕ꯫ ꯇꯁꯦꯡꯅ ꯑꯦꯅꯤ ꯆꯠꯄ ꯈꯨꯗꯤꯡꯃꯛ ꯎꯃꯪ, ꯂꯩꯀꯥꯏ ꯑꯃꯒꯤ ꯈꯨꯜ ꯑꯃꯒꯤ ꯎꯃꯪ ꯂꯥꯏ ꯂꯩꯔꯝꯕꯁꯨ ꯑꯩ ꯍꯣꯔꯣꯟ ꯈꯣꯡꯉꯤ, ꯒꯥꯔꯤ ꯊꯧꯔꯁꯨ ꯂꯥꯏꯕꯨ ꯀꯠꯂꯦꯕ꯫ ꯑꯁꯦꯡꯕ ꯂꯥꯏꯗꯤ ꯃꯁꯤꯔ ꯈꯜꯂꯦ ꯑꯩ ꯋꯥꯈꯜꯗꯗꯤ꯫ ꯑꯗꯨꯅ ꯎꯃꯪ ꯂꯥꯏꯗ ꯋꯥꯛꯁꯣꯞ ꯇꯧꯕꯤꯔꯤꯕꯁꯦ ꯍꯦꯟꯅ ꯃꯥꯏ ꯄꯥꯛꯄ ꯑꯃꯅꯤ ꯃꯁꯤ꯫ ꯑꯩ ꯇꯁꯦꯡꯅ ꯃꯤꯅꯤꯁꯇ꯭ꯔꯤ ꯑꯣꯐ ꯀꯜꯆꯔꯅꯁꯨ ꯃꯁꯤ ꯑꯦꯄ꯭ꯔꯨꯞ ꯇꯧꯔꯛꯀꯅꯤ ꯈꯜꯂꯦ꯫ ꯇꯁꯦꯡꯅ ꯍꯥꯏꯔꯕꯗ ꯃꯤꯅꯤꯁꯇ꯭ꯔꯤ ꯑꯣꯐ ꯀꯜꯆꯔꯒꯤ ꯄꯥꯟꯗꯝꯗꯤ ꯑꯩꯈꯣꯏꯒꯤ ꯆꯠꯅꯕꯤ ꯂꯣꯟꯆꯠ, ꯑꯩꯈꯣꯏꯒꯤ ꯃꯁꯤꯗ ꯄ꯭ꯔꯤꯖꯥꯕ ꯇꯧꯕ ꯃꯊꯧ ꯇꯥꯏꯌꯦꯕ꯫ ꯑꯗꯨꯒ ꯃꯁꯤ ꯃꯥꯏ ꯃꯥꯒꯤ ꯂꯝ ꯂꯝꯗꯨꯒꯤ ꯁ꯭ꯇꯦꯠꯁꯤꯡꯒꯤ ꯆꯠꯅꯕꯤ ꯂꯣꯏ ꯂꯩ, ꯑꯗꯨꯅ ꯃꯥꯏ ꯃꯥꯒꯤ ꯖꯥꯇꯤꯒꯤ, ꯑꯗꯣ ꯃꯁꯤ ꯄ꯭ꯔꯤꯖꯥꯕ ꯇꯧꯕꯁꯤ ꯃꯤꯅꯤꯁꯇ꯭ꯔꯤ ꯑꯣꯐ ꯀꯜꯆꯔꯒꯤ ꯊꯧꯗꯥꯡꯅꯦꯕ ꯃꯥꯅ꯫ ꯇꯁꯦꯡꯅ ꯃꯈꯣꯏꯗꯤ ꯑꯆꯧꯕ ꯃꯄꯥ ꯑꯃ ꯍꯥꯏꯇꯥꯔꯦ, ꯅꯦꯁꯟꯁꯤꯒꯤ ꯑꯣꯏꯕ ꯃꯄꯥ ꯑꯃꯅꯤ꯫ ꯑꯗꯨ ꯃꯆꯥ ꯃꯌꯥꯝꯒꯤ ꯌꯦꯡꯕꯁꯤꯗꯤ ꯃꯣꯏ ꯃꯊꯧꯅꯦꯕ꯫ ꯑꯗꯨꯅ ꯃꯁꯤ ꯁꯣꯏꯗꯅ ꯃꯥꯏ ꯄꯥꯛꯀꯅꯤ ꯈꯜꯂꯤ꯫ ꯑꯗꯨꯒ ꯑꯗꯨꯅ ꯑꯩꯅ ꯍꯥꯏꯅꯤꯡꯕꯗꯤ ꯎꯃꯪ ꯂꯥꯏꯁꯤꯡꯒꯤ ꯑꯣꯏꯕ ꯃꯁꯤꯗ ꯑꯩꯈꯣꯏꯒꯤ ꯄꯣꯛꯄꯗꯒꯤ ꯂꯥꯟꯅ ꯊꯧꯔꯝꯐꯥꯎꯗ ꯆꯪꯉꯤ ꯃꯌꯥꯝꯁꯦ ꯑꯩꯈꯣꯏꯒꯤ ꯂꯣꯏꯅꯅ ꯑꯗꯨꯒꯤꯗꯨꯁꯨ ꯅꯠꯇꯅ ꯑꯩꯈꯣꯏ ꯃꯤꯑꯣꯏꯕ ꯄꯣꯛꯑꯦ, ꯄꯥꯈꯪ ꯂꯩꯁꯥꯕꯤ ꯇꯧꯔꯦ, ꯑꯩꯈꯣꯏ ꯂꯥꯏ ꯍꯔꯥꯎꯕ ꯁꯨꯝ ꯎꯅꯔꯤꯅꯤ꯫ ꯍꯟꯗꯛꯇꯁꯨ ꯃꯃꯥꯡꯗꯁꯨ ꯍꯧꯁꯥꯕ ꯑꯃ ꯀꯥꯎꯔꯨꯕꯒꯤ ꯃꯥꯅ ꯍꯥꯏꯗꯤ ꯃꯤꯑꯣꯏꯕꯒꯤ ꯍꯥꯏꯗꯤ ꯅꯨꯄꯥ ꯅꯨꯄꯤ ꯑꯣꯏꯕ ꯀꯩꯅꯣ ꯈꯔ ꯍꯦꯟꯖꯜꯂꯨꯕꯗꯒꯤ ꯚꯥꯏꯔꯦꯜ ꯆꯠꯇꯅ ꯑꯩꯈꯣꯏ ꯃꯤꯐꯥꯎ ꯁꯤꯅꯕ ꯌꯥꯎꯔꯤ꯫ ꯇꯁꯦꯡꯅ ꯍꯥꯏꯔꯕꯗ ꯃꯁꯤ ꯑꯗꯨꯒꯤ ꯊꯧꯗꯣꯛꯇ ꯃꯤꯐꯥꯎꯗ ꯊꯋꯥꯏ ꯊꯥꯔꯤꯕ, ꯑꯗꯨꯛꯀꯤ ꯃꯇꯤꯛ ꯃꯌꯥꯏ ꯀꯟꯕꯁꯦ ꯂꯥꯏ ꯍꯔꯥꯎꯕꯁꯦ꯫ ꯃꯁꯤꯗꯤ ꯑꯗꯨꯅ ꯑꯗꯨꯛꯀꯤ ꯃꯇꯤꯛ ꯑꯩꯈꯣꯏꯅ ꯃꯁꯤ ꯄ꯭ꯔꯤꯖꯥꯕ ꯇꯧꯕ, ꯍꯦꯟꯅ ꯄ꯭ꯔꯤꯖꯥꯕ ꯇꯧꯔꯒꯦ꯫ ꯑꯩꯈꯣꯏ ꯃꯩꯇꯩ ꯍꯥꯏꯕꯁꯦ, ꯃꯩꯇꯩ ꯍꯥꯏꯕ ꯈꯨꯟꯅꯥꯏꯁꯦ ꯍꯦꯟꯅ ꯆꯥꯎꯈꯠꯀꯅꯤ ꯍꯥꯏꯅ ꯑꯁꯥ ꯊꯝꯃꯤ꯫ ꯑꯗꯨꯅ ꯉꯁꯥꯏꯒꯤ ꯑꯩꯅ ꯄꯨꯁꯤꯜꯂꯀꯥꯟꯗ ꯑꯩꯈꯣꯏ ꯎꯃꯪ ꯂꯥꯏꯁꯦ ꯆꯍꯤ ꯑꯃꯗ ꯑꯃꯨꯛꯇꯪ ꯍꯔꯥꯎꯕ ꯅꯠꯇꯕ, ꯃꯁꯤ ꯃꯩꯇꯩꯒꯤꯁꯨ ꯆꯔꯆ ꯂꯩꯌꯦꯕ, ꯋꯥ ꯇꯥꯅꯐꯝꯁꯦ꯫ ꯑꯗꯨꯅ ꯉꯁꯤ ꯇꯣꯄꯤꯛꯁꯤ ꯌꯥꯝ ꯐꯖꯕ ꯍꯥꯏꯇꯥꯔꯦ꯫ ꯑꯩ ꯏꯁꯥꯅ ꯍꯥꯏꯗꯤ ꯌꯥꯝ ꯏꯟꯇꯔꯦꯁ ꯂꯩꯕ ꯍꯥꯏꯇꯥꯔꯦ꯫ ꯑꯩꯈꯣꯏꯁꯦ ꯄꯨꯟꯗꯕꯗꯒꯤ, ꯋꯥ ꯇꯥꯅꯗꯕꯗꯒꯤ ꯊꯣꯏꯗꯕ ꯊꯧꯗꯣꯛ ꯃꯌꯥꯝ ꯊꯣꯛꯑꯦꯕ ꯑꯩꯈꯣꯏꯁꯦ꯫ ꯃꯄꯥꯒ ꯃꯆꯥꯒ, ꯏꯃꯨꯡ ꯃꯅꯨꯡ ꯇꯥꯟꯅꯗꯕꯗ, ꯄꯥꯎ ꯐꯥꯎꯅꯗꯕ ꯍꯥꯏꯁꯦ, ꯃꯩ ꯑꯣꯏꯁꯨ ꯕꯂꯞ ꯑꯣꯏꯁꯨ ꯃꯁꯤ ꯁꯣꯔꯠ ꯁꯥꯔꯀ꯭ꯌꯨꯠ ꯑꯣꯏꯔꯒꯗꯤ ꯉꯥꯜꯂꯣꯏꯕ꯫ ꯑꯗꯨꯅ ꯑꯩꯈꯣꯏꯒꯤ ꯋꯥ ꯇꯥꯅꯐꯝꯁꯦ, ꯑꯍꯜ ꯂꯃꯟꯁꯤꯡ, ꯑꯉꯥꯡꯁꯤꯡ, ꯑꯩ ꯁꯣꯁꯤꯌꯣ ꯏꯀꯣꯅꯣꯃꯤꯗ ꯁꯣꯛꯂꯛꯏꯕ, ꯉꯁꯤꯒꯤ ꯂꯥꯟꯁꯦ ꯀꯗꯣꯝꯗ ꯆꯠꯂꯤ, ꯃꯥꯏꯑꯣꯟꯁꯦ, ꯁꯤꯒꯨꯝꯕ ꯑꯩꯈꯣꯏꯒꯤ ꯆꯥꯎꯈꯠ ꯊꯧꯔꯥꯡꯒꯤ ꯂꯩꯀꯥꯏ ꯑꯃꯗ ꯀꯅꯥ ꯁꯣꯠꯊꯔꯤ, ꯃꯈꯥꯗ ꯂꯥꯏꯔꯤꯛ ꯇꯝꯕꯗ ꯑꯣꯏꯔꯣ, ꯑꯃꯗ ꯑꯣꯏꯔꯣ, ꯁꯤꯒꯨꯝꯕ ꯃꯦꯟꯈꯠꯄꯒꯤ ꯑꯣꯏꯕ ꯇꯥꯟꯖꯥꯁꯦ ꯑꯩꯈꯣꯏ ꯈꯟꯅꯅꯤꯡꯉꯥꯏ ꯂꯩꯇꯦꯕ ꯑꯩꯈꯣꯏ ꯁꯣꯁꯥꯏꯇꯤꯗ꯫ ꯑꯗꯣ ꯑꯩꯈꯣꯏꯅ, ꯑꯩ ꯋꯥꯈꯜꯂꯣꯟꯗꯗꯤ ꯎꯃꯪ ꯂꯥꯏꯁꯦ ꯑꯗꯨꯝ ꯖꯒꯥ ꯆꯥꯎꯋꯦꯕ ꯂꯣꯏꯅ, ꯑꯗꯨꯝ ꯎ ꯋꯥ ꯊꯥꯏ, ꯅꯦꯆꯔ ꯑꯣꯏ, ꯑꯩꯈꯣꯏꯅ ꯏꯁꯣꯔꯒꯤ ꯊꯥꯖꯐꯝꯅꯤꯅ, ꯈꯨꯕꯝꯅꯤꯅ, ꯃꯁꯤꯗ ꯑꯩꯈꯣꯏꯅ ꯑꯁꯦꯡꯕ ꯐꯤ ꯁꯦꯠꯂꯒ ꯍꯞꯇꯥ ꯑꯃꯗ ꯅꯣꯡꯃꯇꯁꯨ ꯑꯣꯏꯔꯁꯨ, ꯊꯥ ꯑꯃꯗ ꯑꯃꯨꯛꯇ ꯑꯣꯏꯔꯁꯨ ꯄꯨꯟꯕꯒꯤ ꯇꯥꯟꯖꯥꯁꯦ ꯇꯁꯦꯡꯅ ꯂꯧꯔꯒꯗꯤ ꯑꯩꯈꯣꯏꯒꯤ ꯁꯣꯁꯥꯏꯇꯤꯁꯦ ꯍꯦꯟꯅ ꯆꯥꯎꯈꯠꯀꯗ꯭ꯔꯥ ꯈꯜꯂꯦꯕ꯫ ꯑꯗꯨꯅ ꯃꯁꯤ ꯁ꯭ꯇꯦꯠꯀꯤ ꯊꯥꯛꯇ ꯇꯧꯕ ꯀꯥꯟꯗ ꯑꯩ ꯐꯥꯏꯅꯥꯟꯁ ꯑꯦꯁꯤꯁ ꯇꯧꯖꯒꯦ, ꯑꯩ ꯄ꯭ꯔꯣꯃꯤꯁ ꯇꯧꯖꯕꯅꯤ꯫ ꯑꯗꯨꯅ ꯃꯁꯤ ꯍꯦꯟꯅ ꯃꯥꯡ ꯊꯥꯅ ꯆꯪꯁꯤꯟꯕꯤꯔꯣ꯫ ꯃꯃꯤꯡ ꯑꯅꯤ ꯇꯥꯕꯗ ꯑꯩꯗꯤ ꯍꯔꯥꯎꯕꯗ ꯂꯣꯏꯈ꯭ꯔꯦꯕ꯫ ꯑꯗꯒꯤ ꯉꯁꯥꯏꯒꯤ ꯑꯔꯥꯡꯐꯝꯒ ꯎꯃꯪ ꯂꯥꯏꯒꯁꯦ ꯌꯥꯝ, ꯃꯁꯤ ꯑꯅꯤꯁꯤꯅꯤꯀꯣ ꯈ꯭ꯋꯥꯏ ꯑꯩꯈꯣꯏꯅ ꯄ꯭ꯔꯤꯖꯥꯕ ꯇꯧꯗꯣꯏꯁꯦ꯫ ꯑꯗꯨ ꯉꯁꯥꯏꯒꯤ ꯑꯁꯤ ꯔꯤꯐ꯭ꯔꯦꯁꯃꯦꯟꯗꯕꯨ ꯑꯩꯗꯤ ꯍꯥꯏꯅꯤꯡꯉꯤ, ꯔꯤꯐ꯭ꯔꯦꯁꯃꯦꯟꯁꯦ ꯃꯩꯇꯩ ꯉꯥꯛꯇ ꯇꯧꯍꯟꯅꯤꯡꯉꯦꯕ꯫ ꯑꯗꯣ ꯂꯥꯁꯤꯗꯤ ꯑꯩꯈꯣꯏꯗꯤ ꯃꯁꯤꯗꯤ ꯍꯥꯏꯗꯤ ꯄꯣꯂꯨꯇꯦꯠ ꯑꯣꯏꯕ ꯄꯣꯠ ꯅꯠꯇꯦꯕ꯫ ꯂꯥꯁꯤ ꯇꯨꯝꯃꯦꯕ ꯂꯩꯕꯥꯛꯇ꯫ ꯄ꯭ꯂꯥꯁꯇꯤꯛꯀꯤ ꯍꯧꯖꯤꯛ ꯃꯌꯥꯝ ꯄ꯭ꯂꯦꯠ, ꯊꯥꯏꯅ ꯑꯩꯈꯣꯏꯅ ꯑꯉꯥꯡ ꯑꯣꯏꯔꯤꯉꯩꯗ ꯆꯥꯛ ꯆꯥꯕꯁꯦ ꯂꯥꯗ ꯆꯥꯔꯝꯃꯦꯕ꯫ ꯍꯧꯖꯤꯛꯇꯤ ꯄ꯭ꯂꯥꯁꯇꯤꯛ ꯄꯣꯂꯨꯇꯦꯠ ꯑꯣꯏꯔꯦꯕ꯫ ꯅꯣꯏꯁ ꯄꯣꯂꯨꯇꯦꯠ, ꯑꯦꯌꯥꯔ ꯄꯣꯂꯨꯇꯦꯠ, ꯄꯣꯂꯨꯇꯦꯠ ꯉꯥꯛꯇ ꯉꯥꯏꯁꯜꯂꯦꯕ꯫ ꯑꯩꯈꯣꯏꯒꯤ ꯊꯥꯏꯅ ꯑꯍꯜ ꯂꯃꯟ ꯇꯧꯔꯤꯁꯦ ꯄꯣꯂꯨꯇꯦꯠ ꯑꯣꯏꯕ ꯑꯝꯇ ꯅꯠꯇꯦꯕ꯫ ꯂꯥꯁꯤ ꯂꯣꯏ ꯇꯨꯝꯃꯤꯀꯣ꯫ ꯑꯗꯒꯤ ꯂꯥꯁꯤ ꯅꯦꯆꯔꯁꯨ ꯆꯥꯕꯗ ꯍꯥꯎꯋꯦꯕ꯫ ꯑꯗꯨꯅ ꯁꯤꯒꯨꯝꯕ ꯅꯦꯆꯔꯒꯤ ꯑꯣꯏꯕ ꯄꯣꯠꯁꯦ ꯁꯤꯗ ꯇꯧꯕꯤꯔꯝꯕꯁꯦ ꯑꯩ ꯎꯕꯗ ꯌꯥꯝ ꯅꯨꯡꯉꯥꯏ꯫ ꯇꯁꯦꯡꯅ ꯑꯩꯈꯣꯏꯒꯤ ꯁꯤꯒꯨꯝꯕ ꯃꯥꯡꯊꯔꯛꯂꯕꯁꯤ ꯍꯤꯡꯍꯟꯅꯕꯒꯤ ꯃꯆꯥꯛ ꯑꯃ, ꯏꯅꯣꯠ ꯑꯃ ꯑꯆꯧꯕ ꯑꯃ ꯄꯤꯕ ꯍꯥꯏꯔꯤꯕ ꯑꯣꯖꯥ, ꯁꯤ ꯑꯩꯈꯣꯏꯒꯤ ꯑꯣꯖꯥꯒꯤ ꯑꯣꯔꯒꯅꯥꯏꯖꯦꯁꯟꯁꯤꯅ꯫ ꯑꯗꯣ ꯃꯁꯤ ꯍꯦꯟꯅ ꯍꯦꯟꯅ ꯃꯥꯏ ꯄꯥꯛꯀꯅꯤ꯫ ꯁ꯭ꯇꯦꯠꯀꯤ ꯊꯥꯛꯇ ꯁꯤꯟꯕꯤꯔꯣ, ꯑꯩꯒꯤ ꯊꯥꯛꯇ ꯑꯉꯝꯕ ꯃꯇꯦꯡ ꯄꯥꯡꯖꯒꯦ꯫ ꯃꯁꯤ ꯍꯥꯏꯔ ꯄꯨꯝꯅꯃꯛ ꯇꯦꯟꯁꯤꯟꯖꯔꯤ꯫ ꯑꯔꯥꯡꯐꯝ ꯍꯥꯏꯕꯁꯦ ꯑꯩꯈꯣꯏ ꯂꯩꯀꯥꯏꯗ ꯑꯗꯨꯒ ꯂꯝꯗꯝꯗ ꯑꯩꯈꯣꯏꯒꯤ ꯂꯝ ꯑꯃ ꯂꯩꯔꯕꯗꯤ ꯂꯝꯗꯨꯒꯤ ꯂꯩꯀꯥꯏꯗ, ꯂꯝꯗꯝꯗꯨꯗ ꯑꯩꯈꯣꯏꯒꯤ ꯁꯣꯏꯗꯅ ꯑꯩꯈꯣꯏ ꯉꯁꯥꯏ ꯍꯥꯏꯈꯤꯕ ꯃꯇꯨꯡ ꯏꯟꯅ ꯄꯣꯛꯄꯗꯒꯤꯅ ꯁꯤꯕ ꯐꯥꯎꯕꯗ ꯌꯥꯎꯔꯤꯕ ꯃꯤꯑꯣꯏꯕꯒꯤ ꯇꯣꯉꯥꯟ ꯇꯣꯉꯥꯟꯕ ꯑꯩꯈꯣꯏꯒꯤ ꯊꯧꯗꯣꯛ ꯇꯔꯦꯠ, ꯑꯗꯨꯒꯤ ꯃꯇꯨꯡ ꯇꯥꯔꯛꯄꯗ ꯃꯔꯛ ꯃꯔꯛꯇ ꯇꯧꯕ ꯊꯧꯔꯝꯁꯤꯡꯗ ꯑꯩꯈꯣꯏ ꯑꯔꯥꯡꯐꯝ ꯍꯥꯏꯕꯁꯦ ꯌꯥꯎꯗꯕ ꯌꯥꯗꯕꯅꯤ꯫ ꯑꯗꯨꯅ ꯉꯁꯤꯒꯤ ꯊꯧꯔꯝ ꯑꯁꯤꯒꯤ ꯒꯦꯁ ꯑꯣꯐ ꯑꯣꯅꯔ ꯑꯣꯏꯅ ꯂꯦꯡꯁꯤꯟꯕꯤꯈꯤꯕ ꯂꯩꯃꯖꯝ ꯄ꯭ꯔꯇꯥꯞꯅ ꯍꯥꯏꯕꯤꯈꯤꯕ ꯁ꯭ꯇꯦꯠꯀꯤ ꯂꯦꯚꯦꯜꯗ ꯑꯗꯨꯒ ꯇꯣꯉꯥꯟ ꯇꯣꯉꯥꯟꯕ ꯑꯩꯈꯣꯏꯒꯤ ꯏꯆ ꯀꯣꯔꯅꯔꯁꯤꯡꯗ, ꯍꯥꯏꯕꯗꯤ ꯑꯩꯈꯣꯏꯒꯤ ꯗꯤꯁꯇ꯭ꯔꯤꯛ ꯋꯥꯏꯁ ꯑꯣꯏꯅ ꯇꯣꯉꯥꯟ ꯇꯣꯉꯥꯟꯕ ꯃꯐꯝꯁꯤꯡꯗ ꯃꯁꯤꯒꯤ ꯑꯔꯥꯡꯐꯝꯒꯤ ꯁꯦꯃꯤꯅꯥꯔ ꯋꯥꯔꯛꯁꯣꯞ ꯑꯁꯤ ꯄꯥꯡꯊꯣꯛꯍꯟꯅꯤꯡꯕꯒꯤ ꯑꯄꯥꯝꯕ ꯊꯝꯖꯔꯤ꯫ ꯉꯁꯤꯒꯤ ꯊꯧꯔꯝ ꯑꯁꯤꯒ ꯃꯔꯤ ꯂꯩꯅꯕ ꯁꯦꯃꯤꯅꯥꯔ ꯄꯦꯄꯔ ꯂꯥꯟꯊꯣꯛꯄꯤꯒꯅꯤ ꯁꯅꯥꯃꯍꯤ ꯇꯦꯝꯄꯜ ꯕꯣꯔꯗꯀꯤ ꯑꯣꯖꯥ ꯃꯥꯏꯕ ꯁꯪꯂꯥꯛꯄ ꯑꯍꯜ ꯏꯕꯨꯡꯉꯣ ꯑꯣꯖꯥ ꯁꯂꯥꯝ ꯃꯅꯤ ꯂꯦꯡꯊꯣꯛꯄꯤꯔꯛꯇꯨꯅ ꯂꯥꯏ ꯍꯔꯥꯎꯕ ꯗꯥꯟꯁꯇ ꯌꯨꯝꯐꯝ ꯑꯣꯏꯕ ꯉꯁꯤꯒꯤ ꯁꯦꯃꯤꯅꯥꯔ ꯄꯦꯄꯔ ꯂꯥꯟꯊꯣꯛꯄꯤꯒꯅꯤ꯫ ꯉꯁꯤꯒꯤ ꯊꯧꯔꯝ ꯑꯁꯤꯒꯤ ꯄ꯭ꯔꯁꯤꯗꯦꯟ ꯑꯣꯏꯅ ꯂꯦꯡꯁꯤꯟꯕꯤꯔꯤꯕ ꯑꯣꯖꯥ ꯑꯕꯨꯖꯝ ꯖꯥꯇꯤꯁꯣꯔ ꯃꯩꯇꯩꯅ ꯑꯣꯖꯥ ꯃꯥꯏꯕ ꯁꯪꯂꯥꯛꯄꯗ ꯑꯈꯟꯅꯕ ꯂꯦꯡꯉꯥꯏ ꯈꯨꯗꯣꯜ ꯇꯝꯕꯤꯒꯅꯤ꯫ ꯑꯗꯨꯒ ꯁꯦꯃꯤꯅꯥꯔ ꯄꯦꯄꯔ ꯑꯁꯤ ꯂꯥꯟꯊꯣꯛꯄꯤꯒꯅꯤ꯫ ꯂꯝꯗꯝ ꯑꯁꯤꯕꯨ ꯀꯣꯟꯕꯤꯔꯤꯕ ꯁꯛ ꯎꯖꯗ꯭ꯔꯕꯁꯨ ꯄꯂꯦꯝ ꯄꯟꯊꯧ ꯑꯅꯤꯕꯨ ꯊꯃꯣꯏ ꯀꯣꯟꯗ ꯑꯍꯥꯟꯕꯗ ꯀꯣꯟꯁꯤꯟꯖꯔꯤ꯫ ꯉꯁꯤꯒꯤ Workshop Seminar and Demonstrations of Lai Haraoba Dance ꯑꯁꯤꯒꯤ ꯉꯁꯤꯒꯤ ꯂꯣꯏꯁꯤꯟꯕꯁꯤꯒꯤ ꯃꯌꯥꯏꯒꯤ ꯇꯥꯡꯕꯟꯗ ꯂꯦꯡꯁꯤꯟꯕꯤꯔꯤꯕ ꯇꯣꯉꯥꯟ ꯇꯣꯉꯥꯟꯕ ꯃꯤꯡ ꯄꯟꯖꯗ꯭ꯔꯒꯁꯨ ꯁꯛꯅꯥꯏꯔꯕ ꯄꯨꯝꯅꯃꯛꯄꯨ ꯄꯨꯟꯅ ꯏꯀꯣꯛ ꯅꯣꯟꯖꯔꯤ꯫ ꯂꯣꯏꯅꯅ ꯃꯥꯡꯗ ꯂꯦꯡꯁꯤꯟꯕꯤꯔꯤꯕ ꯑꯍꯜ ꯂꯃꯟ, ꯏꯃꯥ ꯏꯕꯦꯜ, ꯏꯆꯤꯜ ꯏꯅꯥꯎ, ꯏꯆꯦ ꯏꯆꯜ ꯄꯨꯝꯅꯃꯛꯄꯨꯁꯨ ꯏꯀꯣꯛ ꯅꯣꯟꯖꯔꯤ꯫ ꯉꯁꯤ ꯃꯐꯝ ꯑꯁꯤꯗ ꯑꯩꯈꯣꯏ ꯃꯁꯤꯒꯤ ꯑꯣꯏꯕ ꯂꯣꯏꯁꯤꯟꯕꯒꯤ ꯊꯧꯔꯝ ꯑꯁꯤꯗ ꯄꯦꯄꯔ ꯈꯔ ꯑꯩꯈꯣꯏ ꯄꯥꯍꯟꯕꯤꯅꯕꯒꯤꯗꯃꯛꯇ ꯄꯥꯎ ꯄꯤꯕꯤꯔꯛꯄ, ꯑꯩꯒꯤꯗꯤ ꯇꯥꯛꯄꯤ ꯇꯝꯕꯤꯔꯛꯄ, ꯉꯁꯤꯒꯤꯅ ꯄ꯭ꯔꯁꯤꯗꯦꯟꯒꯤ ꯐꯝꯐꯝ ꯂꯥꯡꯗ ꯂꯦꯡꯁꯤꯟꯕꯤꯔꯤꯕ ꯑꯣꯖꯥ ꯏꯕꯨꯡꯉꯣ, ꯑꯣꯖꯥꯒꯤ ꯌꯥꯊꯪ ꯃꯈꯥꯗ ꯑꯩ ꯂꯥꯛꯆꯕꯅꯤ꯫ ꯑꯗꯨꯕꯨ ꯉꯁꯤ ꯃꯃꯜ ꯌꯥꯝꯂꯕ ꯑꯁꯤꯒꯨꯝꯂꯕ ꯃꯐꯝ ꯑꯁꯤꯗ ꯑꯩꯕꯨ ꯋꯥꯍꯩ ꯈꯔꯗꯪ ꯑꯩꯈꯣꯏ ꯄꯦꯄꯔ ꯄꯥꯖꯕꯒ ꯂꯣꯏꯅꯅ ꯐꯣꯡꯗꯣꯛꯆꯕꯒꯤ ꯇꯥꯟꯖꯥ ꯐꯪꯕꯁꯤ ꯈ꯭ꯋꯥꯏꯗꯒꯤ ꯂꯥꯏꯕꯛ ꯐꯕ ꯃꯤꯀꯨꯞꯅꯤ꯫ ꯑꯗꯨꯕꯨ ꯑꯩꯅ ꯅꯤꯡꯉꯝꯖꯗꯕꯗꯤ ꯄꯥꯎꯁꯤ ꯐꯪꯖꯕ ꯃꯇꯝꯗ ꯑꯩꯈꯣꯏꯒꯤ ꯂꯥꯏ ꯍꯔꯥꯎꯕꯒꯤ ꯈꯦꯠꯅꯕꯒꯤ ꯃꯔꯝ ꯍꯥꯏ, ꯗꯥꯟꯁꯇꯤ ꯄꯟꯕꯤꯔꯛꯇ꯭ꯔꯕ꯫ ꯑꯗꯨꯕꯨ ꯄꯟꯕꯤꯔꯛꯇ꯭ꯔꯕꯁꯨ ꯑꯩꯈꯣꯏ ꯃꯥꯡꯗ ꯑꯩꯈꯣꯏ ꯈꯪ ꯍꯩꯔꯕ ꯑꯣꯖꯥꯁꯤꯡꯅ ꯃꯌꯥꯝ ꯑꯃ ꯇꯥꯛꯄꯤꯔꯤ, ꯁꯤꯅꯁꯨ ꯁꯨꯝ ꯄꯦꯜꯂꯤ꯫ ꯑꯗꯨꯕꯨ ꯂꯥꯏꯕꯛ ꯊꯤꯕꯗꯤ ꯑꯩꯈꯣꯏ ꯈꯥꯝꯕ ꯌꯥꯍꯧꯗ꯭ꯔꯕ ꯃꯇꯝꯁꯤ, ꯉꯁꯤꯒꯤ ꯆꯠꯈꯤꯕꯁꯤ꯫ ꯑꯗꯨꯅ ꯃꯇꯝꯁꯤꯅ ꯈꯥꯝꯕ ꯌꯥꯗꯕꯅꯤꯅ, ꯆꯠꯈꯤꯕꯅꯤꯅ, ꯑꯩꯈꯣꯏꯅ ꯄꯥꯝꯖꯔꯝꯕ, ꯅꯤꯡꯖꯔꯝꯕꯁꯤꯡ ꯑꯗꯨꯗꯤ ꯄꯨꯝꯅꯃꯛꯀꯤ ꯑꯣꯏꯅ ꯑꯩꯈꯣꯏ ꯅꯤꯡꯕ ꯀꯥꯏꯕ ꯍꯥꯏꯕꯗꯨ ꯑꯣꯏꯍꯧꯔꯦ ꯍꯥꯏꯕꯁꯨ ꯌꯥꯏ꯫ ꯃꯔꯝꯗꯤ ꯍꯥꯏꯅꯤꯡꯕ, ꯄꯥꯅꯤꯡꯕ, ꯇꯧꯅꯤꯡꯕ, ꯈꯟꯅꯅꯤꯡꯕ ꯃꯌꯥꯝꯗꯨꯒꯤ ꯃꯇꯝꯗꯨ ꯐꯪꯗ꯭ꯔꯕꯅꯤꯅ꯫ ꯑꯗꯨꯅ ꯑꯩꯅ ꯉꯁꯤ ꯈꯤꯇꯪ ꯄꯥꯊꯣꯛꯅꯕ ꯍꯥꯏꯗꯅ ꯑꯩꯅ ꯏꯖꯔꯛꯄꯁꯤ ꯂꯥꯏ ꯍꯔꯥꯎꯕꯒꯤ ꯃꯔꯝꯅꯤ꯫ ꯃꯌꯥꯝꯅ ꯂꯥꯏ ꯍꯔꯥꯎꯕꯒꯤ ꯈꯦꯠꯅꯕꯒꯤ ꯑꯣꯏꯔꯕꯁꯨ, ꯂꯥꯏ ꯍꯔꯥꯎꯕꯒꯤ ꯑꯣꯏꯔꯕꯁꯨ, ꯈꯟꯅ ꯅꯩꯅꯕ ꯈꯨꯗꯤꯡꯃꯛꯇ ꯃꯌꯥꯏꯗ ꯍꯦꯛꯇ ꯆꯠꯈꯤꯕ, ꯃꯇꯥꯏ ꯃꯇꯥꯏꯗ ꯂꯩꯍꯧꯔꯤꯕꯁꯤꯡ ꯑꯗꯨ ꯑꯩꯈꯣꯏꯅ ꯈꯪꯍꯧꯗꯕ ꯃꯁꯤꯅꯤ꯫ ꯑꯗꯨꯕꯨ ꯄꯤꯛꯂꯕ ꯎꯐꯨꯟ ꯃꯔꯤꯛ ꯃꯔꯤꯛꯅ ꯃꯥꯂꯦꯝꯁꯤ ꯑꯣꯏꯔꯛꯏꯕꯅꯤ꯫ ꯄꯤꯛꯂꯕ ꯏꯁꯤꯡ ꯃꯔꯤꯛ ꯃꯔꯤꯛꯅ ꯄꯥꯛꯂꯕ ꯏꯄꯥꯛ ꯑꯣꯏꯔꯛꯏꯕꯅꯤ꯫ ꯑꯗꯨꯒꯨꯝꯗꯅ ꯑꯩꯈꯣꯏꯅ ꯃꯇꯥꯏꯗ ꯊꯅꯝꯂꯤꯕ ꯃꯌꯥꯝꯁꯤ ꯌꯥꯎꯗꯅꯗꯤ ꯑꯩꯈꯣꯏ ꯂꯥꯏ ꯍꯔꯥꯎꯕꯁꯤ ꯃꯄꯨꯡ ꯐꯥꯕ ꯑꯣꯏꯕ ꯌꯥꯔꯣꯏ꯫ ꯃꯁꯤꯒꯤꯗꯃꯛ ꯑꯩꯅ ꯃꯇꯥꯏ ꯃꯇꯥꯏꯗ ꯂꯩꯍꯧꯔꯤꯕꯁꯤ ꯈꯤꯇꯪ ꯈꯣꯝꯖꯤꯟꯖꯕꯅꯤ꯫ ꯈꯣꯝꯖꯤꯟꯖꯕꯁꯤ ꯑꯩꯈꯣꯏ ꯂꯥꯏꯑꯣꯏꯈ꯭ꯔꯕ ꯑꯣꯖꯥꯁꯤꯡꯅ ꯏꯔꯝꯕ, ꯑꯩꯈꯣꯏꯅ ꯄꯣꯛꯇ꯭ꯔꯤꯉꯩꯗꯒꯤꯁꯨ ꯏꯔꯝꯂꯕ ꯂꯥꯏ ꯍꯔꯥꯎꯕꯒꯤ ꯂꯥꯏꯔꯤꯛꯁꯤꯡꯗꯨ ꯅꯩꯅꯖꯔꯨꯕꯗ ꯑꯩꯅ ꯈꯤꯇꯪ ꯈꯣꯝꯖꯤꯟꯖꯕꯅꯤ꯫ ꯇꯨꯡꯗ ꯂꯥꯛꯏꯕ ꯑꯉꯥꯡꯁꯤꯡꯁꯤꯗ ꯑꯩꯅ ꯈꯤꯇꯪ ꯃꯇꯥꯏꯗ ꯂꯩꯔꯤꯕꯗꯨꯁꯨ ꯌꯦꯡꯁꯤ ꯍꯥꯏꯕꯁꯤ ꯀꯥꯟꯅꯒꯗ꯭ꯔꯥ ꯍꯥꯏꯗꯅ꯫ ꯑꯗ ꯃꯁꯤꯒꯤ ꯄꯥꯖꯒꯗꯧꯔꯤꯕꯁꯤ ꯂꯣꯏꯅꯃꯛ ꯄꯥꯔꯒꯗꯤ ꯉꯁꯤ ꯑꯩ ꯏꯇꯣꯝꯗꯁꯨ ꯉꯥꯏꯗꯅ ꯂꯩꯍꯧꯕ ꯌꯥꯏꯅ ꯈꯜꯂꯤ, ꯃꯌꯥꯝ ꯂꯣꯏꯖꯈ꯭ꯔꯒ꯫ ꯑꯗꯨꯅ ꯃꯁꯤ ꯑꯩ ꯂꯣꯏꯅ ꯄꯥꯖꯔꯔꯣꯏ, ꯃꯔꯨ ꯃꯔꯨ ꯑꯣꯏꯕ ꯈꯔꯒꯗꯪ ꯂꯧꯈꯠꯆꯒꯦ꯫ ꯑꯩꯅ ꯂꯧꯈꯠꯆꯗ꯭ꯔꯤꯉꯩ ꯃꯃꯥꯡꯁꯤꯗ, ꯑꯩꯒꯤ ꯄꯦꯄꯔꯁꯤ ꯄꯥꯗ꯭ꯔꯤꯉꯩꯗ, ꯑꯩ ꯋꯥꯍꯩ ꯑꯍꯨꯝ ꯈꯛꯇꯪ ꯑꯩꯅ ꯅꯣꯠ ꯇꯧꯖꯕꯅꯤ꯫ ꯑꯍꯥꯟꯕꯗ ꯑꯩꯈꯣꯏꯒꯤ ꯑꯣꯖꯥꯅ ꯀꯤ ꯅꯣꯠ ꯄꯤꯈꯤꯕ ꯃꯇꯝꯗ, ꯑꯩꯈꯣꯏꯒꯤ ꯃꯊꯪ ꯃꯊꯪ ꯂꯥꯛꯄ ꯃꯇꯝꯗ ꯑꯩꯈꯣꯏꯒꯤ ꯑꯔꯥꯡꯐꯝꯒ ꯂꯩꯅꯔꯤꯕ ꯃꯔꯤꯁꯤ, ꯃꯁꯤꯅꯤ ꯑꯩꯅ ꯌꯥꯝꯅ ꯅꯨꯡꯉꯥꯏꯖꯕꯁꯤ꯫ ꯑꯔꯥꯡꯐꯝꯗ ꯂꯩꯔꯤꯕꯅ ꯑꯩꯈꯣꯏꯒꯤ ꯂꯥꯏ ꯍꯔꯥꯎꯕꯒꯤ ꯁꯤꯁꯨ ꯎꯕꯤꯔꯝꯕ, ꯑꯗꯨꯒꯤ ꯑꯩꯈꯣꯏꯒꯤ ꯑꯃꯥꯏ ꯄꯤꯕꯥꯒꯤ ꯊꯕꯛꯇ ꯆꯥꯎꯅ ꯃꯥꯏꯀꯩ ꯑꯁꯤꯗ ꯄꯨꯕꯤꯔꯤꯕ ꯑꯩꯈꯣꯏ ꯑꯣꯖꯥꯅꯁꯨ ꯃꯁꯤꯒꯤ ꯑꯔꯥꯡꯐꯝꯒꯤ ꯑꯦꯗꯚꯥꯏꯖꯔꯒ ꯑꯣꯏꯗꯅ ꯂꯩꯔꯝꯕ ꯑꯅꯤꯁꯤꯒꯤ ꯇꯠꯅ ꯊꯥꯅꯕ ꯂꯩꯇꯕꯁꯤ ꯑꯩꯒꯤ ꯊꯃꯣꯏꯗꯁꯨ ꯌꯥꯝ ꯅꯨꯡꯉꯥꯏ꯫ ꯑꯗꯨꯅ ꯃꯤꯑꯣꯏꯕꯅ ꯄꯣꯛꯄ ꯂꯥꯏ ꯍꯧꯕ, ꯃꯤꯑꯣꯏꯕꯅ ꯍꯤꯡꯂꯝꯕ ꯂꯥꯏ ꯍꯔꯥꯎꯕ, ꯃꯤꯑꯣꯏꯕꯅ ꯁꯤꯕ ꯂꯥꯏꯔꯣꯏ, ꯇꯠꯅꯕ ꯊꯥꯅꯕ ꯂꯩꯇꯕ꯫ ꯁꯤꯒꯤ ꯂꯩꯇ꯭ꯔꯤꯉꯩ ꯃꯃꯥꯡꯗ ꯑꯔꯥꯡꯐꯝꯁꯤ ꯂꯩꯁꯦꯝꯂꯛꯄ ꯃꯇꯨꯡꯗꯒꯤ ꯑꯔꯥꯡꯐꯝꯁꯤ ꯂꯩꯔꯛꯑꯦ ꯍꯥꯏꯅ ꯑꯩ ꯊꯝꯖꯒꯦ ꯑꯩꯒꯤ ꯃꯥꯏꯀꯩꯗꯒꯤ꯫ ꯀꯔꯝꯅ? ꯁꯥꯡꯂꯕ ꯄꯨꯌꯥꯒꯤ ꯋꯥꯔꯤꯅꯤ꯫ ꯁꯅꯥꯃꯍꯤꯅ ꯃꯥꯂꯦꯝ ꯅꯣꯡꯈꯣꯡ ꯇꯔꯦꯠꯂꯛ ꯀꯣꯏꯕ ꯃꯇꯝꯗ, ꯀꯧꯕ꯭ꯔꯨꯒꯤ ꯃꯥꯏꯀꯩꯗ ꯂꯥꯛꯄ ꯃꯇꯝꯗ, ꯀꯧꯕ꯭ꯔꯨꯒꯤ ꯆꯨꯛ ꯉꯥꯛꯏꯕ ꯂꯥꯏꯅꯤꯡꯊꯧ ꯀꯧꯕ꯭ꯔꯨꯒꯤ ꯃꯐꯝꯗ ꯍꯥꯏꯈꯤ, "ꯈꯣꯌꯨꯝ ꯏꯉꯥꯏꯂꯣꯏ, ꯑꯩꯗꯤ ꯍꯧꯖꯤꯛ ꯇꯥꯏꯕꯪ ꯁꯦꯝꯃꯒ ꯇꯥꯏꯕꯪ ꯌꯨꯝ ꯆꯪꯗꯅ ꯅꯨꯡꯉꯥꯏꯔꯕ ꯇꯥꯏꯕꯪ ꯀꯨꯝꯍꯩ ꯁꯥꯟꯅꯔꯨꯒꯗꯧꯔꯦ꯫ ꯑꯩꯅ ꯅꯉꯣꯟꯗ ꯁꯤꯟꯅꯔꯝꯒꯗꯕꯗꯤ ꯇꯥꯏꯕꯪꯒꯤ ꯃꯄꯤ ꯃꯄꯥ ꯍꯥꯏꯕꯁꯦ ꯅꯪꯅ ꯑꯣꯏꯔꯛꯀꯗꯕꯅꯤ꯫ ꯇꯥꯏꯕꯪꯒꯤ ꯊꯧꯔꯝ ꯑꯃ ꯂꯥꯛꯄ ꯃꯇꯝꯗ ꯑꯍꯧꯕꯗꯒꯤꯅ ꯑꯔꯣꯏꯕ ꯐꯥꯎꯕꯁꯦ ꯅꯪꯅ ꯃꯄꯤ ꯃꯄꯥ ꯑꯣꯏꯗꯅ ꯑꯋꯥꯠ ꯑꯄꯥ ꯂꯩꯇꯕ, ꯑꯁꯣꯏ ꯑꯉꯥꯝ ꯌꯥꯎꯗꯕꯁꯦ ꯅꯪꯅ ꯃꯁꯤ ꯄꯨꯔꯛꯀꯗꯕꯅꯤꯀꯣ" ꯍꯥꯏꯗꯅ ꯁꯤꯟꯅꯔꯝꯃꯤ꯫ ꯑꯗꯨꯅ ꯉꯁꯤꯒꯤ ꯑꯔꯥꯡꯐꯝꯁꯤ ꯀꯅꯥꯒꯤ ꯃꯁꯛꯅꯣ? ꯑꯔꯥꯡꯕ꯫ ꯊꯧꯕꯨꯗꯨꯒꯤ ꯊꯧꯔꯝ ꯑꯗꯨꯗ ꯆꯪꯒꯗꯕ ꯄꯣꯠ ꯄꯨꯝꯅꯃꯛ ꯑꯔꯥꯡꯕꯗꯨꯗ ꯄꯤꯔꯒ ꯍꯧꯕꯗꯒꯤ ꯂꯣꯏꯕ ꯐꯥꯎꯁꯤ ꯃꯥꯅ ꯑꯋꯥꯠꯄ ꯂꯩꯇꯅꯕ, ꯑꯁꯣꯏꯕ ꯂꯩꯇꯅꯕ ꯍꯥꯏꯗꯅ ꯃꯥꯅ ꯂꯥꯡꯖꯔꯤꯕꯅꯤ꯫ ꯊꯧꯕꯨꯒꯤ ꯃꯍꯨꯠꯅꯤ ꯃꯥꯁꯤ, ꯆꯥꯎꯈ꯭ꯔꯕ ꯊꯧꯗꯥꯡ꯫ ꯑꯗꯨꯒ ꯉꯁꯤꯗꯤ ꯑꯩꯈꯣꯏꯅ ꯑꯔꯥꯡꯐꯝ ꯍꯥꯏꯗꯅ ꯈꯪꯅꯩ꯫ ꯑꯔꯥꯡꯐꯝ ꯍꯥꯏ, ꯑꯅꯤꯁꯤ ꯄꯨꯟꯁꯤꯜꯂꯒ ꯑꯔꯥꯡꯐꯝ ꯍꯥꯏꯈꯤꯕꯅꯤꯀꯣ꯫ ꯑꯔꯥꯡꯕ ꯊꯧꯕꯨꯗꯨꯒꯤ ꯃꯍꯨꯠ ꯁꯤꯟꯕꯅꯤ꯫ ꯃꯥꯒꯤ ꯐꯝꯐꯝꯗꯤ ꯉꯁꯥꯏꯒꯤ ꯁꯅꯥꯃꯍꯤꯅ ꯅꯣꯡꯈꯣꯡ ꯀꯣꯏꯕꯗ ꯀꯧꯕ꯭ꯔꯨꯗ ꯁꯤꯟꯅꯈꯤꯕꯗꯨꯅ ꯃꯔꯝ ꯑꯣꯏꯔꯒ ꯀꯧꯕ꯭ꯔꯨꯁꯤꯗ ꯐꯝꯃꯤꯕꯅꯦꯕ ꯃꯥꯁꯦ꯫ ꯑꯗꯨꯅ ꯑꯔꯥꯡꯕꯒꯤ ꯃꯐꯝꯅꯤ ꯍꯥꯏꯕꯒꯤ ꯑꯔꯥꯡꯐꯝ꯫ ꯀꯌꯥꯝꯅ ꯋꯥꯡꯅ ꯂꯩꯔꯝꯈ꯭ꯔꯕꯅꯣ꯫ ꯃꯁꯤ ꯑꯩꯈꯣꯏꯅ ꯈꯪꯗꯕꯗꯒꯤ ꯉꯁꯤꯒꯤ ꯃꯤꯑꯣꯏꯅ ꯑꯔꯥꯡꯐꯝ ꯍꯥꯏꯕꯁꯤ ꯍꯟꯊꯅ ꯌꯦꯡꯕꯒꯨꯝ ꯇꯧꯏ꯫ ꯑꯔꯥꯡꯐꯝ ꯌꯥꯎꯗ꯭ꯔꯕꯗꯤ ꯊꯕꯛ ꯑꯝꯇ ꯌꯥꯔꯣꯏ꯫ ꯃꯥꯒꯤ ꯍꯧꯔꯛꯄꯁꯨ ꯃꯐꯝ ꯑꯁꯤꯗꯒꯤꯅꯤ꯫ ꯀꯌꯥ ꯋꯥꯡꯅ ꯁꯥꯡꯅ ꯍꯧꯔꯛꯈ꯭ꯔꯕꯅꯣ꯫ ꯁꯤꯝꯇꯪ ꯑꯩꯅ ꯉꯁꯥꯏ ꯉꯥꯡꯕꯗꯨ ꯇꯥꯖꯍꯧꯕꯗꯒꯤ ꯑꯩꯅ ꯑꯔꯥꯡꯐꯝꯁꯤ ꯀꯌꯥꯒꯤ ꯃꯇꯤꯛ ꯃꯃꯜ ꯌꯥꯝꯕꯅꯣ ꯍꯥꯏꯕꯗꯨ ꯑꯩꯅ ꯊꯝꯖꯅꯤꯡꯗꯅ ꯈꯤꯇꯪ ꯄꯟꯖꯕꯅꯤ ꯑꯇꯦꯟꯕ ꯃꯇꯝꯁꯤꯗ꯫ ꯑꯗꯨꯒ ꯑꯅꯤꯁꯨꯕꯗ ꯑꯩꯅ ꯂꯧꯈꯠꯆꯍꯧꯕ, ꯅꯣꯠ ꯇꯧꯖꯍꯧꯕꯁꯤꯅ ꯑꯩꯈꯣꯏꯒꯤ ꯑꯔꯥꯡꯐꯝꯅ ꯇꯥꯛꯄꯤꯔꯤꯕꯁꯤ ꯁꯣꯅꯄꯨꯡ ꯑꯗꯨꯗ ꯈꯨꯗꯦꯡ ꯈꯨꯗꯤꯡꯃꯛꯅꯤ꯫ ꯄꯨꯡ ꯌꯩꯒꯦꯔꯥ, ꯏꯁꯩ ꯁꯛꯀꯦꯔꯥ, ꯄꯤꯕꯥ ꯑꯣꯏꯒꯦꯔꯥ, ꯃꯥꯒ ꯃꯔꯤ ꯂꯩꯅꯔꯒ꯫ ꯑꯗꯨꯅ ꯁꯤꯒꯨꯝꯂꯕ ꯃꯌꯥꯝꯁꯤꯡꯁꯤꯗꯤ ꯀꯗꯥꯏꯗꯅꯣ? ꯅꯣꯡꯄꯣꯛ ꯂꯩꯍꯧ ꯆꯤꯡꯗ ꯅꯣꯡꯄꯣꯛ ꯅꯤꯡꯊꯧ ꯄꯥꯟꯊꯣꯏꯕꯤ ꯑꯅꯤꯅ ꯃꯌꯥꯏꯗ ꯂꯩꯔꯒ ꯂꯥꯏ ꯃꯌꯥꯝꯅ ꯀꯣꯏꯁꯤꯜꯂꯀꯥꯟꯗ ꯇꯥꯏꯕꯪ ꯃꯤꯑꯣꯏꯕꯒꯤ ꯄꯥꯡꯊꯣꯛꯏꯕ ꯊꯧꯔꯝ ꯃꯌꯥꯝ, ꯂꯧ ꯎꯕꯒꯤ, ꯆꯥꯛ ꯊꯣꯡꯕꯒꯤ, ꯐꯤ ꯁꯥꯕꯒꯤ ꯇꯣꯉꯥꯟ ꯇꯣꯉꯥꯟꯕ ꯌꯨꯝꯕꯥꯜꯂꯣꯟꯁꯤꯡꯁꯤ ꯇꯥꯛꯄ ꯃꯇꯝꯗ ꯑꯔꯥꯡꯐꯝꯁꯤꯁꯨ ꯑꯗꯨꯝ ꯌꯥꯎꯈ꯭ꯔꯦ꯫ ꯃꯊꯪ ꯃꯊꯪ ꯂꯥꯛꯏꯁꯤ꯫ ꯑꯗꯨꯒ ꯇꯦꯟꯇꯛꯅ ꯑꯍꯨꯝꯁꯨꯕꯗ ꯑꯩꯅ ꯊꯝꯖꯅꯤꯡꯉꯤꯁꯤ, ꯈ꯭ꯋꯥꯏꯗꯒꯤ ꯊꯥꯖꯕ ꯎꯃꯪ ꯂꯥꯏꯅꯤ ꯍꯥꯏꯅ ꯄꯟꯕꯤꯈꯤꯕꯗꯣ, ꯃꯗꯨꯃꯨꯛ ꯅꯨꯡꯉꯥꯏꯖꯕ ꯂꯩꯇ꯭ꯔꯦ꯫ ꯃꯁꯤ ꯈꯪꯕꯁꯤ ꯀꯔꯤꯅꯣ? ꯏꯁꯥꯅ ꯏꯁꯥꯕꯨ ꯃꯁꯛ ꯈꯪꯕ ꯀꯧꯏ꯫ ꯃꯤ ꯑꯃ ꯑꯣꯏꯅ ꯄꯣꯛꯄꯗ ꯏꯁꯥꯅ ꯏꯁꯥꯕꯨ ꯃꯁꯛ ꯈꯪꯗ꯭ꯔꯕꯗꯤ ꯃꯤ ꯑꯣꯏꯅ ꯄꯣꯛꯎꯕꯒꯤ ꯀꯔꯤꯁꯨ ꯀꯥꯟꯅꯗꯦ ꯍꯥꯏ꯫ ꯑꯗꯨꯅ ꯑꯩꯈꯣꯏꯒꯤ ꯍꯛꯆꯥꯡꯗ ꯎꯃꯪ ꯃꯥꯄꯜ ꯂꯩꯔꯤ꯫ ꯎꯃꯪ ꯃꯥꯄꯜꯁꯤ ꯍꯔꯥꯎꯕꯗꯨꯕꯨ ꯎꯃꯪ ꯂꯥꯏ ꯍꯥꯏ꯫ ꯑꯩꯈꯣꯏ ꯁꯥꯃꯨ ꯍꯛꯆꯥꯡꯗ ꯂꯥꯏ ꯃꯌꯥꯝ ꯌꯥꯎꯔꯤꯑꯕ꯫ ꯂꯥꯏ ꯃꯌꯥꯝꯗꯨ ꯌꯥꯎꯕꯅꯅꯤ ꯑꯩꯈꯣꯏꯅ ꯍꯤꯡꯉꯤꯁꯤ꯫ ꯂꯥꯏ ꯃꯌꯥꯝꯗꯨ ꯌꯥꯎꯗ꯭ꯔꯗꯤ ꯑꯩꯈꯣꯏ ꯍꯤꯡꯉꯣꯏ꯫ ꯀꯔꯝꯍꯥꯏꯅ ꯂꯥꯏ ꯃꯌꯥꯝ ꯌꯥꯎꯔꯤꯕ? ꯃꯄꯨꯅ ꯇꯥꯏꯕꯪ ꯁꯦꯝꯂꯝꯗꯥꯏꯒꯤ ꯃꯇꯝꯗ ꯂꯥꯏ ꯃꯌꯥꯝ ꯌꯥꯎꯗ꯭ꯔꯗꯤ ꯌꯥꯔꯔꯣꯏ ꯍꯥꯏꯕꯁꯤ ꯈꯪꯂꯛꯄꯗꯒꯤ ꯂꯥꯏ ꯃꯌꯥꯝꯁꯤ ꯄꯨꯊꯣꯛꯑꯒ ꯂꯥꯏ ꯃꯌꯥꯝꯗ ꯍꯥꯏꯈꯤ, "ꯂꯥꯏ ꯅꯈꯣꯏ ꯃꯌꯥꯝ, ꯑꯩꯅ ꯇꯥꯏꯕꯪ ꯁꯦꯝꯕ ꯃꯇꯝꯗ ꯇꯥꯏꯕꯪ ꯃꯤꯑꯣꯏꯕꯒꯤ ꯁꯥꯃꯨ ꯍꯛꯆꯥꯡ ꯑꯁꯤꯒꯤ ꯃꯅꯨꯡꯗ ꯅꯪꯒꯤ ꯅꯪꯒꯤ ꯃꯃꯤꯒꯤ ꯈꯨꯕꯝ ꯑꯃꯃꯝ ꯁꯦꯝꯃꯒ ꯂꯩꯒꯗꯕꯅꯤ, ꯅꯪꯒꯤ ꯅꯪꯒꯤ ꯁꯤꯟꯊꯥ ꯄꯥꯡꯗꯅ ꯇꯥꯏꯕꯪ ꯑꯁꯪꯕ ꯑꯣꯏꯅꯅꯕ" ꯍꯥꯏꯈꯤ꯫ ꯑꯗꯨꯅ ꯑꯩꯈꯣꯏ ꯉꯁꯤ ꯈꯣꯡꯅ ꯈꯨꯠꯅ ꯊꯦꯡꯉꯕꯁꯨ ꯂꯥꯏꯕꯛ ꯀꯠꯂꯔꯤꯁꯤ ꯇꯣꯝꯕ ꯆꯥꯎꯕ ꯆꯥꯎꯕꯤꯗ ꯀꯠꯄ ꯅꯠꯇꯦ꯫ ꯂꯥꯏ ꯃꯌꯥꯝꯗꯨꯗ ꯁꯣꯏꯈ꯭ꯔꯦ, ꯂꯥꯟꯈ꯭ꯔꯦ ꯍꯥꯏꯗꯅ ꯂꯪꯖꯕꯗꯨ ꯀꯣꯛꯄꯤꯌꯨ ꯍꯥꯏꯗꯅ ꯀꯠꯄꯅꯤ ꯍꯥꯏꯗꯅ ꯑꯗꯨꯃꯥꯏꯅ ꯇꯥꯛꯄꯤ꯫ ꯑꯗꯨꯅ ꯑꯩꯈꯣꯏ ꯁꯥꯃꯨ ꯍꯛꯆꯥꯡꯁꯤ ꯂꯥꯏꯒꯤ ꯃꯌꯨꯝꯅꯤ, ꯂꯥꯏꯁꯪꯅꯤ, ꯎꯃꯪ ꯃꯥꯄꯜ ꯂꯩꯔꯤꯕꯅꯤ꯫ ꯂꯥꯏ ꯃꯌꯥꯝꯁꯤ ꯑꯩꯈꯣꯏꯅ ꯍꯔꯥꯎꯔꯒ ꯇꯥꯏꯕꯪ ꯃꯤꯑꯣꯏꯕ ꯑꯩꯈꯣꯏ ꯌꯥꯏꯐꯅꯕꯒꯤꯗꯃꯛꯇꯅꯤ ꯍꯥꯏꯗꯅ ꯑꯩꯈꯣꯏꯅ ꯂꯥꯏ ꯍꯔꯥꯎꯕ, ꯎꯃꯪ ꯂꯥꯏ ꯍꯔꯥꯎꯕ ꯍꯥꯏꯕꯁꯤꯗ ꯄꯨꯛꯅꯤꯡ ꯂꯨꯞꯄꯤꯔꯤꯕ ꯄꯨꯝꯅꯃꯛꯁꯦ ꯉꯝꯈꯩ ꯂꯩꯇꯅ ꯊꯥꯒꯠꯆꯩ ꯍꯥꯏꯗꯅ ꯑꯩꯒꯤ ꯃꯥꯏꯀꯩꯗꯒꯤ ꯊꯝꯖꯒꯦ꯫ ꯑꯗꯨꯒ ꯑꯔꯣꯏꯕꯗ ꯂꯥ ꯁꯤꯖꯤꯟꯅꯕꯁꯤ, ꯂꯥꯒꯤ ꯋꯥꯔꯤꯁꯤ ꯌꯥꯝ ꯁꯥꯡꯈ꯭ꯔꯦ꯫ ꯃꯁꯤ ꯑꯔꯥꯡꯐꯝꯅꯁꯨ ꯉꯥꯏꯍꯥꯛ ꯂꯩꯇꯅ ꯆꯞꯄ ꯀꯞꯄ ꯇꯧꯔꯤꯕꯅꯤ, ꯈꯪꯕꯤꯕꯁꯨ ꯃꯌꯥꯝ ꯑꯃ ꯂꯩꯔꯝꯒꯅꯤ꯫ ꯂꯥꯁꯤ ꯑꯍꯜ ꯂꯃꯟꯁꯤꯡꯅ, ꯏꯃꯥ ꯏꯕꯦꯟꯁꯤꯡꯅ ꯈꯣꯌꯨꯝ ꯂꯥꯏꯒꯤ ꯃꯐꯝꯗ ꯍꯩꯔꯥꯡ ꯑꯃꯇꯪ ꯀꯠꯄ ꯃꯇꯝꯗ, ꯂꯩꯔꯥꯡ ꯑꯃꯇꯪ ꯀꯠꯄ ꯃꯇꯝꯗ ꯂꯥꯅ ꯃꯈꯥ ꯊꯥꯗ꯭ꯔꯗꯤ ꯌꯥꯗꯦ ꯍꯥꯏꯗꯅ ꯂꯥꯅ ꯃꯈꯥ ꯍꯦꯛ ꯊꯥꯔꯒ ꯀꯠꯂꯤꯑꯕ, ꯊꯦꯜꯂꯤꯑꯕ꯫ ꯊꯕꯛ ꯑꯃ ꯇꯧꯔꯦ, ꯂꯥ, ꯍꯧꯖꯤꯛꯁꯨ ꯂꯥ ꯂꯩꯔꯤꯁꯤꯅꯤ꯫ ꯁꯤꯡꯉꯦ ꯂꯩꯔꯥꯡꯁꯤ ꯇꯝꯕ ꯃꯇꯝꯗ ꯂꯥꯅ ꯃꯈꯥ ꯊꯥꯔꯤꯁꯤꯅꯤ꯫ ꯑꯗꯨꯏꯗꯤ ꯑꯩꯈꯣꯏ ꯂꯥ ꯀꯗꯥꯏꯗꯒꯤ ꯍꯧꯔꯛꯄꯅꯣ? ꯂꯥ ꯀꯅꯥꯅꯣ? ꯀꯔꯤꯒꯤꯗꯃꯛꯇ ꯂꯥꯅ ꯃꯈꯥ ꯊꯥꯗ꯭ꯔꯗꯤ ꯌꯥꯗꯦ ꯍꯥꯏꯔꯤꯕꯅꯣ? ꯁꯤꯒꯤ ꯋꯥꯔꯤꯁꯤ ꯌꯥꯝ ꯁꯥꯡꯈ꯭ꯔꯦ꯫ ꯑꯗꯨꯅꯅꯤ ꯉꯁꯥꯏ ꯈꯥꯝꯕ ꯌꯥꯗ꯭ꯔꯕ ꯃꯇꯝꯁꯤ ꯆꯠꯈꯤꯕꯅ ꯑꯩꯈꯣꯏ ꯅꯤꯡꯕ ꯀꯥꯏꯍꯧꯔꯦ ꯍꯥꯏꯗꯅ ꯑꯩꯅ ꯊꯝꯖꯔꯤꯁꯦ꯫ ꯈꯨꯗꯣꯡꯆꯥꯕ, ꯃꯇꯥꯡ ꯆꯥꯕ ꯑꯃꯗ ꯑꯩ ꯑꯃꯨꯛ ꯍꯟꯅ ꯃꯁꯤꯒꯤ ꯊꯝꯖꯅꯕꯒꯤ ꯑꯩ ꯅꯣꯜꯂꯨꯛꯆꯒꯦ꯫ ꯑꯗꯨꯅ ꯂꯥꯏ ꯍꯔꯥꯎꯕꯒꯤ ꯈꯦꯠꯅꯕꯁꯤꯗ ꯌꯥꯝꯈ꯭ꯔꯦ꯫ ꯑꯩꯈꯣꯏ ꯃꯌꯥꯏ ꯇꯥꯡꯕꯟꯗ ꯑꯣꯖꯥꯁꯨ ꯂꯦꯡꯁꯤꯟꯕꯤꯔꯤ꯫ ꯑꯣꯖꯥꯁꯤꯡꯅ ꯊꯝꯕꯤꯔꯝꯕ ꯃꯌꯥꯝꯗꯨꯅꯤ ꯑꯩꯈꯣꯏꯅ ꯈꯣꯝꯀꯠꯆꯔꯒ ꯃꯌꯥꯏꯗ ꯆꯠꯈꯤꯕ ꯀꯥꯡꯕꯨꯅ ꯍꯨꯟꯗꯣꯛꯑꯝꯕ ꯃꯇꯥꯏ ꯃꯇꯥꯏꯗꯨ ꯑꯩꯈꯣꯏ ꯌꯥꯎꯗ꯭ꯔꯒꯗꯤ ꯑꯩꯈꯣꯏ ꯁꯤ ꯏꯄꯥꯛ ꯑꯆꯧꯕ ꯑꯃ ꯁꯦꯝꯕ ꯌꯥꯔꯔꯣꯏ ꯍꯥꯏꯗꯨꯅ ꯈꯣꯝꯀꯠꯆꯕꯅꯤ꯫ ꯂꯥꯏ ꯍꯔꯥꯎꯕꯁꯤꯗ ꯈꯦꯠꯅꯔꯤꯕꯁꯤ ꯍꯥꯟꯅꯗꯤ ꯄꯦꯅꯥꯒ ꯂꯥꯟꯗꯦꯡꯅ ꯑꯩꯈꯣꯏ ꯍꯔꯥꯎꯔꯝꯃꯤ꯫ ꯑꯩꯈꯣꯏꯅ ꯑꯉꯥꯡ ꯑꯣꯏꯕ ꯃꯇꯝꯗ ꯂꯥꯟꯗꯦꯡ ꯌꯩꯗꯅ, ꯄꯦꯅꯥ ꯈꯣꯡꯗꯅ, ꯑꯃꯥꯏꯕꯗꯨꯅ ꯃꯃꯥꯡꯗ ꯑꯩꯈꯣꯏ ꯄꯨꯌꯥꯁꯤ ꯄꯥꯔꯒ, ꯈꯣꯡꯊꯥꯡꯒ ꯂꯣꯏꯅꯅ, ꯈꯨꯊꯦꯛꯀ ꯂꯣꯏꯅꯅ ꯑꯩꯈꯣꯏ ꯂꯥꯏꯁꯤ, ꯂꯥꯏꯒꯤ ꯊꯧꯔꯝꯁꯤ ꯄꯥꯡꯊꯣꯛꯑꯝꯃꯤ꯫ ꯑꯗꯨꯕꯨ ꯃꯇꯝꯒꯤ ꯃꯇꯨꯡ ꯏꯟꯅ ꯊꯤꯟꯅꯕ ꯇꯣꯉꯥꯟ ꯇꯣꯉꯥꯟꯕ, ꯌꯩꯅꯕ ꯇꯣꯉꯥꯟ ꯇꯣꯉꯥꯟꯕ, ꯈꯣꯡꯅꯕ ꯇꯣꯉꯥꯟ ꯇꯣꯉꯥꯟꯕ ꯃꯌꯥꯝ ꯑꯃ ꯃꯇꯝꯒꯤ ꯃꯇꯨꯡ ꯏꯟꯅ ꯂꯥꯛꯄ ꯌꯥꯎꯔꯛꯄꯁꯤꯅ ꯆꯨꯝꯅ ꯊꯥꯡꯉꯝꯕ ꯈꯣꯡ, ꯆꯨꯝꯅ ꯍꯥꯏꯔꯝꯕ ꯈꯨꯊꯦꯛꯇꯨ ꯉꯁꯥꯏꯒꯤ ꯃꯅꯤꯟ ꯃꯌꯥꯝꯗꯨꯗꯒꯤ ꯏꯊꯛ ꯏꯄꯣꯝꯗ ꯇꯥꯎꯗꯅ ꯍꯦꯛꯇ ꯈꯣꯡꯊꯥꯡ ꯁꯣꯏꯈ꯭ꯔꯕ, ꯈꯨꯊꯦꯛ ꯁꯣꯏꯈꯤꯕꯗꯒꯤ ꯉꯁꯤ ꯂꯥꯏ ꯍꯔꯥꯎꯕꯒꯤ ꯈꯦꯠꯅꯕꯁꯤ ꯑꯗꯨꯛꯀꯤ ꯃꯇꯤꯛ ꯂꯥꯛꯍꯟꯗꯅ ꯑꯩꯈꯣꯏ ꯂꯥꯏ ꯍꯔꯥꯎꯕꯗꯒꯤ ꯃꯤ ꯍꯔꯥꯎꯕ ꯑꯣꯟꯊꯣꯛꯂꯛꯈꯤꯕꯅꯤ꯫ ꯃꯁꯤ ꯑꯩꯈꯣꯏꯅ ꯃꯇꯝ ꯆꯥꯅ ꯑꯩꯈꯣꯏ ꯉꯁꯤ ꯂꯝꯗꯝ ꯑꯁꯤꯒꯤ ꯃꯁꯤ ꯑꯔꯥꯡꯐꯝꯅ ꯎꯕꯤꯔꯛꯇꯅ ꯌꯥꯝꯅ ꯆꯥꯎꯔꯕ ꯊꯧꯗꯥꯡ ꯑꯁꯦ ꯂꯧꯕꯤꯅꯕꯒꯤ ꯆꯣꯡꯊꯣꯛꯂꯛꯄꯁꯤ ꯑꯩ ꯂꯥꯏꯅꯤꯡꯊꯧ ꯏꯄꯥ ꯏꯕꯨꯡꯉꯣ ꯄꯂꯦꯝ ꯏꯃꯥ ꯂꯩꯃꯔꯦꯟ ꯁꯤꯗꯤꯕꯤ ꯂꯝꯁꯤꯕꯨ ꯀꯣꯜꯂꯤꯕ ꯄꯂꯦꯝ ꯄꯟꯊꯧ ꯄꯨꯝꯅꯃꯛꯅ ꯃꯇꯝ ꯄꯨꯝꯅꯃꯛꯇ ꯃꯥꯏ ꯄꯥꯛꯄ ꯑꯣꯏꯍꯟꯕꯤꯌꯨ ꯍꯥꯏꯕꯁꯤꯁꯨ ꯑꯩ ꯊꯝꯖꯒꯦ꯫ ꯑꯗꯨꯅ ꯉꯁꯤ ꯑꯩꯈꯣꯏ ꯂꯥꯏ ꯍꯔꯥꯎꯕ ꯃꯇꯝꯗ ꯏꯄꯥ ꯏꯃꯥꯒꯤ ꯁꯛꯇꯝ ꯑꯅꯤꯈꯛ ꯑꯩꯈꯣꯏ ꯊꯝꯃꯤ꯫ ꯀꯔꯤꯒꯤꯅꯣ? ꯌꯦꯡꯕꯗ ꯏꯄꯥꯒꯤ ꯁꯛꯇꯝ ꯎꯔꯒ, ꯏꯃꯥꯒꯤ ꯁꯛꯇꯝ ꯎꯔꯒ ꯄꯨꯛꯅꯤꯡ ꯂꯥꯛꯁꯤꯟꯖꯕ ꯉꯝꯅꯅꯕꯒꯤꯗꯃꯛ꯫ ꯃꯁꯤ ꯀꯅꯥꯒꯤ ꯃꯇꯝꯗ ꯍꯧꯗꯣꯛꯂꯝꯕꯅꯣ ꯍꯥꯏꯕꯗꯨ ꯑꯩꯅ ꯊꯦꯡꯅꯖꯔꯨꯕꯁꯤ ꯑꯩ ꯑꯃꯨꯛꯇꯪ ꯄꯥꯎꯗꯝꯖꯒꯦ꯫ ꯃꯥꯏꯗꯤꯡꯉꯨ ꯈꯥꯒꯦꯝꯕꯅ ꯍꯥꯏꯔꯝꯃꯤ, "ꯏꯕꯨꯡꯉꯣ, ꯃꯍꯥꯛꯇꯤ ꯇꯔꯪꯅꯤ, ꯇꯔꯪ ꯍꯥꯏꯕꯗꯤ ꯑꯍꯥꯡꯕꯅꯤ꯫ ꯑꯍꯥꯡꯕꯕꯨ ꯁꯅꯥꯃꯍꯤ ꯈꯨꯔꯨꯝꯕꯗ ꯃꯩ ꯇꯔꯪ, ꯏꯁꯤꯡ ꯇꯔꯪ, ꯅꯨꯡꯁꯤꯠ ꯇꯔꯪ, ꯇꯔꯪ ꯍꯤꯔꯦꯜ ꯍꯣꯜꯂꯤꯕ, ꯌꯥꯏꯕꯤ ꯀꯣꯟꯒꯤ ꯃꯕꯨꯙꯧ ꯌꯦꯅꯧ ꯆꯨꯞꯂꯤ ꯄꯥꯏꯔꯤꯕ, ꯌꯥꯡꯅ ꯁꯒꯣꯜ ꯊꯧꯔꯤꯕ ꯍꯥꯏꯔꯤꯕ ꯑꯁꯤꯅ ꯇꯥꯛꯏ꯫ ꯁꯅꯥꯃꯍꯤ ꯂꯥꯏꯅꯤꯡꯗꯤ ꯊꯋꯥꯏ ꯌꯥꯏꯕꯔꯦꯟ ꯁꯤꯗꯕꯕꯨ ꯂꯥꯏꯅꯤ ꯍꯥꯏꯗꯅ ꯃꯃꯥꯡꯗꯒꯤ ꯑꯗꯨꯝ ꯅꯤꯡꯅꯔꯛꯏ ꯑꯩꯈꯣꯏ ꯊꯋꯥꯏꯁꯤ꯫ ꯊꯋꯥꯏꯗꯤ ꯀꯣꯔꯧ ꯃꯥꯂꯦꯝ ꯑꯅꯤꯒꯤ ꯃꯔꯛꯇ ꯂꯩꯕꯅ, ꯀꯣꯔꯧ ꯃꯥꯂꯦꯝ ꯑꯅꯤꯒꯤ ꯃꯍꯨꯠ ꯁꯤꯟꯗꯨꯅ ꯂꯥꯏ ꯁꯛꯇꯝ ꯄꯨꯊꯣꯛꯇꯨꯅ ꯈꯨꯟꯖꯥꯎ ꯂꯩꯆꯥꯎꯅꯕ ꯍꯥꯏꯗꯨꯅ ꯅꯤꯡꯊꯧ ꯈꯥꯒꯦꯝꯕꯒꯤ ꯃꯇꯝꯗ ꯂꯥꯏꯅꯤꯡꯊꯧ ꯂꯥꯏꯔꯦꯝꯕꯤ ꯑꯅꯤꯒꯤ ꯁꯛꯇꯝ ꯄꯨꯊꯣꯛꯇꯨꯅ ꯂꯥꯏ ꯂꯥꯠꯄ ꯑꯃꯗꯤ ꯎꯃꯪ ꯂꯥꯏ ꯍꯔꯥꯎꯕꯁꯤ ꯍꯧꯔꯛꯈꯤ ꯍꯥꯏꯗꯅ ꯑꯁꯨꯃꯥꯏꯅ ꯑꯩ ꯊꯦꯡꯅꯖꯕꯁꯤ ꯃꯌꯥꯝꯗ ꯈꯪꯃꯤꯟꯅꯅꯕ ꯄꯨꯊꯣꯛꯆꯕꯅꯤ꯫ ꯁꯤꯒꯤ ꯃꯥꯂꯦꯝ ꯆꯨꯈꯣꯡ ꯄꯨꯌꯥ ꯑꯃꯗꯤ ꯄꯥꯈꯪꯕ ꯂꯥꯏꯍꯨꯏ ꯍꯥꯏꯕ ꯄꯨꯌꯥꯗꯨꯗꯒꯤ ꯃꯌꯥꯝꯅ ꯑꯩꯈꯣꯏ ꯃꯁꯤ ꯈꯪꯃꯤꯟꯅꯗ꯭ꯔꯒꯗꯤ, ꯑꯄꯧꯕ ꯈꯔꯗ ꯁꯨꯝ ꯆꯠꯈ꯭ꯔꯒꯗꯤ, ꯑꯩꯈꯣꯏ ꯃꯇꯥꯏ ꯃꯇꯥꯏ ꯑꯣꯏꯕꯁꯤ ꯌꯥꯎꯗ꯭ꯔꯒꯗꯤ ꯏꯄꯥꯛ ꯑꯃ ꯁꯦꯝꯕ ꯌꯥꯔꯣꯏ ꯍꯥꯏꯕꯒꯤꯗꯃꯛꯇ ꯑꯩꯅ ꯈꯣꯝꯖꯤꯟꯖꯔꯨꯕꯅꯤ꯫ ꯑꯗꯨꯅ ꯉꯁꯥꯏꯒꯤ ꯂꯥꯏ ꯍꯔꯥꯎꯕꯒꯤ ꯂꯥꯏ ꯀꯃꯤꯇꯤꯅꯁꯨ ꯃꯁꯤꯗꯤ ꯆꯥꯎꯔꯥꯛꯄ ꯈꯔꯗꯤ ꯑꯗꯨꯝ ꯈꯪꯕꯤꯒꯗꯕꯅꯤ꯫ ꯃꯔꯝꯗꯤ ꯍꯥꯟꯅꯒꯤ ꯂꯥꯏ ꯍꯔꯥꯎꯕꯒ ꯍꯧꯖꯤꯛꯀꯤ ꯂꯥꯏ ꯍꯔꯥꯎꯕꯒ ꯈꯦꯠꯅꯕꯁꯤ ꯆꯨꯝꯊꯣꯛꯅꯅꯕꯒꯤꯗꯃꯛꯇ꯫ ꯑꯗꯨꯅ ꯉꯁꯥꯏꯒꯤ ꯏꯍꯥꯏꯐꯨ ꯁꯥꯒꯠꯄ, ꯆꯐꯨ ꯑꯅꯤ ꯁꯥꯒꯠꯂꯤꯕꯗꯣ, ꯃꯗꯨ ꯂꯩꯅꯤꯡꯊꯧ ꯁꯅꯥꯃꯍꯤ ꯇꯦꯝꯄꯜ ꯕꯣꯔꯗꯇ ꯑꯩꯈꯣꯏ ꯋꯥꯔꯛꯁꯣꯞ ꯑꯃ ꯅꯨꯃꯤꯠ 15ꯅꯤ ꯇꯧꯕꯗꯨꯗ ꯀꯜꯆꯔꯦꯜ ꯌꯨꯅꯤꯚꯔꯁꯤꯇꯤꯒꯤ ꯁꯥꯇ꯭ꯔ ꯃꯌꯥꯝꯅ ꯃꯥꯒꯤ ꯃꯥꯒꯤ ꯁꯕꯖꯦꯛꯇꯨ ꯆꯥꯟꯅꯔꯨꯕꯖꯥꯠꯅꯤ꯫ ꯆꯐꯨ ꯑꯅꯤꯗꯨ, ꯏꯍꯥꯏꯐꯨ ꯆꯐꯨ ꯑꯅꯤꯗꯨ ꯂꯩꯇ꯭ꯔꯤꯉꯩ ꯃꯇꯝꯗꯗꯤ ꯀꯔꯤꯅ ꯇꯧꯔꯝꯕꯒꯦ ꯍꯪꯉꯤ ꯑꯣꯖꯥ꯫ ꯆꯐꯨ ꯑꯅꯤꯁꯤ, ꯍꯧꯖꯤꯛ ꯁꯤꯖꯤꯟꯅꯔꯤꯕ ꯆꯐꯨ ꯑꯅꯤꯁꯤ ꯂꯩꯇ꯭ꯔꯤꯉꯩꯗ ꯀꯔꯤꯅ ꯁꯤꯖꯤꯟꯅꯔꯝꯃꯒꯦ ꯍꯪꯉꯤ꯫ ꯌꯥꯝ ꯐꯖꯕ ꯑꯉꯥꯡꯁꯤꯡꯗꯨ꯫ ꯂꯥꯟꯕ꯭ꯔꯥ ꯆꯨꯝꯕ꯭ꯔꯥ ꯈꯪꯗꯦ, ꯑꯩꯅ ꯈꯨꯝꯖꯩ, ꯆꯐꯨꯁꯤ ꯂꯩꯇ꯭ꯔꯤꯉꯩ ꯃꯇꯝꯗ ꯆꯐꯨꯅ ꯑꯗꯨꯝ ꯇꯧꯔꯝꯃꯤ ꯍꯥꯏ꯫ ꯀꯔꯤꯒꯤꯅꯣ? ꯆꯐꯨꯁꯤ ꯂꯩꯇ꯭ꯔꯤꯉꯩꯗ ꯆꯐꯨꯅ ꯇꯧꯔꯝꯃꯤ ꯍꯥꯏꯕꯒꯤ ꯋꯥꯈꯜꯂꯣꯟꯗꯤ ꯆꯐꯨ ꯃꯈꯜ ꯑꯅꯤ ꯁꯨꯏ꯫ ꯃꯩ ꯆꯪꯕ ꯆꯐꯨ ꯍꯥꯏꯕ ꯑꯃ, ꯃꯩ ꯆꯪꯗꯕ ꯆꯐꯨ ꯑꯍꯤꯡꯕ ꯍꯥꯏꯗꯅ ꯑꯍꯜ ꯂꯃꯟꯁꯤꯡꯅ ꯈꯪꯅꯔꯤꯕꯁꯦ꯫ ꯑꯁꯤꯅꯤ ꯑꯍꯤꯡꯕ ꯆꯐꯨ ꯑꯗꯨꯅ ꯁꯤꯖꯤꯟꯅꯔꯝꯃꯤ꯫ ꯀꯔꯝꯕ ꯃꯇꯝꯗꯒꯤꯅꯣ? ꯀꯣꯔꯧꯗ ꯉꯥꯟꯊꯣꯏꯕꯤꯔꯤꯕ, ꯇꯥꯏꯕꯪ ꯁꯦꯝꯕꯤꯔꯤꯕ ꯃꯄꯨ, ꯃꯥꯅ ꯏꯃꯥ ꯂꯩꯃꯔꯦꯟ ꯁꯤꯗꯕꯤꯒꯤ ꯃꯐꯝꯗ ꯐꯨꯍꯤꯡꯒꯤ ꯆꯐꯨ ꯑꯃ ꯁꯥꯔꯣ, ꯆꯐꯨ ꯑꯗꯨꯗ ꯂꯥꯏꯖ ꯊꯟꯅ ꯍꯥꯞꯄꯣ, ꯅꯨꯡꯇꯤ ꯅꯨꯃꯤꯠ ꯈꯨꯗꯤꯡꯒꯤ ꯏꯔꯥ ꯊꯧꯅꯤ ꯇꯧꯔꯣ, ꯃꯄꯨ ꯑꯩꯁꯦ ꯍꯨꯝꯅꯤꯗ ꯁꯨꯕ ꯅꯋꯥ ꯑꯉꯥꯡ ꯁꯅꯥ ꯑꯍꯤꯡꯕꯒꯤ ꯃꯆꯨ ꯃꯥꯅ ꯁꯥꯌꯣꯟ ꯇꯧꯔꯔꯒꯦ, ꯅꯄꯥꯔꯤ ꯑꯣꯏꯅ ꯌꯣꯛꯑꯣ, ꯇꯥꯏꯕꯪ ꯁꯦꯝꯒꯦ, ꯇꯥꯏꯕꯪ ꯀꯨꯝꯍꯩ ꯁꯥꯟꯅꯒꯦ ꯍꯥꯏ꯫ ꯃꯇꯝ ꯑꯗꯨꯗ ꯂꯩꯃꯔꯦꯟ ꯁꯤꯗꯕꯤꯅ ꯊꯥ 3 ꯆꯪꯅ ꯁꯦꯝꯃꯦ ꯍꯥꯏ ꯑꯗꯨꯏ ꯆꯐꯨꯁꯦ꯫ ꯁꯤꯒꯤ ꯋꯥꯔꯤꯁꯤ ꯌꯥꯝ ꯁꯥꯡꯕ ꯑꯣꯏꯕꯅ ꯑꯩ ꯇꯦꯟꯇꯪꯅ ꯁꯤ ꯄꯟꯖꯔꯝꯃꯒ, ꯑꯩ ꯏꯍꯥꯏꯐꯨ ꯂꯥꯛꯄꯁꯤꯒꯤ ꯍꯧꯔꯛꯐꯝꯗꯨ ꯈꯤꯇꯪ ꯄꯟꯖꯔꯝꯕꯅꯤ꯫ ꯑꯗꯨꯅ ꯉꯁꯥꯏꯒꯤ ꯆꯐꯨꯗꯨꯅ ꯂꯥꯛꯀꯗꯧꯔꯤꯁꯤ ꯌꯨꯝꯕꯥꯜꯂꯣꯟꯅꯤ꯫ ꯇꯥꯏꯕꯪ ꯃꯤꯑꯣꯏꯕ ꯄꯨꯝꯅꯃꯛꯁꯤꯡ ꯑꯁꯤ ꯄꯂꯦꯝ ꯃꯃꯥꯒꯤ ꯈꯨꯖꯤꯈꯥ, ꯈꯣꯏꯗꯣꯡ ꯃꯈꯥ ꯈꯨꯗꯣꯜ 2.5 ꯑꯗꯨꯗ ꯅꯥꯎꯌꯣꯝ ꯑꯃ ꯂꯩ꯫ ꯅꯥꯎꯌꯣꯝ ꯑꯗꯨꯒꯤ ꯃꯅꯨꯡꯗ ꯏꯁꯤꯡ ꯌꯥꯎꯏ꯫ ꯏꯁꯤꯡ ꯑꯗꯨꯒꯤ ꯃꯅꯨꯡꯗꯅꯤ ꯃꯄꯨꯅ ꯇꯥꯏꯕꯪ ꯁꯦꯝꯃꯤꯕꯁꯤ꯫ ꯀꯣꯏꯇꯥꯎ ꯇꯥꯎ꯫ ꯊꯥ 10ꯅ ꯃꯄꯨꯡ ꯐꯥꯔꯀꯥꯟꯗ ꯄꯂꯦꯟꯒꯤ ꯊꯣꯡ ꯃꯄꯨꯅ ꯍꯥꯡꯕꯤꯔꯒ ꯉꯁꯥꯏꯒꯤ ꯅꯥꯎꯌꯣꯝꯗꯨ, ꯆꯐꯨꯗꯣ, ꯃꯗꯨ ꯆꯞꯁꯤꯜꯂꯛꯑꯦ꯫ ꯑꯗꯨꯒ ꯃꯅꯨꯡꯗ ꯌꯥꯎꯔꯤꯕꯁꯤ ꯌꯥꯋꯥ ꯏꯁꯤꯡ ꯍꯥꯏꯅ ꯍꯥꯟꯅ ꯃꯥꯡ ꯊꯥꯔꯀꯥꯟꯗ ꯇꯥꯏꯕꯪꯁꯤ ꯀꯣꯟꯅ ꯊꯣꯛꯂꯛꯄꯅꯦꯕ꯫ ꯑꯗꯨ ꯈꯪꯅꯅꯕꯅꯤ꯫ ꯑꯣꯏꯅꯤꯡꯕꯗ ꯑꯣꯏꯕ, ꯇꯧꯅꯤꯡꯕꯗ ꯇꯧꯕ ꯉꯝꯕ ꯃꯥꯅ ꯆꯐꯨ ꯑꯃꯨꯛ ꯁꯥꯍꯟꯕ, ꯏꯁꯤꯡ ꯑꯃꯨꯛ ꯍꯥꯞꯄ, ꯑꯉꯥꯡ ꯑꯣꯏꯅ ꯑꯃꯨꯛ ꯁꯥꯌꯣꯟ ꯇꯧꯔꯛꯄ ꯇꯧꯔꯤꯕꯁꯤ ꯀꯔꯤꯒꯤꯅꯣ? ꯌꯨꯝꯕꯥꯜꯂꯣꯟ ꯇꯥꯛꯄꯤꯔꯝꯕꯅꯦꯕ꯫ ꯑꯗꯨꯅꯅꯤ ꯂꯥꯏ ꯍꯔꯥꯎꯕꯗ, ꯂꯥꯏ ꯍꯧꯕ, ꯂꯥꯏ ꯍꯔꯥꯎꯕ ꯂꯥꯏꯔꯣꯏꯒ, ꯇꯥꯏꯕꯪ ꯃꯤꯑꯣꯏꯕ ꯄꯣꯛꯄꯒ, ꯇꯥꯏꯕꯪ ꯃꯤꯑꯣꯏꯕꯅ ꯍꯤꯡꯂꯝꯕꯒ, ꯇꯥꯏꯕꯪ ꯃꯤꯑꯣꯏꯕꯅ ꯁꯤꯕꯒ ꯑꯅꯤꯁꯤ ꯆꯞ ꯃꯥꯟꯅꯩ ꯍꯥꯏ꯫ ꯇꯦꯟꯅ ꯑꯃꯨꯛ ꯂꯧꯁꯤꯟꯖꯒꯦ꯫ ꯑꯩꯈꯣꯏ ꯂꯥꯏ ꯍꯔꯥꯎꯕꯗ ꯃꯥꯏꯕꯅ ꯇꯥꯏꯂꯦꯟ ꯄꯨꯡꯐꯥꯏꯁꯤ ꯑꯩꯈꯣꯏ ꯁꯤꯖꯤꯟꯅꯩꯀꯣ, ꯃꯁꯤꯜ ꯑꯃ ꯑꯣꯏꯅ꯫ ꯃꯥꯏꯕꯤꯅ ꯁꯔꯤꯛ ꯁꯤꯖꯤꯟꯅꯩ꯫ ꯑꯗꯨꯅ ꯇꯥꯏꯂꯦꯟ ꯄꯨꯡꯐꯥꯏꯁꯤ ꯁꯂꯥꯏ ꯄꯨꯟꯁꯤꯐꯝꯅ ꯉꯁꯤꯗꯒꯤ ꯆꯍꯤ 30ꯒꯤ ꯃꯃꯥꯡꯗ ꯑꯩ ꯌꯥꯎꯖꯔꯝꯕ ꯃꯇꯝꯗ ꯀꯪꯂꯩꯈꯣꯜ ꯍꯥꯏꯅ ꯑꯃ ꯇꯧꯕꯗ ꯑꯣꯖꯥ ꯀꯪꯖꯤꯌꯥꯅ ꯑꯩꯈꯣꯏꯒꯤ ꯄꯨꯌꯥꯗꯒꯤ ꯂꯧꯊꯣꯛꯇꯅ ꯑꯩꯈꯣꯏ ꯇꯥꯏꯂꯦꯟ ꯄꯨꯡꯐꯥꯏ ꯍꯥꯏꯕꯁꯤ ꯑꯩꯈꯣꯏ ꯍꯧꯔꯛꯐꯝꯁꯤ ꯇꯥꯛꯈꯤꯕ ꯑꯃ ꯂꯩꯕꯅꯤ꯫ ꯑꯗꯨꯕꯨ ꯍꯧꯖꯤꯛꯇꯤ ꯈꯪꯕ ꯍꯩꯕ ꯍꯦꯟꯕꯅ ꯇꯥꯏꯂꯦꯟ ꯄꯨꯡꯐꯥꯏ ꯐꯪꯗ꯭ꯔꯦ ꯍꯥꯏꯗꯅ ꯂꯩ ꯑꯃꯅ ꯍꯦꯛꯇ ꯂꯨꯞꯄꯒꯁꯨ ꯍꯥꯏꯕ ꯌꯥꯎꯏ, ꯊꯦꯡꯅꯖꯩ꯫ ꯁꯤꯒꯨꯝꯕ ꯈꯦꯠꯅꯕꯁꯤ, ꯁꯤꯒꯨꯝꯕ ꯂꯥꯏꯒꯤ ꯂꯝꯕꯤꯗ ꯈꯦꯠꯅꯕꯁꯤꯡꯁꯤ ꯌꯥꯔꯤꯕ ꯃꯈꯩ ꯑꯩꯈꯣꯏꯅ ꯉꯥꯛꯃꯤꯟꯅꯔꯦ ꯍꯥꯏꯔꯀꯥꯟꯗ ꯑꯩꯈꯣꯏꯅ ꯇꯨꯡꯒꯤ ꯂꯥꯛꯀꯗꯕ ꯃꯤꯔꯣꯟꯗ ꯌꯥꯏꯐꯕ ꯑꯣꯏꯍꯧꯅꯅꯕꯒꯤꯗꯃꯛꯇ ꯁꯤꯒꯤ ꯈꯦꯠꯅꯕꯁꯤꯁꯨ, ꯈꯦꯠꯅꯕꯁꯦ ꯂꯩꯍꯟꯗꯅꯕ ꯁꯤꯃꯁꯨ ꯆꯥꯎꯔꯥꯛꯅ ꯁꯨꯝ ꯑꯩ ꯊꯝꯖꯔꯝꯃꯒꯦ꯫ ꯑꯗꯨꯒ ꯑꯔꯣꯏꯕꯗ ꯌꯥꯝꯅ ꯆꯥꯎꯕꯁꯤ ꯂꯥꯏ ꯂꯣꯏꯕ ꯅꯨꯃꯤꯠꯇ ꯇꯥꯡꯈꯨꯜ ꯅꯨꯔꯥꯕꯤ ꯊꯣꯛꯏ꯫ ꯇꯥꯡꯈꯨꯜ ꯅꯨꯔꯥꯕꯤꯒꯤ ꯆꯨꯝꯅ ꯂꯩꯔꯣꯟꯗꯨꯗ ꯁꯛꯅꯔꯒ, ꯂꯩꯔꯣꯟꯗꯨꯗ ꯍꯥꯏꯅꯔꯒ ꯑꯣꯏꯔꯒꯗꯤ ꯑꯩꯈꯣꯏ ꯅꯣꯡꯌꯥꯏ ꯂꯥꯟꯗ꯭ꯔꯤꯉꯩꯗ ꯂꯥꯏꯁꯤ ꯑꯍꯟꯁꯤꯡꯅ ꯂꯣꯏꯒꯗꯕꯅꯤ ꯍꯥꯏꯕꯗꯨ ꯂꯣꯏꯕ ꯉꯝꯃꯤ꯫ ꯑꯗꯨꯕꯨ ꯉꯁꯥꯏꯒꯤ ꯃꯀꯣꯛꯇ ꯑꯊꯤꯟꯕ, ꯑꯌꯩꯕ, ꯇꯣꯉꯥꯟ ꯇꯣꯉꯥꯟꯕ ꯈꯣꯟꯖꯦꯜ ꯄꯨꯊꯣꯛꯄ ꯉꯝꯕꯁꯤꯡ ꯑꯗꯨꯅ ꯈꯣꯡꯂꯛꯄꯗꯒꯤ ꯏꯊꯛ ꯏꯄꯣꯝꯗ ꯍꯧꯈꯤꯗꯅ ꯇꯣꯉꯥꯟ ꯇꯣꯉꯥꯟꯕ ꯏꯁꯩ, ꯂꯥꯏ ꯍꯔꯥꯎꯕꯒꯤ ꯅꯠꯇꯕ, ꯂꯥꯏ ꯍꯔꯥꯎꯕꯒꯤ ꯅꯠꯇꯕ ꯖꯒꯣꯏ ꯈꯨꯊꯦꯛ ꯀꯌꯥ ꯄꯨꯁꯤꯜꯂꯛꯄꯗꯒꯤ ꯁꯦꯟꯗꯥꯟ ꯂꯝꯕꯤꯔꯣꯝꯗ ꯆꯠꯇꯅ ꯃꯤ ꯍꯔꯥꯎꯈꯤꯕꯗꯨꯅ ꯑꯩꯈꯣꯏꯅ ꯅꯣꯡꯌꯥꯏ ꯆꯕꯨꯛ ꯂꯥꯜꯂꯀꯥꯟꯗ ꯑꯩꯈꯣꯏꯒꯤ ꯂꯩꯔꯣꯏ ꯇꯥꯜꯂꯤꯕꯅꯦꯕ꯫ ꯃꯁꯤ ꯑꯩꯈꯣꯏꯅ ꯑꯍꯜ ꯂꯃꯟꯁꯤꯡꯅ ꯅꯣꯡꯌꯥꯏ ꯆꯕꯨꯛ ꯂꯥꯟꯕ ꯌꯥꯗꯦ ꯍꯥꯏꯔꯝꯕꯗꯨ ꯑꯩꯈꯣꯏꯅ ꯈꯪꯃꯤꯟꯅꯔꯀꯥꯟꯗ, ꯃꯁꯤ ꯑꯩꯈꯣꯏꯅ ꯎꯃꯪ ꯂꯥꯏ ꯍꯔꯥꯎꯕ ꯃꯥꯒꯤ ꯃꯥꯒꯤ ꯈꯨꯟꯗ ꯇꯧꯔꯤꯕꯁꯤꯡꯁꯤꯗ ꯑꯩꯈꯣꯏ ꯃꯁꯤꯁꯨ ꯑꯩꯈꯣꯏ ꯁꯦꯝꯗꯣꯛꯃꯤꯟꯅꯅꯕꯒꯤ ꯇꯥꯟꯖꯥꯗꯨ ꯂꯧꯅꯅꯕ ꯍꯥꯏꯗꯅ ꯑꯩ ꯊꯝꯖꯒꯦ꯫ ꯑꯗꯨꯒ ꯃꯁꯤ ꯌꯥꯝ ꯁꯥꯡꯉꯤ꯫ ꯇꯥꯡꯈꯨꯜꯁꯤ ꯀꯗꯥꯏꯗꯒꯤ ꯍꯧꯔꯛꯑꯀꯥꯟꯗ ꯃꯩꯇꯩꯒꯤ ꯂꯥꯏ ꯍꯔꯥꯎꯕꯗ ꯌꯥꯎꯔꯝꯂꯤꯕꯅꯣ ꯍꯥꯏꯕꯗꯨ ꯌꯥꯝ ꯁꯥꯡꯉꯤ꯫ ꯑꯗꯨ ꯃꯁꯤ ꯂꯣꯏꯅ ꯄꯥꯗꯨꯅ ꯂꯩꯔꯕꯗꯤ ꯑꯩꯈꯣꯏ ꯃꯇꯝꯁꯤꯅ ꯊꯦꯡꯒꯗꯧꯕꯅꯤꯅ ꯑꯩ ꯇꯦꯟꯇꯛꯅ ꯇꯥꯡꯈꯨꯜ ꯀꯥꯡꯕꯨꯁꯤꯒ ꯇꯝꯗ ꯂꯩꯔꯤꯕ ꯃꯤꯇꯩ ꯀꯥꯡꯕꯨꯁꯤꯡꯁꯤꯒ ꯀꯥꯏꯅꯔꯝꯗꯥꯏꯒꯤ ꯃꯤꯀꯨꯞ ꯑꯃ ꯂꯩ, ꯌꯥꯝ ꯅꯨꯡꯁꯤꯕ꯫ ꯃꯤꯇꯩ ꯂꯥꯏꯅꯤꯡꯅ ꯃꯔꯥꯏ ꯆꯥꯏꯊꯔꯛꯄ ꯇꯥꯟꯖꯥ, ꯇꯥꯡꯈꯨꯜ ꯀꯥꯡꯕꯨ ꯆꯤꯡꯃꯤꯁꯤꯡꯁꯤꯅ ꯈ꯭ꯔꯤꯁꯇꯦꯟ ꯂꯥꯏꯅꯤꯡ ꯆꯠꯈꯤꯕ, ꯃꯗꯨꯒꯤ ꯀꯥꯏꯅꯔꯝꯗꯥꯏꯒꯤ ꯃꯇꯝꯗ ꯃꯆꯤꯟ ꯃꯅꯥꯎ ꯑꯅꯤꯁꯤ ꯀꯥꯎꯅꯒꯨꯝꯁꯤ ꯍꯥꯏꯗꯅ ꯂꯩꯔꯨꯝ ꯐꯤꯁꯤ ꯂꯥꯟꯅꯈꯤꯕ ꯑꯃ ꯂꯩ꯫ ꯑꯩꯒꯤ ꯄꯦꯄꯔꯁꯤꯗ ꯊꯦꯡꯅꯗꯅ ꯑꯩ ꯈꯪꯃꯤꯟꯅꯅꯕ ꯍꯥꯏꯅ ꯇꯧꯕꯅꯤ, ꯑꯗꯨꯕꯨ ꯁꯥꯡꯅ ꯄꯥꯅꯕꯒꯤ ꯇꯥꯟꯖꯥꯗꯨꯗꯤ ꯑꯩ ꯂꯩꯖꯗ꯭ꯔꯦ, ꯋꯥꯍꯩ ꯈꯔꯗꯪ ꯂꯧꯈꯠꯆꯕꯅꯤ꯫ ꯑꯗꯨꯅ ꯉꯁꯤꯗꯤ ꯈ꯭ꯔꯤꯁꯇꯦꯟ ꯆꯠꯈꯤꯕ ꯇꯥꯡꯈꯨꯜꯁꯤꯡ ꯑꯗꯨꯅ ꯀꯥꯎꯔꯕꯁꯨ, ꯃꯤꯇꯩꯅꯗꯤ ꯃꯗꯨ ꯀꯥꯎꯗꯦ꯫ ꯀꯥꯎꯗꯕꯒꯤ ꯃꯔꯝꯗꯤ ꯑꯩꯈꯣꯏꯅ ꯂꯨꯍꯣꯡꯕ ꯃꯇꯝꯗ ꯑꯩꯈꯣꯏꯒꯤ ꯄꯤꯄꯥ ꯑꯅꯤꯗꯨꯒꯤ ꯐꯃꯨꯡꯗ ꯂꯩꯔꯨꯝ ꯐꯤꯅ ꯌꯣꯝꯕ ꯑꯃ, ꯄꯣꯠ ꯑꯃ ꯌꯥꯎꯏꯀꯣ꯫ ꯑꯔꯥꯡꯐꯝꯅ ꯍꯦꯟꯅ ꯈꯪꯕꯤꯔꯝꯒꯅꯤ꯫ ꯂꯩꯔꯨꯝ ꯐꯤꯅ ꯌꯣꯝꯃꯒ ꯑꯩꯈꯣꯏ ꯐꯝ ꯑꯗꯨꯒꯤ ꯃꯌꯥꯏꯗ ꯊꯝꯕ ꯄꯣꯠ ꯑꯃ ꯂꯩꯕꯅꯤ꯫ ꯑꯗꯨꯕꯨ ꯍꯧꯖꯤꯛꯇꯤ ꯂꯩꯔꯨꯝ ꯐꯤ ꯍꯥꯏꯖꯕꯒꯤ ꯋꯥꯅꯤ, ꯑꯇꯣꯞꯄ ꯐꯤꯅꯁꯨ ꯑꯗꯨꯝ ꯌꯣꯝꯃꯦ꯫ ꯑꯁꯤꯒꯨꯝꯕ ꯈꯦꯠꯅꯕꯁꯤꯡ ꯑꯁꯤ ꯑꯩꯈꯣꯏ ꯁꯦꯝꯗꯣꯛꯃꯤꯟꯅꯕꯅ ꯐꯕ꯭ꯔꯥ ꯍꯥꯏꯕꯒꯤ ꯋꯥꯈꯜꯂꯣꯟꯗꯨꯅꯤ ꯑꯩꯅ ꯁꯤꯗ ꯂꯥꯏ ꯍꯔꯥꯎꯕꯒꯤ ꯈꯦꯠꯅꯕꯁꯤꯗ ꯑꯩꯅ ꯊꯝꯖꯔꯤꯁꯤ꯫ ꯑꯗꯨꯒ ꯂꯣꯏꯁꯤꯜꯂꯛꯄꯁꯤꯗ ꯑꯩꯈꯣꯏꯒꯤ ꯂꯥꯏ ꯍꯔꯥꯎꯕꯒꯤ ꯇꯥꯡꯈꯨꯜ ꯅꯨꯔꯥꯕꯤ ꯑꯅꯤꯁꯤꯒꯤ ꯋꯥꯍꯪ ꯄꯥꯎꯈꯨꯝ ꯑꯆꯨꯝ ꯑꯔꯥꯟ ꯇꯧꯔꯛꯄꯗ ꯂꯝꯕꯨ ꯍꯥꯏꯗꯨꯅ ꯑꯃ ꯃꯥꯅ ꯋꯥꯇꯦꯝꯃꯤ꯫ ꯃꯇꯝ ꯑꯗꯨꯗ ꯍꯥꯎꯕꯒꯤ ꯃꯔꯨꯝ ꯇꯔꯦꯠꯈꯛ ꯂꯩ꯫ ꯑꯃꯅ ꯊꯥꯡꯖꯤꯡꯗ ꯆꯠꯈ꯭ꯔꯦ, ꯑꯃꯅ ꯀꯧꯕ꯭ꯔꯨꯗ ꯆꯠꯈ꯭ꯔꯦ, ꯋꯥꯡꯕ꯭ꯔꯦꯟꯗ ꯆꯠꯈ꯭ꯔꯦ, ꯃꯥꯔꯖꯤꯡꯗ ꯆꯠꯈ꯭ꯔꯦ, ꯑꯃꯅ ꯊꯛꯇ, ꯑꯃꯅ ꯈꯥꯗ, ꯑꯃꯅ ꯆꯤꯡꯈꯩ ꯄꯥꯡꯕꯗ ꯆꯠꯈ꯭ꯔꯦ ꯍꯥꯏ꯫ ꯃꯆꯥ ꯉꯥꯛꯇꯅꯤ ꯍꯥꯏ꯫ ꯆꯤꯡꯈꯩ ꯄꯥꯡꯕꯗ ꯆꯠꯈ꯭ꯔꯤꯕ ꯃꯆꯥ ꯑꯇꯣꯝꯕꯁꯤ ꯍꯥꯎꯕꯅ ꯈꯣꯡꯒꯨꯜ ꯂꯤꯗꯅ ꯃꯥ ꯃꯆꯥꯁꯤ ꯊꯤꯕ ꯆꯠꯄꯅꯤ ꯍꯥꯏ꯫ ꯈꯣꯏ ꯂꯣꯛꯏꯁꯤ꯫ ꯑꯗꯨꯕꯨ ꯃꯆꯥꯅꯨꯄꯥ ꯊꯤꯕ ꯆꯠꯈ꯭ꯔꯤꯕꯗꯨ ꯈꯣꯏꯕꯤ ꯈꯣꯏꯔꯥ ꯑꯣꯏꯅ ꯂꯩꯔꯝꯕꯗꯒꯤ ꯃꯥꯅ ꯃꯩ ꯊꯥꯗꯣꯛꯏ꯫ ꯃꯁꯤ ꯆꯨꯝꯕ꯭ꯔꯥ? ꯃꯆꯥ ꯊꯤꯕ ꯆꯠꯈꯤꯕꯅꯤ, ꯃꯆꯥꯗꯨ ꯈꯣꯏꯕꯤ ꯈꯣꯏꯔꯥ ꯑꯣꯟꯗꯅ ꯂꯩꯔꯝꯃꯦ, ꯃꯆꯥꯗꯨ ꯅꯨꯡꯁꯤ ꯆꯥꯟꯅꯅ ꯇꯧꯒꯗꯕꯗꯨ ꯃꯩ ꯊꯥꯔ ꯂꯣꯛꯑꯦ꯫ ꯁꯤꯒꯨꯝꯕ ꯑꯩꯈꯣꯏꯒꯤ ꯈꯦꯠꯅꯕꯁꯤ ꯌꯥꯝ ꯆꯥꯎꯅ ꯂꯥꯛꯄꯁꯤꯡꯁꯤ ꯑꯩꯈꯣꯏꯅ ꯈꯪꯃꯤꯟꯅꯔꯒ ꯃꯁꯤ ꯑꯆꯨꯝꯕꯔꯣꯝꯗ ꯑꯩꯈꯣꯏ ꯃꯇꯝ ꯆꯥꯔꯤꯉꯩꯗ ꯄꯨꯁꯤꯜꯂꯒ ꯇꯨꯡꯒꯤ ꯃꯤꯔꯣꯟꯒꯤꯗꯃꯛꯇ ꯍꯥꯏꯗꯅ ꯑꯐꯕꯁꯤ ꯊꯝꯖꯅꯤꯡꯏ꯫ ꯑꯗꯨꯒ ꯑꯩꯅ ꯄꯥꯝꯖꯔꯤꯕꯗꯤ ꯃꯆꯥꯅꯤ, ꯑꯇꯣꯝꯕꯅꯤ, ꯊꯤꯕ ꯆꯠꯈꯤꯕꯅꯤ, ꯐꯪꯉꯦ, ꯈꯣꯏꯕꯤ ꯈꯣꯏꯔꯥ ꯑꯣꯏꯗꯅ ꯂꯩꯔꯝꯃꯦ꯫ ꯃꯆꯥꯗꯨ ꯅꯥꯎꯊꯦꯝꯂꯅꯤ, ꯈꯣꯏꯕꯤ ꯈꯣꯏꯔꯥꯗꯨ ꯂꯣꯛꯑꯅꯤ꯫ ꯑꯗꯨꯒ ꯃꯄꯥꯔꯤ ꯁꯥꯠꯇꯕ ꯀꯅꯥꯒꯨꯝꯕ, ꯃꯃꯣꯝ ꯐꯨꯏꯗꯕ ꯀꯅꯥꯒꯨꯝꯕ ꯑꯗꯨꯅ ꯃꯄꯥꯔꯤ ꯁꯥꯟꯅꯕ ꯃꯃꯣꯝ ꯐꯨꯏꯅꯕꯒꯤꯗꯃꯛꯇ ꯍꯥꯎꯕꯗꯒꯤ ꯅꯤꯔꯕꯗꯤ ꯃꯆꯥꯛ ꯍꯥꯜꯂꯤꯕ ꯃꯌꯥꯝ ꯑꯗꯨꯒꯨꯝꯅ ꯃꯄꯥꯔꯤ ꯀꯌꯥ ꯁꯟꯒꯅꯤ, ꯃꯃꯣꯝ ꯀꯌꯥ ꯁꯟꯒꯅꯤ ꯍꯥꯏꯕꯁꯤ ꯑꯩꯒꯤ ꯃꯥꯏꯀꯩꯗꯒꯤ ꯊꯥꯖꯕ ꯑꯃꯒ ꯂꯣꯏꯅꯅ ꯁꯤꯝꯇꯪ ꯑꯩ ꯄꯟꯖꯕꯅꯤ꯫ ꯑꯗꯨꯒ ꯇꯥꯡꯈꯨꯜꯅ ꯂꯥꯏ ꯃꯃꯥꯡꯗ ꯃꯥꯒꯤ ꯆꯥꯕ ꯂꯣꯏꯔꯒ ꯐꯠꯇꯕ ꯊꯝꯕꯗꯨꯗꯤ ꯃꯁꯤꯃꯗꯤ ꯃꯇꯝ ꯉꯜꯂꯤꯉꯩꯁꯤꯗ ꯑꯩꯈꯣꯏ ꯐꯖꯅ ꯈꯟꯅꯔꯒ ꯑꯐꯕ ꯂꯝꯕꯤꯗ ꯑꯩꯈꯣꯏ ꯄꯨꯃꯤꯟꯅꯅꯕꯒꯤ ꯇꯥꯟꯖꯥ ꯈꯦꯠꯅꯕꯁꯤꯁꯨ ꯑꯩꯅ ꯊꯝꯖꯒꯦ꯫ ꯃꯁꯤ ꯂꯩꯅꯤꯡꯊꯧ ꯁꯅꯥꯃꯍꯤ ꯇꯦꯝꯄꯜꯗꯨꯗꯁꯨ ꯌꯥꯝꯅ ꯀꯨꯞꯅ ꯈꯟꯅꯔꯕꯅꯤ, ꯆꯨꯝꯕ꯭ꯔꯥ ꯂꯥꯟꯕ꯭ꯔꯥ ꯍꯥꯏꯅ꯫ ꯃꯈꯣꯏꯅ ꯆꯥꯕ ꯂꯣꯏꯔꯒ ꯃꯥꯡꯁꯤꯜꯂꯤꯕꯁꯤꯗꯤ ꯀꯔꯝꯕ ꯃꯇꯝꯗ ꯆꯪꯁꯤꯜꯂꯤꯕꯅꯣ? ꯎꯃꯪ ꯂꯥꯏ ꯀꯔꯝꯕ ꯃꯇꯝꯗ ꯃꯥꯡꯅꯅꯕ, ꯎꯃꯪ ꯂꯥꯏꯒꯤ ꯀꯔꯝꯕ ꯃꯇꯝꯗ ꯃꯌꯦꯡ ꯇꯥꯅꯅꯕ ꯀꯅꯥꯅ ꯄꯨꯁꯤꯜꯂꯛꯇꯅ ꯇꯧꯔꯤꯕꯅꯣ? ꯆꯤꯡ ꯇꯝ ꯑꯅꯤꯒꯤ ꯅꯨꯡꯁꯤꯅꯗꯅꯕ ꯀꯔꯤꯒꯤ ꯀꯅꯥꯅ ꯂꯥꯡ ꯊꯥꯛꯄꯅꯣ? ꯀꯔꯝꯕ ꯃꯇꯝꯗꯒꯤꯅꯣ ꯍꯥꯏꯕꯁꯤ ꯑꯩꯈꯣꯏ ꯊꯤꯃꯤꯟꯅꯅꯕꯒꯤ ꯇꯥꯟꯖꯥꯗꯨ ꯉꯁꯤꯒꯤ ꯌꯥꯏꯐꯔꯕ ꯄꯨꯡꯐꯝ ꯑꯁꯤꯗ ꯑꯩꯅ ꯏꯀꯥꯏ ꯈꯨꯝꯅꯖꯔꯕ ꯑꯩꯈꯣꯏꯒꯤ ꯉꯁꯤꯒꯤ ꯐꯝꯐꯝ ꯂꯥꯡꯗ ꯂꯦꯡꯁꯤꯟꯕꯤꯔꯤꯕ ꯑꯃꯗꯤ ꯃꯥꯡꯗ ꯂꯦꯡꯁꯤꯟꯕꯤꯔꯤꯕ ꯑꯩꯒꯤ ꯇꯥꯛꯄꯤ ꯇꯝꯕꯤꯕ ꯑꯣꯖꯥꯁꯤꯡ, ꯑꯍꯜ ꯂꯃꯟ, ꯏꯃꯥ ꯏꯕꯦꯟꯁꯤꯡꯒꯤ ꯃꯥꯡꯗ ꯁꯤ ꯊꯝꯖꯔꯒ, ꯑꯩꯒꯤ ꯉꯁꯤꯒꯤ ꯁꯥꯡꯂꯕ ꯃꯇꯝ ꯑꯁꯤꯗ ꯑꯩꯅ ꯈꯤꯇꯪ ꯑꯩ ꯈꯪꯃꯤꯟꯅꯅꯕ ꯇꯥꯟꯖꯥꯗꯨ ꯂꯩꯇ꯭ꯔꯕꯅꯤꯅ, ꯃꯇꯥꯡ ꯑꯁꯤꯗ ꯄꯨꯝꯅꯃꯛꯄꯨ ꯈꯨꯔꯨꯝꯖꯔꯒ ꯇꯦꯟꯁꯤꯟꯖꯔꯤ꯫ ꯑꯍꯥꯟꯕꯒꯤ ꯑꯣꯏꯅ ꯑꯩꯈꯣꯏ ꯁꯦꯃꯤꯅꯥꯔ ꯑꯣꯖꯥ ꯃꯥꯏꯕ ꯁꯪꯂꯥꯛꯄ, ꯂꯥꯏꯅꯤꯡꯊꯧ ꯁꯅꯥꯃꯍꯤ ꯇꯦꯝꯄꯜ ꯕꯣꯔꯗ, ꯑꯣꯖꯥ ꯁꯂꯥꯝ ꯃꯅꯤꯒꯤ ꯑꯩꯈꯣꯏ ꯍꯥꯏꯕꯤꯈꯤꯕ ꯃꯇꯨꯡ ꯏꯟꯅ ꯇꯣꯉꯥꯟ ꯇꯣꯉꯥꯟꯕ ꯂꯥꯏ ꯍꯔꯥꯎꯕ ꯗꯥꯟꯁꯀꯤ ꯃꯅꯨꯡꯗ ꯌꯥꯎꯔꯤꯕ ꯑꯩꯈꯣꯏꯒꯤ ꯃꯗꯨꯒꯤ ꯑꯦꯁꯄꯦꯛꯁꯤꯡ ꯍꯥꯏꯕ ꯇꯥꯔꯦ, ꯃꯥꯒꯤ ꯃꯁꯛ ꯃꯑꯣꯡꯁꯤꯡꯁꯦ ꯍꯦꯟꯅ ꯁꯛ ꯇꯥꯛꯅꯕ ꯍꯣꯠꯅꯕꯅꯦ꯫ ꯑꯗꯨꯕꯨ ꯇꯥꯏꯝ ꯐꯦꯛꯇꯔ ꯂꯩꯕ, ꯑꯗꯨꯒ ꯉꯁꯤꯒꯤ ꯊꯧꯔꯝ ꯑꯁꯤꯗ ꯈꯨꯗꯣꯡꯆꯥꯗꯕ, ꯑꯗꯨꯒ ꯃꯊꯪꯒꯤ ꯈꯔ ꯍꯦꯟꯅ ꯆꯥꯎꯕ, ꯑꯗꯨꯒ ꯃꯇꯝꯁꯦ ꯈꯤꯇꯪ ꯍꯦꯟꯅ ꯈꯔ ꯉꯥꯡꯈꯠꯅ ꯁꯤꯟꯕ ꯊꯧꯔꯝ ꯑꯃꯗ ꯍꯦꯟꯅ ꯃꯔꯤꯛ ꯆꯨꯝꯕ ꯋꯥꯐꯝ ꯊꯝꯕꯤꯌꯨ ꯍꯥꯏꯕ ꯋꯥꯐꯝ ꯊꯝꯖꯔꯤ꯫ ꯑꯅꯤꯁꯨꯕ ꯉꯁꯤꯒꯤ ꯁꯦꯃꯤꯅꯥꯔ ꯂꯥꯟꯊꯣꯛꯄꯤꯒꯅꯤ ꯑꯄꯥꯜ ꯑꯗꯨꯒ ꯄꯕ꯭ꯂꯤꯁꯤꯇꯤ ꯁꯦꯀ꯭ꯔꯦꯇꯔꯤ ꯑꯣꯖꯥ ꯃꯌꯥꯡꯂꯝꯕꯝ ꯀꯤꯔꯟ ꯀꯨꯃꯥꯔ ꯉꯁꯤꯒꯤ ꯊꯧꯔꯝ ꯑꯁꯤꯒꯤ ꯑꯣꯏꯅ ꯑꯅꯤꯁꯨꯕ ꯁꯦꯃꯤꯅꯥꯔ ꯂꯥꯟꯊꯣꯛꯄꯤꯒꯅꯤ꯫ ꯁꯒꯣꯜꯁꯦꯝ ꯁꯤꯡꯍꯖꯤꯠ, The Academy for Cultural Resource and Training, ꯅꯦꯄ꯭ꯔꯥ company, Thoubal ꯗꯤꯁꯇ꯭ꯔꯤꯛꯅ ꯑꯈꯟꯅꯕ ꯂꯩꯉꯥꯛ ꯈꯨꯗꯣꯜ ꯇꯝꯕꯤꯒꯅꯤ꯫ ꯃꯈꯥ ꯇꯥꯕ ꯁꯦꯃꯤꯅꯥꯔꯒꯤ ꯊꯧꯔꯝ ꯂꯧꯃꯤꯟꯅꯁꯤ꯫ ꯌꯥꯔꯤꯃꯈꯩꯗꯤ ꯑꯩ ꯇꯦꯟꯖꯟꯅꯕ ꯍꯣꯠꯅꯖꯒꯦ꯫ ꯑꯍꯥꯟꯕꯃꯛꯇꯗ ꯇꯤꯟꯕꯤꯔꯤꯕ ꯈ꯭ꯋꯥꯏ ꯄꯨꯝꯅꯃꯛꯄꯨ ꯏꯀꯣꯛꯅꯣꯅ ꯅꯣꯟꯖꯔꯤ ꯑꯃꯗꯤ ꯂꯝꯗꯝꯁꯤꯕꯨ ꯀꯣꯟꯕꯤꯔꯤꯕ ꯀꯣꯟꯕꯤꯔꯤꯕꯤ ꯈꯨꯌꯨꯝ ꯂꯥꯏꯅꯤꯡꯊꯧ ꯂꯥꯏꯔꯦꯝꯕꯤ ꯑꯅꯤꯃꯛꯄꯨꯁꯨ ꯍꯟꯅ ꯍꯟꯅ ꯈꯨꯔꯨꯝꯖꯔꯤ꯫ ꯉꯁꯤ ꯌꯥꯏꯐꯔꯕ ꯆꯩꯆꯠ 27, ꯊꯥ 10, 2024, ꯃꯦꯔꯥ ꯊꯥꯒꯤ 25ꯅꯤ ꯄꯥꯟꯕ ꯌꯥꯏꯐꯔꯕ ꯅꯨꯃꯤꯠ ꯑꯁꯤꯃꯛꯇꯗ ꯄꯥꯡꯊꯣꯛꯆꯔꯤꯕ ꯃꯅꯤꯄꯨꯔꯤ ꯑꯔꯥꯡꯐꯝ ꯗꯤꯕꯂꯞꯃꯦꯟ ꯑꯦꯟ ꯀꯜꯆꯔꯦꯜ ꯏꯟꯁꯇꯤꯇ꯭ꯌꯨꯁꯟꯁ ꯃꯁꯤꯅ ꯂꯦꯞꯇꯅ ꯆꯠꯊꯔꯛꯄ ꯉꯁꯤꯒ ꯊꯥꯅ ꯅꯨꯃꯤꯠ 3ꯅꯤ ꯁꯨꯕ ꯑꯔꯣꯏꯕ ꯅꯨꯃꯤꯠ ꯑꯁꯤꯗ ꯇꯨꯡꯒꯤ ꯍꯧꯔꯛꯂꯤꯕ ꯂꯩꯕꯥꯛ ꯈꯨꯟꯅꯥꯏꯒꯤ ꯌꯥꯝꯅ ꯃꯔꯨ ꯑꯣꯏꯕ ꯃꯤꯐꯝꯅꯤ ꯍꯥꯏꯕꯗ ꯍꯥꯏꯃꯟꯕ ꯊꯣꯛꯂꯣꯏ꯫ ꯃꯤꯐꯝ ꯑꯁꯤꯗ ꯏꯁꯥꯒꯤ ꯑꯆꯤꯟꯕ ꯀꯌꯥ ꯂꯩꯔꯕꯁꯨ ꯂꯩꯅ ꯂꯦꯡꯕꯤꯔꯛꯇꯨꯅ ꯐꯃꯥꯡ ꯊꯛꯀꯤ ꯂꯩꯇꯦꯡꯒꯤ ꯐꯝꯐꯝ ꯂꯥꯡꯗ ꯂꯦꯡꯁꯤꯟꯕꯤꯔꯤꯕ ꯊꯣꯏꯗꯣꯛ ꯍꯦꯟꯗꯣꯛꯅ ꯏꯀꯥꯏ ꯈꯨꯝꯅꯖꯔꯕ ꯃꯁꯛ ꯑꯣꯏꯔꯕ ꯃꯤꯡ ꯑꯣꯏꯅ ꯄꯟꯖꯕꯗ ꯆꯤꯐ ꯒꯦꯁꯀꯤ ꯐꯝꯐꯝ ꯂꯥꯡꯗ ꯂꯦꯡꯁꯤꯟꯕꯤꯔꯤꯕ ꯅꯣꯡꯃꯥꯏꯊꯦꯝ ꯑꯄꯥꯕꯤ ꯃꯤꯇꯩ ꯄণ্ꯗꯤꯠ ꯌꯥꯏꯃ ꯃꯅꯤꯄꯨꯔ ꯄণ্ꯗꯤꯠ ꯂꯣꯏꯁꯪ ꯏꯀꯥꯏ ꯈꯨꯝꯅꯕ ꯎꯠꯆꯔꯤ꯫ ꯃꯊꯪꯗ ꯒꯦꯁ ꯑꯣꯅꯔ ꯂꯥꯏꯅꯨꯖꯝ ꯄ꯭ꯔꯇꯥꯞ ꯁꯤꯡ, ꯁꯦꯀ꯭ꯔꯦꯇꯔꯤ, ꯁ꯭ꯃꯥꯔꯠ ꯁꯦꯀ꯭ꯌꯨꯔꯤꯇꯤ ꯁꯔꯚꯤꯁ, ꯇꯦꯔꯥ ꯕꯖꯥꯔꯕꯨꯁꯨ ꯏꯀꯥꯏ ꯈꯨꯝꯅꯕ ꯎꯠꯆꯔꯤ꯫ ꯃꯈꯥ ꯇꯥꯔꯛꯄꯗ ꯂꯣꯏꯇꯣꯡꯕꯝ ꯐꯨꯂꯨꯆꯥꯟ ꯁꯤꯡ, ꯁ꯭ꯇꯦꯠ ꯀꯂꯥ ꯑꯦꯀꯥꯗꯃꯤ ꯌꯪ ꯇꯦꯂꯦꯟꯠ ꯑꯦꯋꯥꯔꯗꯤꯕꯨꯁꯨ ꯏꯀꯥꯏ ꯈꯨꯝꯅꯕ ꯎꯠꯆꯔꯤ꯫ ꯃꯈꯥ ꯇꯥꯔꯛꯄꯗ ꯁꯪꯒꯣꯟꯖꯦꯝ ꯁꯤꯡꯍꯖꯤꯠ ꯁꯤꯡ, Secretary, the Academy for Cultural Research and Training, ACRT ꯁꯨ ꯏꯀꯥꯏ ꯈꯨꯝꯅꯕ ꯎꯠꯆꯔꯤ꯫ ꯃꯈꯥ ꯇꯥꯔꯛꯄꯗ ꯄ꯭ꯔꯁꯤꯗꯦꯟꯠ ꯑꯕꯨꯖꯝ ꯖꯥꯇꯦꯁꯣꯔ ꯃꯤꯇꯩ, ꯑꯦꯗꯚꯥꯏꯖꯔ ꯃꯥꯛꯁꯤꯕꯨꯁꯨ ꯏꯀꯥꯏ ꯈꯨꯝꯅꯕ ꯎꯠꯆꯔꯤ꯫ ꯃꯈꯥ ꯇꯥꯔꯛꯄꯗ ꯉꯁꯤꯒꯤ ꯃꯅꯤꯄꯨꯔ ꯑꯔꯥꯡꯐꯝ ꯗꯤꯕꯂꯞꯃꯦꯟ ꯑꯦꯟ ꯀꯜꯆꯔꯦꯜ ꯏꯟꯁꯇꯤꯇ꯭ꯌꯨꯁꯟ ꯃꯥꯛꯁꯤꯅ ꯄꯥꯡꯊꯣꯛꯂꯤꯕ ꯃꯩꯇꯩ ꯂꯥꯏ ꯍꯔꯥꯎꯕꯒꯤ ꯁꯦꯃꯤꯅꯥꯔ ꯃꯤꯐꯝꯁꯤ ꯌꯥꯎꯗꯕ ꯌꯥꯗꯦ ꯍꯥꯏꯗꯨꯅ ꯏꯁꯥꯒꯤ ꯑꯆꯤꯟꯕ ꯀꯌꯥ ꯊꯩꯗꯣꯛꯂꯒ ꯊꯧꯔꯝꯁꯤꯕꯨ ꯍꯦꯟꯅ ꯃꯄꯨꯡ ꯐꯥꯍꯟꯕ ꯁꯔꯨꯛ ꯌꯥꯕꯤꯔꯤꯕ ꯐꯝꯕꯥꯛ ꯊꯛꯀꯤ ꯂꯦꯡꯁꯤꯟꯕꯤꯔꯤꯕ ꯈ꯭ꯋꯥꯏ ꯄꯨꯝꯅꯃꯛꯁꯨ ꯏꯀꯥꯏ ꯈꯨꯝꯅꯕ ꯎꯠꯆꯔꯤ꯫ ꯂꯩꯕꯥꯛꯀꯤꯗꯃꯛꯇ ꯑꯃꯗꯤ ꯉꯁꯤꯒꯤ ꯃꯤꯐꯝ ꯑꯁꯤꯗ ꯂꯦꯡꯕꯤꯔꯛꯇꯨꯅ ꯃꯤꯌꯥꯝꯗ ꯈꯪꯍꯟ ꯎꯍꯟꯗꯕ ꯌꯥꯗꯦ ꯈꯟꯕꯤꯗꯨꯅ ꯑꯆꯧꯕ ꯊꯧꯗꯥꯡ ꯀꯌꯥ ꯂꯧꯕꯤꯔꯤꯕꯤ ꯃꯦꯗꯤꯌꯥꯒꯤ ꯏꯆꯤꯟ ꯏꯅꯥꯎꯁꯤꯡꯕꯨꯁꯨ ꯍꯥꯏꯅꯤꯡꯉꯥꯏ ꯂꯩꯇꯅ ꯊꯥꯒꯠꯆꯔꯤ꯫ ꯃꯈꯥ ꯇꯥꯖꯔꯛꯄꯗ ꯂꯥꯏ ꯍꯔꯥꯎꯕꯒꯤ ꯅꯨꯡꯒꯤ ꯑꯣꯏꯕ ꯋꯥꯐꯝ ꯈꯖꯤꯛꯇꯪ ꯊꯝꯖꯒꯦ꯫ ꯁꯣꯏꯈꯤꯕ ꯂꯥꯟꯈꯤꯕ ꯀꯌꯥ ꯌꯥꯎꯔꯕꯁꯨ ꯇꯤꯟꯕꯤꯔꯤꯕ ꯈ꯭ꯋꯥꯏ ꯄꯨꯝꯅꯃꯛꯅ ꯉꯥꯛꯄꯤꯒꯅꯤ꯫ ꯂꯥꯏ ꯍꯔꯥꯎꯕ ꯍꯥꯏꯕꯁꯤ ꯑꯔꯤꯕ ꯃꯇꯝꯗꯒꯤ ꯂꯥꯏꯁꯤꯡꯅ ꯇꯧꯔꯝꯕ ꯊꯧꯔꯝꯕꯨ ꯃꯩꯅ ꯋꯥꯏ ꯇꯥꯡꯅ ꯁꯝꯅ ꯌꯥꯝꯅ ꯃꯔꯨ ꯑꯣꯏꯅ ꯄꯥꯡꯊꯣꯛꯄ ꯊꯧꯔꯝ ꯑꯃꯅꯤ꯫ ꯂꯥꯏ ꯍꯔꯥꯎꯕ ꯍꯥꯏꯕꯁꯤ ꯂꯝ ꯑꯃꯒ ꯂꯝ ꯑꯃꯒ ꯈꯔ ꯈꯔ ꯈꯦꯠꯅꯔꯝꯕꯁꯨ ꯂꯩꯔꯝꯒꯗ꯭ꯔꯥ ꯈꯟꯖꯩ꯫ ꯍꯥꯏꯕꯗꯤ ꯆꯛꯄ ꯐꯌꯦꯡ ꯍꯔꯥꯎꯕ, ꯁꯦꯛꯃꯥꯏ ꯍꯔꯥꯎꯕ, ꯑꯟꯗ꯭ꯔꯣ ꯍꯔꯥꯎꯕ, ꯀꯪꯂꯩ ꯍꯔꯥꯎꯕ, ꯃꯣꯏꯔꯥꯡ ꯍꯔꯥꯎꯕ, ꯀꯛꯆꯤꯡ ꯍꯔꯥꯎꯕ ꯑꯁꯤꯅꯆꯤꯡꯕ ꯀꯌꯥ ꯂꯩꯕꯅ ꯃꯥꯏꯕ ꯃꯥꯏꯕꯤꯅ ꯂꯥꯏꯅꯤꯡꯊꯧ ꯂꯥꯏꯔꯦꯝꯕꯤ ꯊꯧꯒꯜ ꯍꯥꯏꯕꯗꯤ ꯍꯩꯊꯥ ꯂꯩꯊꯥꯅꯆꯤꯡꯕ ꯈꯔ ꯈꯦꯠꯅꯔꯝꯒꯗ꯭ꯔꯥ? ꯍꯛꯆꯥꯡꯒꯤ ꯁꯥꯊꯦꯛ ꯐꯤꯊꯨꯞ ꯂꯣꯟꯗ ꯈꯦꯠꯅꯔꯝꯕ ꯈꯪꯗꯕꯗꯤ ꯂꯩꯔꯝꯗ꯭ꯔꯥ ꯍꯥꯏꯅ ꯈꯟꯖꯩ꯫ ꯉꯁꯤ ꯉꯁꯤꯃꯛ ꯀꯪꯂꯩꯄꯥꯛ ꯃꯅꯤꯄꯨꯔꯗ ꯎꯃꯪ ꯂꯥꯏ ꯍꯥꯏꯗꯅ ꯂꯩꯔꯤꯕ ꯂꯥꯏ ꯍꯔꯥꯎꯕ ꯊꯧꯒꯜ ꯇꯧꯔꯤꯕ ꯎꯃꯪ ꯂꯥꯏ ꯑꯁꯤꯒꯤ ꯈꯨꯕꯝꯁꯤꯡ ꯑꯁꯤ, ꯃꯁꯤꯡ ꯑꯁꯤ ꯑꯩꯅ ꯊꯦꯡꯅꯖꯈꯤꯕ 1989 ꯑꯁ꯭ꯋꯥꯏꯗ ꯂꯥꯏꯅꯤꯡꯊꯧ ꯂꯥꯏꯔꯦꯝꯕꯤ ꯍꯔꯥꯎꯔꯣꯟꯒꯤ ꯃꯔꯝꯗ ꯈꯨꯕꯝꯁꯤ ꯄꯨꯟꯅ 370 ꯂꯩꯕꯗ ꯊꯦꯡꯅꯖꯈꯤ꯫ ꯑꯅꯧꯕ ꯃꯇꯝꯒꯤ ꯌꯥꯑꯣꯟ ꯃꯤꯁꯤꯡ ꯍꯦꯟꯒꯠꯂꯛꯄꯅ ꯃꯔꯝ ꯑꯣꯏꯔꯒ ꯑꯇꯣꯞ ꯑꯇꯣꯞꯄ ꯃꯐꯝ ꯀꯌꯥꯗ ꯍꯔꯥꯎꯕ ꯌꯥꯕ ꯈꯔꯁꯨ ꯍꯦꯟꯒꯠꯂꯝꯒꯗ꯭ꯔꯥ ꯍꯥꯏꯅ ꯈꯟꯖꯩ꯫ ꯖꯒꯣꯏ ꯍꯥꯏꯕꯁꯤꯁꯨ ꯌꯥꯝꯅ ꯂꯨꯕ ꯂꯩꯁꯦꯝꯂꯣꯟꯗ ꯂꯩꯕ ꯑꯗꯨꯒꯨꯝꯕ ꯄꯣꯠꯁꯛ ꯑꯃꯅꯤ꯫ ꯏꯍꯥꯡ ꯍꯥꯡꯕ ꯏꯀꯣꯛ ꯀꯣꯛꯄ ꯃꯐꯝ ꯃꯇꯝ ꯅꯥꯏꯗ꯭ꯔꯕ ꯑꯗꯨꯒꯤ ꯂꯩꯅꯕ ꯁꯦꯝꯒꯠ ꯁꯥꯒꯠꯂꯛꯄ, ꯑꯗꯨꯗꯒꯤ ꯄꯤ ꯄꯥ ꯑꯅꯤꯅ ꯃꯥꯂꯦꯝ ꯁꯦꯝꯕ ꯍꯥꯏꯕ ꯑꯁꯤꯗ ꯊꯥꯁꯤꯡ ꯀꯨꯝꯁꯤꯡ ꯅꯨꯃꯤꯠꯅꯆꯤꯡꯕ ꯁꯦꯝꯂꯛꯄ ꯂꯩꯔꯛꯄꯗꯒꯤ, ꯍꯥꯏꯕꯗꯤ ꯇꯦꯡꯋꯥꯟꯕ ꯑꯁꯤ ꯀꯔꯝ ꯑꯣꯏꯔꯛꯈꯤꯕꯅꯣ ꯍꯥꯏꯕꯗ, ꯅꯍꯥ ꯅꯣꯡ ꯍꯩꯉꯩꯗ ꯇꯥꯏꯕꯪ ꯄꯥꯟꯕ ꯃꯄꯨ ꯃꯇꯣꯝꯇ ꯃꯄꯨꯝ ꯑꯣꯏꯅ ꯂꯩꯔꯝꯕꯅꯤ꯫ ꯑꯗꯨꯅ ꯇꯥꯏꯕꯪ ꯄꯥꯟꯕ ꯃꯄꯨ ꯀꯧꯔꯤꯕꯅꯤ꯫ ꯃꯇꯝ ꯑꯗꯨꯗ ꯃꯄꯨ ꯃꯇꯣꯝꯇ ꯃꯄꯨꯝ ꯑꯣꯏꯅ ꯂꯩꯕꯅꯗꯤ ꯇꯥꯏꯕꯪ ꯀꯨꯝꯍꯩ ꯑꯣꯏꯔꯔꯣꯏ ꯍꯥꯏꯗꯨꯅ ꯃꯄꯨꯒꯤ ꯑꯃꯠꯇ ꯑꯣꯏꯕ ꯃꯁꯥꯟꯅ ꯑꯅꯤ ꯊꯣꯛꯅ ꯁꯈꯥꯏꯒꯦ ꯍꯥꯏꯅꯕꯨ ꯅꯤꯡꯈ꯭ꯔꯦ꯫ ꯌꯦꯠ ꯑꯣꯏ ꯍꯥꯏꯗꯨꯅ ꯑꯅꯤ ꯑꯅꯤ ꯊꯣꯛꯈ꯭ꯔꯦ꯫ ꯌꯦꯠꯀꯤ ꯁꯈꯥꯏꯅ ꯇꯦꯡꯋꯥꯟꯕ ꯃꯄꯨ ꯁꯤꯗꯕ ꯀꯣꯔꯧ ꯁꯂꯥꯏꯂꯦꯟ ꯑꯣꯏꯕꯤꯔꯦ꯫ ꯑꯣꯏꯒꯤ ꯁꯈꯥꯏꯅ ꯃꯥꯂꯦꯝ ꯂꯩꯃꯔꯦꯟ ꯁꯤꯗꯕꯤ ꯂꯩꯍꯥꯎ ꯆꯦꯟꯕꯤ ꯄꯥꯂꯦꯝ ꯏꯃꯥ ꯑꯣꯏꯕꯤꯔꯦ꯫ ꯆꯤꯡꯉꯨ ꯑꯅꯤꯅ ꯅꯣꯡꯒ ꯌꯥꯏꯒ ꯑꯣꯏꯕꯤꯗꯨꯅ ꯁꯂꯥꯏꯂꯦꯟꯒꯤ ꯂꯩꯕꯥꯛꯇ ꯁꯅꯥꯒꯤ ꯊꯥꯀꯜ ꯈꯜ ꯁꯅꯥꯒꯤ ꯐꯝꯕꯥꯜ ꯃꯊꯛꯇ ꯏꯄꯨꯔꯣꯏꯅ ꯌꯦꯠꯇ ꯂꯩꯃꯦꯟꯅ ꯑꯣꯏꯗ ꯏꯪꯅ ꯆꯤꯛꯅ ꯉꯥꯟꯊꯣꯏꯕꯤꯔꯒ ꯂꯩꯃꯔꯦꯟ ꯁꯤꯗꯕꯤꯅ ꯃꯕꯨꯡꯒꯤ ꯑꯍꯛꯄ ꯁꯅꯥ ꯃꯌꯥ ꯊꯝꯃ ꯀꯣꯔꯧ ꯊꯛꯇ ꯀꯥꯐꯗꯕꯅ ꯇꯥꯏꯕꯪꯒꯤ ꯃꯃꯥ ꯑꯣꯏꯕꯤ ꯁꯤꯟꯊꯥ ꯄꯨꯖꯒꯦ ꯍꯥꯏꯅꯕꯨ ꯍꯣꯌꯥꯖꯔꯦꯗꯣ꯫ ꯌꯥꯝꯅ ꯂꯨꯕ ꯃꯤꯑꯣꯏꯕꯒ ꯂꯥꯏ ꯍꯔꯥꯎꯕꯒ ꯌꯥꯝꯅ ꯅꯛꯁꯤꯟꯅꯕ ꯄꯣꯠꯁꯛ ꯑꯃꯅꯤ꯫ ꯅꯨꯡꯒꯤ ꯑꯣꯏꯕ ꯋꯥꯈꯜꯂꯣꯟꯗ ꯃꯤꯑꯣꯏꯕ ꯊꯋꯥꯏ ꯄꯥꯟꯕ ꯑꯃ ꯁꯦꯝꯂꯛꯄ ꯍꯥꯏꯕꯁꯤ ꯖꯒꯣꯏ ꯈꯨꯠꯊꯦꯛꯀꯤ ꯁꯊꯦꯛ, ꯍꯛꯆꯥꯡ ꯁꯥꯒꯠꯄꯒꯤ ꯃꯑꯣꯡ ꯑꯁꯤ ꯍꯛꯆꯥꯡ ꯃꯄꯨꯝ ꯑꯃ ꯑꯣꯏꯔꯛꯅꯕ ꯂꯥꯏ ꯍꯔꯥꯎꯕ ꯍꯧꯔꯛꯄꯗꯒꯤ ꯂꯣꯏꯁꯤꯜꯂꯛꯄ ꯐꯥꯎꯕ ꯃꯄꯨꯝ ꯑꯃꯒꯤ ꯃꯅꯨꯡ ꯑꯣꯏꯕ, ꯁꯝꯅ ꯍꯥꯏꯔꯕꯗ ꯑꯩꯈꯣꯏꯒꯤ ꯈꯣꯏꯗꯧ ꯁꯥꯕ, ꯂꯋꯥꯏ ꯁꯥꯕ, ꯆꯤꯔꯥ ꯁꯥꯕ, ꯀꯣꯛ ꯆꯤ ꯁꯥꯕ, ꯂꯥꯏꯕꯛ ꯁꯥꯕ, ꯃꯤꯠꯆꯤ ꯁꯥꯕ, ꯃꯤꯠ ꯁꯥꯕ, ꯅꯈꯥꯡ ꯁꯥꯕ, ꯅꯥꯇꯣꯟ ꯈꯣꯏꯗꯧ ꯁꯥꯕ, ꯂꯋꯥꯏ ꯁꯥꯕ, ꯆꯤꯔꯥ ꯁꯥꯕ, ꯀꯣꯛꯆꯤ ꯁꯥꯕ, ꯂꯥꯏꯕꯛ ꯁꯥꯕ, ꯃꯤꯠꯆꯤ ꯁꯥꯕ, ꯃꯤꯠ ꯁꯥꯕ, ꯅꯈꯥꯡ ꯁꯥꯕ, ꯅꯥꯇꯣꯟ ꯁꯥꯕ, ꯑꯗꯩ ꯅꯥꯇꯣꯟ ꯅꯥꯆꯤ ꯁꯥꯕ, ꯈꯖꯥꯏ ꯂꯦꯡꯉꯣꯟ ꯁꯥꯕ, ꯅꯥꯇꯣꯟ ꯁꯨꯃꯥꯡ ꯁꯥꯕ, ꯆꯤꯟꯕꯥꯟ ꯃꯊꯛ ꯁꯥꯕ, ꯌꯥ ꯁꯥꯕ, ꯈꯗꯥꯡ ꯁꯥꯕ, ꯅꯥꯀꯣꯡ ꯁꯥꯕ, ꯂꯨꯈꯝ ꯁꯥꯕ, ꯈꯧꯔꯤ ꯇꯨꯡꯖꯣꯝ ꯁꯥꯕ, ꯂꯦꯡꯖꯨꯝ ꯁꯥꯕ, ꯂꯦꯝꯄꯥꯛ ꯁꯥꯕ, ꯈꯨꯌꯥ ꯁꯥꯕ, ꯈꯨꯗꯣꯝꯕꯤ ꯃꯍꯤ ꯆꯀ꯭ꯔ ꯁꯥꯕ, ꯌꯥꯡ ꯁꯥꯕ, ꯊꯕꯥꯛ ꯃꯤꯍꯨꯟ ꯁꯥꯕ, ꯊꯕꯥꯛ ꯁꯥꯕ, ꯉꯥꯟꯐꯝ ꯁꯥꯕ, ꯊꯥꯖꯤꯟ ꯁꯥꯕ, ꯈ꯭ꯋꯥꯡ ꯁꯥꯕ, ꯅꯤꯡꯖꯣꯟ ꯁꯥꯕ, ꯂꯩꯅꯨꯡꯊꯣꯡ ꯂꯣꯟꯕ ꯁꯥꯕ, ꯃꯤꯄꯣꯛ ꯂꯝꯕꯤ ꯁꯥꯕ, ꯀꯝꯌꯥ ꯁꯥꯕ, ꯐꯥꯏꯒꯟ ꯁꯥꯕ, ꯐꯩꯕꯣꯝ ꯁꯥꯕ, ꯈꯨꯎ ꯁꯥꯕ, ꯈꯨꯕꯣꯝ ꯁꯥꯕ, ꯈꯨꯃꯤꯠ ꯁꯥꯕ, ꯈꯨꯅꯤꯡ ꯁꯥꯕ, ꯈꯣꯡꯅꯝ ꯁꯥꯕ, ꯈꯨꯄꯥꯛ ꯁꯥꯕ, ꯈꯨꯗꯣꯟ ꯁꯥꯕ, ꯈꯣꯡꯁꯥ ꯁꯥꯕ, ꯈꯨꯖꯤꯟ ꯁꯥꯕ, ꯈꯣꯡꯁꯥ ꯃꯇꯣꯟꯒꯤ ꯃꯩ ꯍꯥꯞꯄ, ꯈꯨꯌꯥꯏ ꯊꯝꯕꯥꯜ ꯁꯥꯕ, ꯍꯛꯆꯥꯡ ꯂꯥꯡꯕꯨꯝ ꯁꯥꯕ, ꯊꯋꯥꯏ ꯅꯤꯕ, ꯊꯋꯥꯏ ꯍꯥꯞꯄ, ꯆꯨꯞ ꯌꯨꯡꯕ, ꯄꯔꯤꯡ ꯀꯣꯟꯕ, ꯎꯐꯨꯟ ꯇꯥꯟꯕ, ꯌꯨꯝꯕꯦꯟ ꯍꯥꯞꯄ, ꯍꯨꯝꯗꯥꯡ ꯌꯥꯟꯕ, ꯏ ꯀꯨꯞꯄ, ꯁꯥꯏ ꯀꯛꯄ, ꯁꯥꯊꯦꯛ 55ꯅ ꯃꯄꯨꯝ ꯑꯣꯏ꯫ ꯃꯁꯤꯗꯩꯁꯤꯗ ꯆꯜꯂꯝꯗꯕ 13 ꯄꯨꯟꯅ ꯖꯒꯣꯏ ꯈꯨꯊꯦꯛ 68 ꯑꯁꯤꯅ ꯃꯤꯑꯣꯏꯕ ꯑꯃ ꯁꯥꯒꯠꯂꯛꯄꯗ ꯄꯣꯛꯄ ꯑꯃꯗꯤ ꯂꯥꯏ ꯍꯔꯥꯎꯕꯒ ꯌꯥꯝꯅ ꯅꯛꯁꯤꯟꯅꯩ ꯍꯥꯏꯕꯁꯤ ꯃꯌꯦꯛ ꯁꯦꯡꯅ ꯇꯥꯛꯂꯤ꯫ ꯌꯥꯔꯤꯕ ꯃꯈꯩꯗꯤ ꯑꯔꯤꯕ ꯃꯇꯝꯗꯒꯤ ꯆꯠꯅꯔꯛꯄ ꯂꯥꯏ ꯍꯔꯥꯎꯕꯒꯤ ꯆꯠꯅ ꯀꯥꯡꯂꯣꯟ ꯍꯣꯡꯗꯣꯛꯄꯤꯗꯅꯕ ꯍꯦꯟꯅ ꯐꯒꯗ꯭ꯔꯥ ꯍꯥꯏꯅ ꯈꯟꯖꯩ꯫ ꯆꯦꯛꯁꯤꯟ ꯋꯥꯔꯣꯜ ꯍꯥꯏꯔꯕꯗ, ꯂꯩꯆꯤꯟ ꯅꯣꯡꯐꯥꯏ ꯍꯥꯏꯕꯁꯤꯗꯤ ꯇꯦꯡꯕꯥꯟꯕꯒꯤ ꯑꯀꯣꯏꯕ ꯁꯤꯟ ꯊꯨꯡꯅ ꯌꯧꯏ꯫ ꯑꯗꯨꯅꯗꯤ ꯂꯩꯆꯤꯟꯒꯤ ꯁꯛꯇꯝ ꯑꯃꯁꯨꯡ ꯃꯃꯤꯗꯤ ꯀꯗꯥꯏꯗ ꯇꯥꯏ? ꯏꯁꯤꯡꯒꯤ ꯏꯄꯥꯛꯇ ꯇꯥꯏ꯫ ꯏꯁꯤꯡꯗ ꯇꯥꯔꯤꯕ ꯃꯃꯤ ꯑꯗꯨꯅ ꯑꯃꯨꯛ ꯃꯤꯑꯣꯏꯕꯒꯤ ꯃꯤꯠ ꯅꯥꯍꯥꯗ ꯇꯥꯏ ꯑꯃꯁꯨꯡ ꯄꯨꯛꯅꯤꯡꯗ ꯃꯃꯤ ꯇꯥꯏ꯫ ꯑꯁꯨꯝꯅ ꯃꯄꯥꯟ ꯅꯥꯏꯗ꯭ꯔꯕ ꯃꯄꯨ ꯃꯍꯥꯛꯀꯤ ꯆꯥꯎꯕ ꯃꯃꯤꯕꯨ ꯀꯣꯟꯁꯤꯜꯂꯤ ꯍꯥꯏꯕꯒꯤꯗꯃꯛꯇ ꯀꯣꯟꯊꯥꯕ ꯑꯃꯁꯨꯡ ꯀꯣꯟꯊꯥꯔꯣꯟ ꯀꯧꯏ꯫ ꯀꯣꯟꯊꯥꯕ ꯃꯇꯝꯗꯁꯨ ꯂꯩꯆꯤꯟꯒꯤ ꯃꯃꯤ ꯅꯠꯇ꯭ꯔꯒꯅ ꯅꯨꯃꯤꯠꯀꯤ ꯃꯃꯤ, ꯑꯍꯤꯡꯗ ꯑꯣꯏꯔꯒꯅ ꯊꯥ ꯑꯃꯁꯨꯡ ꯊꯋꯥꯟꯃꯤꯆꯥꯛꯀꯤ ꯃꯃꯤ ꯇꯥꯕ ꯌꯦꯡꯗꯨꯅ ꯀꯣꯟꯊꯥꯅꯩ꯫ ꯃꯁꯤ ꯄꯨꯝꯅꯃꯛ ꯊꯥꯏꯅꯗꯒꯤ ꯆꯠꯅꯔꯛꯏ꯫ ꯏꯁꯥ ꯏꯄꯨ ꯃꯊꯛꯇ ꯇꯔꯦꯟꯅ ꯀꯨꯞꯇꯨꯅ ꯄꯨꯕꯁꯨ ꯆꯠꯅꯩ꯫ ꯂꯨꯔꯤꯕꯗꯤ ꯄꯨꯛꯅꯤꯡꯒꯤ ꯍꯤꯔꯤ ꯀꯣꯟꯕꯕꯨꯅꯤ꯫ ꯃꯁꯤ ꯅꯨꯡꯒꯤ ꯑꯣꯏꯕ ꯑꯔꯨꯕ ꯋꯥꯅꯤ꯫ ꯅꯨꯃꯤꯠ, ꯊꯥ, ꯊꯋꯥꯟꯃꯤꯆꯥꯛꯀꯤ ꯃꯉꯥꯜ ꯌꯧꯗꯕ ꯑꯁꯨꯛꯄ ꯎꯃꯪ ꯑꯃ ꯂꯩ꯫ ꯍꯥꯏꯔꯤꯕ ꯎꯃꯪ ꯑꯁꯤꯗꯤ ꯇꯥꯏꯕꯪ ꯍꯛꯆꯥꯡꯕꯨꯅꯤ꯫ ꯁꯤꯡꯂꯤ ꯅꯥꯎꯔꯤ ꯂꯨ ꯇꯣꯡ ꯀꯌꯥ ꯑꯃ ꯃꯁꯥ ꯃꯔꯦꯡ ꯐꯅ ꯍꯛꯆꯥꯡ ꯄꯣꯂꯥꯡ ꯑꯣꯏꯗꯨꯅ ꯃꯄꯨꯒꯤ ꯃꯅꯨꯡꯗ ꯊꯋꯥꯏ ꯃꯥꯅ ꯀꯥꯏꯗꯣꯡꯂꯒ ꯑꯆꯦꯡꯕ ꯑꯍꯤꯡꯕ ꯇꯥꯏꯕꯪ ꯄꯨꯟꯁꯤ ꯍꯥꯏꯕꯗꯨ ꯑꯣꯏꯗꯨꯅ ꯂꯩ꯫ ꯃꯄꯨ ꯃꯍꯥꯛꯅ ꯍꯣꯏꯗꯣꯛꯇꯨꯅ ꯇꯦꯡꯕꯥꯟꯕ ꯑꯁꯤ ꯂꯩꯁꯦꯝ ꯅꯣꯡꯁꯦꯝꯈꯤꯕꯅꯤ꯫ ꯑꯗꯨꯕꯨ ꯃꯄꯨ ꯃꯍꯥꯛ ꯌꯥꯎꯗ꯭ꯔꯕꯗꯤ ꯑꯆꯪꯕ ꯊꯋꯥꯏ ꯑꯃꯁꯨꯡ ꯄꯨꯟꯁꯤ ꯍꯥꯏꯕꯗꯣ ꯑꯣꯏꯕ ꯌꯥꯔꯣꯏ꯫ ꯑꯁꯨꯛꯄ ꯍꯛꯆꯥꯡ ꯀꯌꯥꯠ ꯂꯥꯡꯄꯝꯗ ꯂꯣꯠꯂꯤꯕ ꯃꯄꯨ ꯃꯍꯥꯛꯄꯨ ꯅꯤꯡꯁꯤꯡꯗꯨꯅ ꯃꯍꯥꯛ ꯄꯨꯝꯅꯃꯛ ꯑꯣꯏꯍꯜꯂꯤꯕꯅꯤ꯫ ꯂꯩꯃꯔꯦꯟ ꯏꯁꯥ ꯏꯄꯨ ꯍꯥꯏꯗꯅ ꯏꯁꯥ ꯏꯄꯨ ꯄꯨꯕꯤꯅ ꯏꯀꯧꯕ ꯍꯜꯂꯛꯄ ꯃꯇꯝꯗ ꯈ꯭ꯋꯥꯏꯒꯤ ꯃꯥꯡ ꯊꯥꯅ ꯆꯠꯂꯤꯕ ꯁꯤꯒꯤ ꯅꯨꯡꯒꯤ ꯑꯣꯏꯕ ꯋꯥꯐꯝꯅ ꯏꯃꯥ ꯃꯍꯥꯛꯇꯤ ꯄꯨꯝꯅꯃꯛꯀꯤ ꯃꯃꯥꯅꯤ꯫ ꯂꯦꯡꯂꯤ ꯄꯥꯜꯂꯤꯕ ꯊꯋꯥꯏ ꯄꯨꯝꯅꯃꯛꯀꯤ ꯃꯐꯝꯗ ꯏꯃꯥ ꯃꯍꯥꯛ ꯂꯩ ꯍꯥꯏꯕꯒꯤꯗꯃꯛꯇ ꯏꯃꯥ ꯃꯍꯥꯛꯄꯨ ꯁꯩꯊꯥꯕ ꯃꯇꯝꯗ ꯂꯨꯃꯥꯡ ꯁꯝꯖꯤꯟ ꯂꯥꯏ ꯀꯣꯏꯔꯒꯅ ꯏꯃꯥ ꯀꯧꯕꯗ ꯍꯥꯎ ꯍꯥꯏꯗꯅ ꯄꯥꯎꯈꯨꯝ, ꯂꯨꯇꯨꯡ ꯁꯝꯖꯤꯟꯅ ꯇꯥꯕꯨꯟ ꯂꯩꯔꯒꯅ ꯄꯂꯦꯝ ꯀꯧꯕꯗ ꯍꯥꯎ ꯍꯥꯏꯗꯅ ꯄꯥꯎꯈꯨꯝꯃꯤ꯫ ꯂꯪꯋꯥꯏ ꯍꯥꯃꯟꯅ ꯂꯩꯔꯒꯅ ꯄꯤ ꯑꯣꯏ ꯄꯥ ꯑꯣꯏꯕꯤ ꯍꯥꯏꯅ ꯂꯩꯔꯤꯕꯅꯤ꯫ ꯎꯃꯪ ꯂꯥꯏ ꯍꯔꯥꯎꯕ, ꯎꯃꯪ ꯂꯥꯏ ꯍꯥꯏꯕꯁꯤ ꯀꯔꯤꯅꯣ? ꯎꯃꯪ ꯂꯥꯏ ꯍꯥꯏꯕꯁꯤ ꯁꯨꯛꯂꯕ ꯇꯥꯏꯕꯪ ꯃꯅꯨꯡ ꯎꯃꯪ ꯅꯨꯡꯃꯟ ꯃꯄꯨꯒꯤ ꯂꯤꯈꯨꯜ ꯈꯪꯅꯅꯕ ꯃꯄꯨ ꯃꯍꯥꯛꯅ ꯎꯃꯪ ꯂꯥꯏ ꯍꯥꯏꯗꯅ ꯐꯣꯡꯕꯤꯔꯤ꯫ ꯍꯥꯏꯕꯗꯤ ꯇꯥꯏꯕꯪ ꯍꯛꯆꯥꯡꯒꯤ ꯃꯅꯨꯡ ꯀꯧꯕ ꯀꯪꯂꯩꯅ ꯄꯥꯟꯗ ꯈꯨꯕꯝ ꯌꯥꯕꯕꯨꯅ ꯎꯃꯪ ꯂꯥꯏ ꯀꯧꯋꯦ꯫ ꯎꯃꯪ ꯂꯥꯏ ꯍꯥꯏꯕ ꯑꯁꯤ ꯃꯈꯜ ꯑꯅꯤ ꯊꯣꯛꯏ, ꯃꯗꯨꯗꯤ ꯂꯥꯏꯔꯦꯝꯕꯤ ꯑꯣꯏꯅ ꯈꯨꯕꯝ ꯌꯥꯕ ꯑꯃ, ꯂꯥꯏꯅꯤꯡꯊꯧ ꯑꯣꯏꯅ ꯈꯨꯕꯝ ꯌꯥꯕ ꯑꯃ ꯑꯁꯤꯅꯤ꯫ ꯃꯁꯤ ꯀꯔꯤꯒꯤꯅꯣ ꯍꯥꯏꯕꯗ, ꯃꯍꯧꯁꯥ ꯀꯧꯕꯤ ꯏꯃꯥꯒꯤ ꯈꯨꯕꯝ ꯌꯥꯕꯕꯨ ꯂꯥꯏꯔꯦꯝꯕꯤ ꯀꯧꯋꯦ꯫ ꯂꯥꯏ ꯏꯄꯥꯒꯤ ꯈꯨꯕꯝ ꯌꯥꯕꯕꯨꯅ ꯂꯥꯏꯅꯤꯡꯊꯧ ꯀꯧꯋꯦ꯫ ꯑꯁꯤꯒꯨꯝꯕ ꯎꯃꯪ ꯂꯥꯏꯒꯤ ꯈꯨꯕꯝ ꯑꯅꯤ ꯑꯁꯤꯅ ꯑꯩꯈꯣꯏꯗ ꯎꯍꯜꯂꯤ ꯀꯔꯤ ꯍꯥꯏꯅ, ꯇꯥꯏꯕꯪ ꯄꯥꯟꯕ ꯍꯥꯏꯕ ꯑꯁꯤ ꯑꯅꯤꯒꯤ ꯇꯥꯏꯕꯪꯅꯤ ꯍꯥꯏꯕ ꯎꯍꯜꯂꯤ꯫ ꯑꯅꯤꯒꯤ ꯇꯥꯏꯕꯪ ꯍꯥꯏꯕꯗꯤ ꯂꯥꯕ ꯑꯃꯣꯝ, ꯅꯨꯄꯥ ꯅꯨꯄꯤ, ꯄꯤ ꯄꯥ ꯍꯥꯏꯕ ꯑꯁꯤꯅꯤ꯫ ꯑꯁꯨꯝꯅ ꯇꯦꯡꯕꯥꯡ ꯃꯄꯨ ꯏꯕꯨꯡꯉꯣ ꯃꯍꯥꯛꯇꯤ ꯂꯨꯃꯥꯡ ꯁꯝꯕꯨꯜꯂꯒ ꯄꯥꯟꯊꯧ ꯍꯥꯏꯅ ꯀꯧꯕꯗ ꯍꯩ ꯍꯥꯏꯗꯅ ꯄꯥꯎꯈꯨꯝꯃꯤ, ꯂꯨꯇꯨꯡ ꯁꯝꯕꯨꯜꯂꯒꯅ ꯄꯥꯂꯦꯝ ꯍꯥꯏꯅ ꯀꯧꯕꯗ ꯍꯥ ꯍꯥꯏꯗꯅ ꯄꯥꯎꯈꯨꯝꯃꯤ꯫ ꯍꯥꯏꯕꯗꯤ ꯏꯕꯨꯡꯉꯣ ꯃꯍꯥꯛꯇꯤ ꯄꯥꯟꯊꯧꯁꯨ ꯑꯣꯏ, ꯄꯥꯂꯦꯝꯁꯨ ꯑꯣꯏ, ꯑꯗꯨꯒ ꯍꯩ ꯍꯥ ꯅꯤꯡꯁꯥꯒꯤ ꯏꯋꯥꯏ ꯏꯅꯤꯟꯕꯨ ꯄꯥꯂꯦꯝ ꯄꯥꯟꯊꯧꯒꯤ ꯁꯤꯗ ꯃꯤꯡꯈꯩꯅꯦ ꯍꯥꯏꯗꯅ ꯄꯨꯌꯥꯅ ꯁꯤꯊꯥꯔꯤ꯫ ꯑꯁꯤꯒꯨꯝꯕ ꯇꯥꯡꯂꯕ ꯃꯤꯡꯂꯦꯟ ꯑꯁꯤꯕꯨ ꯊꯤꯅꯅꯕ ꯍꯥꯏꯗꯨꯅ ꯎꯃꯪ ꯂꯥꯏ ꯈꯨꯕꯝ ꯑꯅꯤ ꯊꯣꯛꯂꯤꯕꯅꯤ꯫ ꯉꯁꯤ ꯑꯩꯈꯣꯏꯅ ꯎꯃꯪ ꯂꯥꯏ 365 ꯍꯥꯏꯗꯨꯅ ꯂꯩꯔꯤꯕꯁꯤꯡ ꯑꯁꯤ ꯋꯥꯉꯨꯂꯣꯟ ꯇꯝꯐꯝ ꯁꯪꯒꯤ ꯃꯃꯤ ꯉꯥꯛꯇꯅꯤ꯫ ꯑꯗꯨꯒꯨꯝꯕ ꯂꯥꯏꯕꯨꯡ ꯑꯗꯨꯗ ꯍꯔꯥꯎꯔꯤꯕ ꯂꯥꯏꯅꯤꯡꯊꯧ ꯂꯥꯏꯔꯦꯝꯕꯤ ꯑꯃꯗꯤ ꯏꯃꯥ ꯂꯩꯃꯔꯦꯟ ꯁꯤꯗꯕꯤ ꯑꯅꯤꯕꯨ ꯍꯔꯥꯎꯖꯔꯤꯕꯅꯤ꯫ ꯃꯥꯏꯕ ꯃꯥꯏꯕꯤꯅ ꯍꯔꯥꯎꯕ ꯃꯇꯝꯗ ꯏꯔꯩꯃꯒꯤ ꯃꯅꯥꯏꯁꯥ ꯍꯥꯏꯗꯦ꯫ ꯂꯥꯏꯅꯤꯡꯊꯧ ꯂꯥꯏꯔꯦꯝꯕꯤꯒꯤ ꯁꯤꯗꯕꯤ ꯑꯅꯤꯒꯤ ꯍꯔꯥꯎꯖꯕꯅꯤ꯫ ꯃꯥꯏꯕ ꯃꯥꯏꯕꯤ ꯍꯔꯥꯎꯖꯕ ꯃꯇꯝꯗ ꯏꯔꯩꯃ ꯍꯥꯏꯗꯦ꯫ ꯂꯥꯏꯅꯤꯡꯊꯧ ꯂꯥꯏꯔꯦꯝꯕꯤꯒꯤ ꯃꯅꯥꯏꯁꯥ ꯍꯥꯏꯔꯤꯕ ꯑꯗꯨꯅ ꯏꯔꯩꯃ ꯍꯔꯥꯎꯕ ꯅꯠꯇꯦ, ꯏꯔꯩꯃ ꯀꯧꯕ ꯂꯥꯏꯕꯨꯡꯗ ꯂꯥꯏꯅꯤꯡꯊꯧ ꯂꯥꯏꯔꯦꯝꯕꯤ ꯑꯅꯤꯕꯨ ꯍꯔꯥꯎꯖꯕꯅꯤ꯫ ꯂꯥꯏ ꯍꯔꯥꯎꯕ, ꯂꯥꯏ ꯍꯔꯥꯎꯕꯁꯤꯅ ꯍꯥꯏꯔꯤꯕꯁꯤ ꯀꯔꯤꯅꯣ? ꯃꯗꯨꯗꯤ ꯃꯤꯑꯣꯏꯕ ꯑꯩꯈꯣꯏꯗ ꯄꯣꯛꯄꯗꯒꯤ ꯁꯤꯕ ꯐꯥꯎꯕ ꯄꯨꯟꯁꯤ ꯃꯇꯦꯛ ꯑꯁꯤꯕꯨ ꯂꯥꯏ ꯍꯔꯥꯎꯕ ꯀꯧꯏ꯫ ꯍꯥꯏꯕꯗꯤ ꯄꯣꯛꯄꯅ ꯂꯥꯏꯍꯧ ꯍꯤꯡꯂꯤꯕ ꯄꯨꯟꯁꯤ ꯃꯇꯦꯛ ꯑꯗꯨꯅ ꯂꯥꯏ ꯍꯔꯥꯎꯕ, ꯁꯤꯕ ꯅꯨꯃꯤꯠꯄꯨꯅ ꯂꯥꯏꯔꯣꯏ ꯀꯧꯏ꯫ ꯃꯤꯑꯣꯏꯕ ꯑꯩꯈꯣꯏꯅ ꯍꯔꯥꯎ ꯇꯌꯥꯝꯕꯒꯤ ꯂꯪꯂꯥ ꯃꯇꯠ ꯑꯃꯗ ꯌꯥꯝꯅ ꯁꯣꯏꯍꯩꯗ꯭ꯔꯕ ꯑꯁꯤꯕꯨ ꯀꯥꯎꯊꯣꯛꯇꯨꯅ ꯍꯤꯡꯅꯔꯤ꯫ ꯃꯁꯤꯕꯨꯅ ꯃꯤꯅ ꯍꯔꯥꯎꯕ ꯀꯧꯏ꯫ ꯂꯥꯏ ꯍꯔꯥꯎꯕ ꯍꯥꯏꯕ ꯀꯨꯝꯍꯩ ꯑꯁꯤ ꯃꯩꯇꯩꯒꯤ ꯋꯥꯉꯣꯜ ꯂꯥꯏꯅꯤꯡ ꯂꯝꯕꯤ ꯂꯥꯏꯐꯝ ꯂꯝꯕꯤꯇꯅ ꯇꯥꯁꯤꯟꯗꯨꯅ ꯁꯦꯝꯂꯕ ꯀꯨꯝꯍꯩ ꯑꯃꯅꯤ꯫ ꯑꯁꯤꯗ ꯅꯠꯇꯅ ꯃꯩꯇꯩꯒꯤ ꯏꯔꯥꯠ ꯏꯁꯤꯟ ꯐꯤꯖꯦꯠ ꯆꯥꯛꯆꯥ ꯑꯁꯤꯅꯆꯤꯡꯕ ꯁꯨꯅ ꯌꯥꯎꯕ ꯀꯨꯝꯍꯩꯅꯤ꯫ ꯃꯩꯇꯩ ꯂꯥꯏ ꯍꯔꯥꯎꯕ ꯍꯥꯏꯕ ꯀꯨꯝꯍꯩ ꯑꯁꯤꯗꯤ ꯃꯩꯇꯩꯕꯨ ꯃꯁꯛ ꯇꯥꯛꯄ ꯀꯨꯝꯍꯩꯅꯤ꯫ ꯃꯩꯇꯩ ꯂꯥꯏ ꯍꯔꯥꯎꯕ ꯑꯁꯨꯝꯅ ꯁꯩꯁꯛꯅꯩ꯫ ꯁꯤꯕꯨ ꯊꯣꯏꯅ ꯍꯔꯥꯎꯕ ꯂꯩꯕ꯭ꯔꯥ? ꯂꯩꯕꯅꯤ ꯍꯥꯏꯅ ꯃꯁꯤꯅ ꯀꯔꯤ ꯍꯥꯏꯔꯤꯕꯅꯣ? ꯃꯗꯨꯗꯤ ꯃꯤꯅ ꯍꯔꯥꯎꯕ ꯇꯌꯥꯝꯕ ꯍꯥꯏꯕ ꯑꯁꯤꯅ ꯅꯠꯇꯕ ꯂꯥꯏꯅ ꯍꯔꯥꯎꯕ ꯑꯃ ꯂꯩ ꯍꯥꯏꯕꯅꯤ꯫ ꯍꯥꯏꯕꯗꯤ ꯃꯄꯥꯟ ꯊꯣꯡꯒꯤ ꯃꯤꯅ ꯍꯔꯥꯎꯔꯤꯕ ꯀꯨꯝꯍꯩ ꯑꯁꯤꯗꯩ ꯄꯦꯟꯊꯣꯛꯀꯅꯨ, ꯅꯨꯡꯒꯤ ꯋꯥꯉꯣꯜꯂꯣꯟ ꯄꯦꯜꯂꯨ ꯍꯥꯏꯕꯅꯤ꯫ ꯃꯤꯑꯣꯏꯕ ꯑꯩꯈꯣꯏꯗꯤ ꯄꯥꯟꯒꯤ ꯀꯨꯝꯍꯩꯗ ꯇꯥꯎꯗꯨꯅ ꯂꯩꯕꯅ ꯂꯥꯏ ꯍꯔꯥꯎꯕ ꯍꯥꯏꯕ ꯀꯨꯝꯍꯩ ꯑꯁꯤꯕꯨ ꯑꯆꯝꯕ ꯑꯃ ꯑꯣꯏꯅ ꯂꯧꯅꯕꯇꯅꯤ꯫ ꯄꯤꯛꯂꯤꯕ ꯑꯉꯥꯡꯁꯤꯡꯅ ꯂꯥꯏ ꯐꯗꯤꯕꯤꯕꯨ ꯁꯥꯟꯅꯗꯨꯅ ꯍꯔꯥꯎ ꯇꯌꯥꯝꯖꯩ꯫ ꯂꯥꯏ ꯐꯗꯤꯕꯤꯅꯗꯤ ꯀꯩꯁꯨ ꯍꯔꯥꯎꯗꯦ꯫ ꯑꯗꯨꯒꯨꯝꯕ ꯃꯤꯑꯣꯏꯕ ꯑꯩꯈꯣꯏꯅ ꯑꯁꯤꯕꯨ ꯃꯄꯨ ꯃꯥꯒꯤ ꯁꯥꯟꯅꯄꯣꯠꯅꯤ꯫ ꯃꯔꯝ ꯑꯗꯨꯅ ꯃꯤꯑꯣꯏꯕ ꯑꯩꯈꯣꯏꯅ ꯍꯔꯥꯎ ꯇꯌꯥꯝꯅ ꯉꯥꯏꯍꯥꯛꯇꯪ ꯍꯤꯡꯖꯔꯤꯕ ꯄꯨꯟꯁꯤ ꯃꯇꯦꯛ ꯑꯁꯤ ꯃꯄꯨ ꯃꯥꯅ ꯍꯔꯥꯎꯖꯕꯅꯤ꯫ ꯃꯤꯑꯣꯏꯕ ꯑꯩꯈꯣꯏꯅ ꯉꯥꯏꯍꯥꯛꯇꯪ ꯍꯔꯥꯎꯖꯔꯤꯕ ꯑꯁꯤꯗꯤ ꯃꯄꯨ ꯃꯥꯅ ꯍꯔꯥꯎꯕꯒꯤ ꯃꯃꯤ ꯑꯗꯨꯅꯤ꯫ ꯃꯔꯝ ꯑꯁꯤꯅ ꯃꯤꯑꯣꯏꯕꯅ ꯄꯣꯛꯄꯗꯒꯤ ꯁꯤꯕ ꯇꯥꯟꯕ ꯐꯥꯎꯕ ꯄꯨꯟꯁꯤ ꯃꯇꯦꯛ ꯑꯗꯨꯕꯨ ꯂꯥꯏ ꯍꯔꯥꯎꯕ ꯀꯧꯋꯦ꯫ ꯂꯥꯏꯄꯧ꯫ ꯂꯥꯏꯄꯧ ꯍꯥꯏꯕ ꯑꯁꯤ ꯀꯔꯤꯅꯣ? ꯃꯗꯨꯗꯤ ꯂꯥꯏꯄꯧ ꯍꯥꯏꯕꯗꯤ ꯑꯄꯧꯕ, ꯃꯤꯠꯅ ꯎꯕ ꯂꯥꯏ ꯍꯥꯏꯕꯅꯤ꯫ ꯃꯤꯠꯅ ꯎꯕ ꯂꯥꯏ ꯍꯥꯏꯕꯁꯤ ꯌꯣꯏ ꯃꯌꯥꯏ ꯇꯧꯗꯟꯕ, ꯂꯥꯏꯔꯦꯟ ꯇꯧꯔꯣꯏ ꯂꯥꯏ, ꯄꯣꯠꯂꯣꯏ ꯑꯌꯦꯡꯕ, ꯋꯥꯡꯕ ꯅꯤꯡꯊꯧ ꯄꯟꯆꯨꯝꯕ ꯅꯨꯃꯤꯠ ꯀꯧꯕ ꯂꯥꯏꯕꯨ ꯂꯥꯏꯄꯧ ꯀꯧꯋꯦ꯫ ꯃꯔꯝ ꯑꯗꯨꯅ ꯂꯥꯏꯄꯧ ꯂꯥ ꯑꯗꯨꯅ ꯅꯨꯃꯤꯠꯀꯤ ꯃꯁꯛ ꯁꯛꯇꯝꯅꯤ꯫ ꯑꯗꯨꯒ ꯂꯥꯏꯄꯧ ꯁꯛꯇꯝ ꯂꯧꯔꯤꯕ ꯂꯥ ꯑꯗꯨꯒꯤ ꯃꯊꯛꯇ ꯂꯥꯡꯊꯔꯩ ꯃꯇꯣꯟ ꯑꯍꯨꯝꯅ ꯂꯩꯍꯨꯟ ꯇꯝꯂꯤꯕ ꯑꯗꯨꯅ ꯃꯉꯥꯡ ꯂꯨꯋꯥꯡ ꯈꯨꯃꯟ ꯀꯧꯕ ꯃꯇꯝ ꯑꯍꯨꯝꯒꯤ ꯃꯁꯛꯅꯤ꯫ ꯑꯃꯅ ꯇꯥꯏꯕꯪꯄꯥꯟ ꯍꯥꯏꯕꯗꯤ ꯄꯣꯛꯄ ꯅꯣꯡꯃ, ꯍꯤꯡꯕ ꯅꯣꯡꯃ, ꯁꯤꯕ ꯅꯣꯡꯃ, ꯁꯨꯝꯅ ꯅꯨꯃꯤꯠ ꯍꯨꯝꯅꯤ ꯑꯁꯤꯕꯨ ꯍꯨꯝꯅꯤꯒꯤ ꯇꯥꯏꯕꯪ ꯀꯧꯋꯦ꯫ ꯑꯗꯨꯒ ꯂꯥꯡꯊꯔꯩ ꯍꯥꯏꯕ ꯂꯩ ꯑꯁꯤꯅ ꯇꯥꯛꯂꯤꯕꯗꯤ ꯃꯤꯑꯣꯏꯕ ꯑꯩꯈꯣꯏ ꯑꯁꯦ ꯅꯨꯃꯤꯠꯇꯒꯤ ꯂꯥꯡꯑꯣꯟ ꯊꯩꯊꯔꯛꯄꯅꯤ ꯍꯥꯏꯕꯒꯤ ꯂꯥꯡꯑꯣꯟ ꯊꯩꯊꯔꯛꯄ ꯂꯥꯡꯊꯔꯩ ꯀꯧꯏ꯫ ꯍꯥꯏꯕꯗꯤ ꯃꯤꯑꯣꯏꯕ ꯑꯩꯈꯣꯏ ꯑꯁꯦ ꯅꯨꯃꯤꯠ ꯀꯧꯕ ꯂꯥꯏꯒꯤ ꯆꯥꯗꯥ ꯅꯧꯗꯥꯅꯤ ꯍꯥꯏꯗꯅ ꯈꯪꯍꯜꯂꯤ꯫ ꯂꯥꯏꯕꯧ ꯖꯒꯣꯏ꯫ ꯂꯥꯏꯕꯧ ꯖꯒꯣꯏ ꯍꯥꯏꯕ ꯑꯁꯤ ꯃꯥꯂꯦꯝ ꯂꯩꯃꯅ ꯅꯨꯃꯤꯠꯄꯨ ꯀꯣꯏꯕ ꯂꯥꯏꯄꯨ ꯖꯒꯣꯏ ꯀꯣꯏ꯫ ꯖꯒꯣꯏ ꯍꯥꯏꯕꯒꯤ ꯃꯇꯝ ꯀꯧꯕ ꯂꯥꯏꯕꯨ ꯆꯛ ꯀꯧꯏ꯫ ꯆꯛ ꯀꯧꯕ ꯖꯒꯣꯗ ꯃꯥꯂꯦꯝ ꯂꯩꯃꯅ ꯀꯣꯏ, ꯃꯔꯝ ꯑꯗꯨꯅ ꯃꯥꯂꯦꯝ ꯂꯩꯃꯅ ꯆꯛꯄ ꯀꯣꯏ ꯍꯥꯏꯕꯒꯤ ꯖꯒꯣꯏ ꯀꯧꯏ꯫ ꯃꯥꯂꯦꯝ ꯂꯩꯃꯅ ꯅꯨꯃꯤꯠꯄꯨ ꯀꯣꯏꯕ ꯃꯇꯝꯗ ꯃꯁꯥ ꯂꯩꯅ ꯂꯩꯅ ꯀꯣꯏ꯫ ꯃꯥꯂꯦꯝ ꯂꯩꯃꯅ ꯂꯩꯅ ꯂꯩꯅ ꯀꯣꯏꯕ ꯈꯣꯡꯊꯥꯡ ꯑꯃꯁꯨꯡ ꯁꯥꯊꯦꯛ ꯑꯗꯨꯅ ꯖꯒꯣꯏ ꯈꯨꯊꯦꯛ ꯀꯧꯏ꯫ ꯖꯒꯣꯏ ꯑꯁꯤꯕꯨ ꯃꯥꯂꯦꯝ ꯂꯩꯃꯅ ꯆꯛꯄ ꯀꯣꯏꯕꯒꯤ ꯁꯥꯊꯦꯛꯅꯤ ꯍꯥꯏꯗꯨꯅ ꯂꯩꯃ ꯖꯒꯣꯏ ꯀꯧꯏ꯫ ꯂꯥꯏꯄꯧ ꯖꯒꯣꯏ ꯁꯥꯕ ꯃꯇꯝꯗ ꯖꯒꯣꯏ ꯈꯨꯊꯦꯛ ꯑꯍꯨꯝ ꯅꯠꯇ꯭ꯔꯒ ꯑꯍꯨꯝ ꯁꯨꯕꯗ ꯖꯒꯣꯏ ꯁꯥꯕꯤꯁꯤꯡꯅ ꯃꯁꯥ ꯑꯃꯨꯛ ꯂꯩꯊꯣꯛꯏ, ꯂꯩꯅ ꯂꯩꯅ ꯁꯥꯏ꯫ ꯃꯁꯤꯅ ꯇꯥꯛꯂꯤꯕꯗꯤ ꯃꯉꯥꯡ ꯂꯨꯋꯥꯡ ꯈꯨꯃꯟ ꯀꯧꯕ ꯃꯇꯝ ꯑꯍꯨꯝꯅ ꯈꯣꯡ ꯊꯥꯡꯕ, ꯃꯥꯂꯦꯝ ꯂꯩꯃꯅ ꯃꯁꯥ ꯑꯃꯨꯛꯇꯪ ꯄꯨꯝꯂꯩ ꯂꯩꯕꯗ ꯅꯣꯡꯃ ꯀꯧꯕ ꯑꯣꯏꯕꯕꯨ ꯇꯥꯛꯂꯤ꯫ ꯃꯩꯇꯩ ꯂꯥꯏ ꯍꯔꯥꯎꯕ ꯍꯥꯏꯕ ꯑꯁꯤ ꯋꯥꯉꯨꯔꯣꯟ ꯑꯃꯗꯤ ꯀꯥꯡꯂꯣꯟ ꯑꯅꯤꯃꯛ ꯁꯨꯞꯂꯕ ꯀꯨꯝꯍꯩꯅꯤ꯫ ꯂꯥꯏꯄꯧ ꯖꯒꯣꯏꯅ ꯀꯣꯏꯔꯤꯉꯩ ꯃꯅꯨꯡꯗ ꯃꯥꯏꯕꯤꯅ ꯑꯁꯨꯝꯅ ꯍꯥꯏ, "ꯂꯥꯏꯅꯤꯡꯊꯧ ꯃꯅꯥꯏ ꯁꯥ, ꯂꯥꯏꯔꯦꯝꯕꯤ ꯃꯅꯥꯏ ꯁꯥ, ꯂꯥꯏꯒ ꯂꯥꯏꯒ, ꯆꯣꯡꯒ ꯆꯣꯡꯒ ꯑꯃꯗꯤ ꯊꯥꯡꯒ ꯊꯥꯡꯒ ꯃꯄꯥ ꯃꯄꯥ ꯌꯥ ꯌꯥ ꯇꯧꯅꯁꯦ" ꯍꯥꯏꯅ ꯃꯌꯥꯝꯅ ꯃꯄꯥ ꯃꯄꯥ ꯑꯣꯟꯁꯤꯟꯗꯨꯅ ꯌꯥ ꯌꯥ ꯇꯧꯋꯦ꯫ ꯃꯁꯤꯅ ꯀꯔꯤ ꯇꯥꯛꯂꯤ? ꯃꯗꯨꯗꯤ ꯈꯨꯕꯥꯛ ꯅꯥꯝꯃꯇ ꯈꯨꯕꯗꯤ ꯃꯈꯣꯟ ꯊꯣꯛꯇꯦ, ꯈꯨꯕꯁꯨ ꯌꯥꯗꯦ꯫ ꯈꯨꯕꯥꯛ ꯑꯅꯤ ꯈꯨꯔꯕ ꯃꯈꯣꯟ ꯊꯣꯛꯏ, ꯌꯥꯏ꯫ ꯍꯥꯏꯕꯗꯤ ꯇꯥꯏꯕꯪ ꯄꯥꯟꯕ ꯍꯥꯏꯕ ꯑꯁꯤ ꯅꯥꯝꯃꯇ ꯑꯣꯏꯕ ꯌꯥꯗꯦ, ꯑꯅꯤꯒꯤ ꯇꯥꯏꯕꯪ ꯄꯥꯟꯅꯤ ꯍꯥꯏꯕ ꯐꯣꯡꯗꯣꯛꯂꯤ꯫ ꯃꯗꯨꯗꯤ ꯂꯥꯕ ꯑꯃꯣꯝ, ꯅꯨꯄꯤ ꯅꯨꯄꯥ ꯑꯃꯗꯤ ꯄꯤ ꯄꯥ ꯍꯥꯏꯔꯤꯕ ꯑꯁꯤꯕꯨ ꯇꯥꯏꯕꯪ ꯄꯥꯟꯕ ꯀꯧꯏ꯫ ꯑꯁꯨꯝꯅ ꯆꯥꯗꯥ ꯅꯧꯗꯥꯗꯨꯅ ꯇꯥꯏꯕꯪ ꯄꯥꯟ ꯑꯣꯏꯕ ꯌꯥꯈꯤ ꯍꯥꯏꯕꯒꯤ ꯌꯥ ꯌꯥ ꯍꯥꯏꯗꯅ ꯍꯥꯏꯅꯔꯤ꯫ ꯑꯗꯨꯗꯒꯤ ꯂꯥꯏꯄꯧ ꯖꯒꯣꯏ ꯈꯨꯊꯦꯛ ꯈꯨꯝꯄꯨꯒ ꯃꯔꯤꯅ ꯍꯛꯆꯥꯡ ꯁꯥꯕ ꯂꯣꯏꯔꯦ꯫ ꯍꯛꯆꯥꯡ ꯁꯥꯕ ꯂꯣꯏꯔꯕ ꯋꯥꯡꯒꯣꯟ ꯁꯪ ꯆꯪꯂꯦ꯫ ꯃꯁꯤꯅ ꯇꯥꯏꯕꯪ ꯄꯥꯟ ꯑꯣꯏꯈꯤ ꯌꯥꯈꯤ ꯍꯥꯏꯕ ꯃꯍꯩ ꯌꯥꯜꯂꯦ꯫ ꯄꯥꯂꯦꯟ ꯄꯤꯕꯨꯡꯅꯨꯡꯗ ꯂꯣꯏꯗꯥꯝ ꯊꯥꯕꯨꯝ 10 ꯁꯨꯔꯗꯨꯅ ꯃꯥꯌꯣꯛꯅꯕꯤ ꯆꯪꯗꯨꯅ ꯇꯥꯏꯕꯪ ꯂꯝꯖꯥꯎ ꯐꯥꯎꯔꯦ꯫ ꯏꯔꯨ ꯁꯟꯗꯦꯡꯂꯦ꯫ ꯅꯋꯥ ꯑꯉꯥꯡꯅ ꯁꯥꯔꯦꯞ ꯐꯥꯕ ꯐꯥꯎꯕ ꯂꯥꯏꯄꯧ ꯈꯨꯊꯦꯛ 365 ꯁꯨꯔꯦ꯫ ꯅꯋꯥ ꯑꯉꯥꯡ ꯑꯃꯅ ꯃꯤꯇꯝ ꯂꯥꯛꯄꯗ ꯖꯒꯣꯏ ꯈꯨꯊꯦꯛ 64 ꯆꯪꯏ꯫ ꯑꯗꯨꯒ ꯅꯋꯥꯅ ꯁꯥꯔꯦꯞ ꯐꯥꯕ ꯐꯥꯎꯕꯗ ꯖꯒꯣꯏ ꯈꯨꯊꯦꯛ 365 ꯆꯪꯏ꯫ ꯃꯁꯤꯅ ꯇꯥꯛꯂꯤꯕꯗꯤ ꯄꯥꯛ ꯆꯥꯎꯕ ꯃꯥꯂꯦꯝ ꯑꯁꯤꯒ ꯄꯤꯛꯂꯕ ꯀꯌꯥꯠ ꯑꯁꯤꯒ ꯆꯞ ꯃꯥꯟꯅꯩ꯫ ꯃꯔꯝ ꯑꯗꯨꯅ ꯃꯥꯂꯦꯝ ꯂꯩꯃꯅ ꯃꯁꯥ ꯑꯃꯨꯛ ꯂꯩꯕꯗ ꯃꯩꯇꯩ ꯄꯨꯡ 8ꯒꯤ ꯌꯨꯊꯛ ꯑꯃ, ꯌꯨꯊꯛ 8ꯅ ꯅꯠꯇ꯭ꯔꯒꯅ ꯃꯩꯇꯩ ꯄꯨꯡ 64ꯅ ꯅꯣꯡꯃ ꯑꯣꯏ꯫ ꯑꯗꯣ ꯃꯥꯂꯦꯝꯒꯤ ꯑꯣꯏꯅ ꯄꯨꯡ 24ꯅ ꯅꯣꯡꯃ ꯑꯣꯏ꯫ ꯄꯨꯡ 64ꯅ ꯌꯨꯊꯛ 8 ꯆꯪꯕ ꯃꯇꯝꯗ ꯅꯋꯥ ꯑꯃ ꯃꯤꯇꯝ ꯂꯥꯛꯄꯗ ꯆꯞ ꯃꯥꯟꯅꯩ ꯍꯥꯏꯕ ꯇꯥꯛꯂꯤ꯫ ꯍꯥꯏꯕꯗꯤ ꯅꯋꯥ ꯑꯃ ꯃꯤꯇꯝ ꯑꯁꯤ ꯅꯣꯡꯃꯒꯤ ꯃꯅꯨꯡꯅꯤ ꯍꯥꯏꯅ ꯇꯥꯛꯂꯤ꯫ ꯑꯃꯅ, ꯃꯥꯂꯦꯝ ꯂꯩꯃꯅ ꯅꯨꯃꯤꯠꯄꯨ ꯑꯃꯨꯛ ꯀꯣꯏꯕ ꯊꯨꯡꯕꯗ ꯅꯨꯃꯤꯠ 365ꯅꯤ ꯆꯍꯤ ꯑꯃ ꯆꯪꯏ꯫ ꯑꯗꯨꯒ ꯅꯋꯥꯅ ꯁꯔꯦꯠ ꯐꯥꯗꯨꯅ ꯇꯥꯏꯕꯪ ꯂꯝꯖꯥꯎ ꯐꯥꯎꯔꯛꯄꯁꯨ ꯅꯨꯃꯤꯠ 365ꯅꯤ ꯆꯪꯏ꯫ ꯑꯗꯨꯅ ꯂꯥꯏꯄꯧ ꯖꯒꯣꯏ ꯈꯨꯇꯦꯛ 365 ꯁꯨꯔꯤꯕꯅꯤ꯫ ꯇꯥꯏꯕꯪ ꯃꯤ ꯍꯥꯏꯕ ꯑꯩꯈꯣꯏ ꯑꯁꯦ ꯄꯨꯡ 64ꯅ ꯁꯥꯕ ꯅꯣꯡꯃ ꯀꯧꯕ ꯂꯥꯏꯗ ꯇꯥꯏꯕꯪ ꯃꯤꯔꯦꯟ ꯇꯝꯃꯤ꯫ ꯑꯁꯨꯝ ꯇꯧꯗꯅ ꯇꯥꯏꯕꯪ ꯃꯤꯔꯦꯟ ꯃꯄꯨꯡ ꯂꯥꯛꯄ ꯑꯣꯏꯕꯒꯤ ꯀꯌꯥꯠ ꯅꯨꯡꯗ ꯄꯥꯒꯤ ꯃꯍꯩ ꯑꯣꯏꯗꯨꯅ ꯂꯣꯏꯗꯥꯝ ꯊꯥꯕꯨꯝ ꯑꯅꯤ ꯄꯥꯟꯗ ꯅꯥꯄꯨꯔꯦ꯫ ꯄꯂꯦꯝ ꯄꯤꯕꯨꯡꯅꯨꯡꯗ ꯂꯣꯏꯗꯥꯝ ꯊꯥꯕꯨꯝ 10 ꯅꯥꯄꯨꯔꯦ꯫ ꯄꯨꯟꯅ ꯅꯨꯃꯤꯠ 365ꯅꯤ ꯆꯍꯤ ꯑꯃ ꯅꯥꯄꯨꯔꯦ꯫ ꯃꯁꯤꯕꯨ ꯈꯪꯅꯕ ꯂꯥꯏꯄꯧ ꯈꯨꯊꯦꯛ 64 ꯑꯃꯗꯤ 365 ꯁꯨꯔꯤꯕꯅꯤ꯫ ꯃꯔꯝ ꯑꯁꯤꯅ ꯂꯥꯏꯄꯧ ꯈꯨꯊꯦꯛ 64ꯅ ꯅꯣꯡꯃ ꯑꯣꯏꯕ ꯃꯇꯝꯕꯨ ꯇꯥꯛꯂꯦ꯫ ꯂꯥꯏꯄꯧ ꯈꯨꯊꯦꯛ 365ꯅ ꯆꯍꯤ ꯀꯧꯕ ꯃꯇꯝꯕꯨ ꯇꯥꯛꯂꯤ꯫ ꯑꯗꯨꯗꯒꯤ ꯃꯤꯑꯣꯏꯕ ꯈꯨꯟꯅꯥꯏ ꯑꯁꯤꯅ ꯈꯨꯟꯗꯥ ꯂꯩꯇꯥꯔꯦ, ꯌꯨꯝ ꯀꯩ ꯁꯥꯔꯦ, ꯐꯤꯁꯥ ꯂꯣꯟꯁꯥꯔꯦ ꯑꯃꯗꯤ ꯂꯧꯎ ꯁꯤꯡꯎꯔꯦ꯫ ꯃꯁꯤꯅ ꯃꯩꯇꯩ ꯍꯥꯏꯕ ꯐꯨꯔꯨꯞ ꯑꯁꯦ ꯂꯩꯄꯥꯛ ꯃꯆꯥ ꯇꯥꯕ ꯐꯨꯔꯨꯞ ꯑꯃꯅꯤ ꯍꯥꯏꯕ ꯃꯌꯦꯛ ꯁꯦꯡꯅ ꯇꯥꯛꯂꯤ꯫ ꯑꯗꯨꯅ ꯑꯔꯥꯡꯕꯝꯁꯤ ꯑꯩꯈꯣꯏ ꯌꯥꯝꯅ ꯉꯜꯂꯤꯉꯩ ꯃꯇꯝꯗꯒꯤ ꯑꯔꯥꯡꯕꯝ ꯂꯩꯔꯦ꯫ ꯃꯔꯝꯗꯤ ꯀꯧꯕ꯭ꯔꯨ ꯀꯧꯅꯨꯒꯤ ꯂꯨꯍꯣꯡꯕ ꯃꯇꯝꯗꯒꯤ ꯑꯩꯈꯣꯏ ꯑꯔꯥꯡꯕꯝꯁꯦ ꯂꯩꯔꯦ꯫ ꯑꯗꯨꯒ ꯑꯩꯈꯣꯏꯒꯤ ꯂꯥꯏ ꯍꯔꯥꯎꯕ ꯃꯇꯝꯗ ꯅꯣꯡꯄꯣꯛ ꯄꯥꯟꯊꯣꯏꯕꯤ ꯑꯃꯗꯤ ꯅꯣꯡꯄꯣꯛ ꯅꯤꯡꯊꯧꯒꯤ ꯍꯔꯥꯎꯕ ꯃꯇꯝꯗꯒꯤꯁꯨ ꯑꯩꯈꯣꯏ ꯑꯔꯥꯡꯕꯝ ꯍꯥꯏꯕ ꯄꯣꯠꯁꯤ ꯑꯗꯨꯝ ꯂꯩꯔꯛꯏ꯫ ꯑꯗꯣ ꯍꯤꯟꯗꯨ ꯐꯤꯂꯣꯁꯣꯐꯤꯗ ꯅꯩꯅꯕ ꯃꯇꯝꯗꯁꯨ ꯑꯩꯈꯣꯏ ꯔꯥꯙꯥ ꯀ꯭ꯔꯤꯁꯅꯒꯤ ꯃꯇꯝꯗꯒꯤ ꯃꯣꯏ ꯑꯔꯥꯡꯐꯝ ꯑꯗꯨꯝ ꯂꯩꯔꯦ꯫ ꯃꯔꯝꯗꯤ ꯀ꯭ꯔꯤꯁꯅꯒꯤ ꯊꯧꯒꯜꯁꯦ ꯔꯥꯙꯥꯅ ꯇꯧꯏ, ꯑꯩꯈꯣꯏꯗ ꯅꯣꯡꯄꯣꯛ ꯅꯤꯡꯊꯧꯒꯤ ꯊꯧꯒꯜꯁꯤ ꯄꯥꯟꯊꯣꯏꯕꯤ ꯏꯃꯥꯅ ꯇꯧꯏ꯫ ꯑꯗꯨꯅ ꯅꯨꯄꯤꯁꯨ ꯑꯔꯥꯡꯕꯝꯅꯤ꯫ ꯅꯨꯃꯤꯠ ꯅꯨꯡꯇꯤ ꯈꯨꯗꯤꯡꯒꯤ ꯆꯥꯛ ꯏꯁꯤꯡ ꯊꯣꯡꯗꯅ ꯑꯍꯜ ꯂꯃꯟꯒꯤ ꯃꯋꯥ ꯃꯄꯨꯔꯣꯏꯕꯒꯤ ꯃꯆꯥ ꯃꯁꯨꯒꯤ ꯆꯥꯛꯈꯨꯝꯗ ꯆꯪꯅ ꯏꯔꯨ ꯃꯥꯏꯊꯗꯨꯅ ꯂꯥꯏꯒꯤ ꯊꯧꯒꯜ ꯇꯧꯕ ꯆꯥꯛ ꯏꯁꯤꯡ ꯊꯣꯡꯕꯁꯨ ꯑꯔꯥꯡꯕꯝ ꯃꯈꯜ ꯑꯃꯅꯤ, ꯁꯤꯁꯨ ꯑꯔꯥꯡꯕꯝꯅꯤ꯫ ꯃꯣꯏ ꯌꯥꯎꯗ꯭ꯔꯗꯤ ꯆꯥꯛ ꯀꯅꯥꯝꯇ ꯆꯥꯔꯣꯏ꯫ ꯑꯩ ꯏꯁꯥꯃꯛ ꯆꯥꯛ ꯊꯣꯡꯂꯤ ꯆꯨꯛ ꯆꯔꯥ ꯍꯦꯟꯕ ꯃꯤꯅꯤ꯫ ꯃꯣꯏꯅ ꯆꯥꯛ ꯊꯣꯡꯉꯛꯏꯁꯦ ꯑꯩ ꯆꯥꯛ ꯅꯣꯡꯇ ꯊꯣꯡꯗꯦꯕ ꯑꯩ꯫ ꯑꯗꯨꯅ ꯑꯔꯥꯡꯕꯝ ꯐꯕ, ꯑꯔꯥꯡꯕꯝ ꯌꯣꯛꯈꯠꯄ ꯍꯥꯏꯕꯁꯤ ꯑꯩꯈꯣꯏ ꯇꯉꯥꯏ ꯐꯗꯇꯦ꯫ ꯑꯗꯨꯅ ꯑꯩꯈꯣꯏ ꯑꯔꯥꯡꯕꯝꯅ ꯉꯁꯤ ꯁꯤꯜꯂꯤꯕꯁꯤ ꯑꯗꯨꯛꯀꯤ ꯃꯇꯤꯛ ꯍꯔꯥꯎꯖꯩ, ꯑꯗꯨꯛꯀꯤ ꯃꯇꯤꯛꯇ ꯑꯩꯈꯣꯏ ꯃꯄꯨꯡ ꯐꯥꯕꯁꯨ ꯑꯣꯏꯖꯅꯤꯡꯍꯜꯂꯤ꯫ ꯑꯗꯨꯅ ꯍꯧꯖꯤꯛ ꯑꯩꯈꯣꯏꯅ ꯑꯔꯥꯡꯐꯝꯁꯤ ꯁꯤꯊꯔꯛꯑꯦ ꯍꯥꯏꯁꯤ, ꯑꯔꯥꯡꯐꯝꯁꯤ ꯁꯤꯊꯔꯛꯇꯦ꯫ ꯃꯔꯝꯗꯤ ꯀꯩꯒꯤꯅꯣ ꯍꯥꯏꯕꯗ, ꯑꯔꯥꯡꯐꯝꯁꯤ ꯍꯧꯖꯤꯛ ꯅꯍꯥ ꯃꯌꯥꯝꯁꯨ ꯂꯩ, ꯑꯗꯨꯅ ꯑꯔꯥꯡꯐꯝꯅ ꯁꯤꯊꯔꯛꯏꯁꯤ ꯃꯔꯝꯁꯤ ꯀꯩꯅꯣꯗ, ꯍꯧꯖꯤꯛꯀꯥꯟꯒꯤ ꯑꯔꯥꯡꯐꯝ ꯅꯍꯥꯁꯤꯡꯁꯦ ꯃꯁꯤ ꯄꯔꯥ ꯐꯥꯗꯦꯕ꯫ ꯑꯍꯜ ꯂꯃꯟꯅ ꯍꯥꯏꯕ ꯂꯧꯗꯦ, ꯑꯍꯜ ꯂꯃꯟꯒꯤ ꯊꯧꯒꯜꯂꯣꯟ ꯍꯪꯗꯦ, ꯊꯧꯒꯜꯂꯣꯟ ꯀꯥꯏꯅꯕ ꯊꯕꯛ ꯍꯥꯏꯕꯗꯤ ꯑꯌꯨꯛ ꯅꯣꯡꯉꯥꯟꯕꯗꯒꯤ ꯍꯦꯛ ꯇꯨꯝ ꯍꯧꯒꯠꯂꯛꯄꯗꯒꯤ ꯂꯥꯏꯅꯤꯡꯊꯧ ꯂꯥꯏꯃꯤ ꯊꯧꯒꯜꯂꯒ ꯇꯤꯡꯒꯣꯡ ꯃꯔꯨ ꯁꯤꯕ ꯁꯂꯥꯏꯂꯦꯟ ꯎꯔꯤ ꯎꯌꯨꯡ ꯁꯅꯥ ꯌꯨꯝꯕꯤ ꯊꯧꯖꯥ ꯅꯤꯔꯒ ꯃꯥꯂꯤ ꯏꯃꯥ ꯊꯧꯅꯤꯡꯒ ꯊꯣꯉꯥꯛ ꯂꯥꯏꯃ ꯂꯥꯏꯃꯤ ꯊꯧꯒꯥꯟꯅꯒ ꯀꯣꯔꯧ ꯍꯝꯕ ꯅꯨꯃꯤꯠ ꯊꯥ ꯂꯥꯏꯌꯥꯝ ꯃꯌꯥꯝ ꯄꯨꯝꯅꯃꯛ ꯊꯧꯒꯜꯂꯕꯒꯤ ꯗꯩꯅ ꯍꯣꯔꯦꯟ ꯍꯦꯛ ꯑꯩꯈꯣꯏꯒꯤ ꯃꯇꯝ ꯊꯦꯡꯕ ꯇꯨꯝꯕ ꯌꯥꯔꯦ, ꯏꯃꯨꯡ ꯆꯪꯕ ꯌꯥꯔꯦ ꯍꯥꯏꯕ ꯃꯇꯝꯒꯤ ꯆꯪꯕꯁꯤꯒꯤ ꯃꯅꯨꯡꯗ ꯆꯜꯂꯤꯕ ꯄꯣꯠ ꯃꯌꯥꯝꯁꯦ, ꯃꯁꯤꯒꯤ ꯄꯔꯥ ꯃꯌꯥꯝꯁꯦ ꯃꯁꯤ ꯑꯔꯥꯡꯐꯝ ꯍꯥꯏꯁꯤꯅ ꯂꯣꯏꯅ ꯆꯤꯟꯐꯥ ꯄꯨꯏꯌꯦꯕ꯫ ꯄꯨꯗꯕꯁꯨ ꯌꯥꯎꯏ꯫ ꯑꯗꯨꯒ ꯑꯅꯧꯕ ꯊꯣꯛꯂꯛꯏꯕ ꯑꯔꯥꯡꯐꯝꯁꯦ ꯃꯁꯤ ꯁꯨꯡꯍꯪ ꯍꯪꯗꯦ, ꯁꯨꯄꯨ ꯄꯨꯗꯦ꯫ ꯍꯤ ꯍꯥꯏꯔ ꯈꯪ ꯍꯪ ꯆꯥꯏ꯫ ꯑꯗ ꯍꯩꯔꯨꯛ ꯍꯩꯔꯥ ꯍꯥꯏꯕ ꯑꯃꯁꯨ ꯂꯩ꯫ ꯍꯩꯔꯨꯛ ꯍꯩꯔꯥ ꯍꯥꯏꯗꯤ ꯍꯩꯔꯨꯛ ꯍꯥꯏꯗꯤ ꯍꯩ ꯃꯄꯨꯡ ꯀꯠꯂꯣ ꯍꯥꯏꯕꯅꯤ꯫ ꯎꯃꯪ ꯂꯥꯏꯗ ꯀꯅꯥꯝꯇꯅ ꯍꯩ ꯆꯣꯏꯔ ꯀꯠꯇꯦ꯫ ꯃꯔꯝꯗꯤ ꯑꯩꯈꯣꯏꯒꯤ ꯈ꯭ꯋꯥꯏꯗꯒꯤ ꯂꯨꯕ ꯎꯃꯪ ꯂꯥꯏꯗꯨꯕꯨ ꯑꯩꯈꯣꯏꯅ ꯀꯔꯤ ꯍꯩ ꯁꯤꯡꯗꯅ ꯑꯩꯈꯣꯏꯅ ꯑꯃꯨꯛ ꯁꯦꯝꯕꯤꯗꯣꯔꯤꯒꯦ? ꯁꯤꯅꯤ꯫ ꯃꯗꯨꯗꯒꯤ ꯑꯃꯨꯛ ꯁꯝꯖꯜꯂꯅꯤ ꯐꯤꯗꯥ ꯊꯥꯔꯣꯏ꯫ ꯁꯣꯟꯅꯕ ꯃꯤꯒꯤ ꯐꯤꯗꯥ ꯊꯥꯔꯣꯏ, ꯏꯁꯤꯡ ꯃꯥꯏꯁꯤꯡ, ꯃꯔꯝꯗꯤ ꯑꯩꯈꯣꯏꯗꯤ ꯇꯔꯦꯟ ꯄꯨꯡꯐꯥꯏꯒꯤ ꯇꯥꯡꯒ ꯊꯝꯒꯅꯤ, ꯑꯗꯒꯤ ꯂꯥꯏ ꯏꯁꯤꯡꯒꯤ ꯇꯥꯡꯒ ꯊꯝꯒꯅꯤ, ꯑꯗꯒꯤ ꯊꯧꯕꯨꯗꯨꯒꯤ ꯈꯨꯠ ꯁꯦꯡꯅꯕ ꯗꯣꯅꯥ ꯑꯅꯤ ꯊꯝꯒꯅꯤ, ꯑꯃꯅ ꯂꯥꯏꯗ ꯀꯠꯅꯕ, ꯑꯃꯅ ꯈꯨꯠ ꯁꯦꯡꯅꯕ, ꯑꯃꯅ ꯂꯩ ꯊꯝꯒꯅꯤ, ꯑꯗꯩ ꯑꯩꯒꯤꯁꯨ ꯂꯥꯏꯔꯤꯛ ꯊꯝꯅꯕ ꯊꯝꯒꯅꯤ, ꯑꯗꯒꯤ ꯏꯁꯤꯡ ꯅꯥꯍꯩ ꯅꯁꯤꯡꯒꯤ ꯇꯥꯡꯒ ꯊꯝꯒꯅꯤ, ꯑꯗꯒꯤ ꯈꯨꯠ ꯁꯦꯡꯗꯣꯛꯅꯕ ꯊꯝꯒꯅꯤ, ꯂꯥꯏꯗ ꯀꯠꯅꯕ ꯊꯝꯒꯅꯤ꯫ ꯑꯁꯨꯃꯥꯏꯅ ꯇꯧꯗꯅ ꯊꯝꯒꯅꯤ꯫ ꯑꯗꯨꯒ ꯏꯔꯥꯕꯣꯠ ꯂꯥꯠꯇꯕ ꯑꯣꯏꯇꯥꯔꯗꯤ ꯗꯣꯅꯥ ꯑꯃꯃꯝ ꯈꯛꯇꯪ ꯊꯝꯃꯒ ꯑꯩꯈꯣꯏ ꯏꯀꯧꯔꯣꯡꯒꯤ ꯏꯁꯤꯡꯗꯨꯅ ꯂꯥꯏꯗ ꯀꯠꯂꯁꯨ ꯀꯩꯁꯨ ꯀꯥꯏꯕꯁꯨ ꯂꯩꯇꯦ꯫ ꯁꯤꯒꯨꯝꯕ ꯃꯌꯥꯝ ꯑꯃ ꯂꯩꯗꯨꯅ ꯆꯥꯛ ꯆꯥꯕ ꯃꯇꯝꯗ ꯂꯩꯕꯥꯛꯇ ꯃꯥꯂꯦꯝ ꯏꯃꯥꯗ ꯐꯝꯕ ꯃꯇꯝꯗ ꯐꯤꯗꯥ ꯊꯥꯗꯦ, ꯊꯨꯟ ꯄꯠꯂꯦ ꯍꯥꯏꯅꯔꯤꯕꯅꯤ ꯑꯍꯟꯁꯤꯅ꯫ ꯑꯗꯨꯅ ꯐꯤꯗꯥ ꯊꯥꯕ ꯍꯥꯏꯕꯁꯤ ꯑꯩꯈꯣꯏꯅ ꯀꯥꯎꯐꯗꯦ, ꯑꯔꯥꯡꯐꯝꯅ ꯐꯤꯗꯥ ꯊꯥꯕ ꯍꯥꯏꯁꯦ꯫ ꯑꯗꯨꯅ ꯐꯝꯐꯝ ꯃꯥꯏꯀꯩ ꯃꯔꯤ ꯇꯥꯏꯁꯦ ꯂꯥꯏꯒꯤ ꯃꯇꯤꯛ ꯃꯌꯥꯏ ꯆꯦꯟꯕ ꯑꯗꯨꯒꯨꯝꯕ ꯀꯥꯟꯅꯩ꯫ ꯆꯍꯤ ꯀꯌꯥꯅ ꯁꯣꯝꯗ ꯐꯝꯒꯅꯤ, ꯆꯍꯤ ꯀꯌꯥꯅ ꯁꯣꯝ ꯐꯝꯒꯅꯤ, ꯆꯍꯤ ꯀꯌꯥꯅ ꯁꯣꯝ ꯐꯝꯒꯅꯤ, ꯆꯍꯤ ꯀꯌꯥꯅ ꯁꯣꯝꯗ ꯐꯝꯒꯅꯤ꯫ ꯑꯗꯨꯒ ꯃꯃꯩꯕꯨ ꯃꯌꯥꯅ ꯆꯤꯡꯅꯕꯁꯦ ꯀꯔꯥꯏ ꯀꯔꯥꯏ ꯀꯅꯥꯒꯨꯝꯅ ꯍꯥꯏ, ꯑꯁꯣꯝꯗ ꯐꯝꯕꯩꯗ ꯐꯝꯃꯤꯁꯤ ꯄꯤꯕꯥꯁꯤꯡꯁꯦ ꯄꯨꯔꯣꯍꯤꯠ ꯑꯣꯏꯁꯨ ꯑꯣꯏꯔꯣꯏ, ꯑꯗꯨꯒ ꯁꯣꯅꯔꯦꯟ ꯄꯤꯕꯥꯔꯦꯟ ꯑꯣꯏꯁꯨ ꯌꯥꯏ꯫ ꯑꯁꯣꯝ ꯐꯝꯁꯦ ꯃꯀꯣꯛꯅꯦꯅ ꯂꯧꯋꯦꯕ, ꯃꯀꯣꯛ ꯁꯨꯡꯅ ꯅꯠꯇꯦꯕ ꯁꯦ, ꯃꯇꯥꯏꯅꯦꯕ꯫ ꯃꯀꯣꯛꯁꯤ ꯁꯣꯝꯒꯤ ꯑꯩꯈꯣꯏꯒꯤ ꯁꯟꯊꯣꯡꯒꯤ ꯌꯨꯝꯕꯤꯗꯨꯗꯒꯤ ꯂꯥꯛꯑꯒ ꯁꯨꯃꯥꯏꯅ ꯃꯃꯩꯕꯨ ꯃꯌꯥꯅ ꯆꯤꯛꯀꯗꯣꯏꯅꯦꯕ꯫ ꯑꯗꯨꯅ ꯂꯥꯏ ꯍꯔꯥꯎꯕꯒꯤ ꯑꯣꯏꯒꯦ ꯑꯣꯏꯔꯣ, ꯄꯨꯡ ꯌꯩꯕ ꯏꯁꯩ ꯁꯛꯄꯅ ꯑꯣꯏꯒꯦ ꯑꯣꯏꯔꯣ, ꯑꯣꯒ꯭ꯔꯤ ꯍꯪꯒ꯭ꯔꯦꯟ ꯆꯣꯡꯁꯦ ꯃꯃꯩꯕꯨ ꯃꯌꯥꯅ ꯆꯤꯛꯅꯕ ꯍꯥꯏꯕ ꯇꯥꯡꯀꯛ ꯑꯃꯈꯛ ꯌꯥꯎꯔꯤ, ꯌꯥꯝ ꯂꯨꯕ꯫ ꯃꯁꯤ ꯁꯣꯏꯔꯝ ꯇꯥꯔꯗꯤ ꯏꯃꯨꯡꯗꯣ ꯗꯣꯁꯥ ꯇꯥꯅꯤ, ꯑꯋꯥ ꯑꯅꯥ ꯇꯥꯅꯤ꯫ ꯃꯁꯥꯕꯨꯁꯨ꯫ ꯑꯗꯨꯅ ꯑꯩꯅ ꯌꯥꯔꯤꯕ ꯃꯈꯩꯗꯤ ꯑꯩꯒꯤ ꯏꯁꯥꯒꯤ ꯁꯦꯝꯕ ꯁꯥꯕ ꯂꯣꯏꯔꯕ ꯃꯇꯨꯡꯗ, ꯏꯆꯥ ꯏꯁꯨ ꯄꯣꯛꯄ ꯂꯣꯏꯔꯀꯥꯟꯗ, ꯍꯥꯟꯅꯗꯤ ꯁꯤꯟꯐꯝꯁꯦ ꯇꯧꯔꯒ ꯃꯥ ꯐꯤꯟ ꯇꯥꯗꯅ ꯂꯩꯔꯕ ꯃꯇꯝꯗ ꯃꯥ ꯐꯤꯟ ꯇꯧꯕ꯫ ꯃꯔꯝꯗꯤ ꯃꯥꯅ ꯂꯥꯟꯅ ꯆꯠꯈꯤꯕꯗꯨꯅ ꯃꯗꯨ ꯑꯉꯥꯡ ꯁꯣꯏꯅꯥꯏꯕ ꯄꯣꯛꯇꯕ ꯃꯌꯥꯝ, ꯄꯣꯛꯄ ꯃꯌꯥꯝ ꯌꯥꯎꯋꯦ ꯑꯩꯈꯣꯏꯅ ꯊꯦꯡꯅꯕꯗ꯫ ꯑꯩ ꯀꯣꯏꯅ ꯆꯠꯄ ꯃꯤꯅꯤ, ꯑꯩ ꯔꯤꯁꯔꯆ ꯃꯌꯥꯝ ꯇꯧꯏ꯫ ꯄꯨꯡ ꯌꯩꯕꯗ ꯃꯆꯥ ꯁꯣꯏꯅꯥꯏꯕ ꯄꯣꯛꯏ, ꯑꯗꯒꯤ ꯏꯁꯩ ꯁꯛꯄꯗ ꯃꯆꯥ ꯁꯣꯏꯅꯥꯏꯕ ꯄꯣꯛꯏ꯫ ꯑꯩ ꯄꯩꯁꯥꯗꯣ ꯎꯕ ꯌꯥꯗꯦꯕ꯫ ꯅꯤꯌꯣꯝ ꯆꯨꯝꯅ ꯊꯝꯕꯤꯔꯝꯃꯀꯥꯟꯗ ꯑꯩꯈꯣꯏ ꯈꯨꯟꯅꯥꯏꯁꯤ ꯆꯥꯎꯈꯠꯄ ꯈꯨꯟꯅꯥꯏ ꯑꯃ ꯑꯣꯏꯗꯣꯏꯅꯦꯕ꯫ ꯑꯗꯨꯅ ꯑꯩꯒꯤ ꯃꯤꯠꯇ ꯄꯩꯁꯥꯗꯣ ꯎꯔꯒ ꯊꯕꯛ ꯇꯧꯔꯗꯤ ꯑꯩꯈꯣꯏ ꯄꯨꯝꯅꯃꯛ ꯐꯦꯜ ꯑꯣꯏꯔꯅꯤ꯫ ꯑꯗꯨꯅ ꯀꯠꯀꯦꯁꯨ ꯀꯠꯂꯨ, ꯀꯠꯂꯣꯏꯁꯨ, ꯑꯩꯉꯣꯟꯗ ꯀꯠꯂꯛꯑꯁꯨ ꯑꯩ ꯍꯔꯥꯎꯅ ꯂꯩ, ꯀꯠꯂꯛꯇ꯭ꯔꯁꯨ ꯍꯔꯥꯎꯅ ꯂꯩ꯫ ꯑꯩꯗꯤ ꯑꯩ ꯀꯔꯤꯝ ꯈꯜꯂꯨꯗꯦ ꯃꯗꯨꯗ꯫ ꯃꯔꯝꯗꯤ ꯑꯩ ꯀꯅꯥꯅꯣ ꯑꯃ ꯇꯤꯟꯕꯤꯔꯤꯕ ꯃꯌꯥꯝꯗꯨꯅ ꯑꯩ ꯅꯣꯡꯃꯗꯤ ꯁꯣꯏꯗꯅ ꯑꯩ ꯍꯥꯏꯖꯔꯛꯀꯅꯤꯀꯣ꯫ ꯑꯗꯨꯅ ꯑꯩꯅ ꯑꯄꯥꯝꯕ ꯑꯩꯒꯤ ꯄꯥꯡꯊꯣꯛꯅꯤꯡꯕ ꯊꯧꯔꯝꯗꯣ ꯑꯩ ꯄꯥꯡꯊꯣꯛꯄ ꯉꯝꯒꯅꯤꯀꯣ ꯍꯥꯏꯕꯒꯤ ꯋꯥꯈꯜꯂꯣꯟꯗꯣ ꯂꯩ꯫ ꯑꯗꯨꯅ ꯂꯥꯏ ꯍꯔꯥꯎꯕꯁꯨ ꯍꯧꯖꯤꯛ ꯇꯧꯔꯤꯁꯤꯡꯁꯤ ꯑꯩꯈꯣꯏꯅ ꯁꯨꯝ ꯌꯦꯡꯕꯗ ꯑꯩꯈꯣꯏꯒꯤ ꯏꯁꯩ ꯈꯨꯠꯁꯦꯛ ꯅꯨꯡꯁꯦꯛ, ꯑꯗꯨꯗꯒꯤ ꯍꯛꯆꯥꯡ ꯁꯥꯒꯠꯄꯒꯤ ꯗꯥꯟꯁ ꯍꯥꯏꯕ ꯋꯥꯍꯩꯁꯦ ꯑꯩꯈꯣꯏꯗ ꯈꯨꯠꯊꯦꯛ ꯑꯃꯗꯤ ꯆꯣꯡ ꯐꯟꯕ ꯍꯥꯏꯕꯅꯆꯤꯡꯕ ꯄꯣꯠ ꯃꯌꯥꯝꯁꯦ ꯑꯩꯈꯣꯏꯅ ꯌꯥꯔꯤꯈꯩ ꯃꯈꯩꯗꯤ ꯃꯁꯤ ꯑꯩꯈꯣꯏꯅ ꯃꯇꯝ ꯄꯨꯝꯅꯃꯛꯇ ꯌꯥꯝ ꯆꯦꯛꯁꯤꯟꯅ ꯑꯩꯈꯣꯏ ꯍꯣꯠꯅꯕꯒꯤ ꯃꯊꯧ ꯇꯥꯏ꯫ ꯑꯗꯨꯅ ꯑꯣꯖꯥ ꯒꯨꯔꯨꯁꯤꯁꯨ ꯂꯝꯖꯤꯡ ꯂꯝꯇꯥꯛꯄ, ꯂꯨꯆꯤꯡ ꯄꯨꯔꯦꯟ, ꯑꯗꯩ ꯏꯄꯥ ꯃꯥꯏꯕ, ꯏꯃꯥ ꯃꯥꯏꯕꯤꯁꯤꯡꯁꯨ ꯃꯥꯏ ꯃꯆꯥ ꯃꯅꯥ ꯑꯣꯏꯕꯁꯤꯡꯗ ꯅꯤꯉꯣꯝ ꯁꯤ ꯁꯤ ꯂꯩ, ꯁꯨꯃꯥꯏꯅ ꯆꯠꯀꯗꯧꯅꯤ, ꯁꯨꯃꯥꯏꯅ ꯇꯧꯒꯗꯧꯅꯤ, ꯑꯗꯨ ꯃꯤ ꯑꯍꯜ ꯂꯃꯟ ꯎꯕꯗ ꯁꯨꯃꯥꯏꯅ ꯇꯧꯒꯗꯧꯅꯤ, ꯂꯥꯏꯕꯨꯡ ꯎꯕꯗ ꯁꯨꯃꯥꯏꯅ ꯇꯧꯒꯗꯧꯅꯤ, ꯂꯃꯟ ꯀꯣꯝꯕꯗ ꯁꯨꯃꯥꯏꯅ ꯇꯧꯒꯗꯧꯅꯤ, ꯑꯉꯥꯡ ꯑꯍꯟ ꯑꯩꯈꯣꯏꯅ ꯊꯛꯇ ꯆꯠꯀꯗꯕ, ꯈꯥꯔ ꯆꯠꯀꯗꯕ ꯍꯥꯏꯕ ꯄꯨꯝꯅꯃꯛ ꯃꯌꯥꯝꯁꯦ ꯐꯖꯅ ꯇꯥꯛꯄꯤ ꯇꯝꯕꯤꯕꯒꯤ ꯊꯕꯛ ꯇꯧꯒꯗꯧꯅꯤ꯫ ꯑꯗꯨꯅ ꯂꯥꯏꯅꯤꯡꯒꯤ ꯂꯝꯕꯤꯗ ꯄꯣꯂꯤꯇꯤꯛꯁ ꯇꯧꯕ ꯁꯨꯡꯌꯥ ꯌꯥꯅꯤꯡꯗꯦ ꯑꯩꯗꯤ꯫ ꯂꯥꯏꯅꯤꯡꯒꯤ ꯂꯝꯕꯤꯗ ꯄꯣꯂꯤꯇꯤꯛꯁ ꯇꯧꯕꯁꯦ ꯑꯩꯈꯣꯏ ꯈꯨꯟꯅꯥꯏ ꯃꯨꯠꯊꯕ ꯅꯠꯇꯅ ꯎꯄꯥꯏ ꯁꯨꯡꯂꯩ ꯂꯩꯔꯣꯏ꯫ ꯑꯗꯨꯅ ꯑꯩꯅ ꯍꯥꯏꯖꯅꯤꯡꯕꯗꯤ, ꯄꯨꯡ ꯌꯩꯕ ꯑꯣꯏꯁꯅꯨ, ꯏꯁꯩ ꯁꯛꯄ ꯑꯣꯏꯁꯅꯨ, ꯑꯔꯥꯡꯕꯝ ꯑꯣꯏꯖꯁꯅꯨ, ꯕꯣꯜ ꯁꯥꯟꯅꯕ, ꯄꯤꯕꯥ ꯁꯥꯟꯅꯕ ꯑꯣꯏꯖꯁꯅꯨ, ꯏꯁꯩ ꯁꯛꯄꯤꯁꯨ ꯑꯩꯒꯤ ꯐꯤꯔꯦꯞ ꯁꯦꯝꯕ ꯂꯣꯏꯗꯅ ꯑꯩꯉꯣꯟꯗꯒꯤ ꯍꯟꯕ ꯑꯃ ꯂꯨꯍꯣꯡꯗ꯭ꯔꯀꯥꯟꯗ ꯑꯉꯥꯡ ꯑꯩꯅ, ꯑꯩꯈꯣꯏꯒꯤ ꯐꯤꯗꯣꯟ ꯆꯤꯡꯈꯠꯇ꯭ꯔꯤꯕ ꯑꯉꯥꯡ ꯑꯩꯅ ꯀꯃꯥꯏꯅ ꯇꯧꯅ ꯃꯥꯕꯨ ꯑꯩ ꯁꯦꯟꯅꯗꯣꯔꯤꯅꯣ? ꯃꯄꯨꯅ, ꯇꯦꯡꯕꯥ ꯃꯄꯨꯅ ꯅꯪꯒꯤ ꯐꯤꯔꯦꯞ ꯁꯦꯝꯕ ꯂꯣꯏꯕ꯭ꯔꯥ ꯍꯪ ꯇꯥꯔꯗꯤ ꯑꯩ ꯀꯩ ꯍꯥꯏꯅ ꯈꯨꯝꯒꯗꯧꯔꯤꯒꯦꯕ? ꯁꯤꯒꯤ ꯄꯣꯠꯁꯦ ꯑꯩꯈꯣꯏꯅ ꯂꯝꯖꯤꯡ ꯂꯝꯇꯥꯛꯄꯁꯤꯡꯅ ꯇꯥꯛꯄꯤꯒꯗꯧꯅꯤ, ꯏꯃꯨꯡ ꯃꯅꯨꯡ ꯇꯥꯛꯄꯤꯒꯗꯧꯅꯤ꯫ ꯑꯩꯈꯣꯏꯅ ꯂꯨꯍꯣꯡꯉꯝꯗꯥꯏꯗ ꯊꯥ ꯀꯌꯥꯗꯅꯣ ꯍꯥꯏꯖ ꯆꯠꯆꯔꯒ, "ꯑꯗꯨꯗꯤ ꯊꯥꯗꯨ ꯂꯩꯔꯒꯅ ꯅꯨꯃꯤꯠ ꯊꯥ ꯑꯐꯕ ꯌꯦꯡꯉꯒ ꯂꯨꯍꯣꯡ ꯈꯣꯡꯗꯣꯡꯁꯤ, ꯃꯣꯏꯒꯤ ꯄꯨꯟꯁꯤ ꯂꯩꯄꯨꯟꯁꯤꯟꯁꯤ, ꯁꯂꯥꯏ ꯌꯨꯝꯂꯩꯅ ꯌꯨꯝꯂꯩ ꯆꯔꯥ ꯁꯦꯝꯁꯤ" ꯍꯥꯏꯔꯦ꯫ ꯑꯗꯨꯒꯤ ꯃꯅꯨꯡꯗꯨꯗ ꯃꯃꯥ ꯃꯄꯥ ꯑꯣꯏꯕꯁꯤꯡꯅ, ꯑꯍꯜ ꯂꯃꯟ, ꯀꯩꯔꯣꯏ ꯂꯩꯀꯥꯏ, ꯁꯥꯒꯩ ꯆꯥꯁꯤꯡꯁꯤꯅ ꯂꯨꯍꯣꯡꯕꯗ ꯆꯠꯀꯗꯕ ꯃꯤꯑꯣꯏꯕꯅ ꯃꯃꯥ ꯃꯄꯥ ꯑꯃ ꯑꯣꯏꯔꯛꯄꯗꯨꯒꯤ ꯄꯔꯥ ꯃꯌꯥꯝꯗꯣ ꯃꯣꯏꯅ ꯇꯝꯕꯤꯒꯗꯧꯅꯦꯕ꯫ ꯑꯃꯗ ꯁꯨꯛꯇꯝ ꯇꯝꯕꯤꯗꯦ, ꯍꯪꯁꯨ ꯍꯪꯗꯦ꯫ ꯃꯗꯨꯗꯒꯤ ꯄꯤꯕꯥꯁꯨ ꯑꯗꯨ ꯉꯥꯏꯔꯦ, ꯍꯣꯔꯦꯟ ꯌꯨ ꯊꯛꯆꯜꯂꯅꯤ ꯂꯨꯍꯣꯡ ꯅꯨꯃꯤꯠꯇꯨꯗ, ꯂꯥꯏ ꯅꯤꯡꯗꯅ ꯃꯁꯤꯗ ꯃꯥꯒꯤ ꯑꯐꯕ ꯃꯆꯥ ꯑꯣꯏꯅꯕ ꯄꯣꯔꯛꯅꯕ ꯍꯥꯏꯗꯤ ꯌꯨ ꯊꯛꯆꯜꯂ ꯆꯪꯅꯤ, ꯌꯦꯟ ꯁꯥ ꯆꯥꯒ ꯆꯪꯒꯅꯤ, ꯑꯗꯩ ꯏꯃꯨꯡ ꯈꯠꯅꯔꯅꯤ, ꯃꯗꯨꯗꯤ ꯃꯥꯂꯦꯝ ꯁꯦꯝꯒꯠꯂꯛꯀꯅꯤ꯫ ꯑꯉꯥꯡꯗꯣ ꯒꯨꯟꯗꯥꯏꯖꯝ ꯇꯥꯔꯅꯤ, ꯑꯗꯒꯤ ꯁꯥ ꯉꯥ ꯆꯥꯅꯤ, ꯍꯌꯦꯡ ꯄꯣꯛꯑꯀꯥꯟꯗꯗꯤ ꯑꯩ ꯍꯥꯏ ꯏꯟꯗꯦ, ꯑꯩ ꯍꯥꯏ ꯏꯟꯗꯦ ꯍꯥꯏꯅ ꯇꯧꯔꯅꯤ꯫ ꯃꯁꯤꯒꯨꯝꯕ ꯃꯌꯥꯝꯁꯦ ꯀꯥꯏꯗꯒꯤꯅꯣ? ꯂꯥꯏꯅꯤꯡ ꯂꯝꯕꯤꯗ, ꯂꯥꯏꯅꯤꯡ ꯂꯝꯕꯤꯗ ꯄ꯭ꯔꯣꯇꯦꯛ ꯇꯧꯕꯤꯗꯕ, ꯂꯥꯏꯅꯤꯡ ꯂꯝꯕꯤꯗ ꯐꯖꯅ ꯅꯤꯌꯣꯝ ꯆꯨꯝꯅ ꯆꯠꯄꯤꯕ꯫ ꯑꯗꯨ ꯑꯣꯏꯔꯒꯗꯤ ꯑꯩꯈꯣꯏ ꯌꯨꯝꯕꯥꯜ ꯍꯣꯝ ꯁꯥꯏꯟꯁ, ꯃꯣꯔꯦꯜ ꯁꯥꯏꯟꯁ ꯍꯥꯏꯁꯦ ꯌꯥꯝ ꯂꯨꯕ ꯄꯣꯠꯅꯤ꯫ ꯑꯗꯨꯅ ꯑꯩꯗꯤ ꯑꯍꯥꯟꯕꯗ ꯀꯩ ꯍꯥꯏꯒꯦꯗ, home science, moral science expert ꯑꯣꯏꯔꯕ ꯑꯣꯏꯗ꯭ꯔꯤꯕ ꯍꯪꯉꯦ꯫ ꯑꯗꯨ ꯑꯣꯏꯔꯒꯗꯤ ꯋꯥꯔꯤ ꯁꯥꯁꯤ, ꯑꯣꯏꯗ꯭ꯔꯗꯤ ꯋꯥꯔꯤ ꯁꯥꯟꯅꯔꯣꯏꯁꯤ ꯍꯥꯏ꯫ ꯃꯔꯝꯗꯤ ꯃꯗꯨ ꯈꯪꯗꯕ ꯃꯤꯗꯣ ꯑꯩꯈꯣꯏ ꯋꯥꯔꯤ ꯁꯥ ꯌꯥꯗꯦ꯫ ꯑꯩꯉꯣꯟꯗ ꯄꯤꯕꯥ ꯇꯝꯒꯦ ꯂꯥꯛꯏ꯫ ꯃꯤꯗꯤ ꯑꯩꯈꯣꯏ ꯎꯕꯗ ꯄꯩꯁꯥ ꯄꯤꯗꯅ, ꯑꯗꯨꯗꯤ ꯐꯩꯖꯣꯝ ꯁꯦꯠꯇꯅ, ꯑꯗꯨꯗꯒꯤ ꯆꯪꯗꯅ ꯐꯩꯖꯣꯝ ꯂꯩꯕꯤꯗꯅ, ꯐꯨꯔꯤꯠ ꯄꯨꯌꯥ ꯂꯩꯕꯤꯗꯅ, ꯃꯣꯖꯥ ꯐꯨꯔꯤꯠ ꯂꯩꯗꯅ, ꯑꯆꯥꯄꯣꯠ ꯂꯩꯕꯤꯗꯅ ꯊꯤꯜꯂꯒ ꯃꯈꯣꯡ ꯄꯥꯏ ꯈꯣꯏꯔꯝꯃꯦ꯫ ꯑꯝꯇ ꯅꯆꯥ ꯅꯅꯥꯏ ꯂꯧꯁꯤꯟꯕꯤꯌꯨ, ꯅꯨꯡꯁꯤꯕꯤꯌꯨ꯫ ꯍꯧꯖꯤꯛ ꯃꯣꯏ ꯊꯣꯛꯆꯔꯣꯏ, ꯍꯌꯦꯡ ꯍꯩꯔꯀꯥꯟꯗ ꯊꯣꯛꯆꯒꯦ, ꯇꯥꯛꯄꯤꯌꯨ, ꯇꯝꯕꯤꯌꯨ ꯍꯥꯏꯗꯅ꯫ ꯍꯧꯖꯤꯛꯇꯤ ꯑꯥꯗꯒꯤ ꯁꯟ ꯏꯔꯣꯏꯅ ꯇꯤꯡꯒꯪ ꯃꯔꯛꯇ ꯃꯌꯥꯡꯂꯦꯟ ꯍꯥꯒꯠꯆꯕ ꯍꯣꯠꯄꯒꯤ ꯒꯣꯔꯣ ꯒꯣꯔꯣ ꯆꯤꯡꯖꯟꯕꯗꯣ ꯑꯗꯨꯃꯥꯏ ꯆꯦꯟꯖꯜꯂꯒ, "ꯇꯝꯕꯤꯔꯣꯗꯅ, ꯇꯥꯛꯄꯤꯔꯣꯗꯅ, ꯑꯩꯈꯣꯏꯁꯨ ꯈꯔ ꯇꯧꯊꯔꯒꯦ", ꯁꯤꯅꯤ ꯍꯥꯏꯔꯤꯁꯦ꯫ ꯑꯗꯒꯤ ꯆꯪꯉꯛꯑꯅꯤ, ꯈꯣꯏꯔꯝꯃꯣꯏ꯫ ꯍꯪꯉꯅꯤ, "ꯑꯩ ꯊꯕꯛ ꯆꯤꯜꯂꯦ, ꯐꯤ ꯁꯦꯠꯂꯦ" ꯍꯥꯏꯔꯅꯤ, ꯍꯪꯖꯜꯂꯛꯑꯅꯤ꯫ ꯑꯗꯩ ꯍꯪꯖꯜꯂꯝꯅꯤ, ꯑꯩꯁꯨ ꯁꯨꯝ ꯇꯥꯏꯌꯦ꯫ ꯑꯗꯨꯒ ꯊꯤꯑꯣꯔꯤ ꯈꯛꯇꯪ ꯅꯩꯅꯔꯒ ꯐꯤꯜ ꯇꯥꯅꯕ ꯍꯣꯠꯅꯔꯝꯃꯦꯕ꯫ ꯁꯤꯗ ꯑꯩꯈꯣꯏ ꯀꯃꯥꯏꯅ ꯑꯩꯈꯣꯏ ꯄꯤꯕꯥ ꯄꯨꯊꯣꯛꯇꯣꯏꯅꯣ ꯁꯤꯅꯤ꯫ ꯑꯗꯨꯅ ꯌꯥꯔꯤꯕ ꯃꯈꯩꯗꯤ ꯑꯩ ꯉꯁꯤꯃꯨꯛꯇ ꯑꯔꯥꯡꯐꯝꯁꯨ ꯉꯝꯃꯤ, ꯕꯣꯔ ꯁꯤꯟꯕ ꯄꯤꯕꯥꯁꯨ ꯉꯝꯃꯤ, ꯕꯩꯇꯁꯨ ꯉꯝꯃꯤ꯫ ꯃꯔꯝꯗꯤ ꯃꯅꯤꯄꯨꯔꯗ ꯂꯩꯔꯤꯕ ꯃꯤ ꯑꯅꯝꯕꯅ ꯑꯦꯛꯁꯄꯥꯔꯠꯁꯤꯡ ꯑꯃꯗꯤ ꯔꯤꯁꯔꯆ ꯁ꯭ꯀꯣꯂꯔꯁꯤꯡꯁꯦ ꯑꯩꯒꯤ ꯅꯥꯛꯇ ꯂꯥꯛꯑ ꯂꯥꯏꯔꯤꯛ ꯄꯥꯕ ꯉꯥꯛꯇꯅꯦ꯫ ꯑꯩ ꯊꯥꯒꯠꯄꯒꯤ ꯋꯥꯗꯤ ꯅꯠꯇꯦꯀꯣ꯫ ꯃꯗꯨꯗ ꯑꯩꯅ ꯂꯣꯏꯅ ꯄꯔꯥꯁꯦ ꯂꯣꯏ ꯈꯪꯈ꯭ꯔꯦꯕ, ꯂꯣꯏꯅ ꯀꯅꯥ ꯀꯅꯥꯅ ꯆꯤꯟꯐꯥ ꯄꯨꯏ ꯄꯨꯗꯦ ꯍꯥꯏꯅ ꯑꯩ ꯂꯣꯏ ꯈꯪꯉꯦꯕꯀꯣ꯫ ꯑꯗꯨꯅ ꯌꯥꯔꯤꯕ ꯃꯈꯩꯗꯤ ꯑꯩꯈꯣꯏꯁꯦ ꯅꯨꯡꯁꯤ ꯆꯥꯟꯅꯕ ꯂꯤꯄꯨꯜ ꯑꯃꯒ ꯂꯣꯏꯅꯅ ꯑꯩꯈꯣꯏ ꯄꯔꯥ ꯐꯥꯅ ꯑꯩꯈꯣꯏꯒꯤ ꯌꯥꯝ ꯁꯥꯡꯕ ꯚꯤꯖꯟ ꯑꯃꯒ ꯂꯣꯏꯅꯅ ꯑꯩꯈꯣꯏꯒꯤ ꯏꯅꯥꯠ ꯂꯥꯏꯅꯤꯡ ꯂꯥꯏꯁꯣꯟ ꯑꯩꯈꯣꯏ ꯀꯜꯆꯔꯁꯦ ꯃꯄꯨꯡ ꯐꯥꯅ ꯁꯦꯝꯃꯤꯟꯅꯁꯤ꯫ ꯑꯗꯨꯒ ꯉꯁꯤꯗꯒꯤ ꯑꯔꯥꯡꯕꯝ ꯑꯩꯈꯣꯏꯒꯤ ꯃꯥꯛꯁꯤꯅ ꯄꯥꯡꯊꯣꯛꯏꯕ ꯊꯧꯔꯝ ꯑꯁꯦ ꯆꯍꯤ ꯈꯨꯗꯤꯡꯒꯤꯁꯨ ꯃꯄꯨꯡ ꯐꯥꯕ ꯑꯣꯏꯖꯁꯅꯨ꯫ ꯑꯩꯈꯣꯏꯁꯨ ꯑꯉꯝꯕ ꯊꯥꯛꯇ ꯑꯩꯈꯣꯏ ꯍꯣꯠꯅꯖꯒꯦ꯫ ꯑꯩꯁꯦ ꯆꯤꯟꯐꯥꯗꯤ ꯄꯨꯖꯔꯒꯁꯨ ꯑꯩꯅ ꯑꯔꯥꯡꯕꯝ ꯍꯧꯖꯤꯛꯀꯤ ꯑꯦꯁꯣꯁꯤꯌꯦꯁꯟꯁꯤꯅꯁꯨ ꯍꯌꯦꯡ ꯂꯥꯏꯔꯤꯛ ꯑꯃ ꯐꯣꯡꯕꯗ ꯈꯤꯇꯪ ꯃꯇꯦꯡ ꯑꯣꯏꯒꯗ꯭ꯔꯥ? ꯑꯗꯨꯒ ꯑꯈꯪ ꯑꯍꯩꯒꯤ ꯃꯣꯠꯁꯤꯡꯗꯣ ꯑꯩꯈꯣꯏ ꯆꯤꯟꯅ ꯍꯥꯏꯕꯁꯤꯗꯤ ꯑꯩꯈꯣꯏꯒꯤ ꯔꯦꯀꯣꯔꯗꯔ ꯃꯌꯥꯝ ꯂꯩꯇꯕꯅꯤꯅ ꯃꯗꯣ ꯑꯩꯈꯣꯏ ꯉꯥꯛꯇꯪ ꯍꯧꯖꯤꯛ ꯍꯥꯏꯕꯁꯦ ꯑꯩꯁꯨ ꯑꯗꯨꯝ ꯀꯥꯎꯏꯀꯣ꯫ ꯑꯗꯨꯅ ꯍꯌꯦꯡ ꯃꯗꯨ ꯀꯥꯎꯍꯧꯗꯅ ꯃꯄꯨꯡ ꯐꯥꯕ ꯑꯃ ꯑꯣꯏꯔꯣꯏꯗ꯭ꯔꯥ ꯍꯥꯏꯅ ꯑꯩꯅ ꯃꯃꯥꯡ ꯃꯃꯥꯡꯗꯁꯨ ꯑꯩ ꯂꯥꯛꯄꯗ ꯑꯩ ꯑꯥꯔꯇꯤꯀꯜꯁꯦ, ꯑꯩꯒꯤ ꯁꯦꯃꯤꯅꯥꯔ ꯄꯦꯄꯔꯁꯦ ꯑꯩ ꯑꯗꯨꯝ ꯄꯨꯊꯣꯛꯑ ꯄꯤꯖꯔꯝꯃꯤ꯫ ꯍꯌꯦꯡ ꯐꯣꯡꯕꯗꯁꯨ ꯃꯇꯦꯡ ꯄꯥꯡꯖꯒꯦ, ꯑꯗꯨꯒ ꯆꯦꯗꯁꯨ ꯃꯇꯦꯡ ꯄꯥꯡꯖꯒꯦ, ꯄꯩꯁꯥꯗꯁꯨ ꯃꯇꯦꯡ ꯄꯥꯡꯖꯒꯦ, ꯑꯗꯨꯒ ꯋꯥꯈꯜꯗꯁꯨ ꯃꯇꯦꯡ ꯄꯥꯡꯖꯒꯦ꯫ ꯑꯗꯨꯒ ꯍꯌꯦꯡ ꯑꯩ ꯀꯥꯎꯗꯅꯕ ꯑꯃꯗꯤ ꯑꯩꯕꯨꯁꯨ ꯅꯤꯡꯁꯤꯡꯕꯤꯅꯕ ꯍꯥꯏꯗꯅ ꯑꯩꯅ ꯃꯁꯤꯅ ꯁꯦꯃꯤꯅꯥꯔ ꯄꯦꯄꯔꯁꯦ, ꯑꯩ ꯑꯥꯔꯇꯤꯀꯜꯁꯦ ꯑꯩ ꯁꯦꯝꯖꯕꯅꯤ꯫ ꯑꯩ ꯁꯦꯝꯗ꯭ꯔꯁꯨ ꯑꯗꯨꯝ ꯌꯥꯕ ꯄꯣꯠꯅꯤ꯫ ꯑꯗꯨ ꯈꯛꯇꯪ ꯈꯜꯂꯒ ꯑꯩ ꯃꯌꯥꯝ ꯄꯥꯃꯤꯟꯅꯁꯦꯅ ꯇꯧꯕꯅꯤ꯫ ꯑꯗꯨꯅ ꯃꯇꯝ ꯄꯨꯝꯅꯃꯛ ꯁꯤꯒꯤ ꯑꯦꯁꯣꯁꯤꯌꯦꯁꯟꯁꯤꯁꯨ ꯆꯥꯎꯈꯠꯄ ꯑꯣꯏꯁꯅꯨ, ꯂꯦꯡꯕꯤꯔꯤꯕ ꯑꯩꯈꯣꯏꯒꯤ ꯂꯥꯏꯒꯨꯝꯂꯕ ꯑꯍꯜ ꯂꯃꯟ, ꯏꯃꯥ ꯏꯕꯦꯟ, ꯏꯆꯤꯜ ꯏꯅꯥꯎ, ꯏꯆꯦ ꯏꯆꯟ ꯃꯌꯥꯝ ꯄꯨꯝꯅꯃꯛꯁꯨꯅꯦ, ꯃꯇꯝ ꯄꯨꯝꯅꯃꯛꯇ ꯑꯩꯈꯣꯏꯒꯤ ꯃꯁꯤꯅ ꯄꯥꯡꯊꯣꯛꯏꯕ ꯑꯩꯈꯣꯏꯒꯤ ꯊꯧꯔꯝ ꯑꯁꯦ ꯑꯗꯨꯝ ꯂꯦꯡꯗꯅ ꯂꯩꯕꯤꯌꯨ, ꯑꯗꯨꯒ ꯁꯨꯡꯁꯣꯏ ꯁꯣꯏꯗꯅ ꯑꯗꯨꯝ ꯂꯥꯛꯄꯤꯌꯨ꯫ ꯃꯄꯨꯡ ꯐꯥꯕ ꯑꯗꯨꯒꯨꯝꯕ ꯑꯃ ꯑꯣꯏꯍꯟꯁꯤ꯫ ꯑꯩꯈꯣꯏ ꯑꯔꯥꯡꯐꯝꯁꯤꯡꯁꯤ ꯄꯨꯟꯁꯤꯟꯅꯗꯕꯗꯒꯤꯁꯨ ꯃꯆꯣꯏ ꯃꯆꯣꯏ ꯇꯥꯔꯦ꯫ ꯄꯨꯡ ꯌꯩꯕ ꯏꯁꯩꯁꯨ ꯄꯨꯟꯁꯤꯟꯅꯗꯕꯗꯒꯤ ꯑꯩꯈꯣꯏ ꯃꯆꯣꯏ ꯃꯆꯣꯏ ꯇꯥꯔꯦ꯫ ꯏꯃꯥ ꯃꯥꯏꯕꯤ, ꯏꯄꯥ ꯃꯥꯏꯕ, ꯃꯆꯥ ꯃꯅꯥꯏ ꯄꯨꯝꯅꯃꯛꯁꯤꯁꯨ ꯑꯩꯈꯣꯏ ꯑꯔꯩꯗ ꯇꯥꯊꯣꯛ ꯇꯥꯁꯤꯟꯗꯅ ꯀꯩ ꯋꯥꯠꯂꯤ ꯀꯩꯗꯧꯔꯤ ꯍꯥꯏꯁꯦ ꯍꯪꯃꯤꯟꯅꯔꯒ ꯑꯩꯈꯣꯏ ꯑꯗꯨꯒꯨꯝꯕ ꯈꯨꯟꯅꯥꯏ ꯑꯃ, ꯑꯩꯈꯣꯏ ꯑꯐꯕ ꯈꯨꯟꯅꯥꯏ ꯑꯃ ꯑꯣꯏꯁꯤ꯫ ꯉꯁꯤ ꯑꯩꯈꯣꯏꯅ ꯂꯩꯕꯨꯡ ꯐꯝꯗꯕꯗꯒꯤ, ꯂꯩꯕꯨꯡ ꯌꯦꯛꯀꯥꯗꯕꯗꯒꯤ, ꯁꯉꯥꯏ ꯋꯥꯔꯤ, ꯐꯨꯡꯒꯥ ꯋꯥꯔꯤ, ꯑꯗꯒꯤ ꯁꯤꯒꯨꯝꯕ ꯃꯌꯥꯝ ꯇꯧꯗꯕꯗꯒꯤ, ꯑꯍꯜ ꯂꯃꯟꯅ ꯇꯥꯛꯄꯤꯗꯕꯗꯒꯤ, ꯑꯗꯩ ꯍꯪꯗꯕꯗꯒꯤ ꯑꯩꯈꯣꯏꯁꯦ ꯉꯁꯤꯗꯤ ꯀꯨꯀꯤ ꯍꯥꯏꯕ ꯍꯨꯔꯥꯟꯕ ꯀꯥꯡꯕꯨꯗꯨꯅ ꯑꯩꯈꯣꯏ ꯂꯝꯁꯦ ꯃꯨꯟꯁꯤꯜꯂꯤꯕꯅꯤ, ꯑꯩꯈꯣꯏ ꯃꯤ ꯍꯥꯠꯊꯔꯛꯏꯅꯤꯗꯣ꯫ ꯑꯗꯨꯅ ꯃꯁꯤ ꯇꯧꯗꯅꯕ ꯑꯩꯈꯣꯏ ꯑꯄꯨꯟꯕ ꯂꯤꯄꯨꯜ ꯑꯃ ꯑꯩꯈꯣꯏ ꯂꯩꯃꯤꯟꯅꯁꯤ ꯍꯥꯏꯕꯁꯤ ꯍꯥꯏꯖꯔꯒ, ꯄꯨꯝꯅꯃꯛꯇꯒꯤ ꯂꯣꯏꯖꯅꯕꯒꯤꯗꯃꯛꯇ ꯑꯩ ꯑꯔꯣꯏꯕ ꯑꯩ ꯌꯥꯊꯪ ꯂꯧꯖꯒꯦ꯫ ꯂꯣꯏꯁꯤꯜꯂꯛꯄ ꯇꯤꯟꯕꯤꯔꯤꯕ ꯈ꯭ꯋꯥꯏ ꯄꯨꯝꯅꯃꯛꯀꯤ ꯃꯐꯝꯗ ꯐꯣꯡꯗꯣꯛꯆꯔꯤꯕꯁꯤꯗꯤ ꯀꯨꯞꯂꯕ ꯌꯦꯇꯨꯝ ꯃꯇꯣꯟꯗ ꯄꯛꯄ ꯂꯤꯛꯂꯥ ꯃꯔꯤ ꯀꯨꯝꯕꯅꯤ꯫ ꯃꯄꯨꯡ ꯐꯥꯏ ꯐꯥꯗꯦ ꯈꯟꯕꯤꯗꯅꯕ ꯏꯀꯥꯏ ꯈꯨꯝꯅꯕ ꯎꯠꯆꯔꯤ꯫ ꯃꯇꯝꯁꯨ ꯇꯦꯟꯅ ꯐꯪꯕꯅ ꯄꯨꯝꯅꯃꯛꯀꯤ ꯃꯐꯝꯗ ꯄꯦꯟꯕ ꯄꯦꯟꯗꯕ ꯋꯥꯔꯧꯕꯤꯗꯅꯕ ꯏꯀꯣꯛ ꯅꯣꯟꯖꯔꯤ꯫ ꯂꯣꯏꯁꯤꯟꯖꯕꯒꯤ ꯇꯥꯟꯖꯥ ꯂꯧꯖꯔꯤ꯫ ꯄꯨꯝꯅꯃꯛꯄꯨ ꯊꯥꯒꯠꯆꯔꯤ꯫ ꯃꯈꯥ ꯇꯥꯕ ꯑꯩꯈꯣꯏꯒꯤ ꯃꯥꯔꯁꯤꯅ ꯄꯥꯡꯊꯣꯔꯛꯀꯗꯕ ꯇꯣꯉꯥꯟ ꯇꯣꯉꯥꯟꯕ ꯁꯦꯃꯤꯅꯥꯔ, ꯋꯥꯔꯛꯁꯣꯞ ꯑꯗꯨꯒ ꯇꯣꯉꯥꯟ ꯇꯣꯉꯥꯟꯕ ꯊꯧꯔꯝꯁꯤꯡꯗꯁꯨ ꯁꯔꯨꯛ ꯌꯥꯕꯤꯒꯅꯤ ꯇꯥꯛꯄꯤ꯫ ꯑꯗꯨꯅ ꯁꯣꯏꯗꯅꯃꯛꯀꯤ ꯁꯔꯨꯛ ꯌꯥꯕꯤꯕ ꯐꯪ ꯊꯝꯖꯔꯤ꯫ ꯉꯁꯤꯒꯤ ꯊꯧꯔꯝ ꯑꯁꯤꯒꯤ ꯆꯤꯐ ꯒꯦꯁ ꯅꯛꯁꯤꯟꯕꯤꯔꯤꯕ ꯃꯅꯤꯄꯨꯔ ꯄꯟꯗꯤꯠ ꯂꯣꯁꯪꯒꯤ ꯄꯟꯗꯤꯠ ꯌꯥꯏꯃ, ꯃꯤꯡ ꯑꯣꯏꯅ ꯄꯟꯖꯔꯦ, ꯑꯍꯜ ꯏꯕꯨꯡꯉꯣ ꯑꯣꯖꯥ ꯅꯣꯡꯃꯥꯏꯊꯦꯝ ꯑꯄꯥꯏꯕ ꯃꯩꯇꯩꯅ ꯉꯁꯤꯒꯤ ꯊꯧꯔꯝ ꯑꯁꯤꯒꯤ ꯆꯤꯐ ꯒꯦꯁꯀꯤ ꯋꯥꯔꯣꯜ ꯌꯥꯝ ꯇꯦꯟꯇꯛꯅ ꯊꯝꯕꯤꯒꯅꯤ꯫ ꯀꯧꯁꯤꯟꯖꯔꯦ꯫ ꯂꯝꯗꯝꯁꯤꯕꯨ ꯀꯣꯟꯕꯤꯔꯤꯕ ꯆꯤꯡ ꯋꯥꯏꯕꯨꯡ ꯑꯋꯥꯡ ꯀꯧꯕ꯭ꯔꯨ ꯑꯁꯨꯞꯄ ꯀꯧꯅꯨ ꯏꯃꯥ ꯏꯕꯦꯝꯃ, ꯃꯄꯥꯔꯤ ꯃꯃꯣꯝ ꯁꯪꯅ ꯂꯥꯡꯒꯣꯜꯂꯤꯕ ꯂꯣꯏꯖꯤꯡ ꯂꯣꯌꯥ ꯂꯥꯛꯄ ꯅꯣꯡꯊꯦꯜ ꯂꯩꯃ ꯆꯤꯡꯉꯨ ꯃꯔꯤꯃꯛꯄꯨ ꯑꯍꯥꯟꯕꯃꯛꯇꯅꯦ ꯊꯥꯒꯣꯟꯅꯖꯔꯒ ꯃꯥꯡꯗ ꯐꯝꯕꯤꯔꯤꯕ ꯗꯥꯏꯇ ꯂꯦꯡꯁꯤꯟꯕꯤꯕꯁꯤꯡꯁꯨ ꯑꯩꯅ ꯍꯟꯅ ꯍꯟꯅ ꯊꯥꯒꯠꯆꯩ꯫ ꯂꯣꯏꯅꯅ ꯑꯩꯒꯤ ꯃꯥꯡꯗ ꯐꯝꯕꯤꯕ ꯑꯍꯜ ꯂꯃꯟ ꯄꯨꯝꯅꯃꯛꯁꯨ ꯑꯩꯅ ꯑꯍꯥꯟꯕꯃꯛꯇꯗ ꯑꯩꯅ ꯈꯨꯔꯨꯝꯖꯔꯤ꯫ ꯂꯥꯏ ꯍꯔꯥꯎꯕ, ꯂꯥꯏ ꯍꯔꯥꯎꯕ ꯍꯥꯏꯕꯁꯦ, ꯂꯥꯏꯅ ꯍꯔꯥꯎꯖꯕ ꯑꯗꯨꯕꯨ ꯂꯥꯏ ꯍꯔꯥꯎꯕ ꯍꯥꯏꯕꯅꯤ꯫ ꯍꯧꯖꯤꯛꯇꯤ ꯂꯥꯏꯗꯤ ꯍꯔꯥꯎꯕ ꯐꯪꯗ꯭ꯔꯦ, ꯃꯤ ꯍꯔꯥꯎ ꯊꯣꯛꯑꯦ꯫ ꯎꯃꯪ ꯂꯥꯏ ꯍꯥꯏꯕꯗꯤ ꯎꯔꯝꯕ ꯂꯥꯏ ꯍꯥꯏꯕꯅꯤ꯫ ꯎꯔꯛ ꯋꯥꯔꯛꯇ ꯂꯩ ꯍꯥꯏꯗꯨꯅ ꯎꯃꯪ ꯂꯥꯏ ꯍꯥꯏꯕ ꯅꯠꯇꯦ, ꯎꯔꯝꯕ ꯂꯥꯏ꯫ ꯑꯩ ꯏꯄꯥ ꯎꯔꯝꯃꯤ, ꯏꯃꯥ ꯎꯔꯝꯃꯤ, ꯏꯄꯥ ꯄꯣꯛꯄ ꯏꯄꯨ ꯏꯕꯦꯝꯕ ꯎꯔꯝꯃꯤꯗꯅ, ꯁꯤꯅꯤ ꯎꯔꯝꯕ ꯂꯥꯏ ꯍꯥꯏꯕꯅꯤ꯫ ꯍꯧꯖꯤꯛ ꯑꯩꯈꯣꯏ ꯃꯤꯇꯩ ꯑꯩꯈꯣꯏꯁꯦ ꯋꯥꯉꯥꯡ ꯁꯉꯥꯡ ꯌꯥꯝꯅ ꯆꯦꯛꯁꯤꯟꯗꯦ꯫ ꯑꯩꯈꯣꯏꯅ ꯂꯥꯟꯅ ꯂꯥꯟꯅ, ꯕꯅꯥ ꯂꯥꯟꯅ ꯂꯥꯟꯅ ꯍꯥꯏꯕꯗꯒꯤ ꯂꯥꯟꯅ ꯑꯗꯨꯝ ꯆꯠꯈꯤꯕꯅꯤ꯫ ꯁꯦꯡ ꯁꯦꯡꯅ ꯑꯩꯈꯣꯏꯅ ꯍꯥꯏꯕꯅ ꯈ꯭ꯋꯥꯏꯗꯒꯤ ꯐꯩ꯫ ꯂꯥꯏ ꯍꯔꯥꯎꯔꯤꯕꯁꯤ ꯀꯔꯤꯃꯛꯀꯤꯗ ꯍꯔꯥꯎꯔꯤꯕꯅꯣ ꯍꯥꯏꯗꯤ, ꯂꯩꯕꯥꯛ ꯈꯨꯟꯖꯥꯎ ꯂꯩꯆꯥꯎꯖꯒꯦ, ꯅꯨꯡꯉꯥꯏ ꯌꯥꯏꯐꯖꯒꯦ, ꯄꯨꯟꯁꯤ ꯅꯨꯡꯁꯥꯡꯖꯒꯦ, ꯏꯆꯥ ꯄꯥꯔꯤ ꯏꯃꯣꯝ ꯐꯪꯖꯒꯦ ꯍꯥꯏꯕꯒꯤꯗꯃꯛꯇ ꯍꯔꯥꯎꯖꯕꯅꯤ꯫ ꯑꯗꯨꯕꯨ ꯍꯧꯖꯤꯛꯇꯤ ꯂꯥꯏ ꯍꯔꯥꯎꯕꯁꯤ ꯇꯣꯛꯊꯣꯛꯑꯗ ꯃꯤ ꯍꯔꯥꯎꯗꯅ, ꯂꯥꯏ ꯀꯃꯤꯇꯤ ꯀꯥꯡꯕꯨꯁꯤꯡꯁꯨ ꯀꯔꯤ ꯍꯥꯏꯇꯥꯔꯦ, ꯍꯧꯖꯤꯛꯁꯤꯗ ꯅꯨꯃꯤꯠꯄꯨ ꯇꯥꯔꯛꯑꯗꯤ ꯂꯥꯏ ꯍꯔꯥꯎꯕꯗꯣ ꯌꯥꯎꯗ꯭ꯔꯦꯅꯦ, ꯂꯩꯄꯨꯡ ꯐꯝꯈ꯭ꯔꯦ꯫ ꯑꯗꯨꯅꯗꯤ ꯀꯔꯤ ꯃꯆꯨ ꯇꯥꯒꯅꯤ? ꯍꯧꯖꯤꯛ ꯃꯩꯇꯩ ꯏꯄꯥ ꯏꯄꯨꯁꯤꯡꯅ ꯂꯣꯏ ꯊꯝꯕꯤꯔꯝꯃꯤ꯫ ꯍꯧꯖꯤꯛ ꯀꯨꯀꯤꯅ ꯇꯧꯔꯤꯕꯁꯤ ꯂꯣꯏ ꯈꯣꯝꯕ ꯍꯥꯏꯕ ꯊꯝꯕꯤꯔꯝꯃꯤ꯫ ꯃꯁꯤ ꯂꯣꯏ ꯈꯣꯝꯗꯣꯛꯄ ꯃꯇꯝꯗ ꯀꯨꯀꯤꯁꯤꯡꯁꯤ ꯏꯪꯈꯤꯅꯤ꯫ ꯂꯩꯕꯥꯛ ꯏꯀꯪ ꯊꯣꯛꯑꯦ, ꯅꯣꯡ ꯒꯧꯔꯣꯟ ꯊꯝꯃꯝꯃꯤ꯫ ꯅꯣꯡ ꯀꯧꯕ ꯃꯇꯝꯗ ꯅꯣꯡꯁꯤ ꯑꯗꯨꯝ ꯆꯨꯕꯤꯔꯛꯏ, ꯏꯁꯤꯡ ꯂꯩ꯫ ꯏꯁꯤꯡ, ꯅꯣꯡ ꯆꯨꯔꯦ, ꯏꯁꯤꯡ ꯆꯥꯎꯔꯦ, ꯏꯁꯤꯡ ꯊꯤꯡꯕ ꯍꯥꯏꯗꯨꯅ ꯊꯝꯕꯤꯔꯝꯃꯤ꯫ ꯃꯁꯤꯒꯨꯝ ꯄꯨꯝꯅꯃꯛ ꯃꯌꯥꯝꯁꯦ꯫ ꯑꯗꯨꯕꯨ ꯍꯧꯖꯤꯛ ꯃꯁꯤ ꯑꯝꯇ ꯁꯤꯖꯤꯟꯅꯗ꯭ꯔꯦ꯫ ꯍꯧꯗꯣꯛꯑꯁꯨ ꯑꯉꯥꯎꯕ ꯇꯥꯏ꯫ ꯑꯗꯨꯅ ꯂꯥꯏꯒꯤ ꯊꯕꯛꯁꯤꯗ ꯑꯩꯈꯣꯏ ꯌꯥꯝꯅ ꯆꯦꯛꯁꯤꯟꯁꯤ, ꯌꯥꯝꯅ ꯀꯨꯞꯁꯟꯁꯤ꯫ ꯑꯩꯈꯣꯏ ꯈꯨꯟꯁꯤꯒꯤ ꯂꯥꯏꯁꯦ ꯍꯔꯥꯎꯕ ꯃꯇꯝꯗ ꯑꯍꯟꯁꯤꯡꯅ ꯆꯦꯛꯁꯤꯟꯕꯤꯌꯨ꯫ ꯅꯍꯥꯔꯣꯝꯗ ꯀꯃꯤꯇꯤ ꯊꯥꯗꯣꯛꯑꯗꯤ ꯋꯥꯌꯣꯡ ꯆꯥꯔꯣꯏ꯫ ꯂꯥꯏ ꯍꯔꯥꯎꯕ ꯈꯤꯇꯪ ꯕꯅꯥ ꯂꯥꯟꯈꯤꯕ, ꯈꯤꯇꯪ ꯁꯣꯏꯈꯤꯕ ꯃꯇꯝꯗ ꯈꯨꯟꯗꯨꯗ ꯂꯥꯏ ꯍꯔꯥꯎꯕ ꯂꯣꯏꯔꯒ ꯆꯍꯤꯗꯨꯗ ꯇꯥꯔꯛꯀꯗꯣꯏꯕ ꯗꯣꯁꯥ ꯑꯋꯥ ꯑꯅꯥꯗꯣ ꯃꯁꯤꯁꯨ ꯂꯩ꯫ ꯑꯗꯨꯅ ꯉꯁꯤ ꯂꯝꯗꯝꯁꯤꯒꯤ ꯏꯆꯥꯁꯤꯡ, ꯏꯅꯥꯎꯁꯤꯡ, ꯏꯁꯦꯟꯁꯤꯡꯅ ꯂꯥꯏ ꯍꯔꯥꯎꯕꯒꯤꯗꯃꯛꯇ ꯁꯦꯃꯤꯅꯥꯔ ꯑꯃ ꯄꯥꯡꯊꯣꯛꯄ ꯍꯥꯏꯕꯁꯦ ꯑꯩꯗꯤ ꯂꯥꯏꯕꯨꯡ ꯂꯥꯏꯕꯨꯡ ꯈꯨꯗꯤꯡꯒꯤ ꯑꯣꯏꯅ ꯄꯥꯡꯊꯣꯛꯍꯟꯕ ꯄꯥꯝꯖꯩ꯫ ꯀꯩꯅꯣ, ꯂꯥꯏ ꯍꯔꯥꯎꯁꯤ ꯅꯥꯀꯟ ꯑꯃꯗ ꯆꯠꯈ꯭ꯔꯦꯕ, ꯂꯥꯏ ꯍꯔꯥꯎꯗ꯭ꯔꯦꯕ, ꯑꯩꯈꯣꯏꯁꯨ ꯂꯥꯏ ꯅꯤꯡꯗ꯭ꯔꯦꯕ, ꯁꯣꯏꯔꯦꯕ꯫ ꯑꯗꯨꯅ ꯑꯩꯅ ꯑꯃꯥꯏꯕ ꯑꯃ ꯑꯣꯏꯅ ꯂꯥꯏꯕꯨꯡ ꯀꯥꯔꯒ ꯂꯥꯏ ꯍꯔꯥꯎꯕ ꯃꯇꯝꯗ ꯀꯅꯥꯒꯨꯝꯕ ꯑꯃꯠꯇꯅ, ꯂꯝꯗꯝ ꯂꯥꯏꯕꯨꯡꯗꯨꯒꯤ ꯀꯅꯥꯒꯨꯝꯕ ꯑꯃꯠꯇꯅ ꯌꯦꯜꯂꯛꯄꯁꯨ ꯂꯩꯇꯦ꯫ ꯀꯔꯤꯒꯤꯅꯣ ꯍꯥꯏꯕꯨ, ꯅꯨꯃꯤꯠꯄꯨ ꯇꯥꯔꯗꯤ ꯈꯨꯟꯗꯨꯒꯤ ꯃꯤ ꯅꯍꯥꯔꯣꯟ ꯑꯃ ꯑꯃ ꯑꯍꯟ ꯑꯣꯏꯔꯒꯁꯨ ꯂꯝꯍꯥꯡꯗ ꯂꯣꯏ ꯐꯝ ꯂꯩꯈ꯭ꯔꯦꯕ꯫ ꯃꯁꯤ ꯀꯔꯤꯒꯤꯅꯣ? ꯑꯗꯨ ꯂꯥꯏ ꯅꯤꯡꯊꯤꯖꯅ ꯍꯔꯥꯎꯁꯤ, ꯐꯖꯅ ꯍꯔꯥꯎꯁꯤ꯫ ꯂꯥꯏ ꯂꯥꯏꯒꯤ ꯂꯥꯏꯆꯠ ꯂꯩ꯫ ꯂꯥꯏ ꯄꯈꯥ ꯂꯥꯏꯕꯧꯔꯥ ꯊꯥꯕ ꯌꯥꯗꯦ, ꯂꯥꯏ ꯂꯨꯈ꯭ꯔꯥꯕꯤ ꯂꯥꯏꯕꯧꯔꯥ ꯊꯥꯕ ꯌꯥꯗꯦ꯫ ꯃꯥꯗꯤ ꯖꯒꯣꯏ ꯏꯁꯩꯅ ꯍꯔꯥꯎꯒꯗꯕꯅꯤ꯫ ꯑꯗꯨꯒ ꯉꯁꯥꯏ ꯎꯃꯪ ꯂꯥꯏꯒ ꯑꯔꯥꯡꯐꯝꯒ ꯃꯔꯤ ꯂꯩꯅꯩ-ꯍꯥꯏꯕꯗꯣ ꯌꯥꯝꯅ ꯆꯨꯝꯕ ꯋꯥꯐꯝꯅꯤ꯫ ꯃꯥꯏꯕ ꯑꯩꯈꯣꯏꯁꯨ ꯑꯔꯥꯡꯐꯝꯅꯤ, ꯂꯥꯏꯒꯤ ꯐꯤ ꯁꯦꯠꯂꯤ꯫ ꯃꯥꯏꯕꯤ ꯃꯥꯏꯕ ꯑꯩꯈꯣꯏꯅ ꯂꯥꯏꯒꯤ ꯃꯃꯥꯡꯗ ꯍꯩꯊꯥ ꯂꯩꯊꯥ ꯇꯧꯔꯤ꯫ ꯑꯔꯥꯡꯐꯝꯅꯁꯨ ꯀꯔꯝꯒꯤꯗ ꯍꯩꯊꯥ ꯂꯩꯊꯥ ꯇꯧꯔꯤ꯫ ꯑꯗꯣ ꯑꯔꯥꯡꯐꯝꯒ ꯎꯃꯪ ꯂꯥꯏ ꯍꯔꯥꯎꯕꯒ ꯃꯔꯤ ꯌꯥꯝ ꯂꯩꯅꯩ ꯍꯥꯏꯕꯁꯤ ꯆꯨꯝꯃꯤ, ꯂꯥꯟꯗꯦ꯫ ꯑꯗꯣ ꯂꯥꯏ ꯍꯔꯥꯎꯕ ꯃꯇꯝꯗ ꯈꯨꯡꯒꯪ ꯑꯗꯨꯒꯤ ꯑꯍꯜ ꯂꯃꯟ, ꯏꯃꯥ ꯏꯕꯦꯟ, ꯅꯍꯥꯔꯣꯟꯁꯤꯡꯅ ꯆꯦꯛꯁꯤꯟꯗꯕꯅꯤꯅ ꯃꯥꯏꯕꯤꯁꯤꯡꯅ ꯂꯩꯍꯨꯟ, ꯃꯔꯨ ꯑꯣꯏꯗ ꯈ꯭ꯋꯥꯏꯗꯒꯤ ꯂꯨꯔꯤꯁꯦ ꯂꯥꯏꯕꯨꯡꯗꯨꯗ ꯂꯥꯏ ꯁꯦꯟꯅꯕ, ꯂꯥꯏ ꯁꯦꯂꯨꯡꯕ ꯍꯥꯏꯁꯦ ꯁꯤꯅꯤ꯫ ꯂꯥꯏ ꯁꯦꯂꯨꯡꯕꯗꯤ ꯂꯩꯍꯨꯟ ꯃꯁꯛ ꯈꯪꯗ ꯌꯥꯗꯦ꯫ ꯂꯩꯍꯨꯟꯗꯨꯕꯨ ꯍꯨꯜꯂꯝꯃꯤꯕꯁꯤꯅ ꯊꯨꯝꯃꯟꯒꯗ ꯐꯩꯔꯦꯡ ꯇꯨꯔꯦꯡ ꯃꯅꯤꯡ ꯃꯃꯥꯡ ꯑꯣꯟꯅꯅ ꯂꯩꯍꯨꯟ ꯍꯨꯜꯂꯝꯃꯗꯤ ꯈꯨꯟꯗꯨꯗ ꯍꯌꯦꯡ ꯉꯁꯤ ꯅꯣꯡꯉꯥꯜꯂꯒ ꯍꯌꯦꯡ ꯅꯣꯡꯉꯥꯜꯂꯛꯇꯦ ꯀꯩꯅꯣꯝ ꯇꯧ ꯍꯧꯔꯅꯦꯕ꯫ ꯑꯗꯨ ꯍꯧꯖꯤꯛꯇꯤ ꯌꯦꯡꯉꯣ, ꯂꯥꯏꯕꯨꯡꯗꯨꯗ ꯍꯤꯗꯥꯛ ꯄꯨꯁꯜꯂꯅꯤ꯫ ꯃꯥꯏꯕꯒ ꯃꯣꯏꯒ ꯐꯝꯃꯤꯟꯅꯔꯒ ꯍꯤꯗꯥꯛ ꯊꯥꯈ꯭ꯔꯅꯤ, ꯄꯦꯅꯥꯒ ꯍꯤꯗꯥꯛ ꯊꯥꯈ꯭ꯔꯅꯤ꯫ ꯑꯗꯨꯗꯤ ꯉꯥꯎꯇ꯭ꯔꯪ ꯐꯩꯗ꯭ꯔꯪ ꯂꯥꯏꯗꯨ ꯀꯔꯤꯅꯣ ꯆꯦꯛꯁꯤꯟꯒꯗꯣꯏꯁꯦ? ꯑꯗꯨꯅ ꯁꯤꯒꯨꯝꯕꯁꯤꯒꯤꯗꯃꯛꯇ ꯂꯥꯏꯕꯨꯡ ꯂꯥꯏꯕꯨꯡꯗꯨꯒꯤ ꯑꯍꯜ ꯂꯃꯟ ꯑꯃ ꯑꯃꯁꯤꯡꯅ ꯂꯥꯏ ꯍꯔꯥꯎꯕꯁꯤ ꯌꯥꯝꯅ ꯁꯦꯟꯅꯕꯤꯌꯨ, ꯌꯥꯝꯅ ꯆꯦꯛꯁꯤꯟꯕꯤꯌꯨ꯫ ꯆꯦꯛꯁꯤꯜꯂꯒꯗꯤ ꯌꯨꯝ ꯁꯥꯏ ꯍꯥꯏꯗꯨꯅ ꯑꯐꯕ ꯉꯥꯛꯇ ꯐꯪꯒꯅꯤ꯫ ꯆꯦꯛꯁꯤꯟꯍꯧꯗ꯭ꯔꯒꯗꯤ ꯂꯥꯏ ꯍꯔꯥꯎꯈ꯭ꯔ ꯃꯇꯨꯡꯗ ꯃꯤꯁꯤ ꯃꯤꯅꯥ ꯑꯅꯥ ꯑꯌꯦꯛ ꯍꯥꯏꯁꯤꯗꯤ ꯑꯗꯨꯝ ꯈꯔ ꯀꯨꯡꯉꯦ꯫ ꯑꯗꯨꯅ ꯉꯁꯤ ꯍꯥꯎꯔꯪ ꯁꯥꯕꯟꯒꯤ ꯏꯆꯥꯁꯤꯡ ꯏꯅꯥꯎꯁꯤꯡꯁꯤꯅ ꯂꯥꯏ ꯍꯔꯥꯎꯕꯒꯤ ꯃꯔꯝꯗ ꯉꯁꯤ ꯁꯦꯃꯤꯅꯥꯔ ꯑꯃ ꯄꯥꯡꯊꯣꯛꯄꯁꯦ, ꯃꯁꯤ ꯑꯩ ꯌꯥꯝ ꯊꯥꯒꯠꯆꯩ꯫ ꯃꯁꯤꯅ ꯃꯈꯣꯏꯒꯤꯗꯤ ꯃꯊꯪꯗꯗꯤ ꯂꯥꯏ ꯍꯔꯥꯎꯕꯁꯦ ꯈꯔ ꯆꯨꯝꯃꯅꯤ, ꯐꯖꯔꯅꯤ꯫ ꯑꯗꯨꯒ ꯂꯝꯗꯝ ꯑꯁꯤꯗꯁꯨ ꯂꯥꯏ ꯍꯔꯥꯎꯕꯒꯤ ꯃꯥꯏꯕ ꯂꯩꯕꯅꯤꯅ ꯐꯖꯅ ꯄꯥꯡꯊꯣꯛꯏ꯫ ꯂꯥꯏ ꯍꯔꯥꯎꯕꯒꯤ ꯃꯥꯏꯕ ꯂꯩꯇꯕ ꯃꯐꯝ, ꯃꯥꯏꯕꯤ ꯂꯩꯇꯕ ꯃꯐꯝꯗꯗꯤ ꯃꯁꯤ ꯈꯔ ꯁꯣꯔꯣ ꯆꯠꯂꯤ꯫ ꯑꯗꯨꯁꯨ ꯑꯩꯒꯤ ꯈꯨꯟꯗ ꯃꯥꯏꯕ ꯃꯥꯏꯕꯤ ꯂꯩ ꯍꯥꯏꯗꯨꯅꯁꯨ ꯅꯤꯁꯥ ꯆꯥꯕ ꯃꯥꯏꯕ ꯃꯥꯏꯕꯤꯗꯨꯅ ꯇꯧꯔꯒꯗꯤ ꯑꯗꯨꯝ ꯐꯩꯔꯦꯡ ꯇꯨꯔꯦꯡ ꯑꯃ ꯆꯠꯂꯒꯅꯤ꯫ ꯑꯗꯨꯅ ꯃꯌꯥꯝꯅ ꯂꯥꯏ ꯍꯔꯥꯎꯕ ꯆꯦꯛꯁꯤꯟꯕꯤꯌꯨ꯫ ꯎꯃꯪ ꯂꯥꯏ ꯍꯥꯏꯕꯁꯤ ꯎꯔꯝꯕ ꯂꯥꯏ ꯍꯥꯏꯕꯅꯤ꯫ ꯃꯁꯤꯒꯨꯝ ꯄꯨꯝꯅꯃꯛꯁꯤꯕꯨ ꯆꯦꯛꯁꯤꯟꯕꯤꯔꯒ ꯂꯥꯏ ꯊꯧꯒꯜ ꯇꯧꯁꯤ꯫ ꯂꯥꯏ ꯍꯥꯏꯕꯁꯤ ꯊꯥꯗꯣꯛꯄ ꯌꯥꯗꯦ꯫ ꯑꯩꯈꯣꯏꯕꯨ ꯄꯣꯛꯄꯤꯔꯤꯕꯅꯤ, ꯑꯩꯈꯣꯏꯕꯨ ꯄꯣꯛꯄꯤꯕ ꯏꯄꯥ ꯏꯄꯨꯁꯤꯡꯅꯤ꯫ ꯂꯥꯏ ꯃꯤꯔꯥꯏꯕ ꯌꯥꯗꯦ꯫ ꯀꯅꯥꯒꯨꯝꯕꯅ ꯂꯥꯏ ꯃꯤꯔꯥꯏ, ꯂꯥꯏꯕꯨ ꯃꯤꯔꯥꯏꯔꯤ ꯃꯤꯗꯣ ꯑꯩꯈꯣꯏ ꯂꯩꯀꯥꯏꯗꯁꯨ ꯂꯩ, ꯋꯥꯏꯕꯣꯡ ꯆꯥꯗꯦ꯫ ꯑꯗꯨꯅ ꯑꯋꯥꯡ ꯀꯧꯕ꯭ꯔꯨ ꯑꯁꯨꯞꯄ ꯍꯥꯏꯔꯤꯕꯁꯤ ꯂꯩꯁꯦꯝꯕ ꯂꯥꯏꯅꯤ꯫ ꯀꯧꯕ꯭ꯔꯨ ꯍꯥꯏꯁꯤ ꯁꯅꯥꯃꯍꯤꯅꯤ, ꯁꯅꯥꯃꯍꯤ ꯂꯥꯏꯆꯠꯅꯤ꯫ ꯎꯃꯪ ꯂꯥꯏ ꯈꯨꯗꯤꯡꯃꯛ ꯁꯅꯥꯃꯍꯤ ꯂꯥꯏꯆꯠ, ꯄꯥꯈꯪꯕꯒꯤ ꯂꯥꯏꯆꯠ ꯍꯥꯏꯗꯨꯅ ꯁꯨꯃꯥꯏꯅ ꯈꯥꯏꯗꯣꯛꯏ꯫ ꯑꯗꯨ ꯃꯌꯥꯝꯅ ꯂꯥꯏ ꯍꯔꯥꯎꯕ ꯍꯥꯏꯕꯁꯤꯗ ꯌꯥꯝꯅ ꯆꯦꯛꯁꯤꯟꯅ ꯍꯔꯥꯎꯕꯤꯌꯨ, ꯑꯗꯨꯒ ꯌꯥꯝꯅ ꯁꯦꯡꯅ ꯍꯔꯥꯎꯕꯤꯌꯨ, ꯊꯃꯣꯏ ꯁꯦꯡꯅ ꯍꯔꯥꯎꯕꯤꯌꯨ꯫ ꯑꯗꯨꯒꯤ ꯂꯥꯏꯒꯤ ꯊꯕꯛ ꯇꯧꯕ ꯃꯇꯝꯗ ꯃꯤꯅꯝ ꯊꯥꯅꯝꯕ ꯌꯥꯎꯗꯕ, ꯍꯩ ꯔꯥꯃꯛꯇꯗ ꯍꯥꯏꯔꯦ, ꯀꯩꯊꯦꯜꯗꯒꯤ ꯂꯩꯔꯛꯏꯁꯤ ꯂꯩꯕꯥꯛꯇ ꯇꯥꯔꯨꯔꯕ ꯍꯩꯅꯤ꯫ ꯑꯗꯨꯗꯒꯤ ꯀꯅꯥ ꯈꯪꯅꯤ, ꯃꯁꯥ ꯁꯦꯡꯗꯕ ꯃꯤꯅ ꯄꯥꯏꯔꯝꯕꯁꯨ ꯌꯥꯎꯔꯕꯅꯤ꯫ ꯃꯗꯨ ꯍꯦꯛꯇ ꯆꯥꯝꯗꯅ ꯂꯥꯏꯕꯨꯡꯗ ꯀꯠꯁꯜꯂꯛꯄꯁꯨ ꯑꯗꯨꯝ ꯌꯥꯎꯏ꯫ ꯁꯤ ꯑꯩꯈꯣꯏꯅ ꯎꯏ, ꯈꯪꯉꯤ꯫ ꯑꯗꯨ ꯃꯁꯤꯒꯨꯝꯕ ꯊꯣꯛꯍꯟꯕꯤꯗꯕ꯫ ꯑꯗꯣ ꯂꯥꯏ ꯏꯁꯤꯡꯗꯒꯤ ꯀꯧꯈꯠꯂꯤꯁꯤ ꯀꯔꯤꯒꯤꯅꯣ? ꯏꯍꯥꯟ ꯍꯥꯟꯕꯗ ꯂꯥꯏ ꯍꯥꯏꯁꯤ ꯀꯣꯔꯧ ꯅꯣꯡꯗꯣꯟꯗ ꯀꯥꯔꯒ ꯂꯩꯔꯝꯃꯤ꯫ ꯀꯣꯔꯧ ꯅꯣꯡꯗꯣꯟꯗꯒꯤ ꯂꯥꯏꯁꯦ ꯏꯁꯤꯡ ꯍꯥꯏꯐꯝ ꯂꯥꯛꯑꯦ꯫ ꯂꯥꯏꯁꯦ ꯏꯁꯤꯡ ꯍꯥꯏꯁꯤ ꯂꯥꯛꯄ ꯃꯇꯝꯗ ꯂꯥꯏꯁꯦ ꯀꯣꯔꯧꯗꯒꯤ ꯀꯨꯝꯊꯔꯒ ꯂꯥꯏꯁꯦ ꯏꯔꯣꯟꯅꯨꯡꯗ ꯂꯩ꯫ ꯂꯥꯏꯁꯦ ꯏꯔꯣꯟꯅꯨꯡꯗꯩꯗꯤ ꯀꯪꯐꯥꯜ ꯂꯩꯀꯪ ꯍꯥꯏꯕ ꯑꯃ ꯂꯥꯛꯑꯦ꯫ ꯂꯩꯀꯪ ꯀꯪꯐꯥꯜꯁꯤ ꯂꯥꯛꯀꯥꯟꯗꯅꯤ ꯏꯁꯤꯡꯗꯒꯤ ꯀꯥꯈꯠꯂꯒ ꯑꯩꯈꯣꯏꯒꯤ ꯀꯪꯐꯥꯜꯗ ꯂꯥꯏꯅ ꯂꯩꯔꯤꯁꯦ꯫ ꯁꯤ ꯃꯔꯣꯟ ꯑꯍꯨꯝꯅꯤ꯫ ꯂꯥꯏꯁꯤꯅ ꯀꯪꯐꯥꯜꯗ ꯀꯥꯔꯛꯇꯨꯅ ꯂꯩꯔꯕꯗꯩꯗꯤ ꯑꯩꯈꯣꯏꯅ ꯂꯥꯏ ꯍꯔꯥꯎꯕ ꯍꯥꯏꯕꯁꯤ ꯍꯧꯔꯛꯏꯕꯅꯤ꯫ ꯆꯍꯤ ꯌꯥꯝ ꯁꯥꯡꯉꯕ, ꯆꯍꯤ 200-300ꯒꯤ ꯃꯃꯥꯡꯗꯒꯤ ꯍꯔꯥꯎꯕ ꯂꯥꯛꯑꯕꯅꯤ꯫ ꯑꯗꯨꯅ ꯑꯍꯜ ꯂꯃꯟꯁꯤꯡꯅ, ꯈꯨꯡꯒꯪꯒꯤ ꯏꯃꯥ ꯏꯕꯦꯟꯁꯤꯡꯅ ꯌꯥꯝꯅ ꯆꯦꯛꯁꯤꯟꯅ ꯂꯥꯏ ꯍꯔꯥꯎꯕꯤꯌꯨ꯫ ꯂꯥꯏ ꯍꯔꯥꯎꯕꯗ ꯆꯦꯛꯁꯤꯟꯅ ꯍꯔꯥꯎꯕꯤꯔꯒ ꯆꯦꯛꯌꯨꯝ ꯁꯥꯏ ꯍꯥꯏꯗꯨꯅ ꯅꯨꯡꯉꯥꯏ ꯌꯥꯏꯐꯒꯅꯤ, ꯄꯨꯟꯁꯤ ꯅꯨꯡꯁꯥꯡꯒꯅꯤ, ꯃꯤꯊꯣꯏ ꯃꯤꯍꯦꯟꯒꯅꯤ꯫ ꯄꯨꯝꯅꯃꯛ ꯑꯁꯤ ꯍꯩꯊꯥ ꯂꯩꯊꯥ ꯆꯨꯝꯅ ꯊꯥꯍꯟꯕꯤꯌꯨ꯫ ꯑꯩꯈꯣꯏꯒꯤ ꯃꯤꯁꯤ ꯍꯥꯏꯔꯒꯗꯤ ꯑꯩꯈꯣꯏꯒꯤ ꯁꯪꯒꯤꯗ ꯃꯥꯏꯕ ꯃꯥꯏꯕꯤ ꯄꯦꯅꯥ ꯍꯥꯏꯅ ꯁꯪ ꯑꯍꯨꯝ ꯂꯩ꯫ ꯑꯩꯅ ꯁꯤ ꯍꯥꯏꯗꯣꯛꯑꯒꯗꯤ ꯑꯩꯉꯣꯟꯗ ꯋꯥꯔꯧꯒꯗꯕ ꯑꯩꯈꯣꯏ ꯃꯅꯨꯡ ꯃꯁꯦꯟꯗꯁꯨ ꯂꯩꯌꯦꯕ꯫ ꯑꯗꯨ ꯌꯧꯅ ꯍꯥꯏꯕꯁꯨ ꯅꯨꯡꯉꯥꯏꯖꯗꯦ꯫ ꯑꯩꯈꯣꯏꯒꯤ ꯂꯥꯏꯗ ꯍꯩꯔꯨꯛ ꯊꯥꯔꯤꯕ, ꯆꯦꯡ ꯊꯥꯔꯤꯁꯤꯗ ꯑꯄꯣꯛꯄ ꯍꯥꯏꯕ ꯑꯃ ꯂꯩ, ꯆꯅꯤꯡ ꯍꯥꯏꯕ ꯑꯃꯁꯨ ꯂꯩ꯫ ꯂꯩꯃꯔꯦꯟꯒꯤ ꯍꯥꯏꯕ ꯑꯃꯁꯨ ꯂꯩ, ꯂꯨꯛꯃꯥꯡ ꯍꯥꯏꯕ ꯑꯃꯁꯨ ꯂꯩ, ꯄꯥꯝꯕꯣꯝ ꯍꯥꯏꯕ ꯑꯃꯁꯨ ꯂꯩ꯫ ꯑꯗꯨꯅ ꯃꯁꯤꯗ ꯂꯥꯏ ꯂꯣꯏꯔꯦ, ꯐꯨꯛꯂꯛꯄ ꯃꯇꯝꯗ ꯆꯅꯤꯡ ꯍꯥꯏꯁꯤ ꯐꯝꯕꯥꯜ ꯃꯈꯥꯗ ꯊꯥꯗꯣꯏꯅꯤ꯫ ꯆꯅꯤꯡ ꯍꯥꯏꯁꯤ ꯄꯨꯛꯅꯤꯡꯅꯤ꯫ ꯄꯨꯛꯅꯤꯡꯅꯕꯨ ꯂꯥꯡꯉꯗꯤ ꯃꯤ ꯍꯥꯠꯅꯕꯅꯤ, ꯆꯩꯅꯕꯅꯤ, ꯁꯥꯎꯅꯕꯅꯤ꯫ ꯃꯗꯨꯗ ꯆꯦꯡꯗꯣ ꯁꯣꯝꯗ ꯈꯔ ꯈꯥꯏꯗꯣꯛꯍꯧꯔꯒ ꯄꯤꯁꯟꯈ꯭ꯔꯦꯅ꯫ ꯄꯨꯛꯅꯤꯡꯕꯨ ꯈꯥꯏ ꯌꯥꯕ꯫ ꯁꯤꯗ ꯑꯩꯈꯣꯏꯒꯤ ꯐꯥꯡꯈꯣꯡ ꯃꯔꯤ ꯑꯗꯨꯗꯤ ꯃꯥꯏꯕ ꯃꯥꯏꯕꯤ ꯄꯦꯅꯥ ꯃꯣꯏꯁꯤꯅ ꯂꯧꯖꯈꯤꯒꯅꯤ꯫ ꯑꯗꯨꯒ ꯂꯨꯛꯃꯥꯡ ꯍꯥꯏꯗꯨꯅ ꯃꯌꯥꯝ ꯄꯩꯔꯤꯗꯨꯅ ꯈꯨꯟꯖꯥꯒꯤꯅꯤ꯫ ꯑꯗꯨꯒ ꯁꯣꯝꯗ ꯆꯅꯤꯡ ꯍꯥꯏꯗꯨꯅ ꯑꯃ ꯂꯩꯗꯨꯗꯤ ꯂꯥꯏ ꯁꯦꯟꯅꯕ ꯁꯦꯂꯨꯡꯕ ꯃꯥꯅ ꯐꯪꯖꯒꯗꯧꯅꯤ꯫ ꯑꯗꯣ ꯁꯣꯝꯗꯗꯤ ꯀꯥꯏꯕ ꯃꯇꯝꯗ ꯃꯥ ꯌꯥꯎꯗ꯭ꯔꯕꯅꯤꯅ ꯁꯣꯝꯗ ꯆꯦꯡꯗꯣ ꯈꯔ ꯈꯠꯇꯣꯛꯍꯧꯔꯦ꯫ ꯌꯦꯟꯅꯕ ꯌꯥꯗꯕ ꯄꯨꯛꯅꯤꯡꯗꯣ꯫ ꯑꯗꯨꯅ ꯁꯤꯒꯨꯝꯕ ꯂꯩꯕꯅꯤꯅ ꯑꯩ ꯌꯥꯝꯅꯁꯨ ꯃꯈꯥ ꯇꯥꯖꯔꯔꯣꯏ꯫ ꯃꯌꯥꯝꯅ ꯂꯥꯏ ꯍꯔꯥꯎꯕ ꯍꯥꯏꯕꯁꯤꯗꯤ ꯌꯥꯝꯅ ꯄꯨꯛꯅꯤꯡ ꯆꯪꯕꯤꯌꯨ꯫ ꯂꯥꯏ ꯂꯩꯕꯅꯤ, ꯂꯥꯏꯅꯤꯡꯊꯧ ꯂꯩꯕꯅꯤ, ꯂꯥꯏꯔꯦꯝꯕꯤ ꯂꯩꯕꯅꯤ꯫ ꯂꯥꯏꯕꯨ ꯂꯨꯅ ꯇꯧꯕꯤꯔꯒ, ꯂꯥꯏꯕꯨ ꯆꯦꯠꯅ ꯅꯤꯡꯕꯤꯔꯒ ꯑꯐꯕꯁꯨ ꯑꯗꯨꯝ ꯐꯪꯒꯅꯤ, ꯅꯨꯡꯉꯥꯏꯕ ꯐꯪꯒꯅꯤ꯫ ꯑꯩꯈꯣꯏ ꯃꯆꯥ ꯙꯔꯥ ꯂꯩꯇꯕ ꯃꯤꯗ ꯑꯄꯣꯛꯄ ꯈꯣꯏꯔꯝꯃꯒ ꯃꯆꯥ ꯙꯔꯥ ꯐꯪꯉꯤ꯫ ꯁꯥꯒꯩ ꯑꯃ ꯃꯤꯁꯤ ꯃꯤꯅꯥ ꯌꯥꯝ ꯇꯣꯏꯔꯕ, ꯄꯨꯟꯁꯤ ꯇꯦꯟꯗ꯭ꯔꯕ, ꯑꯄꯣꯛꯄ ꯇꯥꯏꯅꯔꯒ ꯄꯨꯟꯁꯤ ꯅꯨꯡꯁꯥꯡ ꯁꯥꯡꯉꯤ꯫ ꯁꯤꯒꯨꯝꯕ ꯂꯩ꯫ ꯑꯗꯨꯅ ꯂꯥꯏꯒꯤ ꯊꯕꯛ ꯍꯥꯏꯁꯦ ꯇꯥꯏꯕꯪ ꯃꯤ ꯑꯩꯈꯣꯏꯗꯤ ꯄꯣꯛꯄꯗꯒꯤ ꯁꯤꯕ ꯐꯥꯎꯁꯤꯗꯤ ꯂꯥꯏ ꯅꯤꯡꯕ ꯍꯥꯏꯕꯁꯦ ꯑꯩꯈꯣꯏ ꯏꯊꯧꯅꯤ꯫ ꯃꯁꯤ ꯍꯥꯏꯔꯒ ꯑꯩ ꯉꯁꯤꯒꯤꯗꯤ ꯂꯣꯏꯁꯤꯟꯖꯔꯒꯦ꯫ ꯀꯥꯏꯅ ꯄꯤꯕꯤꯅꯕꯒꯤꯗꯃꯛ ꯑꯩꯈꯣꯏꯅ ꯏꯁꯣꯔꯗ ꯑꯩꯈꯣꯏꯅ ꯀꯠꯆꯕ ꯆꯍꯤ ꯑꯃꯒꯤ ꯂꯥꯏ ꯍꯔꯥꯎꯕꯒꯤ ꯊꯧꯔꯝ ꯑꯗꯨꯛꯀꯤ ꯃꯇꯤꯛ ꯌꯥꯝꯅ ꯑꯔꯨꯕꯅꯤ ꯍꯥꯏꯅ ꯊꯝꯕꯤ꯫ ꯑꯗꯨꯅ ꯃꯈꯥ ꯇꯥꯅ ꯑꯍꯜ ꯂꯃꯟꯁꯤꯡꯅ ꯑꯩꯈꯣꯏꯒꯤ ꯃꯗꯨꯒꯤ ꯑꯔꯩ ꯇꯨꯔꯩ ꯁꯦꯟꯗꯕ ꯑꯗꯨꯒ ꯅꯨꯡꯉꯥꯏ ꯌꯥꯏꯐꯕ ꯃꯔꯥꯡ ꯀꯥꯏꯅꯕꯒꯤꯗꯃꯛꯇ ꯈꯨꯟ ꯑꯃ ꯂꯥꯏ ꯍꯔꯥꯎꯕꯗ ꯌꯥꯝꯅ ꯑꯆꯧꯕ ꯑꯗꯨꯒꯤ ꯃꯗꯨꯒꯤ ꯑꯐ ꯐꯠꯇ ꯌꯦꯡꯕꯤꯔꯒ ꯑꯆꯧꯕ ꯊꯧꯗꯥꯡ ꯂꯧꯕꯤꯕ ꯊꯝꯖꯒꯦ꯫ ꯊꯝꯖꯔꯤ꯫ ꯉꯁꯤꯒꯤ ꯊꯧꯔꯝ ꯑꯁꯤꯒꯤ ꯊꯧꯔꯝ ꯃꯄꯨꯒꯤ ꯋꯥꯔꯣꯜ ꯊꯝꯕꯤꯒꯅꯤ ꯃꯥꯔꯠꯁꯤꯒꯤ ꯑꯦꯗꯚꯥꯏꯖꯔ, ꯃꯤꯡ ꯑꯣꯏꯅ ꯄꯟꯖꯔꯦ, ꯑꯣꯖꯥ ꯑꯕꯨꯖꯝ ꯖꯥꯇꯦꯁꯣꯔ ꯃꯩꯇꯩ꯫ ꯅꯨꯡꯉꯥꯏꯔꯕ ꯅꯨꯃꯤꯠ ꯍꯥꯏꯅ ꯍꯥꯏꯖꯒꯦ꯫ ꯃꯁꯤꯅ ꯁꯤꯟꯖꯔꯤꯕ ꯊꯧꯔꯝ ꯑꯁꯤꯕꯨ ꯃꯄꯨꯡ ꯐꯥꯍꯟꯕꯤꯔꯤꯕ ꯑꯊꯣꯏꯕ ꯃꯤꯊꯨꯡꯂꯦꯟ ꯑꯣꯏꯕꯤꯔꯤꯕ, ꯑꯊꯣꯏꯕ ꯂꯦꯡꯕꯤꯔꯛꯄ ꯑꯣꯏꯕꯤꯔꯤꯕ, ꯀꯣꯔꯣꯏ ꯃꯤꯡꯂꯦꯟꯁꯦ ꯄꯟꯗ꯭ꯔꯕꯁꯨ, ꯑꯃꯃꯝ ꯑꯣꯏꯅ ꯄꯟꯗ꯭ꯔꯕꯁꯨ, ꯄꯨꯂꯞ ꯁꯨꯞꯆꯤꯟꯖꯔꯒ ꯑꯍꯥꯟꯕꯃꯛꯇꯗ ꯈꯨꯔꯨꯝꯖꯔꯤ꯫ ꯉꯁꯤꯒꯤ ꯃꯁꯤꯒꯤ ꯊꯧꯔꯝꯁꯤꯒꯤ ꯄꯥꯎꯈꯠ ꯐꯪꯉꯒ ꯂꯦꯡꯕꯤꯔꯛꯂꯤꯕ, ꯑꯗꯒꯤ ꯑꯩꯒꯤ ꯌꯨꯝꯒꯤ ꯑꯆꯤꯜ ꯑꯆꯤꯟꯕ ꯀꯌꯥ ꯀꯥꯏꯊꯣꯛꯑꯒ ꯐꯝꯄꯥꯛ ꯇꯛꯁꯤꯒꯤ ꯂꯩꯇꯦꯡ ꯑꯣꯏꯕꯤꯔꯤꯕ ꯏꯄꯥ ꯏꯄꯟ ꯄꯨꯝꯅꯃꯛ, ꯏꯆꯤꯜ ꯏꯅꯥꯎ ꯄꯨꯝꯅꯃꯛꯄꯨꯁꯨ ꯑꯩꯅ ꯊꯥꯒꯠꯄ ꯐꯣꯡꯖꯔꯤ꯫ ꯌꯥꯝ ꯅꯨꯡꯉꯥꯏ꯫ ꯉꯁꯤ ꯃꯁꯤꯅ ꯁꯤꯟꯖꯔꯤꯕ ꯂꯥꯏ ꯍꯔꯥꯎꯕ ꯑꯔꯥꯡꯕꯝ ꯐꯝꯕ ꯑꯊꯣꯏꯕ ꯂꯦꯡꯕꯤꯔꯛꯄꯁꯤꯡꯅ ꯃꯔꯤꯛ ꯆꯨꯝꯅ ꯌꯥꯝ ꯐꯖꯅ ꯍꯥꯏꯕꯤꯈ꯭ꯔꯦ꯫ ꯊꯣꯏꯗꯣꯛꯅ ꯑꯩꯅ ꯍꯥꯏꯖꯅꯤꯡꯉꯥꯏ ꯂꯩꯇꯦ꯫ ꯑꯩꯅ ꯑꯊꯣꯏꯕ ꯂꯦꯡꯕꯤꯔꯛꯂꯤꯕ ꯃꯌꯥꯝ ꯄꯨꯝꯅꯃꯛꯇ ꯑꯩꯅ ꯊꯝꯖꯅꯤꯡꯕ ꯑꯃ, ꯃꯁꯤ ꯃꯥꯏꯀꯩꯗꯒꯤ ꯊꯝꯖꯅꯤꯡꯕ ꯑꯃꯗꯤ ꯑꯩꯈꯣꯏꯒꯤ ꯋꯥꯉꯥꯡꯂꯣꯏ ꯑꯃꯅ ꯍꯥꯏꯕꯤꯈ꯭ꯔꯦ꯫ ꯑꯩꯈꯣꯏꯒꯤ ꯊꯧꯔꯝ ꯇꯧꯕꯗ, ꯏꯁꯩ ꯁꯛꯄꯗ ꯄꯂꯥ ꯑꯍꯨꯝꯈꯛ ꯇꯧꯕ, ꯄꯨꯡ 1 ꯌꯩꯔꯒ ꯏꯁꯩ ꯑꯅꯤꯈꯛ ꯇꯧꯕꯁꯤ ꯇꯧꯍꯟꯅꯤꯡꯗꯦ ꯍꯥꯏꯕꯒꯤ ꯃꯑꯣꯡ꯫ ꯍꯥꯏꯔꯤꯕꯁꯤ ꯇꯁꯦꯡꯅ ꯍꯥꯏꯔꯒꯗꯤ ꯔꯥꯒ ꯍꯧꯕ ꯌꯥꯗꯦ, ꯔꯥꯒ ꯍꯥꯏ, ꯁꯩꯍꯧ ꯍꯧꯕ ꯌꯥꯗꯦ, ꯃꯣꯏꯅ ꯔꯥꯒ ꯍꯥꯏ꯫ ꯑꯗꯣ ꯑꯍꯨꯝꯁꯤ ꯌꯥꯗꯦ꯫ ꯑꯗꯨꯒꯤ ꯋꯥꯉꯥꯡꯂꯣꯏꯅ ꯍꯥꯏꯕꯤꯔꯤꯕꯗꯨ ꯃꯉꯥ ꯁꯨꯍꯟꯕꯤꯌꯨ ꯍꯥꯏꯕꯅꯤ꯫ ꯃꯉꯥꯁꯤꯅ ꯃꯄꯨꯡ ꯑꯣꯏ ꯍꯥꯏꯕꯅꯤ, ꯃꯉꯥ ꯁꯨꯍꯟꯕꯤꯌꯨ ꯍꯥꯏꯕꯅꯤ꯫ ꯁꯤꯃ, ꯃꯁꯤ ꯑꯔꯥꯡꯕꯝ ꯀꯥꯡꯕꯨꯅ ꯃꯁꯤ ꯃꯇꯦꯡ ꯄꯥꯡꯕꯤꯕ, ꯊꯧꯔꯝꯗꯨ ꯀꯥꯏꯗꯅꯕ ꯁꯤꯟꯕꯗ ꯊꯧꯗꯥꯡ ꯆꯥꯎꯅ ꯂꯧꯕꯤꯌꯨ ꯍꯥꯏꯕꯅꯤ꯫ ꯇꯁꯦꯡꯅ ꯍꯥꯏꯕꯗ ꯑꯗꯨ ꯍꯥꯏꯕꯅꯤ꯫ ꯑꯗꯨꯒ ꯄꯦꯄꯔ ꯄꯥꯊꯣꯛꯄꯁꯤꯁꯨ ꯌꯥꯝ ꯐꯖꯅ ꯄꯥꯊꯣꯛꯄꯤꯔꯦ, ꯌꯥꯝ ꯐꯖꯅ ꯍꯥꯏꯕꯤꯈ꯭ꯔꯦ ꯂꯥꯏ ꯍꯔꯥꯎꯕꯒꯤ ꯃꯔꯝꯗ꯫ ꯑꯩꯈꯣꯏ ꯄꯨꯛꯅꯤꯡ ꯂꯧꯁꯤꯡ ꯑꯣꯏꯔꯦ꯫ ꯑꯁꯤꯗ ꯆꯠꯅ ꯀꯥꯡꯂꯣꯟ ꯀꯥꯏꯕ ꯑꯃꯈꯛ ꯌꯥꯎꯔꯤ꯫ ꯄꯦꯅꯥꯅ ꯂꯥꯟꯅ ꯊꯧꯔꯝ ꯇꯧꯕ, ꯄꯦꯅꯥꯅ ꯁꯃꯨ ꯍꯛꯆꯣꯡ ꯊꯥꯡꯇꯣꯛꯄ, ꯄꯦꯅꯥꯒꯤ ꯂꯤꯆꯠ, ꯄꯦꯅꯥꯒꯤ ꯃꯅꯥꯠꯇꯨ ꯌꯦꯡꯉꯨꯕ ꯃꯇꯝꯗ ꯌꯥꯔꯤꯕ꯭ꯔꯥ ꯌꯥꯗ꯭ꯔꯤꯕ꯭ꯔꯥ ꯍꯥꯏꯁꯦ ꯑꯩꯈꯣꯏ ꯀꯪꯂꯩ ꯃꯤꯌꯥꯝꯅ ꯈꯪꯃꯤꯟꯅꯕ ꯃꯊꯧ ꯇꯥꯏ꯫ ꯄꯦꯅꯥꯁꯤ ꯁꯃꯨ ꯍꯛꯆꯥꯡ ꯊꯥꯡꯇꯣꯛꯄꯗ ꯄꯦꯅꯥ ꯌꯥꯎꯔꯦ, ꯃꯇꯝꯒꯤ ꯆꯠꯅꯕꯤ ꯑꯣꯏꯗꯅ ꯍꯧꯖꯤꯛꯁꯦ ꯌꯥꯝ ꯀꯟꯅ ꯆꯠꯅꯔꯦ꯫ ꯂꯥꯏ ꯍꯔꯥꯎꯕꯗ ꯃꯌꯦꯡ ꯌꯥꯝ ꯇꯥꯔꯦ, ꯌꯥꯝꯅ ꯁꯣꯛꯑꯦ꯫ ꯃꯇꯧ ꯀꯔꯝ ꯇꯧꯅ? ꯄꯦꯅꯥꯁꯤ ꯂꯩꯀꯥꯏ ꯂꯩꯀꯥꯏꯒꯤ ꯑꯁꯤꯕ ꯊꯥꯡꯇꯣꯛꯅꯕ ꯄꯦꯅꯥ ꯂꯩꯕ꯭ꯔꯥ? ꯈꯨꯟꯒꯤ ꯑꯣꯏꯅ ꯊꯝꯕ꯭ꯔꯥ? ꯇꯧꯗ ꯌꯥꯗ꯭ꯔꯕꯅꯤ ꯍꯥꯏꯗꯨꯅ ꯄꯦꯅꯥꯁꯤ ꯊꯝꯕ꯭ꯔꯥ? ꯊꯝꯗꯦ꯫ ꯑꯁꯤꯕ ꯊꯥꯡꯇꯣꯛꯄ, ꯂꯩꯇꯕ ꯊꯥꯡꯇꯣꯛꯄꯗꯗꯤ ꯈꯨꯟꯒꯤ ꯈꯨꯟꯕꯨꯡ ꯂꯩ, ꯖ꯭ꯋꯥꯟ ꯂꯩ, ꯑꯅꯤ ꯁꯨꯔꯤ꯫ ꯖ꯭ꯋꯥꯟꯁꯤꯅ ꯑꯁꯤꯕ ꯊꯥꯡꯇꯣꯛꯄꯒꯤꯅꯤ꯫ ꯂꯩꯍꯨꯟꯗ ꯆꯠꯅꯩ, ꯒꯧꯔ ꯁꯝꯄ꯭ꯔꯗꯥꯏꯗ ꯂꯩꯍꯨꯟꯗ ꯆꯠꯅꯩ꯫ ꯃꯥꯡꯒꯪ ꯍꯥꯏꯁꯤꯅ ꯑꯁꯤꯕ ꯊꯥꯡꯇꯣꯛꯄꯒꯤꯅꯤ꯫ ꯑꯁꯨꯝ ꯇꯧꯗꯅ ꯈꯨꯟꯒꯤ ꯈꯨꯃꯪ ꯃꯥꯡꯒꯪ ꯂꯩ, ꯑꯁꯤꯕ ꯊꯥꯡꯇꯣꯛꯅꯕꯒꯤꯗꯃꯛꯇ꯫ ꯑꯗꯨꯗꯤ ꯄꯦꯅꯥꯗꯤ ꯂꯩꯇꯦ, ꯑꯁꯤꯕ ꯊꯥꯡꯇꯣꯛꯅꯕ ꯈꯨꯟꯒꯤ ꯄꯦꯅꯥ ꯊꯝꯗꯦ, ꯄꯦꯅꯥ ꯂꯩꯇꯦ꯫ ꯑꯗꯨꯗꯤ ꯑꯣꯖꯥꯁꯤꯡꯅ ꯄꯥꯏꯅꯔꯤꯕ ꯄꯦꯅꯥꯁꯤꯅ ꯁꯃꯨ ꯍꯛꯆꯥꯡ ꯊꯥꯡꯇꯣꯛꯎꯔꯦ, ꯑꯗꯨꯗꯤ ꯍꯜꯂꯛꯑꯒ ꯂꯥꯏ ꯌꯩꯀꯥꯏꯕ ꯌꯥꯕ꯭ꯔꯥ? ꯂꯥꯏ ꯌꯩꯀꯥꯏꯕ ꯌꯥꯕ꯭ꯔꯥ? ꯂꯥꯏ ꯁꯨꯝꯕ ꯌꯥꯕ꯭ꯔꯥ? ꯍꯧꯖꯤꯛꯇ ꯂꯥꯏ ꯍꯔꯥꯎꯕꯒꯤ ꯃꯆꯠꯇ, ꯂꯥꯏ ꯍꯔꯥꯎꯕꯒꯤ ꯁꯔꯨꯛꯇ ꯌꯥꯎꯔꯤꯕ ꯁꯤꯒꯨꯝꯕ ꯑꯀꯥꯏꯕ ꯑꯃꯈꯛ ꯃꯤꯌꯥꯝꯅ ꯇꯧꯁꯟꯕ, ꯍꯥꯏꯗꯤ ꯆꯠꯅ ꯀꯥꯡꯂꯣꯟ ꯁꯦꯝꯖꯤꯟꯕ, ꯑꯗꯨꯒꯨꯝꯕ ꯍꯧꯖꯤꯛꯁꯦ ꯑꯃ ꯆꯠꯅꯔꯤ꯫ ꯑꯗꯣ ꯃꯁꯤꯅ ꯃꯁꯤꯒꯤꯗꯃꯛꯇ ꯀꯔꯤꯒꯤ ꯍꯥꯏꯔꯛꯏꯕꯅꯣ, ꯀꯔꯤ ꯍꯥꯏꯔꯛꯏꯅꯣ ꯍꯥꯏꯕ ꯃꯇꯝꯗ, ꯍꯧꯖꯤꯛꯀꯤ ꯍꯥꯏꯕ ꯄꯂꯥꯅ ꯑꯍꯨꯝ ꯁꯛꯄ ꯁꯤꯃꯒ, ꯑꯗꯒꯤ ꯄꯦꯅꯥꯅ ꯁꯃꯨ ꯍꯛꯆꯥꯡ ꯊꯥꯡꯇꯣꯛꯄ, ꯑꯁꯤꯕ ꯊꯥꯡꯇꯣꯛꯄꯁꯦ ꯌꯥꯕ꯭ꯔꯥ? ꯃꯤꯌꯥꯝꯁꯨ ꯑꯃꯨꯛꯇꯪ ꯈꯟꯊꯔꯒ ꯌꯦꯡꯕꯤꯌꯨ꯫ ꯑꯗꯣ ꯃꯁꯤꯒꯤ ꯇꯔꯞꯇꯒꯤ ꯃꯁꯦ ꯄꯨꯝꯅꯃꯛꯁꯦ ꯉꯥꯛꯅ ꯆꯠꯄ ꯉꯝꯕ ꯑꯣꯏꯅꯕ꯫ ꯑꯗꯣ ꯃꯤꯌꯥꯝꯒꯤ ꯃꯇꯦꯡ ꯅꯠꯇꯅꯗꯤ ꯃꯁꯤꯅꯗꯤ ꯈꯛꯇꯅ ꯍꯥꯏꯕꯅꯗꯤ ꯑꯣꯏꯕ ꯌꯥꯔꯣꯏꯗꯕ꯫ ꯑꯗꯨꯅ ꯉꯁꯤ ꯈꯔ ꯉꯟꯅ ꯍꯧꯕ ꯍꯧꯔꯝꯃꯒꯗꯤ ꯑꯩꯈꯣꯏꯒꯤ ꯄꯦꯄꯔ ꯄꯥꯊꯣꯛꯄꯗꯒꯤ ꯂꯥꯏ ꯍꯔꯥꯎꯕꯒꯤ ꯃꯔꯤꯛ ꯆꯨꯝꯅ ꯇꯥꯕ ꯐꯪꯒꯗꯕꯗꯣ ꯑꯩꯈꯣꯏꯒꯤ ꯂꯥꯏꯕꯛ ꯊꯤꯕ ꯑꯣꯏꯔꯦ, ꯃꯁꯤꯒꯤ ꯂꯥꯏꯕꯛ ꯊꯤꯕ ꯑꯣꯏꯔꯦ꯫ ꯃꯁꯤꯅ ꯁꯤꯟꯖꯔꯤꯕ ꯂꯥꯡꯖꯔꯤꯕ ꯄꯨꯝꯅꯃꯛꯁꯦ ꯃꯄꯨꯡ ꯐꯥꯕ ꯉꯝꯗ꯭ꯔꯦ ꯍꯥꯏꯅ ꯂꯧꯖꯩ꯫ ꯑꯗꯨꯅ ꯃꯊꯪ ꯇꯥꯔꯛꯄꯗꯗꯤ ꯈꯔ ꯁꯥꯡꯅ ꯇꯧꯅꯅꯕ ꯃꯇꯝ ꯈꯔ ꯉꯟꯈꯠꯅ ꯇꯧꯔꯒ ꯑꯩꯈꯣꯏ ꯄꯨꯝꯅꯃꯛ ꯑꯐꯕ ꯑꯣꯏꯃꯤꯟꯅꯁꯤ ꯍꯥꯏꯗꯨꯅ ꯍꯥꯏꯔꯒ ꯑꯩ ꯃꯁꯤꯒꯤ ꯃꯥꯏꯀꯩꯗꯒꯤ ꯅꯨꯡꯉꯥꯏꯕ ꯐꯣꯡꯗꯣꯛꯆꯕ, ꯍꯔꯥꯎ ꯅꯨꯡꯉꯥꯏꯕ ꯐꯣꯡꯗꯣꯛꯆꯕꯁꯦ ꯃꯇꯥꯡ ꯑꯁꯤꯗ ꯂꯣꯏꯁꯤꯟꯖꯒꯦ꯫ ꯉꯁꯤ ꯑꯩꯅ ꯀꯔꯤ ꯍꯥꯏꯒꯗꯣꯏꯅꯣ ꯍꯥꯏꯕꯁꯤ ꯏꯁꯥꯗ ꯊꯨꯛꯀꯠꯄ, ꯀꯤꯖꯕ ꯑꯃ ꯐꯥꯎꯕ ꯌꯥꯎꯔꯤꯕꯁꯦ, ꯃꯁꯤ ꯃꯌꯥꯝꯅ ꯉꯥꯛꯄꯤꯌꯨ ꯍꯥꯏꯕ ꯏꯍꯥꯟꯕꯃꯛꯇꯗ ꯊꯝꯖꯒꯦ꯫ ꯏꯀꯥꯏ ꯈꯨꯝꯅꯖꯔꯕ ꯑꯩꯈꯣꯏꯒꯤ ꯗꯥꯏꯁꯇ ꯂꯦꯡꯁꯤꯟꯕꯤꯔꯤꯕ ꯑꯣꯖꯥ ꯒꯨꯔꯨꯁꯤꯡ ꯑꯃꯗꯤ ꯂꯝꯗꯝ ꯂꯝꯗꯝꯗ ꯂꯦꯡꯂꯤꯕ ꯃꯔꯨ ꯑꯣꯏꯔꯕ ꯏꯃꯥ, ꯏꯕꯦꯟ, ꯏꯕꯨꯡ, ꯏꯄ꯭ꯋꯥ, ꯈ꯭ꯋꯥꯏ ꯈꯤꯕꯤꯛꯄꯨ ꯏꯍꯥꯟꯃꯛꯇꯗ ꯅꯅꯥꯏ ꯑꯩꯍꯥꯛꯅ ꯀꯣꯛ ꯅꯣꯟꯖꯔꯤ꯫ ꯉꯁꯤꯒꯤ ꯊꯧꯔꯝ ꯑꯁꯤꯗ ꯑꯩꯈꯣꯏꯅ ꯃꯁꯤꯒꯤ ꯃꯥꯏꯀꯩꯗꯒꯤ ꯑꯩꯈꯣꯏꯒꯤ ꯉꯁꯤꯒꯤ ꯄ꯭ꯔꯁꯤꯗꯦꯟꯒꯤ ꯐꯝꯐꯝ ꯂꯥꯡꯗ ꯂꯦꯡꯁꯤꯟꯕꯤꯅꯕ ꯍꯥꯏꯖꯔꯨꯕꯗ, ꯃꯤꯡ ꯑꯣꯏꯅ ꯄꯟꯖꯔꯕꯗ ꯑꯕꯨꯖꯝ ꯖꯥꯇꯦꯁꯣꯔ ꯃꯩꯇꯩ, ꯑꯦꯗꯚꯥꯏꯖꯔ ꯃꯁꯤ꯫ ꯉꯁꯤꯒꯤ ꯊꯧꯔꯝ ꯑꯁꯤꯕꯨ ꯑꯩꯈꯣꯏꯒꯤ ꯃꯄꯨꯡ ꯐꯥꯅ ꯍꯧꯕꯗꯒꯤꯅ ꯂꯣꯏꯕ ꯐꯥꯎꯕ ꯁꯔꯨꯛ ꯌꯥꯕꯤꯕꯒꯤꯗꯃꯛꯇ ꯃꯁꯤꯒꯤ ꯃꯥꯏꯀꯩꯗꯒꯤ ꯊꯥꯒꯠꯄ ꯐꯣꯡꯗꯣꯛꯆꯔꯤ꯫ ꯑꯗꯨꯒ ꯆꯤꯐ ꯒꯦꯁꯀꯤ ꯐꯝꯐꯝ ꯂꯥꯡꯗ ꯂꯦꯡꯁꯤꯟꯕꯤꯔꯤꯕ ꯃꯤꯡ ꯑꯣꯏꯅ ꯄꯟꯖꯔꯕꯗ ꯑꯩꯒꯤ ꯑꯣꯖꯥ ꯒꯨꯔꯨ ꯅꯣꯡꯃꯥꯏꯊꯦꯝ ꯑꯄꯥꯕꯤ ꯁꯤꯡꯍ ꯄꯟꯗꯤꯠ ꯌꯥꯏꯃ ꯃꯅꯤꯄꯨꯔ ꯄꯟꯗꯤꯠ ꯂꯣꯏꯁꯪꯕꯨꯁꯨ ꯑꯩꯈꯣꯏꯅ ꯄꯟꯗꯤꯠꯀꯤ ꯃꯥꯏꯀꯩꯗꯒꯤ ꯉꯝꯈꯩ ꯂꯩꯇꯅ ꯊꯥꯒꯠꯄ ꯐꯣꯡꯗꯣꯛꯆꯔꯤ꯫ ꯑꯗꯨꯒ ꯑꯃꯨꯛ ꯆꯤꯐ ꯒꯦꯁꯀꯤ ꯐꯝꯐꯝ ꯂꯥꯡꯗ ꯂꯦꯡꯁꯤꯟꯕꯤꯔꯤꯕ, ꯒꯦꯁ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯔꯤꯕ ꯂꯥꯏꯅꯧꯖꯝ ꯄ꯭ꯔꯇꯥꯞ ꯁꯤꯡꯍ, ꯁꯦꯀ꯭ꯔꯦꯇꯔꯤ, ꯁ꯭ꯃꯥꯔꯠ ꯁꯣꯁꯥꯏꯇꯤ ꯁꯥꯔꯚꯤꯁ, ꯇꯦꯔꯥ ꯕꯖꯥꯔꯕꯨꯁꯨ ꯊꯧꯔꯝ ꯍꯧꯕꯗꯩꯅ ꯂꯣꯏꯕ ꯐꯥꯎꯕ ꯁꯔꯨꯛ ꯌꯥꯕꯤꯕꯒꯤꯗꯃꯛꯇ ꯃꯁꯤꯒꯤ ꯃꯥꯏꯀꯩꯗꯒꯤ ꯍꯟꯅ ꯍꯟꯅ ꯊꯥꯒꯠꯆꯔꯤ꯫ ꯃꯤꯡ ꯑꯣꯏꯅ ꯄꯟꯖꯔꯕꯗ, ꯏꯀꯥꯏ ꯈꯨꯝꯅꯖꯔꯕ ꯗꯥꯛꯇꯔ ꯕꯤꯗ꯭ꯌꯥꯅꯟꯗ, ꯋꯥꯏ ꯕꯤꯗ꯭ꯌꯥꯅꯟꯗ, ꯑꯦꯁꯣꯁꯤꯌꯦꯠ ꯄ꯭ꯔꯣꯐꯦꯁꯔ, ꯃꯅꯤꯄꯨꯔ ꯏꯟꯇꯔꯅꯦꯁꯅꯦꯜ ꯌꯨꯅꯤꯚꯔꯁꯤꯇꯤꯕꯨꯁꯨ ꯊꯧꯔꯝ ꯍꯧꯕꯗꯩꯅ ꯂꯣꯏꯕ ꯐꯥꯎꯕ ꯁꯔꯨꯛ ꯌꯥꯕꯒꯤꯗꯃꯛꯇ ꯑꯩꯈꯣꯏ ꯃꯁꯤꯒꯤ ꯃꯥꯏꯀꯩꯗꯒꯤ ꯍꯟꯅ ꯍꯟꯅ ꯊꯥꯒꯠꯆꯔꯤ꯫ ꯑꯗꯨꯒ ꯑꯩꯈꯣꯏꯒꯤ ꯁꯦꯃꯤꯅꯥꯔ ꯄꯦꯄꯔ ꯑꯩꯈꯣꯏꯒꯤ ꯔꯤꯂꯤꯁ ꯇꯧꯕꯤꯔꯝꯕ ꯑꯣꯖꯥ ꯁꯂꯥꯝ ꯃꯅꯤꯕꯨꯁꯨ ꯑꯩꯈꯣꯏꯒꯤ ꯃꯁꯤꯒꯤ ꯃꯥꯏꯀꯩꯗꯒꯤ ꯊꯥꯒꯠꯄ ꯐꯣꯡꯗꯣꯛꯆꯔꯤ꯫ ꯑꯗꯨꯒ ꯃꯌꯥꯡꯂꯥꯝꯕꯝ ꯑꯣꯖꯥ ꯀꯤꯔꯟ ꯀꯨꯃꯥꯔ, ꯄꯕ꯭ꯂꯤꯁꯤꯇꯤ ꯁꯦꯀ꯭ꯔꯦꯇꯔꯤ, ꯑꯄꯥꯜ, ꯁꯤꯁꯤ ꯑꯣꯖꯥꯕꯨꯁꯨ ꯑꯩꯈꯣꯏꯒꯤ ꯃꯁꯤꯒꯤ ꯃꯥꯏꯀꯩꯗꯒꯤ ꯍꯟꯅ ꯍꯟꯅ ꯊꯥꯒꯠꯄ ꯐꯣꯡꯗꯣꯛꯆꯔꯤ꯫ ꯑꯗꯨꯒ ꯑꯩꯈꯣꯏ ꯉꯁꯤꯒꯤ ꯖꯒꯣꯏ ꯑꯁꯤꯗ ꯌꯥꯝꯅ ꯊꯧꯗꯥꯡ ꯆꯥꯎꯅ ꯂꯧꯕꯤꯈꯤꯕ ꯑꯩꯒꯤ ꯏꯆꯥ ꯏꯕꯨꯡꯉꯣ ꯑꯕꯨꯖꯝ ꯌꯥꯏꯐꯕꯕꯨꯁꯨ ꯍꯟꯅ ꯍꯟꯅ ꯊꯥꯒꯠꯆꯔꯤ꯫ ꯃꯁꯤꯒꯤ ꯃꯥꯏꯀꯩꯗꯒꯤ ꯑꯩꯈꯣꯏꯒꯤ ꯉꯁꯤꯒꯤ ꯁꯦꯃꯤꯅꯥꯔ ꯑꯁꯤꯕꯨ ꯄꯥꯡꯊꯣꯛꯄ ꯌꯥꯅꯕꯒꯤꯗꯃꯛꯇ ꯑꯆꯧꯕ ꯂꯝꯖꯤꯡ ꯂꯝꯇꯥꯛ ꯂꯧꯕꯤꯔꯝꯃꯕ ꯑꯩꯒꯤꯗꯤ ꯏꯌꯥꯝꯕ ꯂꯩꯈꯤꯗ꯭ꯔꯕ ꯑꯦꯜ ꯏꯕꯣ ꯁꯤꯡꯍꯒꯤ ꯃꯆꯥꯅꯨꯄꯤ ꯑꯦꯟ ꯔꯖꯤꯇꯥ, LYDU dramatic ꯌꯨꯅꯤꯌꯟꯒꯤ ꯑꯩꯈꯣꯏꯒꯤ ꯗꯥꯏꯔꯦꯛꯇꯔꯒꯤ ꯐꯝ ꯑꯣꯏꯅ ꯄꯨꯕꯤꯔꯤꯕ ꯏꯆꯥ ꯑꯁꯤꯅꯁꯨ ꯌꯥꯝ ꯆꯥꯎꯅ ꯑꯩꯈꯣꯏꯒꯤ ꯃꯇꯦꯡ ꯇꯧꯕꯤꯔꯕꯒꯤꯗꯃꯛꯇ ꯊꯥꯒꯠꯄ ꯐꯣꯡꯗꯣꯛꯆꯔꯤ꯫ ꯂꯣꯏꯅ ꯂꯣꯏꯅꯅ ꯏꯔꯝꯗꯝ ꯑꯁꯤꯗ, ꯏꯔꯝꯗꯝ ꯑꯃꯗꯤ ꯂꯩꯀꯥꯏꯗꯒꯤ ꯂꯥꯛꯄꯤꯔꯤꯕ ꯂꯥꯏ ꯒꯨꯔꯨ ꯑꯃꯗꯤ ꯑꯍꯜ ꯂꯃꯟ, ꯏꯃꯥ ꯏꯕꯦꯟ, ꯁꯥꯇ꯭ꯔ ꯁꯥꯇ꯭ꯔꯤ ꯈ꯭ꯋꯥꯏ ꯄꯨꯝꯅꯃꯛꯄꯨꯁꯨ ꯑꯩꯈꯣꯏꯒꯤ ꯊꯧꯔꯝꯁꯤꯕꯨ ꯍꯧꯕꯗꯩꯅ ꯂꯣꯏꯕ ꯐꯥꯎꯕ ꯁꯔꯨꯛ ꯌꯥꯕꯤꯕꯒꯤꯗꯃꯛꯇ ꯍꯟꯅ ꯍꯟꯅ ꯊꯥꯒꯠꯆꯔꯤ꯫ ꯑꯗꯨꯒ ꯑꯃꯨꯛꯁꯨ ꯃꯈꯥ ꯇꯥꯕꯗ ꯑꯩꯈꯣꯏꯒꯤ ꯃꯥꯌꯦꯞ ꯑꯃꯗꯤ ꯃꯦꯗꯤꯌꯥꯁꯤꯡꯅꯁꯨ ꯑꯩꯈꯣꯏ ꯊꯧꯔꯝꯁꯤꯗ ꯌꯥꯝꯅ ꯆꯥꯎꯅ ꯃꯇꯦꯡ ꯄꯥꯡꯕꯒꯤꯗꯃꯛꯇ ꯊꯥꯒꯠꯆꯔꯤ꯫ ꯑꯗꯨꯒ ꯑꯃꯨꯛꯁꯨ ꯑꯩꯈꯣꯏꯒꯤ ꯁ꯭ꯇꯦꯖꯀꯤ ꯁꯦꯝ ꯁꯥꯔꯤꯕ ꯑꯩꯈꯣꯏꯒꯤ CH ꯍꯦꯃꯣꯕꯨꯁꯨ ꯑꯩꯈꯣꯏꯒꯤ ꯃꯁꯤꯒꯤ ꯃꯥꯏꯀꯩꯗꯒꯤ ꯍꯦꯟꯅ ꯅꯨꯡꯉꯥꯏꯕ ꯑꯃꯗꯤ ꯊꯥꯒꯠꯄ ꯐꯣꯡꯗꯣꯛꯆꯔꯤ꯫ ꯂꯝ ꯂꯝꯗꯒꯤ ꯂꯦꯡꯕꯤꯔꯛꯂꯕ ꯑꯩꯈꯣꯏꯒꯤ ꯏꯟꯚꯥꯏꯠ ꯐꯪꯉꯕ ꯑꯩꯈꯣꯏꯒꯤ ꯑꯔꯥꯡꯕꯝ ꯄꯨꯝꯅꯃꯛꯄꯨꯁꯨ, ꯑꯔꯥꯡꯕꯝ ꯄꯨꯔꯦꯟ ꯄꯨꯝꯅꯃꯛꯄꯨꯁꯨ ꯃꯁꯤꯒꯤ ꯃꯥꯏꯀꯩꯗꯒꯤ ꯊꯥꯒꯠꯆꯔꯤ꯫ ꯑꯗꯨꯒ ꯂꯝ ꯂꯝꯗ ꯑꯩꯈꯣꯏꯅ ꯏꯟꯚꯥꯏꯠ ꯇꯧꯖꯈꯤꯕ ꯂꯥꯏ ꯁꯨꯂꯨꯡꯕ, ꯑꯩꯈꯣꯏꯅꯗꯤ ꯃꯁꯛ ꯃꯨꯟꯅ ꯈꯪꯖꯗ꯭ꯔꯒꯁꯨ ꯑꯩꯈꯣꯏ ꯂꯩꯀꯥꯏ ꯂꯩꯀꯥꯏꯒꯤ ꯑꯣꯏꯅ ꯂꯥꯏ ꯁꯨꯂꯨꯡꯕ ꯑꯩꯈꯣꯏꯒꯤ ꯏꯟꯚꯥꯏꯠ ꯄꯤꯖꯈꯤꯕ ꯂꯥꯛꯄꯤꯔꯤꯕ ꯈꯨꯗꯤꯡꯃꯛꯄꯨꯁꯨ ꯃꯁꯤꯒꯤ ꯃꯥꯏꯀꯩꯗꯒꯤ ꯍꯦꯟꯅ ꯅꯨꯡꯉꯥꯏꯕ ꯑꯃꯗꯤ ꯅꯨꯡꯁꯤꯕꯒ ꯂꯣꯏꯅꯅ ꯊꯥꯒꯠꯄ ꯐꯣꯡꯗꯣꯛꯆꯔꯤ꯫ ꯑꯔꯣꯏꯕꯗ ꯑꯩꯈꯣꯏꯅ ꯏꯆꯥꯁꯤꯡꯗ ꯁꯤꯒꯨꯝꯕ ꯑꯃꯇꯪ ꯄ꯭ꯔꯣꯖꯦꯛ ꯁꯨꯃꯥꯏꯅ ꯇꯧꯕ ꯄ꯭ꯔꯣꯒ꯭ꯔꯥꯝ ꯑꯃꯈꯛꯇꯪ ꯂꯩꯔꯦ꯫ ꯑꯗꯨꯅ ꯏꯆꯥꯁꯤꯡꯅ ꯁꯤꯒꯤ ꯃꯇꯦꯡ ꯈꯔ ꯇꯧꯕꯤꯌꯨ ꯍꯥꯏꯔꯨꯕꯗ, ꯖꯒꯣꯏ ꯁꯥꯔꯤꯕ ꯏꯆꯥꯁꯤꯡꯅ ꯌꯥꯝꯅ ꯅꯨꯡꯁꯤꯕꯅ, "ꯑꯩ ꯀꯀꯥ, ꯑꯩꯈꯣꯏ ꯂꯩꯔꯤ, ꯀꯀꯥꯒꯤꯗꯃꯛꯇꯗꯤ ꯑꯩꯈꯣꯏꯅ ꯇꯧꯒꯅꯤꯅ" ꯆꯣꯡꯊꯣꯔꯛꯇꯨꯅ ꯃꯌꯥꯝꯒꯤꯗꯃꯛꯇ ꯉꯁꯤ ꯃꯌꯥꯝ ꯃꯃꯥꯡꯗ ꯇꯧꯒꯗꯧꯔꯤꯕ ꯄ꯭ꯔꯣꯒ꯭ꯔꯥꯝ ꯑꯁꯤꯗ ꯃꯣꯏꯅ ꯁꯔꯨꯛ ꯌꯥꯕꯤꯕꯒꯤꯗꯃꯛꯇ ꯑꯩꯈꯣꯏꯅ ꯍꯥꯏꯖꯔꯨꯕꯗ ꯌꯥꯔꯛꯄꯒꯤꯗꯃꯛꯇ ꯑꯩꯈꯣꯏꯅ ꯖꯒꯣꯏ ꯇꯧꯔꯤꯕ ꯏꯆꯥꯁꯤꯡꯒꯤ ꯃꯥꯏꯀꯩꯗꯁꯨ ꯃꯁꯤꯒꯤ ꯃꯥꯏꯀꯩꯗꯒꯤ ꯍꯟꯅ ꯍꯟꯅ ꯊꯥꯒꯠꯆꯩ ꯍꯥꯏꯕ ꯋꯥꯐꯝꯁꯤ ꯊꯝꯖꯔꯒ ꯑꯩ ꯃꯇꯥꯡ ꯑꯁꯤꯗ ꯇꯦꯟꯁꯤꯟꯖꯔꯒꯦ꯫ ꯖꯣꯏ ꯍꯤꯟ꯫ ꯉꯁꯤꯒꯤ ꯊꯧꯔꯝ ꯑꯁꯤꯗ ꯑꯣꯖꯥ ꯅꯣꯡꯃꯥꯏꯊꯦꯝ ꯑꯄꯥꯕꯤ, ꯑꯗꯨꯒ ꯏꯁꯄꯥ ꯁꯦꯀ꯭ꯔꯦꯇꯔꯤꯒꯤ ꯁꯦꯀ꯭ꯔꯦꯇꯔꯤ ꯂꯦꯃꯨꯖꯝ ꯄ꯭ꯔꯇꯥꯞ, ꯁ꯭ꯇꯦꯠ ꯀꯂꯥ ꯑꯦꯀꯥꯗꯃꯤ ꯌꯪ ꯇꯦꯂꯦꯟꯠ ꯂꯣꯏꯇꯣꯡꯕꯝ ꯐꯨꯜꯆꯥꯟ ꯑꯃꯨꯛꯀꯁꯨ ꯍꯟꯅ ꯊꯥꯒꯠꯆꯔꯤ꯫ ꯑꯗꯨꯒ SCERT, The Academy for Cultural Resource and Training, NEPRA Company, Thoubal District, Sagolsem ꯁꯤꯡꯍꯖꯤꯠ, ꯂꯣꯏꯅꯅ ꯃꯁꯤꯒꯤ ꯑꯦꯗꯚꯥꯏꯖꯔ ꯑꯣꯖꯥ ꯑꯕꯨꯖꯝ ꯖꯇꯦꯁꯣꯔ ꯃꯩꯇꯩ꯫ ꯉꯁꯤ ꯊꯧꯔꯝ ꯑꯁꯤꯒꯤ ꯃꯈꯥ ꯇꯥꯔꯛꯄ ꯗꯦꯃꯣꯟꯁꯇ꯭ꯔꯦꯁꯟ ꯃꯤꯠꯌꯦꯡ ꯇꯥꯕꯤꯅꯕꯒꯤꯗꯃꯛ ꯉꯁꯤ ꯊꯧꯔꯝ ꯑꯁꯤꯒꯤ ꯄ꯭ꯔꯁꯤꯗꯦꯟꯠꯇꯒꯤ ꯑꯌꯥꯕ ꯂꯧꯖꯔꯒ ꯂꯦꯡꯁꯤꯟꯕꯤꯔꯤꯕ ꯆꯤꯐ ꯒꯦꯁ ꯑꯗꯨꯒ ꯒꯦꯁ ꯑꯣꯐ ꯑꯣꯅꯔꯁꯤꯡ ꯑꯩꯈꯣꯏꯅ ꯃꯥꯡꯗ ꯊꯥꯗꯨꯅ ꯊꯝꯖꯔꯤꯕ ꯑꯩꯈꯣꯏꯒꯤ ꯆꯤꯌꯥꯔꯁꯤꯡꯗ ꯑꯩꯈꯣꯏ ꯂꯦꯡꯁꯤꯟꯕꯤꯅꯕ ꯅꯤꯡꯁꯤꯡꯖꯔꯤ꯫ ꯑꯗꯨꯒ ꯃꯈꯥ ꯇꯥꯕ ꯂꯥꯏ ꯍꯔꯥꯎꯕ ꯗꯥꯟꯁꯀꯤ ꯗꯦꯃꯣꯟꯁꯇ꯭ꯔꯦꯁꯟ ꯃꯤꯀꯨꯞ ꯈꯔꯒꯤ ꯃꯇꯨꯡꯗ ꯎꯕ ꯐꯪꯕꯤꯔꯒꯅꯤ꯫ ꯄꯨꯝꯅꯃꯛꯄꯨ ꯊꯥꯒꯠꯆꯔꯤ꯫ ꯑꯁꯨꯝꯅ ꯑꯁꯤꯒꯤ ꯃꯈꯥ ꯇꯥꯔꯛꯄꯗ ꯑꯩꯈꯣꯏꯅ ꯂꯥꯏ ꯏꯀꯧꯔꯨꯕꯗꯒꯤ ꯏꯀꯥꯔꯛꯄ ꯃꯇꯝꯗ ꯑꯩꯈꯣꯏꯅ ꯊꯦꯡꯈꯥꯡ ꯑꯍꯨꯝ ꯂꯥꯏꯕꯨꯡꯗꯨ ꯌꯧꯗ꯭ꯔꯤ ꯐꯥꯎꯕꯗ ꯑꯩꯈꯣꯏꯅ ꯏꯇꯥꯐꯝ ꯑꯗꯨꯗꯒꯤ ꯀꯥꯔꯛꯇꯨꯅ ꯂꯥꯏꯐꯝ ꯑꯗꯨꯒꯤ ꯃꯐꯝ ꯑꯍꯨꯝ ꯊꯣꯛꯅ ꯑꯩꯈꯣꯏꯅ ꯂꯥꯏꯑꯣꯛ ꯖꯒꯣꯏ ꯁꯥꯖꯒꯅꯤ꯫ ꯂꯥꯏꯑꯣꯛ ꯖꯒꯣꯏ ꯑꯁꯤꯗ ꯖꯒꯣꯏ ꯈꯨꯊꯦꯛ ꯈꯔ ꯌꯥꯎꯔꯤ꯫ ꯀꯥꯡꯀꯨꯞ, ꯀꯥꯡꯕꯣꯟ, ꯀꯥꯡꯖꯥꯎ ꯍꯥꯏꯗꯅ ꯑꯩꯈꯣꯏ ꯈꯨꯠ ꯂꯦꯡꯖꯨꯝꯗ ꯁꯥꯕ, ꯈ꯭ꯋꯥꯡꯗ ꯁꯥꯕ, ꯑꯗꯨꯒꯨꯝꯕ ꯃꯈꯜ ꯃꯈꯜ ꯀꯌꯥ ꯑꯃ ꯌꯥꯎꯔꯤ꯫ ꯁꯤꯒꯤ ꯖꯒꯣꯏꯁꯦ ꯁꯥꯖꯔꯒ ꯑꯩꯈꯣꯏꯒꯤ ꯃꯥꯏꯕꯤꯅ ꯏꯀꯥꯔꯛꯄꯁꯤꯗ ꯑꯩꯈꯣꯏꯒꯤ ꯈꯨꯟ ꯑꯃꯕꯨ ꯅꯠꯇ꯭ꯔꯒ ꯑꯩꯈꯣꯏꯒꯤ ꯁꯃꯥꯖ ꯑꯁꯤꯗ ꯑꯩꯈꯣꯏꯕꯨ ꯅꯨꯡꯉꯥꯏ ꯌꯥꯏꯐꯕ ꯄꯤꯅꯕꯤꯅꯕꯒꯤꯗꯃꯛꯇ ꯅꯤꯖꯕ ꯖꯒꯣꯏ ꯃꯈꯜ ꯑꯃꯅꯤ꯫ ꯍꯧꯖꯤꯛ ꯆꯨꯛꯐꯥꯔꯣꯜ ꯖꯒꯣꯏꯒꯤ ꯃꯊꯪꯗ ꯊꯝꯖꯔꯤ ꯂꯥꯏꯑꯣꯛ ꯖꯒꯣꯏ꯫ ꯑꯩꯈꯣꯏꯅ ꯃꯈꯥ ꯇꯥꯔꯛꯄꯁꯤꯗꯤ ꯑꯩꯈꯣꯏꯒꯤ ꯀꯪꯂꯩ ꯍꯔꯥꯎꯕꯗ ꯌꯥꯎꯗ꯭ꯔꯕ ꯌꯥꯗ꯭ꯔꯕ ꯑꯩꯈꯣꯏ ꯀꯪꯂꯩ ꯍꯔꯥꯎꯕꯒꯤ ꯃꯁꯛ ꯑꯃ ꯑꯣꯏꯔꯤꯕ ꯑꯩꯈꯣꯏꯒꯤ ꯀꯪꯂꯩ ꯊꯣꯛꯄ ꯂꯥꯏ ꯅꯨꯄꯤ ꯊꯤꯕ ꯍꯥꯏꯅ ꯃꯌꯥꯝꯅ ꯀꯃꯟ ꯑꯣꯏꯅ ꯈꯪꯅꯔꯤꯕ ꯑꯁꯤ ꯃꯌꯥꯝꯒꯤ ꯃꯐꯝꯗ ꯈꯨꯗꯣꯜ ꯇꯝꯖꯒꯦ꯫ ꯍꯥꯏꯔꯤꯕ ꯊꯧꯔꯝ ꯑꯁꯤ ꯂꯥꯏ ꯍꯔꯥꯎꯔꯤꯕ ꯃꯈꯜ ꯑꯗꯨꯒꯤ ꯃꯇꯨꯡ ꯏꯟꯅ, ꯑꯩꯈꯣꯏ ꯅꯨꯃꯤꯠ ꯅꯨꯃꯤꯠꯇꯨꯒꯤ ꯃꯇꯨꯡ ꯏꯟꯅ ꯍꯨꯝꯅꯤ ꯆꯟꯕꯗ, ꯇꯔꯦꯠꯅꯤ ꯆꯟꯕꯗ, ꯃꯥꯄꯟꯅꯤ ꯆꯟꯕꯗ ꯑꯌꯥꯝꯕ ꯄꯥꯡꯊꯣꯛꯅꯩ꯫ ꯍꯥꯏꯔꯤꯕ ꯂꯥꯏ ꯅꯨꯄꯤ ꯊꯤꯕ ꯅꯠꯇ꯭ꯔꯒ ꯀꯪꯂꯩ ꯊꯣꯛꯄ ꯍꯥꯏꯅ ꯈꯪꯅꯔꯤꯕ ꯑꯁꯤ, ꯖꯒꯣꯏ ꯑꯁꯤꯗ ꯑꯩꯈꯣꯏꯅ ꯃꯩꯇꯩ ꯏꯅꯥꯠꯀꯤ ꯑꯣꯏꯕ ꯑꯩꯈꯣꯏꯒꯤ ꯁꯥꯟꯅꯔꯣꯜ, ꯃꯨꯛꯅꯥ, ꯀꯥꯡꯖꯩ, ꯃꯈꯜ ꯀꯌꯥ ꯑꯁꯤꯁꯨ ꯑꯩꯈꯣꯏꯒꯤ ꯖꯒꯣꯏ ꯑꯁꯤꯗ ꯃꯁꯛ ꯎꯕ ꯐꯪꯉꯤ꯫ ꯖꯒꯣꯏ ꯑꯁꯤ ꯑꯩꯈꯣꯏꯒꯤ ꯏꯅꯥꯠꯀꯤ ꯂꯩꯔꯤꯕ ꯃꯁꯥꯟꯅ ꯑꯁꯤ ꯎꯠꯄꯗ ꯅꯠꯇꯅ ꯂꯥꯏꯒꯤ ꯋꯥꯔꯤꯗꯁꯨ ꯀꯌꯥ ꯑꯃ ꯃꯔꯤ ꯂꯩꯅꯔꯤ꯫ ꯃꯁꯤꯗ ꯃꯥꯏꯕꯤꯅ ꯀꯪꯂꯩ ꯊꯣꯛꯄꯁꯤꯗ ꯀꯥꯡꯖꯩ ꯂꯦꯡꯕꯥꯟꯗ ꯊꯝꯂꯗꯨꯅ ꯂꯥꯏ ꯅꯨꯄꯤ ꯊꯤꯕꯒꯤ ꯏꯁꯩ ꯁꯛꯀꯅꯤ꯫ ꯁꯛꯂꯤꯕ ꯏꯁꯩ ꯑꯁꯤꯒ ꯂꯣꯏꯅꯅ ꯁꯦꯡꯉꯥꯏ ꯍꯥꯏꯗꯨꯅ ꯂꯥꯏꯔꯦꯝꯕꯤꯒꯤ ꯂꯩꯐꯝ ꯈꯪꯗꯣꯛꯀꯅꯤ ꯑꯃꯗꯤ ꯅꯨꯄꯤ ꯑꯃ ꯀꯥꯡꯖꯩꯗꯨꯅ ꯀꯣꯠꯇꯨꯅ ꯂꯥꯏ ꯅꯨꯄꯤ ꯊꯤꯕ ꯍꯥꯏꯅ ꯊꯧꯔꯝ ꯑꯁꯤ ꯄꯥꯡꯊꯣꯛꯏ꯫ ꯊꯧꯔꯝ ꯑꯁꯤꯗ ꯇꯥꯛꯂꯤꯕꯗꯤ ꯇꯥꯏꯕꯪꯄꯥꯟ ꯃꯤꯑꯣꯏꯕꯅ ꯑꯩꯈꯣꯏꯒꯤ ꯈꯨꯟꯖꯥꯎ ꯂꯩꯆꯥꯎꯅꯕ, ꯅꯨꯡꯉꯥꯏ ꯌꯥꯏꯐꯕ, ꯍꯔꯥꯎ ꯇꯌꯥꯝꯕ ꯄꯨꯝꯕ ꯑꯁꯤ ꯐꯪꯒꯦ ꯍꯥꯏꯔꯕꯗꯤ ꯄꯨꯡꯕꯥ ꯀꯥꯏꯐꯗꯕ ꯇꯉꯥꯏ ꯐꯗꯦ ꯍꯥꯏꯕꯁꯤ ꯇꯥꯛꯄꯅꯤ꯫ ꯊꯧꯔꯝ ꯑꯁꯤꯗ ꯂꯥꯏ ꯇꯣꯡꯂꯤꯕ ꯑꯃꯥꯏꯕꯤ ꯑꯁꯤꯅ ꯂꯧꯔꯤꯕ ꯁꯛꯇꯝ ꯑꯁꯤ ꯁꯣꯔꯥꯂꯦꯜ ꯃꯄꯥꯔꯤ ꯈꯣꯔꯤꯐꯥꯕꯒꯤ ꯁꯛꯐꯝꯅꯤ꯫ ꯂꯥꯏꯅꯤꯡꯊꯧ ꯈꯣꯔꯤꯐꯥꯕꯅ ꯇꯥꯂꯣꯏ ꯂꯩꯖꯗ ꯊꯤꯕ ꯆꯠꯄꯗ ꯂꯥꯌꯥꯝꯅ ꯅꯣꯛꯅꯈꯤꯕ ꯃꯁꯛꯇꯨꯕꯨ ꯀꯥꯎꯐꯗꯦ ꯍꯥꯏꯗꯨꯅ ꯉꯁꯤ ꯐꯥꯎꯗ ꯃꯌꯥꯝꯅ ꯊꯧꯔꯝ ꯑꯁꯤ ꯄꯥꯡꯊꯣꯛꯅꯔꯤ꯫ ꯑꯃꯔꯣꯝꯗꯅ ꯂꯥꯌꯥꯝꯁꯤꯡꯅ ꯃꯥꯒꯤ ꯃꯥꯒꯤ ꯄꯨꯡꯕꯥ ꯁꯨꯅ ꯈꯨꯟꯖꯥꯎ ꯂꯩꯆꯥꯎꯅꯕ ꯐꯝꯗꯦꯡꯂꯤꯕ ꯂꯥꯏꯒꯤ ꯂꯩꯃꯥꯡꯗ ꯄꯥꯡꯊꯣꯛꯅꯔꯤꯕ ꯊꯧꯔꯝꯁꯤꯡ ꯑꯗꯨꯕꯨ ꯑꯩꯈꯣꯏꯅ ꯖꯒꯣꯏꯒꯤ ꯈꯨꯠꯊꯥꯡꯗ ꯑꯩꯈꯣꯏꯅ ꯃꯇꯧ ꯈꯖꯤꯛꯇꯪ ꯇꯝꯖꯕꯅꯤ꯫ ꯍꯧꯖꯤꯛ ꯊꯝꯖꯔꯤ ꯀꯪꯂꯩ ꯊꯣꯛꯄ꯫ ꯑꯁꯨꯝꯅ ꯀꯪꯂꯩ ꯊꯣꯛꯄꯒꯤ ꯊꯧꯔꯝ ꯑꯁꯤ ꯄꯥꯡꯊꯣꯛꯈ꯭ꯔꯕ ꯃꯇꯨꯡ, ꯑꯩꯈꯣꯏꯒꯤ ꯊꯧꯔꯝ ꯄꯔꯦꯡꯁꯤꯡ ꯃꯊꯪ ꯃꯊꯪ ꯑꯣꯏꯅ ꯂꯥꯛꯀꯗꯧꯔꯤꯕꯅꯤ꯫ ꯑꯩꯈꯣꯏꯅ ꯉꯁꯤ ꯂꯧꯈꯠꯆꯔꯤꯕ ꯊꯧꯔꯝ ꯄꯔꯦꯡꯁꯤꯡ ꯑꯁꯤ ꯍꯧꯔꯛꯄꯒꯤ ꯏꯀꯧꯕꯒꯤ ꯁꯔꯨꯛ ꯈꯔ, ꯉꯁꯤ ꯀꯪꯂꯩ ꯊꯣꯛꯄꯁꯤꯅ ꯀꯪꯂꯩ ꯍꯔꯥꯎꯕꯒꯤ ꯖꯒꯣꯏ ꯃꯔꯨ ꯑꯣꯏꯕ ꯇꯥꯡꯀꯛ ꯑꯃꯅꯤ ꯍꯥꯏꯗꯅ ꯂꯧꯈꯠꯆꯕꯅꯤ꯫ ꯇꯥꯡꯀꯛ ꯑꯁꯤ ꯑꯩꯈꯣꯏꯅ ꯀꯪꯂꯩ ꯊꯣꯛꯄ ꯍꯥꯏꯔꯒꯁꯨ ꯀꯥꯡꯖꯩ ꯖꯒꯣꯏ ꯍꯥꯏꯅꯁꯨ ꯈꯪꯅꯕꯁꯨ ꯌꯥꯎꯏ꯫ ꯑꯩꯈꯣꯏꯅ ꯂꯧꯈꯠꯂꯤꯕ ꯇꯥꯡꯀꯛ ꯃꯆꯦꯠ ꯃꯆꯦꯠꯁꯤꯡ ꯑꯁꯤꯗꯒꯤ ꯃꯈꯥ ꯇꯥꯔꯛꯄꯁꯤꯗꯤ ꯑꯩꯈꯣꯏ ꯅꯨꯡꯇꯤꯒꯤ ꯆꯠꯊꯕ ꯊꯧꯔꯝ ꯄꯔꯦꯡꯁꯤꯡꯗ ꯃꯈꯥ ꯁꯨꯝ ꯁꯝꯊꯔꯛꯀꯦ꯫ ꯅꯨꯡꯇꯤꯒꯤ ꯊꯧꯔꯝ ꯃꯈꯥ ꯁꯝꯊꯔꯛꯇ꯭ꯔꯤꯉꯩ ꯑꯁꯤꯗ ꯑꯩꯈꯣꯏꯒꯤ ꯅꯨꯡꯊꯤꯜꯒꯤ ꯊꯧꯔꯝ ꯄꯥꯡꯊꯣꯛꯇ꯭ꯔꯤꯉꯩ, ꯅꯨꯡꯊꯤꯜꯒꯤ ꯊꯧꯔꯝ ꯍꯧꯔꯝꯗꯥꯏꯗ ꯑꯩꯈꯣꯏꯅ ꯄꯥꯡꯊꯣꯛꯄ ꯊꯧꯒꯜ ꯖꯒꯣꯏ, ꯈꯨꯟꯖꯥ ꯖꯒꯣꯏ ꯍꯥꯏꯅꯁꯨ ꯈꯪꯕ, ꯅꯠꯇ꯭ꯔꯒ ꯃꯌꯥꯝꯅ ꯖꯒꯣꯏ ꯑꯁꯥꯡꯕꯤ ꯍꯥꯏꯅꯁꯨ ꯈꯪꯅꯩ꯫ ꯖꯒꯣꯏ ꯑꯁꯤꯗ ꯑꯩꯈꯣꯏꯒꯤ ꯈꯨꯜ ꯑꯗꯨꯗ ꯂꯥꯏ ꯍꯔꯥꯎꯕꯒꯤ ꯄꯨꯔꯤꯕ ꯑꯃꯥꯏꯕꯤꯒꯤ ꯂꯣꯏꯁꯪꯒꯤ ꯑꯃꯥꯏꯕꯒꯤ ꯄꯦꯅꯥ ꯈꯣꯡꯕ ꯃꯌꯥꯝ ꯄꯨꯟꯅ ꯖꯒꯣꯏ ꯁꯥꯃꯤꯟꯅꯕ, ꯑꯩꯈꯣꯏꯒꯤ ꯃꯥꯏꯕꯤꯒꯤ ꯑꯩꯈꯣꯏ ꯖꯒꯣꯏꯁꯤꯡ, ꯃꯥꯏꯕꯤꯅ ꯂꯣꯏꯁꯤꯜꯂꯛꯄꯗ ꯑꯩꯈꯣꯏꯒꯤ ꯅꯤꯡꯊꯧꯔꯣꯜꯒꯤ ꯅꯤꯡꯊꯧꯒꯤ ꯖꯒꯣꯏꯁꯤꯡ, ꯅꯤꯡꯊꯧꯒꯤ ꯃꯈꯥ ꯇꯥꯔꯛꯄꯗ ꯑꯩꯈꯣꯏꯒꯤ ꯃꯟꯇ꯭ꯔꯤ ꯐꯝꯅꯥꯏꯕ ꯃꯌꯥꯝꯒꯤ ꯖꯒꯣꯏꯁꯤꯡ, ꯐꯝꯅꯥꯏꯕꯁꯤꯡ ꯂꯣꯏꯁꯤꯜꯂꯛꯄꯗ ꯑꯩꯈꯣꯏꯒꯤ ꯅꯨꯄꯥꯒꯤ ꯊꯧꯒꯜ, ꯅꯨꯄꯤꯒꯤ ꯊꯧꯒꯜ ꯑꯃꯗꯤ ꯅꯨꯄꯥ ꯅꯨꯄꯤ ꯄꯨꯟꯅ ꯁꯥꯃꯤꯟꯅꯕ ꯊꯧꯒꯜ ꯖꯒꯣꯏ ꯍꯥꯏꯗꯅ ꯊꯧꯒꯜ ꯖꯒꯣꯏ ꯃꯈꯥ ꯇꯥꯅ ꯁꯝꯊꯖꯔꯛꯀꯅꯤ꯫ ꯑꯩꯈꯣꯏꯅ ꯅꯣꯡꯃꯒꯤ ꯊꯧꯔꯝ ꯄꯔꯦꯡ ꯑꯁꯤ ꯍꯧꯗ꯭ꯔꯤꯉꯩꯗ ꯃꯥꯡꯑꯣꯏꯅꯅ ꯁꯥꯖꯕ ꯖꯒꯣꯏ ꯃꯈꯜ ꯑꯁꯤꯗ ꯖꯒꯣꯏ ꯈꯨꯊꯦꯛ ꯈꯔ ꯃꯦꯟ ꯑꯣꯏꯅ ꯌꯥꯎꯔꯤ, ꯃꯔꯨꯞ ꯃꯄꯨꯡ ꯑꯣꯏꯅ ꯌꯥꯎꯔꯤ꯫ ꯃꯗꯨꯗꯤ ꯆꯨꯝꯁꯥ ꯖꯒꯣꯏ, ꯑꯩꯈꯣꯏꯅ ꯆꯨꯝꯁꯥ ꯖꯒꯣꯏ ꯑꯁꯤꯕꯨ ꯂꯥꯏꯔꯦꯝꯕ ꯂꯥꯏꯔꯦꯝꯕꯤ ꯖꯒꯣꯏ ꯍꯥꯏꯅꯁꯨ ꯈꯪꯅꯔꯤ, ꯑꯃꯗꯤ ꯆꯝꯄ꯭ꯔꯥ ꯑꯣꯛꯄꯤ, ꯈꯨꯖꯦꯡ ꯂꯩꯕꯤ ꯑꯁꯤꯅꯆꯤꯡꯕ ꯖꯒꯣꯏꯁꯤꯡ ꯑꯁꯤ ꯄꯨꯟꯗꯨꯅ ꯈꯨꯟꯖꯥꯎ ꯂꯩꯆꯥꯎꯅꯕꯒꯤꯗꯃꯛꯇ ꯃꯌꯥꯝꯒꯤ ꯃꯥꯡꯗ ꯊꯝꯖꯕ ꯊꯧꯒꯜꯒꯤ ꯑꯣꯏꯅ ꯊꯝꯖꯔꯤꯕ ꯄꯔꯤꯡ ꯑꯣꯏꯅ ꯊꯧꯒꯜ ꯖꯒꯣꯏ ꯃꯌꯥꯝꯒꯤ ꯃꯥꯡꯗ ꯈꯨꯠꯁꯤꯟꯅꯖꯒꯦ꯫ ꯏꯕꯨꯡꯉꯣ, ꯏꯕꯨꯡꯉꯣ꯫ ꯈꯣꯌꯨꯝ ꯂꯥꯌꯨ ꯂꯥꯏꯅꯤꯡꯊꯧ, ꯉꯁꯤ ꯀꯣꯅꯨꯡ ꯅꯣꯡꯖꯥꯗ ꯅꯃꯣꯝ ꯑꯣꯏꯕꯤ ꯀꯌꯥꯅ ꯖꯒꯣꯏꯒꯤ ꯊꯧꯒꯜ ꯐꯪꯖꯕ꯫ ꯂꯥꯜꯂꯕ ꯀꯥꯗ ꯉꯥꯛꯄꯤꯌꯨ, ꯌꯣꯜꯂꯕ ꯀꯥꯗ ꯀꯟꯕꯤꯌꯨ, ꯏꯟꯗꯅ ꯁꯥꯡꯖꯧ ꯁꯦꯝꯅ ꯄꯨꯅꯦꯝꯖꯩ꯫ ꯃꯥꯏꯀꯩ ꯃꯔꯤ ꯉꯥꯛꯂꯤꯕ ꯁꯨꯡꯗꯥꯏꯔꯤ ꯄꯥꯜ ꯇꯥꯏꯔꯤꯕ ꯁꯤꯡꯎꯕꯅ ꯈꯣꯏꯕ ꯌꯥꯝꯅ ꯊꯥꯎꯔꯩ ꯇꯦꯡꯕꯥꯡ ꯄꯤꯌꯨ꯫ ꯍꯧꯖꯤꯛ ꯊꯧꯒꯜ ꯖꯒꯣꯏ ꯂꯣꯏꯈꯤꯕꯒ ꯂꯣꯏꯅꯅ ꯑꯩꯈꯣꯏꯅ ꯂꯥꯏ ꯍꯔꯥꯎꯕꯒꯤ ꯊꯧꯔꯝ ꯄꯔꯦꯡꯁꯤꯡꯗ ꯑꯩꯈꯣꯏꯅ ꯅꯨꯡꯊꯤꯜꯒꯤ ꯊꯧꯔꯝ ꯑꯣꯏꯅ ꯊꯝꯖꯕ ꯂꯥꯏꯕꯧ ꯖꯒꯣꯏ ꯍꯥꯏꯔꯒ ꯃꯌꯥꯝꯅ ꯈꯪꯅꯕ ꯂꯥꯏꯕꯧꯒꯤ ꯄꯔꯤꯡꯁꯤꯡꯗꯨ ꯃꯊꯪ ꯃꯊꯪ ꯂꯥꯛꯆꯒꯦ꯫ ꯂꯥꯏꯕꯧ ꯖꯒꯣꯏ ꯑꯁꯤ ꯂꯥꯏꯄꯥꯎ ꯖꯒꯣꯏ ꯍꯥꯏꯅꯁꯨ ꯃꯌꯥꯝꯅꯁꯨ ꯈꯪꯅꯩ꯫ ꯂꯥꯏꯄꯥꯎ ꯍꯥꯏꯕꯁꯤ ꯑꯣꯖꯥ ꯒꯨꯔꯨꯁꯤꯡꯅ ꯇꯣꯉꯥꯟ ꯇꯣꯉꯥꯟꯕ ꯋꯥꯈꯜꯂꯣꯟ ꯀꯌꯥ ꯑꯃ ꯊꯝꯕꯤꯔꯝꯃꯤ꯫ ꯃꯁꯤꯗ ꯇꯣꯉꯥꯟ ꯇꯣꯉꯥꯟꯕ ꯋꯥꯈꯜꯂꯣꯟꯁꯤꯡꯒꯤ ꯃꯅꯨꯡꯗ ꯑꯃ ꯁꯝꯅ ꯍꯥꯏꯔꯕꯗ, ꯂꯥꯏ ꯑꯄꯧꯕ ꯍꯥꯏꯕꯗꯤ ꯑꯩꯈꯣꯏꯅ ꯅꯨꯃꯤꯠꯄꯨ ꯈꯪꯅꯔꯝꯃꯤ, ꯀꯣꯔꯧꯕꯨ ꯑꯩꯈꯣꯏꯅ ꯈꯪꯅꯩ꯫ ꯈꯪꯅꯔꯤꯕ ꯂꯥꯏ ꯑꯁꯤꯕꯨ ꯑꯩꯈꯣꯏꯅ ꯂꯥꯏꯄꯧ ꯖꯒꯣꯏ ꯑꯣꯏꯅ ꯑꯩꯈꯣꯏꯅ ꯁꯥꯖꯕ, ꯑꯩꯈꯣꯏꯅ ꯀꯣꯏꯅ, ꯅꯨꯃꯤꯠꯄꯨ ꯑꯩꯈꯣꯏꯅ ꯀꯣꯏꯅ ꯆꯠꯇꯨꯅ ꯖꯒꯣꯏ ꯁꯥꯖꯕ ꯑꯗꯨꯒꯤ ꯃꯇꯧ ꯑꯗꯨ ꯂꯧꯖꯔꯒ ꯑꯩꯈꯣꯏ ꯉꯁꯤ ꯖꯒꯣꯏ ꯑꯁꯤ, ꯂꯥꯏꯄꯧ ꯖꯒꯣꯏ ꯑꯁꯤ ꯍꯧꯖꯒꯗꯣꯏꯅꯤ꯫ ꯂꯥꯏꯄꯧ ꯖꯒꯣꯏ ꯑꯁꯤꯒꯤ ꯍꯧꯔꯛꯄꯗ ꯃꯥꯏꯕꯤꯅ, ꯑꯃꯥꯏꯕꯤꯅ ꯂꯥꯏꯕꯧꯂꯥ ꯄꯨꯊꯣꯛꯇꯨꯅ ꯃꯌꯥꯏꯗ ꯊꯥꯔꯕ ꯃꯇꯨꯡ, ꯑꯃꯗꯤ ꯑꯩꯈꯣꯏꯅ ꯃꯌꯥꯝꯒꯤ ꯃꯥꯂꯦꯝꯒꯤ ꯁꯦꯝꯂꯛꯄꯗ, ꯃꯥꯂꯦꯝ ꯁꯦꯝꯍꯧꯔꯛꯄꯗ ꯑꯩꯈꯣꯏ ꯃꯌꯥꯝꯅ ꯈꯪꯅꯔꯤꯕ ꯑꯩꯈꯣꯏꯒꯤ ꯃꯥꯂꯦꯝ ꯂꯩꯁꯩꯂꯣꯟꯒꯤ ꯆꯠꯅꯔꯣꯜꯁꯤꯡꯕꯨ ꯇꯥꯛꯄ ꯖꯒꯣꯏ ꯃꯈꯜ ꯑꯃꯅꯤ꯫ ꯃꯁꯤꯗ ꯑꯃꯥꯏꯕꯤꯅ ꯁꯥꯖꯔꯤꯕ ꯑꯁꯤ ꯃꯥꯂꯦꯝ ꯁꯦꯝꯂꯛꯄꯒꯤ ꯁꯛꯇꯝ ꯑꯗꯨꯕꯨ ꯈꯖꯤꯛꯇꯪ ꯂꯧꯖꯔꯒ ꯁꯥꯖꯕꯅꯤ꯫ ꯂꯥꯏꯆꯤꯡ ꯖꯒꯣꯏ ꯃꯌꯥꯝꯒꯤ ꯃꯥꯡꯗ ꯈꯨꯗꯣꯜ ꯇꯝꯖꯒꯦ꯫ ꯍꯜꯂꯣ, ꯍꯜꯂꯣ, ꯍꯜꯂꯣ꯫ ꯍꯧꯖꯤꯛ ꯄꯦꯅꯥꯁꯤ ꯈꯤꯇꯪ ꯀꯟꯅ ꯂꯩꯈꯠꯄꯤꯔꯛꯎꯅꯦ꯫ ꯑꯁꯨꯝꯅ ꯂꯥꯏꯆꯤꯡ ꯖꯒꯣꯏ ꯁꯥꯔꯕ ꯃꯇꯨꯡ, ꯂꯥꯏꯄꯧ ꯖꯒꯣꯏꯒꯤ ꯂꯥꯏꯄꯧ ꯄꯔꯤꯡ ꯃꯊꯪ ꯃꯊꯪ ꯑꯣꯏꯅ ꯆꯠꯊꯖꯔꯛꯂꯒꯅꯤ꯫ ꯂꯥꯏꯆꯤꯡ ꯖꯒꯣꯏ ꯑꯁꯤꯗ ꯑꯩꯈꯣꯏꯒꯤ ꯂꯥꯏꯅꯨꯡꯗꯒꯤ ꯂꯥꯏꯄꯧ ꯂꯥ ꯃꯌꯥꯏꯗ ꯊꯝꯂꯗꯨꯅ ꯃꯥꯏꯕꯤꯅ ꯄꯨꯊꯣꯛꯂꯕ ꯃꯇꯨꯡꯗ ꯁꯥꯖꯔꯤꯕ ꯈꯨꯊꯦꯛꯁꯤꯡ ꯑꯗꯨꯗ ꯑꯩꯈꯣꯏꯅ ꯈꯨꯕꯥꯛ ꯖꯒꯣꯏ, ꯂꯩꯄꯦꯛꯄ, ꯑꯗꯒꯤ ꯑꯩꯈꯣꯏꯅ ꯇꯣꯉꯥꯟ ꯇꯣꯉꯥꯟꯕ ꯀꯥꯡꯀꯨꯞ, ꯀꯥꯡꯕꯣꯟ, ꯀꯥꯡꯖꯥꯎ, ꯃꯥꯏꯕꯤꯒꯤ ꯈꯨꯊꯦꯛ ꯀꯌꯥꯗꯨ ꯌꯥꯎꯕꯇ ꯅꯠꯇꯅ ꯂꯥꯏꯔꯦꯟꯕ ꯂꯥꯏꯔꯦꯝꯕꯤ ꯖꯒꯣꯏ ꯌꯥꯎꯗꯨꯅ, ꯈꯨꯇꯨꯝ ꯖꯒꯣꯏ ꯌꯥꯎꯗꯨꯅ ꯁꯥꯖꯕ ꯄꯔꯤꯡ ꯑꯃꯅꯤ ꯂꯥꯏꯆꯤꯡ ꯖꯒꯣꯏ꯫ ꯂꯥꯏꯆꯤꯡ ꯖꯒꯣꯏ ꯑꯁꯤꯒꯤ ꯃꯈꯥ ꯇꯥꯔꯛꯄꯗ ꯑꯩꯈꯣꯏꯅ ꯂꯥꯛꯀꯗꯧꯔꯤꯕꯁꯤ ꯂꯥꯏꯄꯧ ꯖꯒꯣꯏꯗ ꯑꯩꯈꯣꯏꯒꯤ ꯍꯛꯆꯥꯡ ꯁꯥꯕ, ꯅꯣꯡꯅꯥꯎ ꯖꯒꯣꯏ, ꯌꯨꯝꯁꯥꯔꯣꯜ, ꯄꯥꯟꯊꯣꯏꯕꯤ ꯖꯒꯣꯏ, ꯄꯥꯝꯌꯥꯂꯣꯟ, ꯐꯤꯁꯥꯔꯣꯜ ꯑꯁꯤꯅꯆꯤꯡꯕꯅꯤ꯫ ꯃꯁꯤ ꯑꯃꯔꯣꯝꯗ ꯍꯥꯏꯔꯒꯗꯤ ꯃꯥꯏꯕꯤꯒꯤ ꯈꯨꯊꯦꯛ ꯑꯣꯏꯅ ꯃꯌꯥꯝꯅ ꯎꯅꯔꯤ꯫ ꯉꯁꯥꯏ ꯑꯣꯖꯥꯅ ꯄꯦꯄꯔ ꯄꯥꯕꯗꯁꯨ ꯇꯥꯛꯄꯤꯔꯝꯂꯦ, ꯅꯨꯡꯒꯤ ꯑꯣꯏꯕ ꯋꯥꯐꯝ ꯀꯌꯥ ꯑꯃ ꯂꯩꯔꯤ ꯍꯥꯏꯗꯅ꯫ ꯃꯁꯤꯕꯨ ꯑꯩꯈꯣꯏꯅ ꯍꯪꯒꯠꯅ ꯌꯦꯡꯕ ꯇꯥꯔꯕꯗꯤ ꯑꯩꯈꯣꯏꯒꯤ ꯃꯩꯇꯩꯒꯤ ꯃꯩꯍꯧꯔꯣꯜ ꯈꯪꯕꯒꯨꯝꯕꯅꯤ꯫ ꯏꯪꯂꯤꯁꯇ ꯁꯦꯡꯅ ꯍꯥꯏꯔꯒꯅ ꯁꯤꯚꯤꯂꯥꯏꯖꯦꯁꯟ ꯈꯪꯕꯒꯨꯝꯕꯅꯤ꯫ ꯃꯩꯇꯩꯒꯤ ꯁꯤꯚꯤꯂꯥꯏꯖꯦꯁꯟ ꯈꯪꯕ ꯑꯩꯈꯣꯏꯅ ꯀꯔꯝꯅ ꯈꯪꯒꯗꯒꯦ ꯍꯥꯏꯕꯗꯨ ꯑꯩꯈꯣꯏ ꯃꯥꯏꯕꯤ ꯖꯒꯣꯏ ꯑꯁꯤꯒꯤ ꯇꯨꯡ ꯑꯣꯏꯅ ꯏꯟꯅꯔꯛꯄꯗ ꯑꯗꯨꯝ ꯈꯪꯕ ꯉꯝꯃꯤ꯫ ꯑꯩꯈꯣꯏꯒꯤ ꯍꯧꯔꯛꯈꯤꯕ ꯃꯍꯩꯔꯣꯜꯁꯤꯡꯅ ꯀꯔꯝꯅ ꯍꯧꯔꯛꯄꯒꯦ, ꯑꯩꯈꯣꯏꯒꯤ ꯍꯛꯆꯥꯡ ꯀꯌꯥꯠꯁꯤꯡꯕꯨ ꯈꯪꯕ, ꯏꯁꯥꯅ ꯏꯁꯥꯕꯨ ꯈꯪꯕ ꯍꯥꯏꯕꯁꯤ ꯌꯥꯝꯅ ꯃꯊꯧ ꯇꯥꯏ꯫ ꯍꯛꯆꯥꯡ ꯀꯌꯥꯠꯁꯤꯡꯕꯨ ꯈꯪꯕꯗ ꯅꯠꯇꯅ, ꯊꯥꯏꯅꯉꯩ ꯃꯇꯝꯗ ꯑꯩꯈꯣꯏ ꯑꯉꯥꯡ ꯎꯅꯕ ꯃꯇꯝꯗ ꯀꯔꯝꯕ ꯃꯑꯣꯡꯗ ꯎꯅꯔꯛꯈꯤꯕꯒꯦ ꯍꯥꯏꯕꯗꯨ ꯑꯩꯈꯣꯏꯒꯤ ꯅꯣꯡꯅꯥꯎ ꯖꯒꯣꯏꯗ ꯃꯌꯦꯛ ꯁꯦꯡꯅ ꯇꯥꯛꯂꯤ꯫ ꯃꯈꯥ ꯇꯥꯔꯛꯄꯗ ꯑꯩꯈꯣꯏꯒꯤ ꯌꯨꯝꯁꯥꯔꯣꯜ, ꯑꯩꯈꯣꯏꯒꯤ ꯃꯩꯇꯩ ꯌꯨꯝꯖꯥꯎ ꯍꯧꯖꯤꯛ ꯁꯥꯏꯟꯇꯤꯐꯤꯛ ꯃꯦꯊꯠꯇ, ꯁꯥꯏꯟꯁꯀꯤ ꯃꯇꯝ ꯑꯁꯤꯗ ꯅꯨꯡꯁꯤꯠ ꯆꯠꯐꯝ ꯃꯐꯝ ꯃꯔꯥꯡ ꯀꯥꯏꯅ ꯂꯩ ꯍꯥꯏꯗꯅ ꯑꯩꯈꯣꯏꯒꯤ ꯌꯨꯝꯐꯝ ꯑꯁꯤꯕꯨ ꯍꯧꯖꯤꯛ ꯄ꯭ꯔꯨꯐꯁꯨ ꯇꯧꯔꯒ ꯂꯩꯔꯕꯅꯤ꯫ ꯑꯗꯨꯒꯨꯝꯕ ꯌꯨꯝꯐꯝ ꯑꯗꯨꯕꯨ ꯀꯔꯝꯅ ꯂꯩꯔꯝꯕꯒꯦ ꯍꯥꯏꯕꯗꯨ ꯑꯩꯈꯣꯏ ꯉꯁꯤ ꯖꯒꯣꯏ ꯑꯁꯤꯗ ꯃꯁꯛ ꯇꯥꯛꯆꯒꯦ꯫ ꯑꯃꯗꯤ ꯃꯈꯥ ꯇꯥꯅ ꯄꯥꯟꯊꯣꯏꯕꯤ ꯖꯒꯣꯏ ꯁꯥꯔꯛꯄ ꯃꯇꯝꯗ ꯑꯩꯈꯣꯏꯒꯤ ꯄꯥꯈꯪ ꯂꯩꯁꯥꯒꯤ ꯋꯥꯔꯤ, ꯊꯥꯏꯅꯒꯤ ꯂꯥꯏ ꯍꯥꯛꯇꯛꯀꯤ ꯋꯥꯔꯤꯁꯤꯡ ꯑꯗꯨ ꯃꯌꯦꯛ ꯁꯦꯡꯅ ꯎꯕ ꯐꯪꯒꯅꯤ꯫ ꯑꯃꯁꯨꯡ ꯑꯩꯈꯣꯏꯒꯤ ꯄꯥꯝꯌꯥꯂꯣꯟ ꯐꯤꯁꯥꯔꯣꯟꯁꯤꯡꯗ ꯑꯩꯈꯣꯏ ꯀꯔꯝꯅ ꯄꯥꯝ ꯌꯥꯟꯗꯨꯅ ꯍꯤꯡꯂꯛꯄꯒꯦ, ꯀꯔꯝꯕ ꯃꯑꯣꯡꯗ ꯑꯩꯈꯣꯏ ꯍꯩ ꯂꯩ ꯊꯥꯕꯒꯤ ꯆꯠꯅꯕꯤ ꯀꯔꯝꯅ ꯂꯥꯛꯈꯤꯕꯒꯦ, ꯑꯃꯁꯨꯡ ꯍꯧꯖꯤꯛ ꯃꯥꯂꯦꯝ ꯄ꯭ꯔꯤꯊꯤꯕꯤ ꯄꯨꯝꯕꯗ ꯑꯩꯈꯣꯏꯕꯨ ꯁꯛ ꯇꯥꯛꯂꯤꯕ ꯑꯩꯈꯣꯏꯒꯤ ꯐꯤꯁꯥ ꯂꯣꯟꯁꯥ ꯑꯁꯤ ꯀꯔꯝꯅ ꯍꯧꯔꯛꯄꯒꯦ ꯍꯥꯏꯕꯗꯨ ꯖꯒꯣꯏ ꯈꯨꯊꯥꯡ ꯑꯁꯤꯗ ꯄꯨꯝꯅꯃꯛ ꯃꯌꯥꯝ ꯃꯃꯥꯡꯗ ꯌꯦꯡꯃꯤꯟꯅꯁꯤ꯫ ꯍꯧꯖꯤꯛ ꯃꯌꯥꯝꯒꯤ ꯃꯥꯡꯗ ꯊꯝꯖꯔꯤ ꯂꯥꯏꯕꯧ ꯄꯔꯤꯡ꯫ ꯑꯣ ꯂꯥꯏꯅꯤꯡꯊꯧꯒꯤ ꯃꯄꯥꯔꯤ ꯃꯃꯣꯝ ꯂꯣꯏꯁꯥꯎ꯫ ꯑꯣ ꯍꯧꯖꯤꯛꯇꯤ ꯁꯂꯥꯏꯔꯦꯟ ꯁꯤꯗꯕꯅ ꯍꯣꯏꯔꯧ ꯍꯣꯌꯥ ꯂꯥꯎꯒꯦ ꯍꯥꯏꯔꯛꯂꯦ꯫ ꯅꯈꯣꯡ ꯅꯈꯨꯠ ꯂꯦꯛꯐꯗꯦ ꯈꯣꯡꯕꯤ ꯃꯔꯥꯏ ꯂꯨꯞꯅ ꯂꯩꯁꯤꯀꯣ꯫ ꯂꯩꯁꯦ꯫ ꯑꯣ ꯂꯥꯏꯅꯤꯡꯊꯧꯒꯤ ꯃꯄꯥꯔꯤ ꯃꯃꯣꯝ ꯂꯣꯏꯁꯥ꯫ ꯍꯣꯏꯔꯧ ꯏꯄꯥꯅ ꯍꯣꯏꯗꯣꯛꯄꯤꯔꯦ, ꯍꯌꯥ ꯏꯃꯥꯅ ꯌꯥꯕꯤꯔꯦ, ꯃꯥꯂꯦꯝ ꯄꯛꯅ ꯂꯩꯌꯥꯁꯤꯀꯣ꯫ ꯂꯩꯌꯥꯔꯁꯦ꯫ ꯅꯣꯏꯕꯅꯤ꯫ ꯃꯄꯥꯔꯤ ꯃꯃꯣꯝ ꯂꯣꯏꯁꯥ꯫ ꯑꯣ, ꯆꯤꯡꯉꯨ ꯊꯥꯡꯖꯤꯡ ꯃꯔꯝ ꯈꯩ ꯌꯧꯔꯦ, ꯆꯤꯡꯉꯨ ꯊꯥꯡꯖꯤꯡ ꯆꯨꯝꯂꯤ ꯐꯥꯅ ꯖꯒꯣꯏ ꯁꯥ ꯂꯩꯔꯝꯃꯣ꯫ ꯑꯣ, ꯂꯥꯏꯅꯤꯡꯊꯧꯒꯤ ꯃꯄꯥꯔꯤ ꯃꯃꯣꯝ ꯂꯣꯏꯁꯥ꯫ ꯑꯣ, ꯍꯧꯖꯤꯛꯇꯤ ꯁꯂꯥꯔꯦꯟ ꯁꯤꯗ ꯃꯥꯂꯦꯝ ꯂꯩꯁꯤꯟꯕ ꯂꯩꯁꯥꯕ ꯂꯣꯏꯔꯗꯅ, ꯂꯦꯡꯂꯤ ꯄꯥꯜꯂꯤꯕ ꯍꯩꯄꯥꯜ ꯂꯩꯄꯥꯜ ꯂꯨꯄꯥꯜ ꯋꯥꯄꯥꯜ ꯄꯨꯊꯣꯛꯄ ꯂꯣꯏꯗꯨꯅ ꯇꯥꯏꯕꯪ ꯃꯤꯑꯣꯏꯕ ꯁꯦꯝꯒꯦ ꯁꯥꯒꯦ ꯄꯥꯏꯃꯨꯡꯅ ꯈꯜꯂꯛꯂꯦꯀꯣ꯫ ꯈꯜꯂꯛꯂꯦ, ꯈꯜꯂꯛꯂꯦ꯫ ꯑꯣ, ꯇꯥꯏꯕꯪ ꯍꯛꯆꯥꯡ ꯁꯥꯃꯨ ꯍꯛꯆꯥꯡ ꯁꯥꯁꯦ꯫ ꯁꯥꯔꯁꯦ꯫ ꯑꯣ, ꯈꯣꯏꯗꯧ ꯃꯃꯤ ꯇꯝꯃꯣ꯫ ꯇꯝꯃꯦ꯫ ꯑꯣ, ꯂꯋꯥꯏ ꯀꯣꯡꯂꯦꯟ ꯁꯥꯔꯣ꯫ ꯁꯥꯔꯦ꯫ ꯑꯣ, ꯆꯤꯔꯥꯏ ꯄꯥꯅ ꯀꯣꯛꯁꯤ ꯍꯥꯞꯅ ꯂꯥꯏꯕꯛ ꯄꯤꯁꯨꯝ ꯃꯤꯆꯤ ꯃꯤꯅꯥ ꯄꯥꯟꯁꯤꯜꯂꯣ꯫ ꯄꯥꯟꯁꯤꯜꯂꯦ꯫ ꯑꯣ, ꯅꯥꯀꯣꯡ ꯅꯥꯇꯣꯟ, ꯅꯥꯇꯣꯟ ꯅꯥꯛꯆꯤ ꯍꯥꯞꯆꯤꯜꯂꯣ꯫ ꯍꯥꯞꯆꯤꯜꯂꯦ꯫ ꯑꯣ, ꯈꯖꯥꯏ ꯂꯦꯡꯒꯣꯟ ꯅꯥꯇꯣꯟ ꯁꯨꯃꯥꯡ ꯆꯤꯝꯕꯥꯟ ꯊꯛꯀ ꯁꯥꯔꯣ꯫ ꯁꯥꯔꯦ꯫ ꯌꯥꯔꯤ ꯈꯣꯡꯖꯤ ꯄꯥꯅ ꯈꯗꯥꯡ ꯅꯥꯀꯣꯡ, ꯅꯥꯀꯣꯡ ꯆꯀ꯭ꯔ ꯍꯥꯞꯆꯤꯜꯂꯣ꯫ ꯍꯥꯞꯆꯤꯜꯂꯦ꯫ ꯑꯣ, ꯂꯨꯁꯝ ꯁꯥꯔꯣ, ꯈꯧꯔꯤ ꯇꯣꯡꯅꯝ ꯁꯥꯅ ꯂꯦꯡꯖꯨꯝ ꯂꯦꯡꯇꯣꯟ ꯂꯦꯡꯄꯥꯛ ꯄꯥꯝꯕꯣꯝ ꯃꯔꯨ ꯁꯥꯊꯔꯣ꯫ ꯁꯥꯊꯔꯦ꯫ ꯑꯣ, ꯈꯨꯅꯤꯡ ꯈꯨꯗꯥꯡ ꯈꯨꯖꯤꯟ ꯈꯨꯅꯝ ꯈꯨꯕꯥꯛ ꯈꯨꯠꯁꯥ ꯄꯥꯜꯂꯣ꯫ ꯄꯥꯜꯂꯦ꯫ ꯑꯣ, ꯈꯨꯖꯤꯟ 10 ꯄꯥꯟꯁꯤꯜꯂꯣ꯫ ꯄꯥꯟꯁꯤꯜꯂꯦ꯫ ꯑꯣ, ꯈꯨꯕꯥꯛ ꯃꯌꯤ ꯍꯥꯞꯄꯣ꯫ ꯍꯥꯞꯆꯤꯜꯂꯦ꯫ ꯑꯣ, ꯈꯨꯗꯣꯝ ꯃꯃꯤ ꯍꯥꯞꯆꯤꯜꯂꯣ꯫ ꯍꯥꯞꯆꯤꯜꯂꯦ꯫ ꯑꯣ, ꯌꯥꯡ ꯁꯥꯔꯣ, ꯊꯕꯥꯛ ꯁꯥꯔꯣ, ꯊꯕꯥꯛ ꯃꯤꯍꯨꯟꯐꯝ ꯍꯥꯞꯆꯤꯜꯂꯣ꯫ ꯍꯥꯞꯆꯤꯜꯂꯦ꯫ ꯑꯣ, ꯉꯥꯐꯝ ꯁꯥꯔꯣ꯫ ꯁꯥꯔꯦ꯫ ꯑꯣ, ꯊꯥꯖꯤꯟ ꯁꯥꯔꯣ, ꯂꯀꯥ ꯁꯥꯔꯣ, ꯆꯅꯤꯡ ꯌꯥꯐꯝ ꯈ꯭ꯋꯥꯡ ꯅꯤꯡꯖꯣꯜ ꯁꯥꯔꯣ꯫ ꯁꯥꯔꯦ꯫ ꯑꯣ, ꯂꯩꯅꯨꯡ ꯊꯣꯡꯂꯣꯟ ꯄꯥꯜꯂꯣ꯫ ꯄꯥꯜꯂꯦ꯫ ꯑꯣ, ꯇꯥꯏꯕꯪ ꯑꯣꯟꯗ꯭ꯔꯦ ꯅꯨꯡ ꯁꯥꯔꯣ꯫ ꯁꯥꯔꯦ꯫ ꯑꯣ, ꯀꯝꯌꯥ ꯁꯥꯔꯣ, ꯐꯩꯔꯨ ꯁꯥꯔꯣ, ꯐꯩꯕꯣꯝ ꯐꯩꯒꯜ ꯁꯥꯊꯔꯣ꯫ ꯁꯥꯔꯦ꯫ ꯑꯣ, ꯈꯨ ꯈꯨꯔꯥꯏ ꯈꯨꯕꯣꯝ ꯈꯨꯅꯤꯡ ꯈꯨꯃꯤꯠ ꯈꯨꯅꯤꯡ ꯈꯣꯡꯅꯝ ꯄꯥꯜꯂꯣ꯫ ꯄꯥꯜꯂꯦ꯫ ꯑꯣ, ꯈꯣꯡꯄꯥꯛ ꯈꯣꯡꯗꯣꯟ ꯈꯨꯖꯤꯟ ꯈꯨꯌꯥ ꯄꯥꯜꯂꯣ꯫ ꯄꯥꯜꯂꯦ꯫ ꯑꯣ, ꯈꯣꯡꯌꯥ ꯃꯌꯤ ꯍꯥꯞꯅ ꯈꯣꯡꯗꯣꯟ ꯈꯣꯡꯁꯥ ꯃꯌꯤ ꯁꯥꯖꯜꯂꯣ꯫ ꯁꯥꯖꯤꯜꯂꯦ꯫ ꯑꯣ, ꯈꯣꯡꯌꯥ ꯊꯝꯕꯥꯜ ꯍꯥꯞꯄꯣ꯫ ꯍꯥꯞꯄꯦ꯫ ꯑꯣ, ꯇꯥꯏꯕꯪ ꯍꯛꯆꯥꯡ ꯑꯃꯨꯛꯇꯪ ꯂꯥꯡꯕꯨꯝꯃꯣ꯫ ꯂꯥꯡꯕꯨꯝꯃꯦ꯫ ꯑꯣ, ꯂꯥꯏꯅꯤꯡꯊꯧꯒꯤ ꯃꯄꯥꯔꯤ ꯂꯥꯏꯔꯦꯝꯕꯤꯒꯤ ꯃꯃꯣꯝ ꯂꯣꯏꯁꯥ꯫ ꯑꯣ, ꯑꯇꯤꯌꯥ ꯒꯨꯔꯨ ꯁꯤꯗꯕꯗꯒꯤ ꯊꯋꯥꯏ ꯑꯆꯪꯕ ꯅꯤꯔꯣ꯫ ꯅꯤꯔꯦ꯫ ꯑꯣ, ꯍꯧꯖꯤꯛꯇꯤ ꯇꯥꯏꯕꯪ ꯁꯥꯃꯨ ꯆꯪꯉꯨ, ꯍꯛꯆꯥꯡ ꯊꯋꯥꯏ ꯑꯆꯪꯕ ꯍꯥꯞꯄꯣ꯫ ꯍꯥꯞꯄꯦ꯫ ꯑꯣ, ꯍꯧꯖꯤꯛꯇꯤ ꯊꯋꯥꯏ ꯑꯆꯪꯕ ꯍꯥꯞꯄꯗꯒꯤ ꯄꯟꯊꯧ ꯃꯄꯥꯅ ꯂꯣꯏꯗꯥꯝ ꯊꯥꯕꯨꯝ ꯑꯅꯤ ꯄꯨꯔꯒ ꯄꯂꯦꯝ ꯃꯃꯥꯅ ꯂꯣꯏꯕꯨꯝ ꯊꯥꯕꯨꯝ 10 ꯅꯥꯎ ꯄꯨꯔꯦ꯫ ꯄꯨꯔꯦ꯫ ꯑꯣ, ꯍꯧꯖꯤꯛꯇꯤ ꯄꯂꯦꯝ ꯃꯃꯥ ꯑꯣꯏꯕꯁꯨ ꯇꯧꯖꯤꯡ ꯍꯩꯔꯥꯡ ꯍꯩꯔꯨ ꯄꯟꯈꯔꯦ꯫ ꯄꯟꯈꯔꯦ꯫ ꯑꯣ, ꯈꯪꯍꯧꯗꯦ ꯅꯣꯡꯃ ꯅꯣꯡꯃ ꯍꯧꯈꯤꯕꯅ ꯂꯣꯏꯗꯥꯝ ꯊꯥꯖ ꯑꯃ, ꯑꯃꯗꯒꯤ ꯑꯅꯤ, ꯑꯅꯤꯗꯒꯤ ꯑꯍꯨꯝ ꯍꯥꯏꯔꯦꯀꯣ꯫ ꯍꯥꯏꯔꯦ, ꯍꯥꯏꯔꯦ꯫ ꯑꯣ, ꯈꯪꯍꯧꯗꯦ ꯂꯣꯏꯗꯥꯝ ꯊꯥꯖ ꯑꯍꯨꯝꯗꯒꯤ ꯃꯔꯤ, ꯃꯔꯤꯗꯒꯤ ꯃꯉꯥ ꯍꯥꯏꯔꯦ꯫ ꯍꯥꯏꯔꯦ꯫ ꯑꯣ, ꯄꯂꯦꯝ ꯃꯃꯥ ꯑꯣꯏꯕꯁꯤ ꯇꯧꯖꯤꯡ ꯍꯩꯔꯥꯡ ꯆꯤꯟꯗꯝꯒꯦ ꯍꯥꯏꯔꯛꯂꯦ꯫ ꯍꯥꯏꯔꯛꯂꯦ꯫ ꯑꯣ, ꯄꯟꯊꯧ ꯃꯄꯥ ꯂꯩꯕꯔꯣ? ꯂꯩꯌꯦ, ꯂꯩꯌꯦ꯫ ꯄꯟꯊꯧ ꯃꯄꯥꯅ ꯂꯩꯀꯥꯏ ꯄꯃꯥ ꯂꯥꯟꯅ ꯀꯣꯏꯔꯨꯔꯦ ꯍꯥꯏꯔꯒ ꯇꯧꯖꯤꯡ ꯍꯩꯔꯥꯡ ꯊꯤꯔꯨꯔꯦ꯫ ꯊꯤꯔꯦ꯫ ꯑꯣ, ꯇꯧꯖꯤꯡ ꯍꯩꯔꯥꯡ ꯆꯤꯟꯗꯝꯃꯦ꯫ ꯆꯤꯟꯗꯝꯃꯦ꯫ ꯑꯣ, ꯇꯧꯖꯤꯡ ꯍꯩꯔꯥꯡ ꯆꯤꯟꯗꯝꯕꯗꯒꯤ ꯁꯥ ꯃꯄꯥꯡꯒꯜ ꯀꯜꯂꯦꯀꯣ꯫ ꯀꯜꯂꯦ꯫ ꯑꯣ, ꯂꯣꯏꯗꯥꯝ ꯊꯥꯖ ꯇꯔꯨꯛꯇꯒꯤ ꯇꯔꯦꯠ ꯃꯄꯨꯡ ꯂꯩꯅ ꯐꯥꯔꯛꯂꯦ꯫ ꯐꯥꯔꯛꯂꯦ꯫ ꯑꯣ, ꯃꯄꯥꯝ ꯂꯝꯗꯝꯗ ꯄꯂꯦꯝ ꯃꯃꯥꯒ ꯄꯟꯊꯧ ꯑꯄꯣꯛꯄꯒꯅ ꯇꯔꯥ ꯆꯥꯛꯄ ꯀꯧꯕ ꯂꯣꯏꯔꯦ꯫ ꯂꯣꯏꯔꯦ꯫ ꯑꯣ, ꯅꯣꯡꯃ ꯅꯣꯡꯃ ꯍꯧꯈꯤꯕꯗ ꯂꯣꯏꯗꯥꯝ ꯊꯥꯕꯨꯝ ꯅꯤꯄꯥꯟꯗꯒꯤ ꯃꯥꯄꯟ ꯍꯥꯏꯔꯛꯂꯦ꯫ ꯍꯥꯏꯔꯛꯂꯦ꯫ ꯑꯣ, ꯋꯥꯡꯒꯣꯟ ꯁꯪ ꯁꯥꯔꯣ꯫ ꯁꯥꯔꯦ꯫ ꯑꯣ, ꯅꯣꯡꯃ ꯅꯣꯡꯃ ꯍꯧꯈꯤꯕꯗ ꯂꯣꯏꯗꯥꯝ ꯊꯥꯕꯨꯝ 10 ꯁꯨꯔꯛꯂꯦ꯫ ꯁꯨꯔꯛꯂꯦ꯫ ꯄꯂꯦꯝ ꯑꯣꯏꯕꯤ ꯃꯃꯥꯁꯦ ꯑꯔꯨꯝ ꯃꯌꯥꯡ ꯍꯥꯏꯔꯛꯂꯦꯀꯣ꯫ ꯑꯣ, ꯍꯧꯖꯤꯛꯇꯤ ꯃꯥꯌꯣꯛꯅꯕꯤ ꯃꯥꯏꯕꯤ ꯀꯧꯔꯨꯔꯣ꯫ ꯀꯧꯔꯨꯔꯦ꯫ ꯑꯣ, ꯃꯥꯌꯣꯛꯅꯕꯤ ꯃꯥꯏꯕꯤ ꯂꯥꯛꯂꯦꯔꯒ ꯏꯁꯤꯡ ꯏꯋꯥꯏꯗꯨꯅ ꯌꯦꯡꯁꯤ ꯍꯥꯏꯔꯔꯦ꯫ ꯍꯥꯏꯔꯦ꯫ ꯑꯣ, ꯏꯁꯤꯡ ꯏꯋꯥꯏꯅꯔꯨꯕꯗꯒꯤ ꯄꯂꯦꯝ ꯃꯃꯥ ꯑꯣꯏꯕꯤꯁꯤ ꯀꯩꯅꯣꯝꯃ ꯇꯧꯈꯔꯦ꯫ ꯑꯣ, ꯋꯥꯡꯒꯣꯟ ꯁꯪ ꯆꯪꯗꯕ ꯌꯥꯔꯔꯣꯏ ꯍꯥꯏꯔꯦ꯫ ꯍꯥꯏꯔꯦ꯫ ꯑꯣ, ꯋꯥꯡꯒꯣꯟ ꯁꯪ ꯆꯪꯉꯣ꯫ ꯆꯪꯉꯦ꯫ ꯁꯅꯥ ꯂꯤꯛꯐꯛ ꯊꯥꯖꯤꯜꯂꯣ꯫ ꯊꯥꯖꯤꯜꯂꯦ꯫ ꯑꯣ, ꯏꯁꯤꯡ ꯑꯁꯥꯕ ꯄꯨꯁꯜꯂꯣ꯫ ꯄꯨꯁꯤꯜꯂꯦ꯫ ꯑꯣ, ꯐꯧꯗꯥꯡ ꯊꯥꯡꯖꯤꯜꯂꯣ꯫ ꯊꯥꯡꯖꯤꯜꯂꯦ꯫ ꯑꯣ, ꯍꯧꯖꯤꯛꯇꯤ ꯃꯥꯌꯣꯛꯅꯕꯤ ꯃꯥꯏꯕꯤꯅ ꯐꯧꯗꯥꯡ ꯊꯛꯇ ꯐꯝꯂꯦꯔꯒ ꯄꯂꯦꯝ ꯃꯃꯥ ꯑꯣꯏꯕꯤꯒ ꯈ꯭ꯋꯥꯡꯒ ꯈ꯭ꯋꯥꯡꯒ ꯀꯣꯟꯅꯔꯦꯔꯒ ꯍꯧꯖꯤꯛꯇꯤ ꯅꯨꯄꯤ ꯃꯆꯥ ꯊꯧꯅꯥ ꯌꯦꯡꯅ ꯇꯥꯏꯕꯪ ꯅꯋꯥ ꯐꯥꯎꯁꯤꯀꯣ꯫ ꯁꯦ ꯁ꯭ꯋꯥ! ꯑꯣ, ꯂꯥꯏꯅꯤꯡꯊꯧꯒꯤ ꯃꯄꯥꯔꯤ ꯃꯃꯝ ꯂꯣꯏꯁꯥ꯫ ꯑꯣ, ꯍꯧꯖꯤꯛꯇꯤ ꯃꯥꯂꯦꯝꯅ ꯇꯥꯏꯕꯪ ꯅꯋꯥꯁꯦ ꯇꯥꯔꯦ꯫ ꯇꯥꯔꯦ꯫ ꯑꯣ, ꯇꯝꯕ ꯅꯤꯄꯥꯅꯤ ꯆꯥꯎꯏ ꯁꯥꯡꯏ ꯈꯨꯟꯖꯥꯎꯒꯗꯧꯔꯤ ꯂꯩꯆꯥꯎꯒꯗꯧꯔꯤꯀꯣ꯫ ꯑꯣ, ꯍꯧꯖꯤꯛꯇꯤ ꯆꯔꯩ ꯐꯤꯅ ꯅꯋꯥ ꯑꯉꯥꯡꯕ ꯌꯣꯝꯁꯤꯟꯕꯤꯔꯣ꯫ ꯌꯣꯝꯁꯤꯜꯂꯦ꯫ ꯑꯣ, ꯇꯞꯅ ꯇꯞꯅ ꯇꯩꯊꯣꯛꯄꯤꯔꯣ꯫ ꯇꯩꯊꯣꯛꯄꯤꯔꯦ꯫ ꯑꯣ, ꯂꯪꯖꯥ ꯑꯍꯤꯡꯕꯅ ꯈꯣꯏꯔꯤ ꯃꯇꯥꯡ ꯆꯥꯅ ꯄꯨꯟꯁꯤꯜꯂꯣ꯫ ꯄꯨꯟꯁꯤꯜꯂꯦ꯫ ꯑꯣ ꯋꯥꯊꯧ ꯄꯌꯥ ꯂꯧꯔꯦꯔꯒ ꯈꯣꯏꯔꯤ ꯃꯇꯥꯡ ꯆꯥꯅ ꯀꯛꯑꯣ꯫ ꯀꯛꯑꯦ꯫ ꯑꯣ ꯂꯥꯏꯅꯤꯡꯊꯧ ꯂꯥꯏꯔꯦꯝꯕ ꯗꯥꯏꯔꯦꯝꯁꯥ꯫ ꯍꯥꯎ꯫ ꯑꯣ ꯂꯥꯏꯒꯤ ꯃꯆꯥꯅꯤ ꯈꯪꯍꯧꯗꯦ ꯅꯣꯡꯃ ꯅꯣꯡꯃ ꯍꯧꯈꯤꯕꯅ ꯄꯣꯔꯧꯁꯤꯡꯒꯨꯝ 7ꯅꯤ ꯁꯨꯔꯦ꯫ ꯁꯨꯔꯦ꯫ ꯑꯣ ꯍꯩꯆꯨ ꯏꯄꯥꯟ ꯊꯥꯕ ꯂꯣꯏꯔꯦ꯫ ꯂꯣꯏꯔꯦ꯫ ꯑꯣ ꯅꯣꯡꯃ ꯅꯣꯡꯃ ꯍꯧꯈꯤꯕꯅ ꯄꯣꯔꯧꯁꯤꯡꯒꯨꯝ 11ꯅꯤ ꯁꯨꯔꯦ꯫ ꯁꯨꯔꯦ꯫ ꯑꯣ ꯌꯨꯝ ꯁꯦꯡꯉꯦ ꯀꯩ ꯁꯦꯡꯉꯦ꯫ ꯑꯣ ꯂꯥꯏꯅꯤꯡꯊꯧ ꯂꯥꯏꯔꯦꯝꯕ ꯗꯥꯏꯔꯦꯝꯁꯥ꯫ ꯍꯥꯎ꯫ ꯑꯣ ꯅꯣꯡꯃ ꯅꯣꯡꯃ ꯍꯧꯈꯤꯕꯅ ꯂꯣꯏꯗꯥꯝ ꯊꯥꯖ ꯑꯃ ꯑꯃꯗꯒꯤ ꯑꯅꯤ, ꯑꯅꯤꯗꯒꯤ ꯑꯍꯨꯝ ꯍꯥꯏꯔꯛꯂꯦ꯫ ꯍꯥꯏꯔꯛꯂꯦ꯫ ꯑꯣ ꯄꯟꯊꯧ ꯃꯄꯥꯒ ꯄꯂꯦꯝ ꯃꯃꯥꯒꯅ ꯃꯄꯥꯔꯤꯕꯨ 10 ꯆꯌꯦꯟ ꯇꯝꯒꯦ ꯄꯥꯏꯃꯨꯡꯅ ꯈꯜꯂꯦ꯫ ꯈꯜꯂꯦ꯫ ꯑꯣ ꯍꯧꯖꯤꯛꯇꯤ ꯄꯟꯊꯧ ꯃꯄꯥꯅ ꯃꯩꯗꯤꯡꯉꯣ ꯁꯅꯥ ꯀꯩꯊꯦꯜ ꯂꯦꯡꯗ ꯆꯠꯂꯤ ꯍꯥꯏꯔꯒ ꯃꯄꯥꯡ ꯁꯕꯥꯡ ꯂꯩꯗꯅ ꯃꯄꯥꯔꯤꯕꯨ 10 ꯆꯌꯦꯟ ꯇꯝꯕ ꯂꯣꯏꯈ꯭ꯔꯦꯀꯣ꯫ ꯂꯣꯏꯈ꯭ꯔꯦ꯫ ꯑꯣ ꯍꯧꯖꯤꯛꯇꯤ ꯄꯟꯊꯧ ꯃꯄꯥꯒ ꯄꯂꯦꯝ ꯃꯄꯣꯛꯄꯤꯒꯅ ꯃꯄꯥꯔꯤꯕꯨ ꯁꯃꯨ ꯇꯝ ꯅꯝꯗ ꯄꯣꯔꯦꯔꯒ ꯀꯩꯔꯣꯏ ꯂꯩꯀꯥꯏ ꯀꯣꯏꯔꯒ ꯃꯆꯦ ꯃꯅꯦꯝ ꯀꯌꯥꯗ ꯂꯦꯟꯅꯔꯗꯨꯅ ꯁꯅꯥ ꯇꯤꯡ ꯇꯤꯡ ꯆꯣꯡꯒꯦ ꯍꯥꯏꯔꯛꯂꯦ꯫ ꯁꯅꯥ ꯇꯤꯡ ꯇꯤꯡ ꯆꯣꯡꯁꯤꯀꯣ꯫ ꯆꯣꯡꯁꯤ꯫ ꯍꯣ ꯁꯂꯥ ꯏꯔꯦꯟꯒꯤ ꯃꯄꯥꯔꯤ꯫ ꯍꯣ ꯃꯃꯥꯅ ꯂꯩꯃꯔꯦꯜ ꯁꯤꯗꯕꯤ꯫ ꯍꯣ ꯃꯄꯥꯔꯤ ꯁꯦꯒꯥ ꯄꯥꯏꯗꯅ꯫ ꯍꯣ ꯁꯅꯥ ꯇꯤꯡ ꯇꯤꯡ ꯆꯣꯡꯂꯛꯂꯦ꯫ ꯍꯣ ꯏꯄꯥ ꯃꯆꯨꯝ ꯇꯥꯔꯣ꯫ ꯏꯄꯨꯅ ꯃꯆꯨꯝ ꯇꯥꯔꯣ꯫ ꯑꯣ ꯈꯨꯟꯖꯥꯎꯅꯕ ꯑꯉꯥꯡꯅꯦ꯫ ꯑꯣ ꯂꯩꯆꯥꯎꯅꯕ ꯑꯉꯥꯡꯅꯦ꯫ ꯂꯩꯄꯥꯛꯅ ꯃꯔꯥ ꯇꯞꯅꯕ꯫ ꯅꯤꯡꯊꯧꯅ ꯄꯨꯟꯁꯤ ꯁꯥꯡꯅꯕ꯫ ꯍꯣ ꯌꯥ ꯌꯥ, ꯍꯣ ꯌꯥ꯫ ꯍꯣ ꯌꯥ ꯌꯥ, ꯌꯥ ꯌꯥ ꯌꯥ꯫ ꯑꯣ ꯂꯥꯏꯅꯤꯡꯊꯧꯒꯤ ꯃꯄꯥꯔꯤ ꯃꯃꯣꯝ ꯂꯣꯏꯁꯥ꯫ ꯑꯣ ꯅꯋꯥ ꯑꯉꯥꯡꯁꯤ ꯎꯞꯄꯝꯕꯗꯒꯤ ꯁꯟ ꯁꯥꯔꯦ꯫ ꯂꯦꯝꯅ ꯀꯣꯏꯅ ꯆꯠꯄ ꯉꯝꯃꯦ꯫ ꯌꯥꯡꯉꯦ ꯃꯊꯣꯟ ꯐꯥꯔꯦ꯫ ꯑꯣ ꯀꯩꯔꯣꯏ ꯂꯩꯀꯥꯏ ꯂꯥꯟꯅ ꯀꯣꯏꯔꯨꯕꯗꯒꯤ ꯃꯁꯨꯡ ꯃꯃꯥꯟꯅꯕꯤ ꯀꯌꯥ ꯎꯔꯨꯕꯗꯒꯤ ꯁꯅꯥ ꯁꯉꯥꯏ ꯁꯥꯒꯦ ꯄꯥꯏꯃꯨꯡꯅ ꯈꯜꯂꯦꯀꯣ꯫ ꯑꯣ ꯍꯧꯖꯤꯛꯇꯤ ꯁꯅꯥ ꯁꯉꯥꯏ ꯁꯥꯁꯦ꯫ ꯁꯥ! ꯊꯣꯟꯅꯕ ꯎꯆꯨꯛ ꯌꯩꯔꯣ꯫ ꯌꯩꯔꯦ꯫ ꯑꯣ, ꯎꯆꯨꯛ ꯌꯩꯕ ꯂꯣꯏꯔꯦ꯫ ꯑꯣ, ꯌꯨꯝꯐꯝ ꯊꯣꯟꯅꯕ ꯂꯩꯄꯥꯛ ꯇꯧꯔꯣ꯫ ꯑꯣ, ꯂꯩꯄꯥꯛ ꯇꯧꯕ ꯂꯣꯏꯔꯦ꯫ ꯑꯣ, ꯍꯧꯖꯤꯛꯇꯤ ꯌꯨꯝꯐꯝ ꯊꯣꯜꯂꯣ꯫ ꯑꯣ, ꯌꯨꯝꯐꯝ ꯊꯣꯟꯕ ꯂꯣꯏꯔꯦ꯫ ꯌꯣꯝꯄꯥꯛ ꯂꯧꯔꯒ ꯂꯩꯄꯥꯛ ꯄꯨꯝꯅ ꯌꯥꯟꯗꯨꯅ ꯂꯩꯃꯥꯏ ꯇꯦꯝꯃꯣ꯫ ꯑꯣ, ꯂꯩꯃꯥꯏ ꯇꯦꯝꯕ ꯂꯣꯏꯔꯦ꯫ ꯑꯣ, ꯍꯧꯖꯤꯛꯇꯤ ꯂꯩꯌꯩ ꯂꯧꯔꯒ ꯂꯩꯌꯩ ꯊꯥꯁꯦ꯫ ꯑꯣ, ꯂꯩꯌꯩ ꯊꯥꯕ ꯂꯣꯏꯔꯦ꯫ ꯑꯣ, ꯀꯥ ꯌꯥꯜꯂꯣ꯫ ꯑꯣ, ꯀꯥ ꯌꯥꯟꯕ ꯂꯣꯏꯔꯦ꯫ ꯄꯔꯤꯡ ꯊꯧꯔꯤ ꯀꯣꯟꯁꯤꯜꯂꯒ ꯑꯇꯤꯌꯥ ꯀꯣꯔꯣ ꯁꯤꯗꯕꯗ ꯄꯔꯤꯡ ꯊꯧꯔꯤ ꯁꯤꯟꯅꯔꯣ꯫ ꯑꯣ, ꯍꯧꯖꯤꯛꯇꯤ ꯊꯥꯡ ꯂꯧꯔꯒ ꯎꯃꯥꯏ ꯇꯥꯔꯣ꯫ ꯑꯣ, ꯎꯃꯥꯏ ꯃꯊꯛ ꯃꯈꯥ ꯑꯣꯟꯅ ꯇꯥꯔꯣ꯫ ꯑꯣ, ꯍꯧꯖꯤꯛꯇꯤ ꯎꯃꯥꯏ ꯇꯥꯕ ꯂꯣꯏꯔꯦ꯫ ꯑꯣ, ꯊꯥꯡꯖꯧ ꯂꯧꯔꯒ ꯎꯈꯨꯜ ꯇꯥꯔꯣ꯫ ꯑꯣ, ꯎꯈꯨꯜ ꯇꯥꯟꯕ ꯂꯣꯏꯔꯦ, ꯃꯥꯂꯦꯝ ꯂꯩꯁꯥ ꯈꯣꯝꯒꯠꯂꯣ꯫ ꯑꯣ, ꯃꯥꯂꯦꯝ ꯂꯩꯁꯥ ꯈꯣꯝꯒꯠꯄ ꯂꯣꯏꯔꯦ, ꯊꯥꯡꯖꯧ ꯂꯧꯈꯠꯂꯣ꯫ ꯑꯣ, ꯍꯧꯖꯤꯛ ꯋꯥꯏ ꯇꯩꯔꯣ꯫ ꯑꯣ, ꯍꯧꯖꯤꯛꯇꯤ ꯃꯅꯤꯡ ꯊꯣꯡ ꯃꯃꯥꯡ ꯊꯣꯡ ꯄꯥꯜꯂꯣ꯫ ꯑꯣ, ꯃꯤꯍꯨ ꯊꯣꯡ ꯍꯥꯞꯆꯤꯜꯂꯣ꯫ ꯑꯣ, ꯉꯥꯅꯨ ꯀꯣꯟ ꯈꯨꯅꯨ ꯀꯣꯟ ꯁꯥꯔꯣ꯫ ꯂꯩꯃꯔꯦꯟ ꯏꯁꯥꯏꯕꯨ ꯊꯥꯡꯖꯤꯜꯂꯣ꯫ ꯑꯣ, ꯍꯧꯖꯤꯛꯇꯤ ꯃꯩꯕꯤ ꯃꯩꯔꯥ ꯆꯤꯡꯉꯒ ꯃꯩꯔꯥ ꯂꯧꯁꯦ꯫ ꯑꯣ, ꯂꯥꯏꯅꯤꯡꯊꯧ ꯂꯥꯏꯔꯦꯝ ꯃꯗꯥꯏꯔꯦꯝ ꯁꯥ꯫ ꯑꯣ, ꯍꯧꯖꯤꯛꯇꯤ ꯀꯣꯔꯧ ꯅꯨꯃꯤꯠ ꯑꯐꯕ ꯊꯕꯥꯜ ꯂꯩꯔꯤ, ꯁꯅꯥ ꯁꯒꯥꯏ ꯁꯪꯒꯥꯔꯦꯅꯒ ꯆꯤꯡꯉꯧ ꯀꯥꯅ ꯁꯅꯥ ꯁꯒꯥꯏ ꯀꯜꯂꯁꯦ꯫ ꯑꯣ, ꯂꯥꯏꯅꯤꯡꯊꯧꯒꯤ ꯃꯄꯥꯔꯤ ꯃꯃꯧ ꯂꯩꯁꯥ꯫ ꯑꯣ, ꯍꯧꯖꯤꯛꯇꯤ ꯆꯤꯡꯉꯧ ꯈꯨꯌꯥ ꯀꯥꯅ ꯁꯅꯥ ꯁꯒꯥꯏ ꯀꯠꯄ ꯂꯣꯏꯔꯦꯀꯣ꯫ ꯑꯣ, ꯀꯦꯅ ꯀꯦꯅ ꯖꯒꯣꯏ ꯁꯥꯔꯣ꯫ ꯍꯜꯂꯣ꯫ ꯑꯣ, ꯂꯥꯏꯅꯤꯡꯊꯧꯒꯤ ꯃꯄꯥꯔꯤ ꯃꯃꯧ ꯂꯩꯁꯥ꯫ ꯍꯧꯔꯩ ꯅꯣꯡꯕꯣꯡ꯫ ꯄꯥꯟꯕꯒꯦ ꯌꯦꯡꯉꯣ꯫ ꯅꯣꯡꯅ ꯍꯧꯕꯅ ꯃꯥꯏꯀꯩꯗ, ꯍꯣ ꯅꯣꯡꯄꯣꯛ ꯅꯤꯡꯊꯧꯅ ꯂꯥꯏꯅꯤꯡꯊꯧ꯫ ꯆꯔꯩ ꯃꯆꯨ ꯅꯥꯏꯕ ꯁꯦꯠꯇꯨꯅ, ꯍꯣ ꯀꯣꯏ ꯇꯣꯂꯣꯛꯅ ꯅꯥꯏꯗꯨꯅ꯫ ꯏꯀꯥꯏꯅ ꯆꯔꯦꯅ ꯂꯝꯈꯣꯡꯅꯩ꯫ ꯍꯣ ꯍꯨꯃꯥꯡꯅꯒ ꯏꯔꯤꯛꯅ ꯀꯥꯗꯩꯗ꯫ ꯍꯩꯔꯥꯡ ꯂꯩꯕꯅ ꯆꯥꯃꯤꯟꯅꯩ꯫ ꯍꯣ ꯂꯩꯔꯥꯡ ꯂꯩꯕꯅ ꯆꯤꯟꯃꯤꯟꯅꯩ꯫ ꯈꯨꯗꯣꯜ ꯄꯥꯏꯔꯗꯨꯅ ꯅꯨꯡꯁꯥ ꯌꯥꯏꯕꯤꯗꯣ, ꯑꯩꯅꯒ ꯂꯩꯇꯨꯝ ꯍꯨꯟꯕꯗ ꯅꯄꯠꯀꯤ ꯄꯣꯂꯥꯡ ꯀꯥꯏꯕꯗꯤ ꯀꯨꯝꯁꯤꯅ ꯃꯄꯥꯟ ꯁꯥꯔꯒ ꯅꯣꯡꯃꯩ ꯑꯃ ꯍꯩ ꯌꯥꯜꯂꯒ ꯁꯤꯡꯕꯤꯒꯦ, ꯁꯤꯡꯕꯤꯒꯦ, ꯃꯁꯤꯡ ꯄꯤꯒꯦꯗ꯫ ꯍꯣ ꯌꯥ ꯌꯥ, ꯍꯣ ꯌꯥ꯫ ꯍꯣ ꯌꯥ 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 ꯌꯥ꯫ ꯑꯣ, ꯂꯥꯏꯅꯤꯡꯊꯧꯒꯤ ꯃꯄꯥꯔꯤ ꯃꯃꯣꯝ ꯂꯣꯏꯁꯥ꯫ ꯑꯣ, ꯍꯧꯖꯤꯛꯇꯤ ꯃꯕꯨꯡ ꯑꯅꯧꯕ ꯅꯤꯡꯊꯧ ꯄꯥꯟꯊꯣꯏꯕꯤ ꯑꯅꯤꯅ ꯆꯤꯡꯃꯥꯏ ꯄꯥꯝ ꯍꯥꯏꯒꯦ ꯍꯥꯏꯔꯦ꯫ ꯑꯣ, ꯍꯧꯖꯤꯛꯇꯤ ꯎꯄꯨ ꯎꯔꯦꯜ ꯊꯥꯡꯗꯣꯛꯑꯣ꯫ Thank you. ꯃꯈꯥ ꯇꯥꯔꯛꯄꯁꯤꯗꯤ ꯑꯩꯈꯣꯏꯒꯤ ꯆꯣꯡꯈꯣꯡ ꯁꯥꯟꯅꯕꯒꯤ ꯆꯣꯡꯈꯣꯡ ꯖꯒꯣꯏꯗ ꯃꯇꯦꯡ ꯄꯥꯡꯕꯤꯅꯕꯒꯤꯗꯃꯛꯇ ꯑꯩꯈꯣꯏꯒꯤ ꯑꯍꯟꯁꯤꯡꯕꯨ ꯀꯧꯁꯤꯟꯖꯒꯦ꯫ ꯑꯩꯈꯣꯏꯅ ꯀꯪꯂꯩ ꯍꯔꯥꯎꯕꯒꯤ ꯏꯀꯧꯕ ꯅꯨꯃꯤꯠ ꯅꯠꯇꯅ ꯅꯤꯅꯤ ꯆꯟꯕ ꯅꯨꯃꯤꯠꯇꯒꯤ ꯂꯥꯏꯔꯣꯏ ꯅꯨꯃꯤꯠ ꯐꯥꯎꯕꯗ ꯄꯥꯡꯊꯣꯛꯄ ꯊꯧꯔꯝ ꯑꯃꯅꯤ ꯐꯤꯕꯨꯜ ꯖꯒꯣꯏ꯫ ꯃꯁꯤꯗ ꯈꯨꯟ ꯂꯩꯀꯥꯏ ꯑꯃꯒꯤ ꯍꯔꯥꯎꯕꯒꯤ ꯂꯣꯏꯁꯪꯗ ꯐꯝꯗꯦꯡꯂꯤꯕ ꯂꯥꯏꯅꯤꯡꯊꯧ ꯂꯥꯏꯔꯦꯝꯕꯤ ꯑꯅꯤꯒꯤ ꯂꯥꯏꯅꯤꯡꯊꯧꯒꯤ ꯂꯩꯍꯨꯟ ꯑꯃꯒ ꯂꯥꯏꯔꯦꯝꯕꯤꯒꯤ ꯂꯩꯍꯨꯟ ꯑꯃꯃꯝ ꯄꯥꯏꯗꯨꯅ ꯂꯥꯏꯒꯤ ꯐꯤꯅ ꯐꯤꯕꯨꯜ ꯑꯣꯏꯅ ꯌꯣꯝꯂꯗꯨꯅ ꯃꯥꯏꯕꯤꯅ ꯂꯥꯏꯒꯤ ꯂꯩꯃꯥꯡꯗ ꯑꯃꯅ ꯂꯥꯏꯅꯤꯡꯊꯧ, ꯑꯃꯅ ꯂꯥꯏꯔꯦꯝꯕꯤꯒꯤ ꯃꯑꯣꯡ ꯂꯧꯗꯨꯅ ꯊꯦꯛꯅ ꯀꯣꯏꯅ ꯆꯠꯄ ꯁꯥꯕꯒꯤ ꯖꯒꯣꯏ ꯃꯈꯜ ꯑꯗꯨꯅꯤ ꯐꯤꯕꯨꯜ ꯖꯒꯣꯏ꯫ ꯍꯥꯏꯔꯤꯕ ꯐꯤꯕꯨꯜ ꯖꯒꯣꯏ ꯑꯁꯤ ꯃꯥꯒꯤ ꯊꯦꯡꯈꯥꯡ ꯑꯍꯨꯝ ꯊꯣꯛꯅ ꯈꯥꯏꯗꯣꯛꯂꯤ꯫ ꯑꯍꯥꯟꯕꯗ ꯐꯤꯕꯨꯜ ꯍꯥꯕꯤ꯫ ꯐꯤꯕꯨꯜ ꯍꯥꯕꯤ ꯑꯁꯤꯗ ꯃꯥꯏꯕꯤꯅ ꯐꯤꯖꯪꯒꯤ ꯃꯊꯛꯇ ꯂꯥꯏꯅꯤꯡꯊꯧ ꯂꯥꯏꯔꯦꯝꯕꯤ ꯑꯅꯤꯒꯤ ꯐꯤꯕꯨꯜ, ꯂꯪꯅ ꯂꯪꯅ ꯃꯥꯏꯕꯤ ꯑꯅꯤ ꯑꯣꯟꯅ ꯑꯣꯟꯅ ꯍꯨꯟꯅ ꯍꯨꯟꯅ ꯁꯥꯟꯅꯕꯒꯤ ꯖꯒꯣꯏ ꯃꯈꯜ ꯑꯗꯨꯅꯤ꯫ ꯃꯈꯥ ꯇꯥꯔꯛꯄ ꯑꯅꯤ ꯑꯁꯤꯅ ꯆꯣꯡꯈꯣꯡ ꯌꯦꯠꯄ ꯑꯃꯗꯤ ꯆꯣꯡꯈꯣꯡ ꯂꯤꯠꯄ꯫ ꯃꯁꯤꯗ ꯑꯩꯈꯣꯏꯅ ꯊꯝꯖꯔꯤꯕ ꯃꯥꯏꯀꯩ ꯃꯔꯤ, ꯊꯥꯡꯖꯤꯡ, ꯃꯥꯔꯖꯤꯡ, ꯀꯧꯕ꯭ꯔꯨ, ꯋꯥꯡꯕ꯭ꯔꯦꯟ, ꯃꯥꯏꯀꯩ ꯃꯔꯤ ꯑꯁꯤꯕꯨ ꯑꯩꯈꯣꯏꯅ ꯃꯥꯏꯕꯤꯅ ꯂꯥꯏꯅꯤꯡꯊꯧ ꯂꯥꯏꯔꯦꯝꯕꯤ ꯑꯅꯤꯒꯤ ꯃꯁꯛ ꯂꯧꯗꯨꯅ ꯂꯤꯠꯇꯅ ꯃꯥꯏꯀꯩ ꯑꯅꯤ ꯅꯥꯛ ꯅꯥꯛꯇ ꯂꯦꯞꯅꯗꯨꯅ ꯖꯒꯣꯏ ꯊꯦꯛꯅ ꯅꯧꯅ ꯁꯥꯕ ꯖꯒꯣꯏ ꯃꯈꯜ ꯑꯃꯅꯤ꯫ ꯃꯌꯥꯝꯒꯤ ꯃꯥꯡꯗ ꯊꯝꯖꯔꯤ ꯆꯣꯡꯈꯣꯡ ꯂꯤꯠꯄ꯫ ꯑꯁꯨꯝꯅ ꯂꯥꯏꯁꯤꯡꯅ ꯇꯝꯕꯤꯔꯝꯕ ꯅꯨꯡꯉꯥꯏꯔꯕ ꯀꯨꯝꯍꯩꯕꯨ ꯂꯥꯏ ꯍꯔꯥꯎꯕꯗ ꯎꯠꯄꯤꯗꯨꯅ ꯇꯥꯏꯕꯪ ꯑꯣꯏꯕꯁꯤꯡꯅ ꯍꯔꯥꯎ ꯃꯊꯣꯏ ꯀꯥꯟꯅꯅ ꯆꯤꯉꯨ ꯃꯇꯧ ꯇꯝꯖꯔꯒ ꯄꯨꯟꯁꯤꯒꯤ ꯃꯍꯩ ꯌꯥꯟꯅꯕꯒꯤ ꯃꯁꯛ ꯑꯃ ꯎꯠꯄꯤꯔꯛꯄꯁꯤ ꯊꯧꯔꯝ ꯑꯁꯤꯒꯤ ꯃꯃꯜ ꯌꯥꯝꯂꯕ ꯈꯨꯗꯣꯜ ꯑꯃꯅꯤ ꯍꯥꯏꯕꯁꯤ ꯍꯥꯏꯃꯟꯕ ꯊꯣꯛꯂꯣꯏ꯫ ꯃꯈꯥ ꯇꯥꯔꯛꯄꯁꯤꯗꯤ ꯑꯩꯈꯣꯏꯅ ꯂꯥꯏ ꯀꯥꯏꯕ ꯂꯥꯏꯔꯣꯏ ꯅꯨꯃꯤꯠ ꯌꯧꯁꯤꯜꯂꯛꯂꯕꯗ ꯂꯥꯏꯔꯣꯏ ꯅꯨꯃꯤꯠꯀꯤ ꯑꯩꯈꯣꯏꯅ ꯃꯥꯏꯕꯤꯁꯤꯡꯅ ꯉꯁꯥꯏꯒꯤ ꯃꯥꯏꯒꯩ ꯃꯔꯤꯁꯤꯡꯗ, ꯆꯤꯡꯈꯣꯡ ꯃꯔꯤꯁꯤꯡꯗ ꯊꯥꯡ ꯖꯒꯣꯏ ꯀꯠꯄꯒꯤ ꯊꯧꯔꯝ ꯑꯃ ꯑꯩꯈꯣꯏ ꯃꯤꯇꯤꯡ ꯃꯆꯥ ꯑꯃ ꯂꯧꯈꯠꯆꯔꯒ ꯑꯩꯈꯣꯏ ꯊꯝꯖꯒꯦ꯫ ꯃꯁꯤꯗ ꯂꯧꯈꯠꯂꯤꯕ ꯊꯧꯔꯝ ꯄꯔꯦꯡ ꯑꯁꯤꯒꯤ ꯂꯣꯏꯁꯤꯜꯂꯛꯄ ꯑꯣꯏꯅ ꯊꯥꯡ ꯖꯒꯣꯏꯒꯤ ꯊꯧꯔꯝ ꯑꯁꯤꯗ ꯀꯪꯂꯩ ꯍꯔꯥꯎꯕꯒꯤ ꯇꯥꯏꯕꯪ ꯃꯄꯨꯅ ꯁꯤꯟꯊꯥ ꯀꯌꯥꯕꯨ ꯏꯟꯅꯗꯨꯅ ꯈꯨꯟꯖꯥꯎ ꯂꯩꯆꯥꯎꯅꯕꯒꯤꯗꯃꯛꯇ ꯊꯧꯔꯝ ꯑꯁꯤꯗ ꯇꯦꯡꯕꯥꯡꯅꯕ ꯂꯥꯛꯂꯤꯕ ꯂꯥꯏ ꯃꯌꯥꯝꯁꯤꯡꯁꯤꯒ ꯂꯣꯏꯅꯔꯛꯄ ꯇꯤꯃꯨ ꯂꯥꯏꯃꯨꯁꯤꯡꯕꯨ ꯇꯥꯟꯊꯣꯛꯇꯨꯅ ꯈꯨꯟꯖꯥꯎ ꯂꯩꯆꯥꯎꯅꯕ, ꯂꯩꯕꯥꯛ ꯃꯔꯥ ꯆꯦꯠꯅꯕ ꯁꯥꯖꯕ ꯖꯒꯣꯏ ꯃꯈꯜ ꯑꯃꯅꯤ꯫ ꯃꯌꯥꯝꯒꯤ ꯃꯥꯡꯗ ꯊꯝꯖꯔꯤ ꯊꯥꯡ ꯖꯒꯣꯏ꯫